ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯣꯏꯔꯝꯖꯔꯤ꯫ ꯉꯁꯤ ꯃꯌꯥꯝꯒꯤ ꯃꯐꯝꯗ ꯇꯥꯍꯟꯖꯒꯗꯧꯔꯤꯕ ꯋꯥꯔꯤ ꯑꯁꯤ ꯃꯃꯥꯡꯗ ꯊꯥꯒꯠꯆꯈ꯭ꯔꯕ ꯑꯁꯤꯕ ꯊꯋꯥꯏꯒꯤ ꯃꯃꯤ ꯑꯃꯗꯤ ꯑꯁꯤꯕ ꯊꯋꯥꯏꯒꯤ ꯃꯃꯤ ꯁꯤꯖꯟ 2 ꯃꯄꯣꯛ ꯂꯥꯡꯑꯣꯟ ꯍꯥꯏꯔꯤꯕ ꯋꯥꯔꯤ ꯑꯁꯤꯗ ꯑꯁꯣꯏꯕ ꯈꯔ ꯌꯥꯎꯈ꯭ꯔꯦ꯫ ꯑꯗꯨꯅ ꯑꯃꯨꯛ ꯅꯧꯅ ꯁꯦꯝꯗꯣꯛꯆꯔꯒ ꯐꯨꯜ ꯁ꯭ꯇꯣꯔꯤ ꯑꯣꯏꯅ ꯊꯥꯒꯠꯆꯕꯅꯤ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ, ꯑꯁꯤꯕ ꯊꯋꯥꯏꯒꯤ ꯃꯃꯤ꯫ ꯅꯨꯃꯤꯠꯇꯨ ꯅꯣꯡ ꯀꯟꯅ ꯇꯥꯕ ꯅꯨꯃꯤꯠꯅꯤ꯫ ꯅꯣꯡ ꯃꯔꯛꯇꯨꯗ ꯈꯥꯛꯄ ꯂꯥꯎꯕꯒꯤ ꯈꯣꯟꯖꯦꯜꯁꯨ ꯂꯦꯞꯇꯦ꯫ ꯈꯥꯛꯄ ꯂꯥꯎꯕꯒꯤ ꯈꯣꯟꯖꯦꯜꯗꯨꯅ ꯌꯨꯝ ꯌꯨꯝꯗ ꯀꯨꯟꯗꯨꯅ ꯂꯩꯔꯤꯕ ꯍꯨꯏ ꯐꯥꯎꯕ ꯈꯪꯄ꯭ꯔꯦꯛ ꯈꯪꯄ꯭ꯔꯦꯛ ꯈꯪꯗꯨꯅ ꯃꯥꯡꯒꯣꯜ ꯀꯥꯆꯤꯟꯗ ꯇꯥꯁꯤꯟꯗꯨꯅ ꯂꯩꯔꯤꯕꯅꯤ꯫ ꯃꯇꯝꯗꯣ ꯑꯍꯤꯡꯒꯤ ꯄꯨꯡ 1 ꯇꯥꯔꯛꯂꯕꯅꯤ꯫ ꯃꯤ ꯄꯨꯝꯅꯃꯛ ꯑꯈꯥꯛ ꯑꯔꯥꯎꯒꯤ ꯅꯣꯡꯖꯨ ꯃꯔꯛꯇꯨꯗ ꯃꯥꯒꯤ ꯃꯥꯒꯤ ꯌꯨꯝꯗ ꯅꯤꯡꯉꯥꯏꯗꯅ ꯇꯨꯝꯅꯔꯤꯕꯅꯤ꯫ ꯕꯨꯕꯣꯜ ꯑꯃꯗꯤ ꯃꯥꯂꯤꯀꯥ ꯃꯈꯣꯏꯒꯤ ꯌꯨꯝꯒꯤ ꯃꯅꯤꯡ ꯊꯣꯡ ꯑꯗꯨ ꯍꯥꯡꯗꯣꯛ ꯍꯥꯡꯖꯤꯟ ꯇꯧꯕꯒꯤ ꯒꯞ ꯒꯞ ꯂꯥꯎꯕꯒꯤ ꯈꯣꯟꯖꯦꯜꯗꯨꯅ ꯃꯤꯀꯞ ꯊꯣꯛꯍꯜꯂꯦ꯫ ꯃꯥꯂꯤꯀꯥꯅ, "ꯇꯥꯃꯣ, ꯇꯥꯕꯤꯔꯤꯕ꯭ꯔꯣ? ꯃꯅꯤꯡ ꯊꯣꯡꯁꯦ ꯍꯥꯡꯗꯣꯛꯂ ꯃꯥꯜꯂꯦ, ꯑꯝꯇ ꯌꯦꯡꯉꯨꯁꯦ꯫" ꯃꯁꯤꯗ ꯕꯨꯕꯣꯜꯗꯨ ꯏꯉꯛ ꯉꯛꯅ, "ꯑꯦ, ꯀꯩꯅꯣꯅꯦ ꯍꯥꯏꯁꯤꯕꯣ ꯃꯃꯥ? ꯀꯅꯥꯅ ꯍꯥꯡꯗꯣꯛꯂꯤꯕ?" "ꯑꯁ, ꯈꯪꯗꯦ꯫ ꯍꯧꯒꯠꯂꯣ, ꯑꯝꯇ ꯌꯦꯡꯉꯨꯁꯦꯕ꯫" "ꯍꯣꯏꯗ, ꯍꯣꯏꯗ꯫" ꯑꯁꯨꯝꯅ ꯕꯨꯕꯣꯜ ꯑꯃꯗꯤ ꯃꯥꯂꯤꯀꯥ ꯃꯈꯣꯏ ꯑꯅꯤ ꯃꯅꯤꯡ ꯊꯣꯡꯂꯣꯝꯗ ꯂꯥꯛꯂꯦ꯫ ꯍꯥꯏꯕꯒ ꯇꯧꯕꯒ ꯃꯅꯤꯡ ꯊꯣꯡ ꯑꯗꯨ ꯍꯥꯡꯗꯣꯛꯂꯒ ꯂꯩꯔꯝꯈꯤ꯫ ꯃꯁꯤꯗ ꯕꯨꯕꯣꯜꯅ ꯏꯉꯛ ꯉꯛꯅ, "ꯑꯦ, ꯀꯔꯤꯅꯣꯗ? ꯑꯁꯨꯛ ꯆꯦꯛꯁꯤꯟꯅ ꯄꯥꯜꯂꯤꯕ ꯊꯣꯡꯁꯤꯕꯨ ꯃꯊꯟꯇ ꯀꯔꯝꯅ ꯍꯥꯡꯂꯤꯕꯅꯣꯅꯦ? ꯍꯥ, ꯃꯃꯥ?" ꯃꯥꯂꯤꯀꯥꯗꯨ ꯋꯥ ꯉꯥꯡꯗꯦ, ꯇꯨꯃꯤꯟꯅ ꯂꯩ꯫ ꯃꯥꯂꯤꯀꯥ ꯌꯥꯝꯅ ꯀꯥꯎꯒꯟꯕ ꯅꯨꯄꯤꯅꯤ, ꯑꯗꯨꯅ ꯃꯥꯅ ꯍꯥꯡꯗꯣꯛꯂꯝꯃꯒ ꯊꯤꯡꯖꯤꯜꯂꯝꯗ꯭ꯔꯕ ꯖꯥꯠꯂꯥ ꯍꯥꯏꯅ ꯈꯜꯂꯤ꯫ ꯑꯁꯨꯝꯅ ꯈꯜꯂꯤꯉꯩ ꯅꯣꯡ ꯀꯟꯅ ꯈꯥꯛꯂꯛꯏ꯫ ꯃꯥꯂꯤꯀꯥꯗꯨ ꯈꯪꯄ꯭ꯔꯦꯛ ꯈꯪꯉꯤ, ꯑꯗꯨꯒ ꯍꯥꯏꯔꯛꯏ, "ꯉꯁꯥꯏ ꯑꯩꯅ ꯂꯣꯟꯁꯤꯟꯕ ꯀꯥꯎꯔꯝꯂ ꯃꯥꯜꯂꯦ꯫" "ꯃꯥꯂꯤꯀꯥ, ꯅꯪꯕꯣ ꯀꯔꯝ ꯇꯧꯁꯤꯒꯦ? ꯅꯠꯇꯦ, ꯍꯤꯗꯥꯛꯁꯨ ꯐꯅ ꯌꯥꯝ ꯆꯥꯔꯕꯅꯤ, ꯅꯪꯕꯨ ꯏꯀꯥꯟ ꯀꯥꯟꯅꯗꯦꯅꯦ꯫" ꯑꯁꯨꯝꯅ ꯕꯨꯕꯣꯜꯅ ꯉꯥꯡ ꯉꯥꯡꯗꯨꯅ ꯃꯅꯤꯡ ꯊꯣꯡ ꯑꯗꯨ ꯂꯣꯟꯁꯤꯜꯂꯤ꯫ ꯑꯗꯨꯒ ꯃꯈꯣꯏꯒꯤ ꯀꯥꯗ ꯂꯥꯛꯂꯦ꯫ ꯃꯥꯂꯤꯀꯥꯅ, "ꯍꯨ ꯉꯥꯡꯕꯗꯣ ꯇꯣꯛꯑꯣ, ꯑꯩ ꯇꯨꯝꯕ ꯌꯥꯗ꯭ꯔꯦꯕ ꯁꯣꯝꯗ꯫" ꯑꯁꯨꯝꯅ ꯍꯥꯏꯅꯗꯨꯅ ꯇꯨꯝꯈ꯭ꯔꯦ꯫ ꯃꯈꯣꯏꯅ ꯇꯨꯝꯈꯤꯕ ꯄꯨꯡꯈꯥꯏꯃꯨꯛ ꯂꯩꯔꯒ ꯃꯈꯣꯏꯅ ꯂꯣꯟꯁꯤꯜꯂꯝꯕ ꯊꯣꯡ ꯑꯗꯨ ꯍꯥꯡꯗꯣꯔꯛꯈꯤ, ꯑꯗꯨꯒ ꯑꯃꯨꯛ ꯊꯤꯡꯖꯤꯟꯈꯤ꯫ ꯑꯁꯨꯝꯅ ꯑꯍꯤꯡꯗꯨ ꯍꯧꯈ꯭ꯔꯦ꯫ ꯅꯣꯡꯉꯥꯜꯂꯝꯗꯥꯏꯗ ꯅꯣꯡ ꯇꯥꯔꯤꯕ ꯑꯗꯨꯁꯨ ꯍꯥꯡꯈ꯭ꯔꯦ꯫ ꯇꯔꯨ ꯇꯔꯨꯕ ꯑꯌꯨꯛꯀꯤ ꯐꯖꯔꯕ ꯁꯛꯇꯝ ꯑꯗꯨ ꯑꯉꯥꯟꯕ ꯀꯣꯔꯧꯅ ꯃꯇꯦꯡ ꯄꯥꯡꯗꯨꯅ ꯇꯥꯏꯕꯪ ꯄꯨꯝꯕꯗ ꯎꯍꯜꯂꯤ꯫ ꯑꯌꯨꯛꯀꯤ ꯏꯪꯂꯕ ꯅꯨꯡꯁꯤꯠ ꯃꯔꯛꯇ ꯅꯨꯡꯁꯤ ꯅꯨꯡꯁꯤꯕ ꯎꯆꯦꯛ ꯀꯌꯥꯒꯤ ꯈꯣꯟꯖꯦꯜꯅ ꯇꯥꯏꯕꯪ ꯄꯨꯝꯕꯕꯨ ꯃꯤꯀꯞ ꯊꯣꯛꯍꯜꯂꯤ꯫ ꯈꯕꯔ ꯌꯣꯟꯕ ꯏꯌꯥꯝꯕ ꯏꯅꯥꯎ ꯀꯌꯥꯅꯁꯨ "ꯈꯕꯔ, ꯈꯕꯔ" ꯂꯥꯎꯔꯤ꯫ ꯃꯤ ꯄꯨꯝꯅꯃꯛ ꯍꯧꯒꯠꯅꯔꯦ꯫ ꯑꯌꯨꯛꯀꯤ ꯄꯨꯡ 6 ꯈꯔ ꯍꯦꯜꯂꯛꯂꯦ꯫ ꯕꯨꯕꯣꯜꯒ ꯃꯥꯂꯤꯀꯥꯒꯗꯤ ꯍꯧꯖꯤꯛꯁꯨ ꯍꯧꯒꯠꯇ꯭ꯔꯤ꯫ ꯇꯥꯟꯖꯥ ꯑꯗꯨꯗ ꯕꯨꯕꯣꯜꯒꯤ ꯌꯨꯝꯒꯤ ꯅꯥꯀꯟꯗ ꯊꯝꯂꯤꯕ ꯒꯥꯔꯤ ꯊꯝꯐꯝ ꯑꯗꯨꯗꯒꯤ ꯒꯥꯔꯤ ꯁ꯭ꯇꯥꯔꯠ ꯇꯧꯔꯛꯏ꯫ ꯕꯨꯕꯣꯜꯗꯨ ꯃꯃꯤꯠ ꯈꯪꯄꯥꯡ ꯄꯥꯡꯉꯤ, ꯑꯗꯨꯒ, "ꯑꯩ ꯃꯥꯂꯤꯀꯥ! ꯑꯩ ꯃꯥꯂꯤꯀꯥ! ꯒꯥꯔꯤ ꯍꯨꯔꯥꯟꯈ꯭ꯔꯦꯅꯦ ꯑꯍꯤꯡꯁꯤꯗ, ꯇꯥꯕ꯭ꯔꯣ ꯅꯪꯕꯣ?" ꯑꯁꯨꯝꯅ ꯂꯥꯎ ꯂꯥꯎꯗꯨꯅ ꯆꯦꯟꯊꯣꯔꯛꯄꯗꯗꯤ ꯀꯅꯥꯁꯨ ꯂꯩꯔꯝꯗꯦ, ꯑꯗꯨꯒ ꯒꯥꯔꯤꯁꯨ ꯁ꯭ꯇꯥꯔꯠ ꯇꯧꯔꯝꯗꯦ꯫ ꯃꯥꯂꯤꯀꯥꯗꯨ ꯄꯥꯈꯠꯄꯣꯏ ꯂꯥꯛꯄꯣꯏ ꯃꯀꯣꯛ ꯃꯔꯨ ꯏꯆꯥꯎ ꯆꯥꯎꯅ ꯃꯐꯤ ꯃꯔꯣꯟꯒꯗꯨ ꯃꯊꯣꯡ ꯃꯔꯝ ꯈꯪꯗꯕ ꯃꯈꯩ ꯄꯔꯞ ꯄꯔꯞ ꯆꯦꯟꯊꯣꯔꯛꯏ꯫ "ꯍꯥ? ꯀꯔꯥꯏꯗꯅꯣ? ꯍꯨꯔꯥꯟꯕ ꯆꯪꯉꯦꯕꯣ? ꯒꯥꯔꯤ ꯄꯨꯈ꯭ꯔꯕꯣ? ꯍꯩꯃꯥ, ꯃꯃꯥ, ꯀꯩꯅꯣ ꯅꯪꯅ ꯇꯧꯔꯛꯏꯗꯨꯅ? ꯑꯩ, ꯆꯠꯂꯣ, ꯆꯠꯂꯣ, ꯏꯃꯨꯡꯗ ꯆꯪꯉꯣ꯫ ꯃꯈꯣꯏ ꯕꯥꯅ ꯍꯨꯔꯥꯟꯕ ꯆꯪꯉꯦ ꯍꯥꯏꯗꯥꯏꯅꯦ? ꯉꯥꯏꯍꯥꯛꯇꯪꯗꯨꯗꯤ ꯑꯃꯨꯛꯇꯣꯏꯕ ꯊꯣꯡꯂꯦꯟꯒꯤ ꯂꯥꯟ ꯂꯥꯛꯄꯁꯤ ꯃꯉꯥꯏꯅꯦ꯫ ꯍꯥꯏ, ꯍꯧꯖꯤꯛ ꯒꯥꯔꯤ ꯁ꯭ꯇꯥꯔꯠ ꯇꯧꯈꯤꯕꯗꯨ ꯅꯪꯗꯤ ꯅꯅꯥꯗꯨ ꯇꯥꯗ꯭ꯔꯣ, ꯍꯥ?" "ꯍꯣ, ꯇꯥꯗꯦ, ꯇꯥꯗꯦ꯫" ꯑꯩꯄꯥ ꯁꯥꯎꯔꯒ ꯆꯪꯈ꯭ꯔꯦꯅꯦ ꯃꯁꯤꯗꯤ꯫ ꯑꯁꯨꯝꯅ ꯕꯨꯕꯣꯜ ꯑꯃꯗꯤ ꯃꯥꯂꯤꯀꯥ ꯏꯃꯨꯡꯗ ꯆꯪꯈ꯭ꯔꯦ꯫ ꯇꯥꯟꯖꯥ ꯑꯗꯨꯗ ꯒꯥꯔꯤ ꯑꯗꯨꯒꯤ ꯂꯥꯏꯠꯇꯨ ꯐꯠ ꯊꯥꯜꯂꯝꯂꯒ ꯑꯃꯨꯛ ꯃꯨꯠꯈꯤ꯫ ꯑꯗꯨꯕꯨ ꯕꯨꯕꯣꯜ ꯑꯃꯗꯤ ꯃꯥꯂꯤꯀꯥꯗꯤ ꯏꯃꯨꯡꯗ ꯆꯪꯈꯤꯕꯅ ꯎꯍꯧꯗꯦ꯫ ꯃꯁꯤꯒꯤ ꯃꯇꯨꯡ ꯕꯨꯕꯣꯜ ꯃꯃꯥꯏ ꯃꯃꯤꯠ ꯇꯥꯕ ꯂꯣꯏꯔꯒ ꯊꯣꯡꯒꯥꯜꯗ ꯊꯣꯔꯛꯏ, ꯑꯗꯨꯒ ꯃꯈꯣꯏꯒꯤ ꯈꯕꯔ ꯑꯗꯨ ꯂꯧꯁꯤꯜꯂꯨꯔꯦ, ꯑꯗꯨꯒ ꯃꯥꯡꯒꯣꯜꯗ ꯐꯝꯗꯨꯅ ꯄꯥꯔꯤ꯫ ꯈꯕꯔꯁꯤꯅ ꯀꯔꯤꯕꯨ ꯌꯥꯎꯔꯤꯕ? ꯉꯔꯥꯡ ꯁꯪꯒꯥꯕ ꯊꯣꯡ ꯑꯃ ꯅꯤꯡꯈꯥꯏꯔꯦ, ꯃꯤ ꯑꯅꯤ ꯁꯤꯔꯦ꯫ ꯐꯖꯩ꯫ ꯃꯁꯤꯒꯤ ꯄꯥꯎꯁꯤ ꯊꯤꯀꯥꯗꯥꯔꯗꯨꯅꯒ ꯊꯦꯡꯅꯖꯔꯗꯤ ꯀꯔꯤ ꯈꯜꯂꯝꯒꯅꯤ? ꯃꯤ ꯑꯍꯨꯝ ꯁꯤꯔꯤꯗꯣ ꯐꯔꯕꯅꯤ ꯀꯥꯏꯅ ꯈꯜꯂꯝꯒꯗ꯭ꯔꯥ? ꯁꯤꯅ ꯀꯩꯅꯣ? ꯆꯤꯡꯈꯣꯡꯗ ꯅꯣꯡꯃꯩ ꯀꯥꯞꯅꯕꯗ ꯅꯣꯡꯃꯩꯅ ꯄꯥꯜꯂꯒ ꯀꯗꯔ ꯑꯃ ꯁꯤꯔꯦ, ꯑꯍꯨꯝ ꯅꯥꯟꯊꯣꯛꯈ꯭ꯔꯦ꯫ ꯂꯣꯏꯔꯦ, ꯂꯣꯏꯔꯦ꯫ ꯅꯣꯡꯃꯩꯅꯕꯨ ꯄꯥꯜꯂꯕꯗꯤ ꯁꯤꯕ ꯅꯠꯇ꯭ꯔꯒ ꯁꯣꯛꯄ ꯍꯥꯏꯕꯁꯤꯗꯤ ꯁꯣꯏꯗ꯭ꯔꯕꯅꯤ꯫ ꯃꯁꯤꯗꯤ ꯑꯉꯥꯡꯗꯤ ꯂꯥꯏꯔꯗꯅ ꯍꯨꯏ ꯍꯧꯗꯣꯡ ꯐꯥꯎꯕꯅ ꯈꯪꯂꯕ ꯋꯥꯐꯝꯅꯦꯕ꯫ ꯃꯁꯤꯕꯨ ꯄꯥꯎꯅꯦꯅ ꯃꯤꯅ ꯈꯪꯅꯔꯕ ꯋꯥꯐꯝꯁꯤꯕꯨ ꯍꯥꯞꯅꯦꯅ ꯍꯥꯞꯄꯤ꯫ ꯂꯣꯏꯔꯦ, ꯂꯣꯏꯔꯦ꯫ ꯇꯥꯟꯖꯥ ꯑꯁꯤꯗ ꯃꯥꯂꯤꯀꯥ ꯄꯔꯞ ꯄꯔꯞ ꯆꯪꯉꯛꯏ꯫ "ꯍꯣ, ꯀꯔꯤꯅꯣ ꯅꯊꯟꯗ ꯃꯔꯩ ꯌꯦꯠꯂꯤꯗꯨꯕꯣ?" "ꯍꯥꯏ, ꯃꯔꯩ ꯌꯦꯠꯅꯤꯡꯉꯥꯏ ꯂꯩꯔꯛꯇꯗꯅ ꯈꯕꯔꯗ ꯃꯔꯩ ꯌꯦꯠꯂꯝꯂꯤꯅꯤ꯫ ꯇꯨ ꯇꯨ, ꯁꯦ ꯎꯔꯕ? ꯀꯥꯞꯅꯕꯗ ꯑꯃ ꯁꯤꯔꯦ, ꯑꯍꯨꯝ ꯅꯥꯟꯊꯣꯛꯈ꯭ꯔꯦ ꯍꯥꯏꯔꯤꯅꯦ꯫ ꯍꯩꯃꯥ, ꯃꯈꯣꯏꯕ? ꯅꯥꯟꯊꯣꯛꯈꯤꯕ ꯃꯈꯣꯏꯗꯨꯗꯤ ꯌꯦꯟ ꯆꯥꯅꯔꯝꯒꯅꯤꯕꯣ꯫ ꯑꯦ, ꯀꯔꯤꯒꯤ? ꯍꯩꯃꯥ, ꯍꯤꯡꯍꯧꯔꯤꯗꯨꯗꯤ꯫ ꯍꯣꯏꯅꯦ, ꯃꯃꯥ ꯃꯗꯨꯁꯨ ꯆꯨꯝꯃꯤꯅꯦ꯫" ꯑꯁꯨꯝꯅ ꯃꯕꯥꯅꯤ ꯅꯣꯛ ꯅꯣꯛꯇꯨꯅ ꯋꯥꯔꯤ ꯁꯥꯟꯅꯔꯤꯉꯩ ꯀꯥꯁꯣꯠ ꯃꯅꯝ ꯅꯝꯂꯛꯈꯤ꯫ ꯃꯁꯤꯗ ꯕꯨꯕꯣꯜꯅ, "ꯍꯥꯏ, ꯀꯥꯁꯣꯠ ꯃꯅꯝꯁꯤꯅ ꯀꯔꯣꯝꯗꯩꯅꯣ? ꯑꯩꯁ, ꯅꯝꯊꯤꯗ!" ꯃꯁꯤꯗ ꯃꯥꯂꯤꯀꯥꯅ, "ꯍꯩꯃꯥ, ꯑꯩꯗꯤ ꯒ꯭ꯌꯥꯁꯇꯨ ꯃꯨꯊꯠꯂꯝꯗ꯭ꯔ ꯃꯥꯜꯂꯦꯅꯦ꯫" ꯑꯁꯨꯝꯅ ꯃꯥꯂꯤꯀꯥꯗꯨ ꯍꯣꯕꯦ ꯍꯣꯕꯦ ꯆꯦꯟꯁꯤꯟꯈꯤ꯫ ꯃꯁꯤꯗ ꯕꯨꯕꯣꯜꯅ, "ꯅꯪꯅꯦ, ꯅꯄꯥꯝꯗ ꯍꯟꯈ꯭ꯔꯣꯀꯣ꯫ ꯑꯩ ꯅꯪꯒ ꯂꯩꯃꯤꯟꯅꯔꯗꯤꯅꯦ, ꯃꯩ ꯆꯥꯛꯂꯒ ꯁꯤꯕ꯭ꯔꯥ ꯈꯪꯗꯦ꯫ ꯅꯠꯇꯦ, ꯀꯌꯥꯔꯛ ꯁꯨꯔꯒꯦꯕ ꯅꯪꯅ ꯑꯗꯨꯝꯅ ꯇꯧꯔꯤꯗꯨꯕꯣ?" ꯑꯁꯨꯝꯅ ꯕꯨꯕꯣꯜꯅ ꯃꯥꯡꯒꯣꯜꯗꯒꯤ ꯀꯣꯏꯂꯥꯎ ꯂꯥꯎꯔꯤꯉꯩ ꯃꯥꯂꯤꯀꯥ ꯑꯗꯨ ꯆꯥꯛꯈꯨꯝꯂꯣꯝꯗꯒꯤ ꯀꯟꯅ ꯂꯥꯎꯔꯛꯏ꯫ ꯃꯁꯤꯗꯒꯤ ꯕꯨꯕꯣꯜꯗꯨ, "ꯍꯥꯏ, ꯀꯩꯗꯧꯔꯒꯦꯅꯦꯍꯦ ꯃꯃꯥ?" ꯍꯥꯏꯗꯨꯅ ꯆꯦꯟꯁꯤꯜꯂꯤ꯫ ꯕꯨꯕꯣꯜꯅ ꯆꯦꯟꯁꯤꯜꯂꯛꯄꯗꯗꯤ ꯃꯥꯂꯤꯀꯥ ꯑꯗꯨ ꯆꯥꯛ ꯊꯣꯡꯂꯒ ꯂꯩꯔꯝꯈꯤ꯫ ꯕꯨꯕꯣꯜꯅ ꯍꯣꯕꯦ ꯍꯣꯕꯦ ꯆꯦꯟꯁꯤꯜꯂꯛꯄ ꯑꯗꯨꯗ ꯃꯥꯂꯤꯀꯥꯅ, "ꯃꯈꯣꯏꯕ, ꯀꯩꯗꯧꯔꯒꯦ? ꯅꯁꯥꯗꯨꯕꯨ ꯍꯨꯃꯥꯡ ꯏꯀꯥꯡ ꯀꯥꯡꯂꯗꯅ ꯅꯠꯇꯦ, ꯀꯩꯗꯧꯕ ꯌꯥꯎꯔꯒꯦꯕ?" "ꯍꯥꯏ, ꯃꯃꯥ, ꯅꯪꯅ ꯀꯟꯅ ꯂꯥꯎꯔꯛꯄꯗꯨꯗ ꯑꯩ ꯄꯥꯈꯠꯇꯅ ꯆꯦꯟꯁꯤꯜꯂꯛꯏꯕꯅꯤꯅꯦ꯫" "ꯆꯠꯂꯣꯗ, ꯑꯩꯗꯤ ꯂꯥꯎꯁꯨ ꯂꯥꯎꯈꯤꯗꯦꯅ꯫" "ꯅꯠꯇꯦꯅꯦ, ꯃꯈꯣꯏ ꯕꯥꯕꯨ ꯑꯩꯒꯤ ꯈꯣꯟꯖꯦꯜꯗ ꯇꯥꯔꯒ ꯂꯩꯔꯕꯣ?" "ꯆꯠꯊꯣꯛꯑꯣ ꯍꯩ, ꯔꯣꯃꯥꯟꯁ ꯃꯇꯥꯡ ꯆꯥꯗꯦꯀꯣ꯫ ꯅꯪ ꯇꯁꯦꯡꯅ ꯂꯥꯎꯗꯕ꯭ꯔꯥ ꯃꯤ?" "ꯂꯥꯎꯗꯦ ꯃꯤ ꯃꯈꯣꯏ ꯕꯥ꯫" "ꯑꯗꯨꯗꯤ ꯑꯩꯅ ꯇꯥꯔꯤꯕ ꯈꯣꯟꯖꯦꯜꯗꯨꯅ ꯀꯅꯥꯒꯤ ꯑꯣꯏꯔꯖꯥꯠꯅꯣ? ꯍꯥꯏ, ꯉꯁꯥꯏ ꯀꯥꯁꯣꯠ ꯃꯅꯝ ꯅꯝꯈꯤꯗꯨꯅ ꯀꯔꯤ ꯑꯣꯏꯔꯝꯂꯦ?" "ꯉꯁꯥꯏ ꯑꯩꯅ ꯆꯥꯗꯣ ꯍꯩꯔꯒ ꯒ꯭ꯌꯥꯁꯇꯣ ꯃꯨꯊꯠꯂꯝꯗ꯭ꯔꯦ꯫ ꯑꯗꯨꯗ ꯀꯪꯁꯤꯜꯂꯝꯕ ꯆꯥ ꯀꯥꯕꯒꯤ ꯃꯅꯝꯅꯦ꯫ ꯑꯗꯣ ꯃꯈꯣꯏ ꯕꯥ, ꯑꯩ ꯒ꯭ꯌꯥꯁꯇꯤ ꯃꯨꯊꯠꯂꯝꯕꯒꯨꯝ ꯇꯧꯕꯅꯤ꯫ ꯑꯗꯨꯒ ꯀꯃꯥꯏꯅ ꯇꯧꯔꯤꯅꯣ ꯈꯪꯗꯦ, ꯑꯩꯅ ꯆꯪꯉꯛꯄꯗꯁꯨ ꯒ꯭ꯌꯥꯁꯇꯣ ꯑꯔꯣꯏꯕꯗ ꯂꯩꯈꯠꯂꯒ ꯂꯩꯔꯝꯃꯦ꯫" ꯃꯥꯂꯤꯀꯥꯅ ꯍꯥꯏꯔꯤꯕ ꯋꯥꯐꯝꯗꯨ ꯕꯨꯕꯣꯜꯗꯨ ꯋꯥꯈꯜ ꯌꯥꯝꯅ ꯈꯟꯈꯤ꯫ "ꯐꯔꯦꯁꯦ, ꯐꯔꯦꯁꯦ, ꯆꯥꯛ ꯂꯣꯏꯁꯜꯂꯣ, ꯑꯩ ꯑꯣꯐꯤꯁ ꯊꯦꯡꯈꯤꯅꯤꯀꯣ꯫" ꯑꯁꯨꯝꯅ ꯍꯥꯏꯔꯝꯃꯒ ꯕꯨꯕꯣꯜ ꯊꯣꯔꯛꯂꯦ꯫ ꯃꯥꯂꯤꯀꯥꯁꯨ ꯆꯥꯛꯈꯨꯝꯗ ꯆꯥꯛ ꯊꯣꯡꯍꯧꯔꯦ꯫ ꯕꯨꯕꯣꯜꯗꯨ ꯕꯥꯠꯔꯨꯝꯗ ꯆꯪꯂꯒ ꯏꯔꯨꯖꯔꯤ꯫ ꯁꯝꯄꯨꯅ ꯃꯀꯣꯛ ꯑꯗꯨ ꯇꯨꯝꯂꯤꯉꯩ ꯃꯥꯒꯤ ꯇꯨꯡꯗ ꯃꯤ ꯑꯃ ꯂꯩꯕꯒꯤ ꯁꯅꯤꯜ ꯑꯃ ꯐꯥꯎꯈꯤ꯫ ꯃꯁꯤꯗ ꯕꯨꯕꯣꯜꯅ ꯇꯨꯡꯗ ꯌꯦꯡꯕꯗ ꯃꯨꯁꯤꯟ ꯃꯨꯕ ꯑꯃꯨꯕ ꯑꯃ ꯂꯦꯞꯄꯝꯈꯤ꯫ ꯑꯗꯨꯕꯨ ꯕꯨꯕꯣꯜꯗꯤ ꯍꯥꯏꯐꯦꯠ ꯎꯍꯧꯕꯅꯤ꯫ ꯃꯃꯤꯠꯇꯨ ꯈꯪꯄꯥꯡ ꯄꯥꯡꯂꯒ ꯌꯦꯡꯂꯨꯕ ꯑꯗꯨꯗ ꯃꯃꯤꯠꯇ ꯁꯝꯄꯨ ꯃꯆꯨꯝ ꯆꯪꯕꯗꯒꯤ ꯊꯨꯞꯃꯟꯗꯨꯅ ꯃꯃꯤꯠꯇꯨ ꯀꯟꯅ ꯎꯏꯁꯤꯜꯂꯤ꯫ ꯑꯗꯨꯒ ꯑꯃꯨꯛ ꯄꯥꯡꯊꯣꯔꯛꯄꯗꯗꯤ ꯀꯅꯥꯁꯨ ꯂꯦꯞꯄꯝꯗ꯭ꯔꯦ꯫ ꯑꯗꯨꯒ ꯃꯥꯒꯤ ꯇꯥꯋꯦꯜꯗꯤ ꯌꯥꯜꯂꯒ ꯂꯩꯔꯝꯈꯤ꯫ ꯕꯨꯕꯣꯜꯗꯨ ꯕꯥꯠꯔꯨꯝ ꯑꯗꯨꯒꯤ ꯑꯀꯣꯏꯕꯗꯨ ꯀꯣꯏꯂꯩ ꯂꯩꯗꯨꯅ ꯌꯦꯡꯉꯤ, ꯑꯗꯨꯒ ꯈꯜꯂꯤ, "ꯑꯩꯅ ꯍꯧꯖꯤꯛ ꯎꯈꯤꯕꯗꯨꯕꯨ ꯇꯥꯋꯦꯜꯁꯤꯗꯤ ꯅꯠꯇꯦꯗ꯫ ꯀꯩꯅꯣꯅꯦ ꯇꯧꯔꯤꯁꯤꯕꯣ?" ꯑꯁꯨꯝꯅ ꯈꯟꯅ ꯈꯟꯅ ꯃꯍꯥꯛ ꯏꯔꯨꯖꯕꯗꯨ ꯂꯣꯏꯁꯤꯜꯂꯦ, ꯑꯗꯨꯒ ꯕꯥꯠꯔꯨꯝ ꯑꯗꯨꯗꯒꯤ ꯊꯣꯔꯛꯏ꯫ ꯇꯥꯟꯖꯥ ꯑꯗꯨꯗ ꯕꯥꯠꯔꯨꯝ ꯑꯗꯨꯗ ꯊꯝꯂꯤꯕ ꯁꯥꯄꯣꯟ ꯑꯗꯨ ꯃꯈꯥꯗ ꯇꯥꯔꯛꯏ꯫ ꯕꯨꯕꯣꯜꯗꯨ ꯁꯥꯄꯣꯟ ꯇꯥꯕꯒꯤ ꯃꯈꯣꯜ ꯇꯥꯕ ꯑꯗꯨꯗ ꯕꯥꯠꯔꯨꯝ ꯑꯗꯨꯗ ꯃꯃꯥꯏ ꯂꯩꯁꯤꯜꯂꯛꯏ, ꯑꯗꯨꯒ ꯁꯥꯄꯣꯟ ꯑꯗꯨꯗ ꯌꯦꯡꯉꯤ꯫ ꯃꯁꯤꯗ ꯁꯥꯄꯣꯟꯗꯨ ꯃꯆꯤ ꯂꯦꯡꯕꯒꯨꯝ ꯇꯧꯔꯛꯏ꯫ ꯑꯗꯨꯗ ꯕꯨꯕꯣꯜꯅ ꯁꯥꯄꯣꯟ ꯑꯗꯨ ꯄꯥꯏꯒꯦ ꯍꯥꯏꯅ ꯅꯣꯟꯊꯔꯛꯄꯗ ꯃꯥꯒꯤ ꯃꯈꯣꯡ ꯑꯗꯨ ꯃꯤ ꯑꯃꯅ ꯆꯤꯡꯈꯤꯕꯒꯨꯝ ꯈꯪꯆꯤꯡ ꯆꯤꯡꯉꯤ꯫ ꯃꯁꯤꯗ ꯕꯨꯕꯣꯜꯗꯨ ꯃꯃꯥꯏꯅ ꯁꯥꯄꯣꯟ ꯑꯗꯨꯗ ꯎꯞꯁꯤꯟꯗꯨꯅ ꯇꯨꯈꯤ꯫ ꯃꯃꯥꯏꯅ ꯁꯥꯄꯣꯟꯗ ꯌꯩꯁꯤꯟꯕꯗꯨꯗ ꯅꯥꯇꯣꯟ ꯃꯄꯥ ꯇꯥꯕꯗꯒꯤ ꯃꯍꯥꯛ ꯅꯥꯍꯤ ꯇꯥꯈꯤ꯫ ꯃꯁꯤꯗ ꯕꯨꯕꯣꯜꯗꯨ ꯅꯥꯍꯤ ꯇꯥꯔꯝꯕꯗꯨꯗ ꯏꯄꯥ ꯄꯥꯈꯠꯅ, "ꯑꯦ, ꯀꯔꯤꯅꯣꯅꯦ?" ꯍꯥꯏꯅ ꯀꯟꯅ ꯂꯥꯎꯈꯤ꯫ ꯃꯍꯥꯛꯅ ꯂꯥꯎꯕ ꯇꯥꯕꯗ ꯃꯥꯂꯤꯀꯥ ꯆꯥꯛꯈꯨꯝꯗꯒꯤ ꯆꯦꯟꯁꯤꯜꯂꯛꯏ꯫ ꯃꯍꯥꯛꯅ ꯕꯨꯕꯣꯜꯒꯤ ꯃꯅꯥꯛ ꯌꯧꯔꯛꯄꯗꯗꯤ ꯅꯥꯍꯤ ꯇꯥꯔꯒ ꯂꯩꯔꯝꯕ ꯑꯗꯨꯗ ꯃꯥꯂꯤꯀꯥ ꯌꯥꯝꯅ ꯄꯥꯈꯠꯈꯤ꯫ ꯃꯁꯤꯗ ꯃꯥꯂꯤꯀꯥꯅ ꯕꯨꯕꯣꯜꯕꯨ ꯁꯧꯗꯨꯅ ꯄꯨꯔꯛꯂꯒ ꯁꯣꯐꯥ ꯑꯃꯗ ꯍꯤꯞꯍꯜꯂꯤ꯫ ꯃꯈꯣꯏꯅ ꯍꯦꯛ ꯆꯠꯈꯤꯕꯒ ꯂꯩꯃꯥꯏꯗ ꯇꯥꯔꯤꯕ ꯁꯥꯄꯣꯟ ꯑꯗꯨ ꯕꯨꯕꯣꯜꯒꯤ ꯃꯅꯥꯇꯣꯟꯗꯒꯤ ꯇꯥꯍꯧꯕ ꯏ ꯑꯗꯨꯒꯤ ꯃꯔꯛꯇ ꯑꯁꯨꯝ ꯑꯁꯨꯝ ꯆꯪꯁꯤꯟꯗꯨꯅ ꯊꯔꯣ ꯊꯔꯣ ꯑꯣꯜꯂꯛꯏ꯫ ꯁꯣꯝꯗ ꯕꯨꯕꯣꯜꯗꯨ ꯃꯥꯂꯤꯀꯥꯅ ꯁꯦꯕꯥ ꯇꯧꯔꯤ꯫ ꯔꯨꯃꯥꯜ ꯑꯃ ꯂꯧꯔꯨꯔꯒ ꯏꯁꯤꯡ ꯆꯣꯠꯍꯜꯂꯦ, ꯑꯗꯨꯒ ꯈꯔ ꯁꯨꯝꯗꯣꯛꯂꯒ ꯕꯨꯕꯣꯜꯒꯤ ꯅꯈꯥꯡꯗ ꯊꯝꯃꯤ꯫ ꯑꯗꯨꯒ ꯃꯥꯗꯤ ꯆꯥꯛꯁꯪꯗ ꯑꯃꯨꯛ ꯆꯠꯈ꯭ꯔꯦ꯫ ꯑꯗꯨꯒ ꯒ꯭ꯌꯥꯁ ꯑꯗꯨ ꯃꯨꯠꯊꯠꯂꯒ ꯕꯥꯠꯔꯨꯝ ꯑꯗꯨꯗ ꯑꯃꯨꯛ ꯆꯠꯇꯨꯅ ꯕꯨꯕꯣꯜꯒꯤ ꯏꯁꯤꯡ ꯑꯗꯨ ꯆꯥꯝꯊꯣꯛꯂꯤ꯫ ꯑꯗꯨꯒ ꯏ ꯃꯔꯛꯇ ꯇꯥꯔꯤꯕ ꯁꯥꯄꯣꯟ ꯑꯗꯨꯁꯨ ꯁꯦꯡꯅ ꯆꯥꯝꯊꯣꯛꯂꯒ ꯊꯝꯈ꯭ꯔꯦ꯫ ꯅꯥꯀꯟ ꯑꯃꯗ ꯃꯃꯤꯠ ꯎꯏꯁꯤꯜꯂꯒ ꯂꯩꯔꯤꯕ ꯕꯨꯕꯣꯜꯗ ꯃꯥꯂꯤꯀꯥꯅ, "ꯃꯈꯣꯏꯕ, ꯈꯔ ꯐꯔꯕꯣ?" "ꯈꯔ ꯐꯔꯦ꯫ ꯑꯗꯣ ꯀꯃꯥꯏꯅ ꯇꯧꯔꯤꯅꯣ ꯉꯁꯥꯏꯒꯤꯗꯨꯕꯣ?" "ꯑꯁ, ꯑꯩꯁꯨ ꯒ꯭ꯌꯥꯟ ꯑꯝꯇ ꯇꯥꯍꯧꯗꯦꯗ꯫ ꯑꯩꯅ ꯏꯔꯨꯖꯕ ꯂꯣꯏꯔꯒ ꯊꯣꯔꯛꯄꯗ ꯁꯥꯄꯣꯟꯗꯨ ꯃꯈꯥꯗ ꯇꯥꯔꯛꯑꯦ꯫ ꯑꯩꯅ ꯈꯨꯟꯒꯠꯀꯦꯅ ꯅꯣꯟꯊꯕꯗ ꯈꯣꯡꯁꯦ ꯇꯨꯡꯗ ꯁꯤꯠꯇꯣꯛꯑꯒ ꯎꯞꯁꯤꯜꯂꯒ ꯇꯨꯔꯤꯕꯅꯤ꯫" ꯇꯥꯟꯖꯥ ꯑꯁꯤꯗ ꯃꯥꯂꯤꯀꯥꯅ, "ꯃꯈꯣꯏꯕ, ꯏꯁꯥ ꯈꯔ ꯅꯨꯡꯉꯥꯏꯕꯤꯔꯕꯣ? ꯕꯥꯠꯔꯨꯝꯗ ꯏ ꯈꯔ ꯇꯥꯔꯝꯃꯦ, ꯑꯗꯨ ꯇꯩꯊꯣꯛꯎꯕꯅꯦ꯫ ꯁꯥꯄꯣꯟꯗꯨꯁꯨ ꯏ ꯉꯥꯛꯇ ꯇꯩꯔꯝꯗꯅ ꯑꯃꯨꯛ ꯆꯥꯝꯊꯣꯛꯑꯒ ꯊꯝꯂꯝꯃꯤꯕꯅꯤ꯫" ꯃꯥꯂꯤꯀꯥꯅ ꯉꯥꯡꯉ ꯉꯥꯡꯉꯒ ꯆꯪꯂꯛꯄ ꯑꯗꯨꯗ ꯕꯨꯕꯣꯜꯗꯨ ꯃꯃꯤꯠ ꯈꯪꯄꯥꯡ ꯄꯥꯡꯊꯣꯔꯛꯏ꯫ ꯑꯗꯨꯒ ꯌꯦꯡꯕꯗꯗꯤ ꯃꯥꯂꯤꯀꯥ ꯑꯗꯨ ꯕꯥꯠꯔꯨꯝ ꯑꯗꯣꯝꯗꯒꯤ ꯂꯥꯛꯏ꯫ ꯕꯨꯕꯣꯜꯅ ꯃꯥꯒꯤ ꯑꯀꯣꯏꯕ ꯑꯗꯨ ꯀꯣꯏꯌꯦꯡ ꯌꯦꯡꯉꯤ꯫ "ꯑꯦ, ꯀꯔꯤꯅꯣꯅꯦ, ꯍꯧꯖꯤꯛꯇ ꯑꯩꯒ ꯋꯥꯔꯤ ꯁꯥꯔꯝꯕ ꯃꯥꯅ ꯕꯥꯠꯔꯨꯝ ꯁꯦꯡꯉꯨꯕꯅꯤ ꯍꯥꯏꯁꯤꯕꯣ? ꯀꯔꯤꯅꯣꯅꯦ? ꯑꯩꯒꯤ ꯏꯅꯥꯛꯇ ꯂꯩꯔꯝꯃꯤꯗꯨꯅ ꯀꯅꯥ ꯑꯣꯏꯔꯖꯥꯠꯅꯣ?" ꯑꯁꯨꯝꯅ ꯈꯜꯂꯤꯉꯩ ꯃꯥꯂꯤꯀꯥꯅ, "ꯃꯈꯣꯏꯕ, ꯀꯩꯗꯧꯔꯒꯦ? ꯍꯥꯏ, ꯅꯪ ꯑꯩꯒꯤ ꯏꯅꯥꯛꯇ ꯐꯝꯂꯝꯕ꯭ꯔꯥ?" "ꯑꯧ, ꯉꯁꯥꯏ ꯐꯝꯂꯝꯃꯤꯗꯨꯗꯤ꯫" "ꯍꯥꯏ, ꯑꯗꯨ ꯅꯠꯇꯦꯅꯦ, ꯍꯧꯖꯤꯛ ꯐꯝꯂꯝꯕ꯭ꯔꯥ ꯍꯥꯏꯕꯅꯤꯅꯦ꯫" "ꯍꯧꯖꯤꯛꯇꯤ ꯐꯝꯗꯦꯅ, ꯑꯩꯗꯤ ꯕꯥꯠꯔꯨꯝꯗꯒꯤ ꯍꯜꯂꯛꯄꯗ ꯉꯥꯏꯔꯤꯁꯤꯗꯤ꯫" "ꯑꯁ, ꯀꯔꯤꯅꯣꯅꯦ ꯍꯥꯏꯁꯤꯕꯣ? ꯍꯧꯖꯤꯛ ꯑꯩꯒ ꯋꯥꯔꯤ ꯁꯥꯟꯅꯔꯤꯗꯨꯅ ꯀꯅꯥ ꯑꯣꯏꯔꯖꯥꯠꯅꯣ?" "ꯃꯈꯣꯏꯕ, ꯀꯩꯗꯧꯔꯒꯦ?" "ꯀꯩꯁꯨ ꯇꯧꯗꯦꯗ꯫ ꯅꯪꯒꯤ ꯆꯥꯛꯇꯨꯕꯨ ꯀꯃꯥꯏꯅ ꯇꯧꯔꯒꯦ? ꯂꯣꯏꯗ꯭ꯔꯤꯕꯣ?" "ꯂꯣꯏꯔꯒꯨꯝꯕꯅꯦ꯫ ꯑꯗꯣ ꯃꯈꯣꯏꯕꯥꯕꯨ ꯑꯣꯐꯤꯁ ꯆꯠꯄ ꯉꯝꯒꯗꯧꯔꯤꯕ꯭ꯔꯣ?" "ꯍꯦꯔꯥ, ꯉꯝꯅꯤꯗ꯫ ꯅꯥꯇꯣꯟ ꯌꯩꯁꯤꯟꯈꯤꯕꯗꯨꯗ ꯀꯣꯛꯁꯤ ꯈꯔ ꯉꯥꯎꯕꯒꯤ ꯋꯥꯅꯤ꯫ ꯀꯩꯁꯨ ꯇꯧꯗ꯭ꯔꯦꯗ꯫ ꯅꯪꯒꯤ ꯆꯥꯛꯇꯣ ꯂꯣꯏꯁꯤꯜꯂꯨꯔꯣ, ꯑꯩꯁꯨ ꯂꯥꯛꯑꯒꯦ꯫" "ꯍꯣꯏ, ꯍꯣꯏ꯫" ꯑꯁꯨꯝꯅ ꯃꯥꯂꯤꯀꯥ ꯆꯥꯛꯈꯨꯝ ꯆꯪꯈ꯭ꯔꯦ꯫ ꯕꯨꯕꯣꯜꯁꯨ ꯁꯣꯐꯥꯗꯒꯤ ꯍꯧꯒꯠꯂꯛꯑꯒ ꯃꯐꯤ ꯂꯣꯏꯁꯤꯜꯂꯤ꯫ ꯑꯗꯨꯕꯨ ꯃꯍꯥꯛ ꯇꯔꯪ ꯑꯃꯗ ꯇꯥꯎꯕꯒꯨꯝ ꯂꯩꯔꯤ꯫ ꯃꯥꯅ ꯏꯔꯨꯖꯐꯝꯗ ꯇꯧꯈꯤꯕ ꯑꯃꯗꯤ ꯃꯥꯒꯤ ꯃꯅꯥꯛꯇ ꯐꯝꯂꯒ ꯋꯥꯔꯤ ꯁꯥꯔꯝꯕ ꯃꯗꯨ ꯄꯨꯝꯅꯃꯛꯇꯨ ꯀꯔꯤꯅꯣ ꯀꯅꯥꯅꯣ ꯋꯥꯈꯜꯅ ꯑꯣꯏꯒꯗꯧꯔꯤꯕ꯭ꯔꯥ ꯍꯥꯏꯅ ꯃꯑꯣꯟ ꯃꯑꯣꯟ ꯈꯜꯂꯤꯉꯩ ꯃꯥꯂꯤꯀꯥꯅ, "ꯃꯈꯣꯏꯕ, ꯆꯥꯛ ꯊꯤꯔꯦ, ꯂꯥꯛꯄꯤꯔꯣ!" ꯑꯁꯨꯝꯅ ꯂꯥꯎꯔꯛꯄ ꯇꯥꯕꯗ ꯕꯨꯕꯣꯜꯗꯨ ꯒ꯭ꯌꯥꯟ ꯈꯪꯂꯥꯛ ꯂꯥꯛꯇꯨꯅ, "ꯑꯧ, ꯂꯥꯛꯑꯦ, ꯂꯥꯛꯑꯦ!" ꯑꯁꯨꯝꯅ ꯕꯨꯕꯣꯜꯗꯨ ꯆꯥꯛꯈꯨꯝꯂꯣꯝꯗ ꯆꯠꯈ꯭ꯔꯦ꯫ ꯃꯍꯥꯛꯅ ꯂꯣꯟꯁꯤꯟꯕ ꯀꯥꯎꯔꯝꯂꯕ ꯎꯄꯨ ꯑꯗꯨꯒꯤ ꯊꯣꯡꯗꯨ ꯃꯁꯥ ꯃꯇꯣꯝꯇ ꯂꯣꯟꯁꯤꯟꯈꯤ꯫ ꯃꯁꯤꯗꯒꯤ ꯕꯨꯕꯣꯜ ꯆꯥꯛꯈꯨꯝ ꯌꯧꯗꯨꯅ ꯆꯥꯛ ꯆꯥꯔꯤ꯫ ꯃꯥꯂꯤꯀꯥꯅ ꯑꯋꯥꯠ ꯑꯄꯥ ꯌꯦꯡꯂꯤ꯫ ꯃꯁꯤꯗ ꯕꯨꯕꯣꯜꯅ, "ꯍꯩꯃꯥ, ꯃꯃꯥ, ꯑꯩꯗꯤ ꯎꯄꯨꯗꯨ ꯂꯣꯟꯁꯤꯟꯕ ꯀꯥꯎꯔꯝꯂꯦ꯫ ꯑꯝꯇ ꯂꯣꯟꯁꯤꯜꯂꯨꯆꯣ꯫" "ꯑꯩꯕꯨꯗꯤ ꯀꯥꯎꯒꯜꯂꯤ ꯍꯥꯏꯔꯤꯌꯦ, ꯑꯗꯨꯒ ꯃꯈꯣꯏꯕꯥꯗꯤ ꯀꯥꯎꯒꯟꯗꯦ꯫" "ꯍꯥꯏ, ꯋꯥꯊꯤꯗꯣ ꯉꯥꯡ ꯂꯩꯔꯅꯨ, ꯆꯠꯂꯣ꯫" ꯇꯧꯔꯤꯁꯤ ꯌꯦꯡꯉꯨꯅꯦ, ꯆꯥꯛꯁꯨ ꯆꯥꯔꯤ ꯑꯗꯨꯒ꯫" ꯃꯥꯂꯤꯀꯥꯅ ꯍꯥꯏꯔꯝꯂꯤꯕ ꯋꯥꯐꯝꯗꯨ ꯕꯨꯕꯣꯜꯗꯨ ꯀꯔꯤꯅꯣ ꯍꯥꯏꯅ ꯈꯜꯂꯤ꯫ "ꯀꯔꯤꯅꯣ ꯃꯥꯅ ꯍꯥꯏꯔꯝꯃꯤꯁꯤꯅ? ꯑꯩꯕꯨ ꯀꯔꯤ ꯍꯥꯏꯈ꯭ꯔꯒꯦꯅꯦ?" "ꯋꯥꯊꯤꯗꯨ ꯉꯥꯡ ꯂꯩꯔꯅꯨ ꯍꯥꯏꯕꯇꯅꯤ꯫" "ꯑꯣ, ꯑꯩ ꯚꯥꯞ ꯇꯥꯔꯦ, ꯑꯩ ꯚꯥꯞ ꯇꯥꯔꯦ꯫ ꯍꯦꯔꯥ, ꯋꯥꯍꯩꯗꯨ ꯁꯨꯝ ꯌꯥꯎꯈꯤꯕꯕꯨ ꯀꯩꯗꯧꯕꯦꯒꯦꯗ?" ꯑꯁꯨꯝꯅ ꯕꯨꯕꯣꯜꯗꯨ ꯆꯥꯛ ꯆꯥꯔꯤꯉꯩ ꯃꯥꯒꯤ ꯃꯃꯥꯡꯗ ꯂꯩꯔꯤꯕ ꯆꯧꯀ꯭ꯔꯤ ꯑꯗꯨꯗ ꯃꯤ ꯐꯝꯊꯔꯛꯄꯒꯤ ꯁꯥꯎꯍꯨꯝ ꯑꯃ ꯐꯪꯈꯤ꯫ ꯕꯨꯕꯣꯜꯗꯨ ꯆꯥꯛ ꯆꯥꯕꯗꯨ ꯂꯦꯞꯄꯒ ꯆꯧꯀ꯭ꯔꯤ ꯑꯗꯨꯗ ꯃꯨꯟꯅ ꯌꯦꯡꯗꯨꯅ ꯂꯩꯔꯤ꯫ ꯇꯥꯟꯖꯥ ꯑꯁꯤꯗ ꯃꯥꯂꯤꯀꯥꯅ, "ꯇꯥꯃꯣ, ꯎꯄꯨꯗꯤ ꯂꯣꯟꯁꯤꯜꯍꯧꯋꯤꯅ, ꯍꯥꯡꯁꯨ ꯍꯥꯡꯍꯧꯗꯦ꯫" ꯑꯁꯨꯝꯅ ꯉꯥꯡꯅ ꯉꯥꯡꯅ ꯕꯨꯕꯣꯜꯅ ꯃꯨꯟꯅ ꯌꯦꯡꯗꯨꯅ ꯂꯩꯔꯤꯕ ꯆꯧꯀ꯭ꯔꯤ ꯑꯗꯨꯗ ꯃꯥꯂꯤꯀꯥ ꯐꯝꯊꯈꯤ꯫ "ꯍꯩꯃꯥ, ꯉꯁꯥꯏꯗꯒꯤ ꯆꯥꯍꯧꯕ ꯆꯥꯛꯇꯨꯕꯨ ꯍꯧꯖꯤꯛꯐꯥꯎ ꯃꯆꯤ ꯂꯦꯡꯉꯝꯗ꯭ꯔꯤꯅꯦ꯫ ꯀꯅꯥ ꯌꯦꯡꯉꯒ ꯂꯩꯔꯤꯅꯣ?" "ꯆꯧꯀ꯭ꯔꯤ ꯌꯦꯡꯉꯝꯃꯤꯅꯤ꯫" "ꯑꯦ, ꯆꯧꯀ꯭ꯔꯤꯗꯗꯤ ꯀꯔꯤꯒꯤ ꯌꯦꯡꯉꯤꯕ? ꯑꯃꯨꯛꯇ ꯎꯗ꯭ꯔꯤꯕꯣ?" ꯕꯨꯕꯣꯜꯗꯨ ꯏꯊꯛ ꯊꯛꯀꯠꯅ, "ꯍꯥꯏ, ꯑꯩꯅ ꯍꯥꯏꯗꯤ ꯀꯩꯁꯨ ꯅꯠꯇꯦ꯫ ꯂꯣꯏꯁꯤꯜꯂꯣ, ꯉꯁꯤꯗꯤ ꯊꯕꯛ ꯑꯃ ꯆꯠꯂꯨꯁꯤ꯫" "ꯑꯦ, ꯍꯧꯖꯤꯛꯄꯣ? ꯑꯣꯐꯤꯁꯇꯤ ꯀꯝꯗꯧꯕ?" "ꯉꯁꯤꯗꯤ ꯑꯣꯐꯤꯁ ꯆꯠꯂꯔꯣꯏ, ꯀꯣꯏꯕ ꯑꯣꯏꯅ ꯆꯠꯂꯅꯤ꯫" "ꯆꯠꯂꯣ, ꯐꯥꯒꯤ ꯅꯠꯇꯦ꯫ ꯂꯣꯏꯁꯤꯜꯂꯨꯔꯣ, ꯊꯕꯛ ꯑꯃ ꯆꯠꯂꯨꯁꯦꯕ꯫" "ꯑꯗꯣ ꯑꯩꯗꯤ ꯆꯥꯛꯁꯨ ꯆꯥꯗ꯭ꯔꯤꯁꯤꯗꯤ꯫" "ꯍꯦꯔꯥ, ꯍꯣꯔꯦꯟ ꯍꯣꯇꯦꯜꯗ ꯑꯆꯥꯄꯣꯠ ꯑꯍꯥꯎ ꯑꯍꯥꯎꯕ ꯃꯌꯥꯝ ꯑꯃ ꯄꯤꯖꯒꯦꯁꯦ꯫ ꯆꯠꯂꯣ, ꯂꯣꯏꯁꯤꯜꯂꯨꯔꯣꯃꯤ꯫" "ꯑꯗꯨꯗꯤ ꯂꯣꯏꯁꯤꯜꯂꯨꯔꯒꯦꯀꯣ꯫" ꯑꯁꯨꯝꯅ ꯃꯥꯂꯤꯀꯥ ꯃꯐꯤ ꯂꯣꯏꯁꯤꯟꯕ ꯆꯠꯈ꯭ꯔꯦ꯫ ꯉꯁꯤꯒꯤ ꯃꯑꯣꯡ ꯑꯁꯤꯗ ꯕꯨꯕꯣꯜꯅ ꯌꯨꯝ ꯑꯁꯤꯗ ꯃꯥꯂꯤꯀꯥꯕꯨ ꯃꯊꯟꯇ ꯊꯅꯝꯕ ꯄꯥꯝꯗꯕꯗꯒꯤ ꯀꯣꯏꯕ ꯆꯠꯂꯨꯁꯤ ꯍꯥꯏꯗꯨꯅ ꯄꯨꯊꯣꯛꯂꯤꯕꯅꯤ꯫ ꯑꯗꯨꯁꯨ ꯑꯃꯥꯏꯕ ꯍꯦꯝꯕꯒꯤ ꯃꯅꯥꯛꯇ꯫ ꯕꯨꯕꯣꯜꯗꯨ ꯆꯥꯛ ꯆꯥꯕ ꯂꯣꯏꯔꯒ ꯃꯈꯨꯠ ꯍꯥꯝꯗꯣꯛꯂꯤ, ꯑꯗꯨꯒ ꯂꯩꯊꯣꯔꯛꯄꯗ ꯐꯗꯤ ꯑꯗꯨ ꯃꯥꯅ ꯐꯝꯂꯝꯕ ꯆꯧꯀ꯭ꯔꯤ ꯑꯗꯨꯒꯤ ꯃꯊꯛꯇ ꯂꯩꯔꯝꯈꯤ꯫ ꯕꯨꯕꯣꯜꯗꯨ ꯁ꯭ꯋꯥꯏ ꯂꯥꯎꯈꯤ꯫ ꯃꯈꯨꯠꯇꯨ ꯐꯗꯤꯗꯨꯗ ꯇꯩꯊꯣꯛꯇꯅ ꯆꯥꯛꯁꯪ ꯑꯗꯨꯗꯒꯤ ꯄꯔꯞ ꯄꯔꯞ ꯊꯣꯔꯛꯂꯦ, ꯑꯗꯨꯒ ꯊꯣꯡ ꯂꯣꯟꯁꯤꯜꯂꯝꯈꯤ꯫ ꯃꯇꯝ ꯑꯗꯨꯗ ꯆꯥꯛꯁꯪꯒꯤ ꯃꯅꯨꯡꯗ ꯃꯤꯅ ꯀꯣꯜꯂꯤꯛ ꯂꯣꯏꯁꯤꯟꯕꯒꯤ ꯈꯣꯟꯖꯦꯜ ꯇꯥꯈꯤ꯫ ꯕꯨꯕꯣꯜꯅ ꯃꯁꯤꯗꯤ ꯃꯑꯣꯡ ꯑꯃꯅꯤ ꯈꯟꯗꯨꯅ ꯃꯥꯂꯤꯀꯥꯒꯤ ꯃꯅꯥꯛꯇ ꯄꯔꯞ ꯄꯔꯞ ꯂꯥꯛꯂꯦ꯫ ꯃꯥꯂꯤꯀꯥ ꯃꯥꯒꯤ ꯀꯥꯗ ꯀꯦꯔꯒ ꯂꯩꯔꯝꯃꯤ꯫ ꯕꯨꯕꯣꯜꯅ ꯄꯔꯞ ꯄꯔꯞ ꯂꯥꯛꯄ ꯑꯗꯨꯗ ꯃꯥꯂꯤꯀꯥꯅ, "ꯃꯈꯣꯏꯕꯥ, ꯀꯩꯗꯧꯔꯒꯦ? ꯉꯁꯤ ꯑꯁꯤꯕꯨ ꯏꯄꯥ ꯄꯥꯈꯠꯄꯗꯧꯅ ꯇꯧꯔꯤꯁꯤꯕꯣ? ꯏꯁꯥ ꯉꯝꯗ꯭ꯔꯕꯣ?" "ꯀꯩꯁꯨ ꯇꯧꯗꯦꯗ꯫ ꯑꯩꯕꯨ ꯏꯄꯥ ꯄꯥꯈꯠꯄ ꯃꯥꯟꯕ꯭ꯔꯅꯦ?" "ꯃꯥꯜꯂꯦ꯫" ꯕꯨꯕꯣꯜꯅ ꯃꯥꯒꯤ ꯅꯨꯄꯤ ꯃꯥꯂꯤꯀꯥꯗ ꯃꯉꯣꯟꯗ ꯊꯣꯛꯂꯤꯕ ꯊꯧꯗꯣꯛꯁꯤꯡ ꯑꯁꯤ ꯑꯃꯠꯇ ꯍꯥꯏꯗꯣꯛꯇꯦ, ꯈꯪꯍꯟꯗꯦ꯫ ꯃꯁꯤꯒꯤ ꯃꯔꯝꯗꯤ ꯃꯥꯂꯤꯀꯥ ꯑꯋꯥꯕ ꯄꯥꯎ ꯇꯥꯕ ꯌꯥꯗꯕ, ꯑꯀꯤꯕ ꯋꯥꯔꯤ ꯇꯥꯕ ꯌꯥꯗꯕ ꯃꯤꯑꯣꯏꯅꯤ꯫ ꯀꯔꯤꯒꯨꯝꯕ ꯇꯥꯔꯕꯗꯤ ꯋꯥꯟꯊꯕꯤ ꯍꯦꯛ ꯍꯦꯛ ꯇꯧꯏ꯫ ꯃꯁꯤꯒꯤꯁꯨ ꯃꯊꯛꯇ ꯃꯍꯥꯛ ꯍꯥꯔꯠꯀꯤ ꯑꯅꯥꯕ ꯂꯩ꯫ ꯍꯧꯖꯤꯛ ꯍꯧꯖꯤꯛꯁꯨ ꯃꯍꯥꯛ ꯍꯤꯗꯥꯛ ꯆꯥꯔꯤ꯫ ꯗꯥꯛꯇꯔꯅ ꯇꯞꯅ ꯇꯞꯅ ꯐꯒꯠꯂꯛꯀꯅꯤ ꯍꯥꯏꯔꯛꯄ ꯂꯩꯔꯕꯁꯨ, ꯑꯀꯤ ꯑꯈꯪꯒꯤ ꯄꯥꯎ ꯇꯥꯕꯗ ꯋꯥꯟꯊꯗꯨꯅ ꯊꯋꯥꯏ ꯃꯥꯡꯕ ꯌꯥꯕꯒꯤ ꯆꯥꯡ ꯋꯥꯡꯅ ꯂꯩ ꯍꯥꯏꯅꯁꯨ ꯗꯥꯛꯇꯔꯅ ꯍꯥꯏꯔꯛꯈꯤ꯫ ꯃꯔꯝ ꯑꯁꯤꯅ ꯕꯨꯕꯣꯜꯅ ꯃꯉꯣꯟꯗ ꯊꯣꯛꯈꯤꯕꯁꯤꯡ ꯑꯁꯤ ꯑꯃꯠꯇ ꯍꯥꯏꯗꯣꯛꯈꯤꯗꯦ꯫ ꯍꯧꯖꯤꯛ ꯃꯥꯂꯤꯀꯥ ꯂꯣꯏꯁꯤꯟꯕ ꯂꯣꯏꯔꯦ꯫ ꯃꯍꯥꯛꯅ ꯆꯥꯛꯈꯨꯝꯗ ꯆꯥꯏꯔꯤꯕꯁꯤꯡ ꯑꯗꯨ ꯂꯣꯏꯁꯤꯜꯂꯨꯈꯤꯒꯦ ꯍꯥꯏꯔꯛꯄꯗ ꯕꯨꯕꯣꯜꯅ, "ꯑꯩꯅ ꯂꯣꯏꯁꯤꯜꯂꯝꯂꯕꯅꯤ꯫ ꯅꯪꯒꯤ ꯀꯦꯗꯧꯗꯣ, ꯂꯣꯏꯁꯤꯟꯗꯧꯗꯣ ꯑꯗꯨꯝ ꯂꯣꯏꯁꯤꯜꯂꯨ꯫" "ꯈꯣꯏꯕ, ꯑꯩꯗꯤ ꯂꯣꯏꯔꯦ꯫" "ꯑꯣ, ꯑꯗꯨꯗꯤ ꯆꯠꯄ ꯌꯥꯔꯕꯣ?" "ꯌꯥꯔꯦ꯫" "ꯑꯣ, ꯐꯔꯦ ꯐꯔꯦ, ꯂꯥꯛꯑꯣ ꯑꯗꯨꯗꯤ꯫" ꯑꯁꯨꯝꯅ ꯃꯈꯣꯏ ꯑꯅꯤ ꯌꯨꯝ ꯑꯗꯨꯗꯒꯤ ꯊꯣꯔꯛꯂꯦ꯫ ꯃꯥꯂꯤꯀꯥꯅ ꯃꯃꯥꯡ ꯊꯪꯍꯜꯂꯤ, ꯑꯗꯨꯒ ꯕꯨꯕꯣꯜꯅ ꯇꯨꯡ ꯊꯪꯉꯤ꯫ ꯑꯁꯨꯝ ꯂꯥꯛꯄꯗ ꯕꯨꯕꯣꯜꯒꯤ ꯁꯌꯦꯡꯗ ꯃꯤ ꯑꯃꯅ ꯇꯥꯞ ꯂꯥꯎꯅ ꯄꯥꯏꯔꯛꯏ꯫ ꯕꯨꯕꯣꯜꯗꯨ ꯇꯨꯡꯗ ꯐꯠ ꯑꯣꯟꯊꯣꯛꯏ꯫ ꯀꯅꯥꯁꯨ ꯂꯩꯔꯝꯗꯦ꯫ ꯑꯗꯨꯕꯨ ꯃꯥꯂꯤꯀꯥ ꯑꯃꯗꯤ ꯃꯥꯅ ꯂꯩꯔꯝꯕ ꯀꯥ ꯑꯗꯨꯗ ꯐꯅꯦꯛ ꯑꯉꯥꯡꯕ ꯁꯦꯠꯄꯤ, ꯐꯨꯔꯤꯠ ꯍꯪꯒꯥꯝꯄꯥꯜ ꯃꯆꯨꯒꯤ ꯐꯨꯔꯤꯠ ꯂꯤꯠꯄꯤ ꯅꯨꯄꯤ ꯑꯃ ꯆꯪꯈꯤꯕ ꯎꯈꯤ꯫ ꯑꯗꯨꯒ ꯊꯣꯡ ꯑꯗꯨ ꯒꯝ ꯂꯥꯎꯅ ꯂꯣꯟꯁꯤꯟꯈꯤ꯫ ꯃꯇꯧ ꯑꯗꯨ ꯎꯕꯗ ꯕꯨꯕꯣꯜꯗꯨ ꯃꯨꯟꯅ ꯌꯦꯡꯗꯨꯅ ꯃꯁꯥ ꯊꯛ ꯊꯛ ꯅꯤꯛꯂꯒ ꯌꯦꯡꯗꯨꯅ ꯂꯩꯈꯤ꯫ ꯃꯥꯂꯤꯀꯥꯅ ꯂꯩꯊꯣꯔꯛꯄꯗ ꯕꯨꯕꯣꯜꯅ ꯇꯧꯔꯤꯕ ꯑꯗꯨ ꯎꯔꯦ꯫ ꯃꯁꯤꯗ ꯃꯥꯂꯤꯀꯥꯅ ꯕꯨꯕꯣꯜꯒꯤ ꯃꯅꯥꯛꯇ ꯆꯪꯁꯤꯜꯂꯛꯂꯒ, "ꯃꯈꯣꯏꯕ, ꯀꯩꯗꯧꯔꯒꯦ? ꯀꯅꯥꯅꯣ ꯑꯗꯨꯛ ꯃꯨꯟꯅ ꯌꯦꯡꯕꯤꯔꯤꯗꯨꯕꯣ?" ꯑꯁꯨꯝꯅ ꯍꯥꯏꯔꯝꯃꯒ ꯃꯥꯂꯤꯀꯥꯁꯨ ꯕꯨꯕꯣꯜꯅ ꯌꯦꯡꯂꯤꯕ ꯑꯗꯣꯝꯗ ꯌꯦꯡꯒꯦ ꯇꯧꯕꯗ ꯕꯨꯕꯣꯜꯅ, "ꯍꯥꯏ, ꯀꯩꯅꯣ? ꯂꯥꯛꯑꯣ, ꯂꯥꯛꯑꯣ꯫ ꯀꯩꯁꯨ ꯅꯠꯇꯦꯗ꯫" ꯑꯁꯨꯝꯅ ꯍꯥꯏꯗꯨꯅ ꯃꯥꯂꯤꯀꯥꯕꯨ ꯄꯨꯗꯨꯅ ꯌꯨꯝ ꯑꯗꯨꯗꯒꯤ ꯊꯣꯔꯛꯂꯦ꯫ ꯑꯗꯨꯒ ꯕꯨꯕꯣꯜꯅ ꯌꯨꯝ ꯑꯗꯨ ꯁꯣ ꯂꯣꯟꯁꯤꯜꯂꯝꯃꯒ ꯃꯥꯂꯤꯀꯥ ꯑꯃꯗꯤ ꯕꯨꯕꯣꯜ ꯒꯥꯔꯤ ꯇꯣꯡꯗꯨꯅ ꯀꯣꯏꯕ ꯑꯣꯏꯅ ꯃꯥꯏꯕꯒꯤ ꯃꯅꯥꯛꯇ ꯆꯠꯈꯤ꯫ ꯕꯨꯕꯣꯜꯅ ꯒꯥꯔꯤ ꯑꯗꯨ ꯌꯨꯝꯗꯒꯤ ꯈꯔ ꯊꯧꯗꯣꯔꯛꯂꯕ ꯃꯇꯨꯡ ꯃꯥꯒꯤ ꯃꯅꯤ ꯕꯦꯒꯇꯨ ꯌꯥꯎꯔꯛꯇ꯭ꯔꯦ ꯍꯥꯏꯕ ꯈꯪꯂꯛꯏ꯫ ꯃꯁꯤꯗꯒꯤ ꯃꯥꯂꯤꯀꯥꯗ, "ꯃꯥꯂꯤꯀꯥ, ꯑꯩ ꯃꯅꯤ ꯕꯦꯒꯇꯨ ꯌꯥꯎꯔꯝꯗ꯭ꯔꯦꯅꯦ꯫ ꯑꯁ, ꯀꯃꯥꯏ ꯇꯧꯅꯤ? ꯑꯃꯨꯛ ꯍꯟꯖꯤꯜꯂꯨꯈꯤꯗ꯭ꯔꯣ ꯇꯧꯔꯤꯁꯤꯕꯣ?" ꯃꯁꯤꯗ ꯃꯥꯂꯤꯀꯥꯅꯁꯨ ꯁꯦꯟ ꯌꯥꯎꯗ꯭ꯔꯗꯤ ꯌꯥꯔꯣꯏ, ꯑꯗꯨꯅ ꯍꯟꯖꯤꯜꯂꯒ ꯂꯧꯔꯨꯁꯤ ꯍꯥꯏꯕꯗꯒꯤ ꯕꯨꯕꯣꯜ ꯑꯃꯗꯤ ꯃꯥꯂꯤꯀꯥ ꯌꯨꯝꯗ ꯑꯃꯨꯛ ꯍꯟꯖꯤꯜꯂꯛꯏ꯫ ꯑꯁꯨꯝꯅ ꯃꯈꯣꯏ ꯌꯨꯝꯗꯨ ꯌꯧꯔꯦ꯫ ꯕꯨꯕꯣꯜꯅ ꯃꯥꯂꯤꯀꯥꯗ, "ꯒꯥꯔꯤꯗ ꯂꯩꯔꯝꯃꯣ, ꯑꯩ ꯏꯃꯨꯡ ꯆꯪꯂꯨꯈꯤꯒꯦ" ꯍꯥꯏꯔꯝꯂꯒ ꯏꯃꯨꯡꯗ ꯆꯪꯉꯛꯏ꯫ ꯇꯁꯦꯡꯅ ꯕꯨꯕꯣꯜꯗꯤ ꯌꯨꯝ ꯑꯗꯨꯗ ꯆꯪꯕ ꯇꯜꯂꯕꯅꯤ, ꯑꯗꯨꯕꯨ ꯁꯦꯟ ꯌꯥꯎꯗ꯭ꯔꯕꯗꯤ ꯊꯕꯛ ꯆꯠꯄ ꯌꯥꯔꯣꯏꯗꯕꯅꯤꯅ ꯃꯍꯥꯛ ꯇꯉꯥꯏ ꯐꯗꯅ ꯏꯃꯨꯡ ꯑꯗꯨꯗ ꯆꯪꯉꯛꯏ꯫ ꯀꯤꯕꯗꯨ ꯈꯔ ꯐꯅꯕ ꯍꯥꯏꯗꯨꯅ ꯏꯁꯩ ꯍꯧꯅ ꯁꯛꯇꯨꯅ ꯃꯈꯣꯏꯒꯤ ꯀꯥ ꯑꯗꯨꯗ ꯄ꯭ꯔꯞ ꯄ꯭ꯔꯞ ꯂꯥꯛꯂꯤ꯫ ꯑꯗꯨꯕꯨ ꯈꯪꯍꯧꯗꯦ, ꯃꯈꯣꯏꯒꯤ ꯀꯥꯒꯤ ꯃꯅꯥꯛ ꯌꯧꯔꯛꯄꯗ ꯃꯥꯒꯤ ꯇꯨꯡꯗ ꯃꯤ ꯑꯃ ꯆꯦꯟꯕꯒꯤ ꯗꯪ ꯗꯪ ꯂꯥꯎꯕ ꯈꯣꯟꯖꯦꯜ ꯑꯃ ꯇꯥꯔꯛꯏ꯫ ꯕꯨꯕꯣꯜꯗꯨ ꯁꯝꯅ ꯆꯞ ꯆꯞ ꯌꯨꯡꯏ꯫ ꯇꯨꯡꯗ ꯐꯠ ꯑꯣꯟꯊꯣꯛꯂꯒ ꯌꯦꯡꯕꯗ ꯃꯆꯥꯅꯨꯄꯤꯒꯤ ꯀꯥꯗ ꯃꯤ ꯆꯪꯈꯤꯕꯒꯤ ꯃꯃꯤ ꯑꯃ ꯇꯥꯕ ꯎꯍꯧꯈꯤ꯫ ꯃꯁꯤꯗꯒꯤ ꯕꯨꯕꯣꯜꯗꯨ ꯃꯈꯣꯏꯒꯤ ꯀꯥꯗ ꯄ꯭ꯔꯞ ꯄ꯭ꯔꯞ ꯆꯪꯉꯛꯑꯒ ꯃꯈꯣꯏꯒꯤ ꯐꯃꯨꯡ ꯃꯊꯛꯇ ꯌꯦꯡꯉꯤ, ꯑꯗꯨꯕꯨ ꯃꯅꯤ ꯕꯦꯒꯇꯤ ꯂꯩꯔꯝꯗꯦ꯫ ꯃꯁꯤꯗ ꯕꯨꯕꯣꯜꯅ, "ꯀꯔꯤꯅꯣꯗ, ꯉꯁꯥꯏ ꯑꯩꯅ ꯐꯃꯨꯡꯗ ꯊꯝꯂꯝꯕꯅꯤꯗ ꯑꯩꯕꯣ꯫ ꯃꯥꯂꯤꯀꯥꯅ ꯂꯣꯏꯁꯤꯜꯂꯤꯉꯩꯗ ꯑꯩꯅ ꯃꯅꯤ ꯕꯦꯒꯇꯨ ꯐꯃꯨꯡ ꯃꯊꯛꯇ ꯊꯝꯂꯒ ꯎꯄꯨꯗꯒꯤ ꯘꯔꯤ ꯂꯧꯊꯣꯛꯄꯅꯤ꯫ ꯂꯥꯏꯅ ꯆꯦꯟꯈ꯭ꯔꯖꯥꯠꯂꯅꯦ ꯃꯗꯨꯕꯣ? ꯑꯩꯕꯨ ꯎꯄꯨꯗꯒ ꯍꯥꯞꯆꯤꯟꯈ꯭ꯔꯖꯥꯠꯂꯅꯦ?" ꯑꯁꯨꯝꯅ ꯈꯟꯗꯨꯅ ꯎꯄꯨꯗꯨ ꯑꯃꯨꯛ ꯍꯥꯡꯗꯣꯛꯏ, ꯑꯗꯨꯕꯨ ꯎꯄꯨꯗꯁꯨ ꯌꯥꯎꯔꯝꯗꯦ꯫ ꯃꯁꯤꯗꯒꯤ ꯃꯍꯥꯛꯅ ꯍꯣꯔꯦꯟ ATMꯗꯒꯤ ꯑꯣꯏꯅ ꯁꯦꯟ ꯈꯔ ꯁꯠꯂꯒꯦ ꯈꯟꯗꯨꯅ ꯀꯥ ꯑꯗꯨꯗꯒꯤ ꯊꯣꯛꯅꯕꯒꯤ ꯂꯩꯊꯣꯔꯛꯄꯗ ꯐꯃꯨꯡ ꯃꯊꯛ ꯑꯗꯨꯗ ꯃꯅꯤ ꯕꯦꯒꯇꯨ ꯏꯉꯥꯟ ꯉꯥꯟꯅ ꯇꯥꯔꯒ ꯂꯩꯔꯝꯈꯤ꯫ ꯃꯁꯤꯗ ꯕꯨꯕꯣꯜꯗꯨ ꯄꯨꯡꯉꯛ ꯉꯛꯏ, ꯑꯗꯨꯒ ꯀꯤꯕꯁꯨ ꯐꯥꯎꯈꯤ꯫ "ꯀꯔꯤꯅꯣꯅꯦ, ꯍꯧꯖꯤꯛ ꯑꯩꯅ ꯌꯦꯡꯕꯗꯗꯤ ꯂꯩꯍꯧꯗ꯭ꯔꯒ ꯍꯧꯖꯤꯛ ꯂꯩꯔꯝꯃꯤꯁꯤꯅ ꯀꯃꯥꯏꯅ ꯇꯧꯔꯤꯖꯥꯠꯅꯣꯅꯦ? ꯌꯨꯝꯁꯦ ꯃꯑꯣꯡ ꯑꯃꯗꯤ ꯇꯧꯔꯦꯁꯦ꯫" ꯑꯁꯨꯝꯅ ꯈꯟꯗꯨꯅ ꯃꯅꯤ ꯕꯦꯒꯇꯨ ꯂꯧꯈꯠꯀꯦ ꯇꯧꯕꯗ ꯃꯥꯂꯤꯀꯥꯅ, "ꯃꯈꯣꯏ ꯕꯥ, ꯂꯣꯏꯗ꯭ꯔꯤꯕꯣ? ꯀꯔꯤꯅꯣ ꯏꯃꯨꯡ ꯆꯪꯈ꯭ꯔꯒ ꯁꯨꯡꯊꯣꯛ ꯊꯣꯛꯂꯛꯇ꯭ꯔꯤꯗꯨꯕꯣ?" "ꯍꯥꯏ, ꯃꯅꯤ ꯕꯦꯒꯁꯤ ꯃꯥꯡꯈꯤꯗꯅ ꯊꯤꯔꯝꯂꯤꯕꯅꯤꯅꯦ꯫ ꯌꯥꯔꯦ, ꯍꯧꯖꯤꯛꯇꯤ ꯂꯩꯔꯝꯃꯦ꯫" "ꯑꯣ, ꯀꯥꯏꯗ ꯂꯩꯔꯝꯃꯒꯦ?" "ꯂꯥꯏꯅ ꯆꯦꯜꯂꯝꯃꯦꯗꯅ꯫" "ꯅꯠꯇꯦꯅꯦ, ꯑꯩꯅ ꯒꯥꯔꯤꯗ ꯂꯩꯔꯝꯃꯣ ꯍꯥꯏꯔꯒ ꯅꯪꯗꯤ ꯀꯩꯗꯧꯕꯩ ꯂꯥꯛꯏꯅꯣ? ꯑꯁ, ꯅꯪꯁꯦ ꯑꯩꯅ ꯍꯥꯏꯕꯒ ꯏꯟꯗꯦꯍꯦ꯫ ꯀꯥꯎꯅ ꯀꯥꯎꯒꯜꯂꯤꯕ, ꯊꯣꯛ ꯍꯥꯏꯅ ꯊꯣꯛꯑꯒꯕ ꯃꯦꯃꯣꯔꯤ ꯌꯥꯝꯅ ꯋꯥꯡꯕꯤ ꯅꯨꯄꯤ ꯑꯃ ꯂꯧꯔꯗ꯭ꯔꯥ ꯈꯪꯗꯦꯗ꯫" ꯕꯨꯕꯣꯜꯗꯨꯅ ꯀꯤꯕꯗꯨ ꯈꯔ ꯐꯅꯕ ꯍꯥꯏꯗꯨꯅ ꯃꯃꯩ ꯃꯀꯣꯛ ꯁꯝꯅꯗꯕ ꯋꯥ ꯃꯌꯥꯝ ꯑꯃ ꯆꯕꯦꯡ ꯆꯕꯦꯡ ꯉꯥꯡꯗꯨꯅ ꯏꯃꯨꯡꯗꯒꯤ ꯑꯁꯨꯝ ꯊꯣꯔꯛꯏ꯫ ꯃꯍꯥꯛꯅ ꯃꯥꯡꯒꯣꯜ ꯌꯧꯔꯛꯄꯗ ꯃꯥꯂꯤꯀꯥ ꯑꯗꯨ ꯒꯥꯔꯤ ꯃꯅꯨꯡꯗ ꯐꯝꯂꯒ ꯂꯩꯔꯝꯃꯤ꯫ ꯃꯗꯨ ꯎꯕꯗ ꯕꯨꯕꯣꯜꯗꯨ ꯅꯥꯛ ꯌꯦꯠ ꯇꯨꯡ ꯃꯥꯡ ꯀꯣꯏꯌꯦꯡ ꯌꯦꯡꯉꯤ꯫ "ꯑꯦ, ꯑꯩꯒ ꯍꯧꯖꯤꯛꯇ ꯂꯥꯛꯃꯤꯟꯅꯕ ꯃꯥꯂꯤꯀꯥꯅ ꯀꯅꯥꯅ ꯄꯨꯈ꯭ꯔꯕ? ꯀꯩꯅꯣ ꯉꯁꯤ ꯑꯩꯉꯣꯟꯗ ꯇꯧꯔꯤꯁꯤꯕꯣ? ꯑꯩ ꯑꯣꯖꯥ ꯃꯥꯏꯕꯒꯤ ꯃꯅꯥꯛꯇ ꯌꯥꯝ ꯊꯨꯅ ꯆꯠꯇꯕ ꯌꯥꯗ꯭ꯔꯦꯗ꯫" ꯑꯁꯨꯝꯅ ꯈꯟꯗꯨꯅ ꯌꯨꯝꯒꯤ ꯊꯣꯡ ꯑꯗꯨ ꯂꯣꯟꯁꯤꯜꯂꯒ ꯁꯣ ꯄꯥꯟꯁꯤꯜꯂꯤ꯫ ꯁꯣ ꯄꯥꯟꯁꯤꯟꯕ ꯂꯣꯏꯔꯛꯄꯗ ꯊꯣꯡ ꯑꯗꯨꯗ ꯃꯅꯨꯡꯂꯣꯝꯗꯒꯤ ꯗꯪ ꯗꯪ ꯊꯤꯜꯂꯛꯏ꯫ ꯕꯨꯕꯣꯜꯗꯨ ꯈꯪꯄ꯭ꯔꯦꯛ ꯈꯪꯅ ꯇꯨꯡ ꯍꯜꯂꯒ ꯇꯨꯈꯤ꯫ ꯑꯗꯨꯒ ꯃꯅꯤꯡꯅ ꯑꯁꯇꯔ ꯑꯗꯨꯗ ꯌꯩꯁꯤꯜꯂꯒ ꯃꯈꯨꯠꯅ ꯃꯇꯨꯡꯗ ꯉꯥꯛꯏ꯫ ꯃꯃꯤꯠ ꯑꯅꯤ ꯑꯗꯨꯁꯨ ꯊꯣꯡ ꯑꯗꯨꯗ ꯃꯨꯟꯅ ꯌꯦꯡꯗꯨꯅ ꯂꯩꯔꯤ꯫ ꯃꯥꯡꯒꯣꯜꯗ ꯕꯨꯕꯣꯜꯅ ꯇꯧꯔꯤꯕ ꯑꯗꯨ ꯒꯥꯔꯤ ꯃꯅꯨꯡꯗꯒꯤ ꯃꯥꯂꯤꯀꯥꯅ ꯎꯕꯗꯒꯤ ꯒꯥꯔꯤꯗꯒꯤ ꯀꯨꯝꯊꯔꯒ ꯆꯦꯟꯁꯤꯜꯂꯛꯏ꯫ ꯑꯗꯨꯒ ꯃꯍꯥꯛꯅ ꯕꯨꯕꯣꯜꯒꯤ ꯃꯅꯥꯛ ꯌꯧꯔꯛꯄꯗꯗꯤ ꯕꯨꯕꯣꯜꯗꯨ ꯍꯨꯃꯥꯡꯅ ꯄꯨꯡꯆꯣꯠ ꯆꯣꯠꯂꯝꯃꯤ, ꯑꯗꯨꯒ ꯃꯃꯤꯠꯇꯨꯁꯨ ꯊꯣꯡ ꯑꯗꯨꯗ ꯃꯨꯟꯅ ꯌꯦꯡꯗꯨꯅ ꯂꯩꯔꯝꯃꯤ꯫ ꯃꯁꯤꯗ ꯃꯥꯂꯤꯀꯥꯅ ꯏꯄꯥ ꯄꯥꯈꯠꯅ, "ꯃꯈꯣꯏ ꯕꯥ, ꯀꯩꯗꯧꯔꯒꯦ? ꯁꯦ, ꯋꯥꯈꯜ ꯑꯝꯇ ꯇꯥꯎꯁꯦ꯫ ꯀꯩꯗꯧꯔꯒꯦꯕ? ꯑꯁ, ꯏꯁꯥꯁꯤꯁꯨ ꯍꯨꯃꯥꯡꯅ ꯂꯨꯞꯄꯦ ꯇꯧꯔꯤꯁꯦ꯫" ꯃꯥꯂꯤꯀꯥꯅ ꯃꯥꯒꯤ ꯕꯦꯒꯇꯒꯤ ꯔꯨꯃꯥꯜ ꯑꯃ ꯂꯧꯊꯣꯔꯛꯂꯒ ꯕꯨꯕꯣꯜꯒꯤ ꯍꯨꯃꯥꯡꯁꯤꯡ ꯑꯗꯨ ꯇꯩꯊꯣꯛꯂꯤ꯫ ꯕꯨꯕꯣꯜꯗꯨ ꯃꯥꯂꯤꯀꯥꯗ ꯂꯩꯁꯤꯜꯂꯛꯏ, ꯑꯗꯨꯒ ꯃꯥꯂꯤꯀꯥꯗ ꯃꯨꯟꯅ ꯌꯦꯡꯗꯨꯅ ꯂꯩꯔꯤ꯫ ꯁꯣꯔꯁꯨ ꯊꯕꯦꯠ ꯊꯕꯦꯠ ꯍꯣꯜꯂꯤ꯫ ꯃꯁꯤꯗ ꯕꯨꯕꯣꯜꯅ ꯒꯥꯔꯤ ꯂꯣꯝꯗ ꯑꯃꯨꯛ ꯌꯦꯡꯉꯛꯏ꯫ ꯃꯇꯝ ꯑꯁꯤꯗ ꯃꯥꯂꯤꯀꯥ ꯐꯝꯂꯒ ꯕꯨꯕꯣꯜꯗ ꯃꯨꯟꯅ ꯌꯦꯡꯗꯨꯅ ꯂꯩꯔꯤꯕ ꯑꯗꯨ ꯎꯈꯤ꯫ ꯃꯁꯤꯗꯒꯤ ꯕꯨꯕꯣꯜꯗꯨ ꯃꯅꯥꯛꯇ ꯂꯩꯔꯤꯕ ꯃꯥꯂꯤꯀꯥꯗ ꯑꯣꯟꯁꯤꯜꯂꯛꯂꯒ, "ꯃꯥꯂꯤꯀꯥ, ꯅꯪꯕꯨ ꯑꯩ ꯅꯨꯡꯁꯤꯕ꯭ꯔꯅꯦ?" "ꯀꯩꯅꯣ ꯃꯈꯣꯏ ꯕꯥꯅ ꯍꯥꯏꯗꯨꯕꯣ? ꯅꯨꯡꯁꯤꯕꯒꯤ ꯅꯠꯇ꯭ꯔꯣ ꯃꯈꯣꯏ ꯕꯥꯅ ꯃꯥꯡꯒꯣꯜꯁꯤꯗ ꯇꯨꯁꯤꯟꯕ ꯎꯕꯗ ꯆꯦꯟꯁꯤꯜꯂꯛꯏꯁꯦ?" "ꯅꯪꯕꯨ ꯑꯩ ꯁꯤꯕ ꯄꯥꯝꯗꯕ꯭ꯔꯅꯦ?" "ꯑꯁ, ꯀꯩ ꯋꯥꯍꯪꯅꯣꯗ ꯃꯈꯣꯏ ꯕꯥ? ꯁꯦ, ꯏꯁꯥꯗꯣ ꯌꯥꯝꯅ ꯉꯝꯗ꯭ꯔꯗꯤ ꯊꯕꯛꯇꯣ ꯇꯣꯛꯑꯁꯦ, ꯀꯣꯟꯅ ꯆꯠꯂꯁꯦ꯫ ꯏꯃꯨꯡꯗ ꯏꯟꯊꯤꯖꯅ ꯄꯣꯊꯥꯔꯁꯦ꯫" "ꯍꯥꯏ, ꯑꯩ ꯀꯩꯁꯨ ꯇꯧꯗꯦ꯫ ꯊꯕꯛ ꯆꯠꯇꯕ ꯌꯥꯔꯣꯏ꯫ ꯃꯥꯅ ꯆꯠꯇꯅꯕ ꯇꯧꯔꯁꯨ ꯑꯩꯅ ꯅꯝꯗꯨꯅ ꯆꯠꯀꯅꯤ꯫ ꯍꯦꯔꯥ, ꯍꯩ, ꯂꯥꯛꯑꯣ꯫" ꯑꯁꯨꯝꯅ ꯍꯥꯏꯔꯝꯂꯒ ꯕꯨꯕꯣꯜꯗꯨ ꯐꯨꯛ ꯍꯧꯒꯠꯂꯒ ꯃꯈꯣꯏꯒꯤ ꯒꯥꯔꯤ ꯃꯅꯨꯡꯗ ꯌꯥꯎꯔꯤꯕ ꯃꯥꯂꯤꯀꯥ ꯑꯗꯨ ꯐꯥꯔꯒ ꯋꯥꯍꯪ ꯍꯪꯒꯦ ꯈꯟꯗꯨꯅ ꯄꯔꯞ ꯄꯔꯞ ꯆꯠꯈꯤ꯫ ꯃꯁꯤꯗ ꯃꯥꯂꯤꯀꯥꯅ, "ꯍꯩꯃꯥ, ꯀꯩ ꯅꯨꯄꯥꯅꯣ ꯃꯁꯤꯕꯣ? ꯍꯣ, ꯉꯥꯏꯈꯨꯑꯣ, ꯁꯤꯗꯤ ꯀꯃꯥꯏ ꯇꯧꯗꯣꯏꯕ?" ꯃꯥꯂꯤꯀꯥꯅ "ꯁꯤꯗꯤ ꯀꯃꯥꯏ ꯇꯧꯗꯣꯏꯕ?" ꯍꯪꯉꯛꯄ ꯑꯗꯨꯗ ꯕꯨꯕꯣꯜꯅ ꯀꯔꯤꯅꯣ ꯈꯟꯗꯨꯅ ꯂꯩꯊꯣꯔꯛꯄꯗ ꯃꯥꯅ ꯂꯣꯟꯁꯤꯜꯂꯝꯕ ꯊꯣꯡꯗꯨ ꯍꯥꯡꯗꯣꯛꯂꯒ ꯂꯩꯔꯝꯈꯤ꯫ ꯑꯗꯨꯒ ꯊꯣꯡ ꯑꯗꯨꯗ ꯂꯣꯟꯒꯗꯧꯔꯤꯕ ꯁꯣ ꯑꯗꯨꯁꯨ ꯕꯨꯕꯣꯜꯒꯤ ꯃꯈꯨꯠꯇ ꯄꯥꯏꯔꯒ ꯂꯩꯔꯝꯃꯤ꯫ ꯕꯨꯕꯣꯜꯅ ꯁꯣ ꯑꯗꯨ ꯃꯥꯂꯤꯀꯥꯗ ꯂꯪꯉꯛꯏ, ꯑꯗꯨꯒ "ꯅꯪꯅ ꯂꯣꯟꯁꯤꯜꯂꯝꯃꯣ" ꯍꯥꯏꯔꯝꯂꯒ ꯒꯥꯔꯤꯔꯣꯝꯗ ꯑꯃꯨꯛ ꯂꯩꯊꯣꯔꯛꯄꯗ ꯉꯁꯥꯏ ꯒꯥꯔꯤ ꯃꯅꯨꯡꯗ ꯐꯝꯍꯧꯕ ꯃꯥꯂꯤꯀꯥ ꯑꯗꯨ ꯐꯝꯂꯝꯗ꯭ꯔꯦ꯫ ꯃꯁꯤꯗ ꯕꯨꯕꯣꯜꯅ ꯃꯥꯡꯒꯣꯜꯗ ꯂꯩꯔꯤꯕ ꯃꯥꯂꯤꯀꯥꯔꯣꯝꯗ ꯑꯃꯨꯛ ꯂꯩꯁꯤꯜꯂꯛꯄꯗꯗꯤ ꯃꯥꯂꯤꯀꯥꯁꯨ ꯑꯃꯨꯛ ꯂꯩꯔꯝꯗ꯭ꯔꯦ꯫ ꯑꯗꯨꯕꯨ ꯊꯣꯡꯗꯤ ꯍꯥꯡꯉꯝꯃꯤ꯫ ꯃꯁꯤꯗ ꯕꯨꯕꯣꯜꯗꯨ ꯏꯄꯥ ꯄꯥꯈꯠꯅ ꯃꯥꯡꯒꯣꯜꯂꯣꯝꯗ ꯆꯦꯟꯁꯤꯜꯂꯛꯏ꯫ ꯃꯍꯥꯛꯅ ꯃꯥꯡꯒꯣꯜ ꯌꯧꯔꯛꯄꯗ ꯃꯥꯂꯤꯀꯥ ꯑꯗꯨ ꯏꯃꯨꯡꯂꯣꯝꯗ ꯇꯞꯅ ꯇꯞꯅ ꯆꯪꯁꯤꯟꯈꯤꯕ ꯎꯏ꯫ ꯃꯗꯨꯗ ꯕꯨꯕꯣꯜꯅ ꯆꯦꯟꯁꯤꯟꯗꯨꯅ ꯃꯥꯂꯤꯀꯥꯕꯨ ꯃꯈꯨꯠ ꯐꯥꯈꯤ꯫ "ꯍꯩ, ꯀꯩꯗꯧꯔꯦ ꯃꯃꯥ? ꯍꯥ? ꯀꯥꯏ ꯆꯠꯀꯦ ꯍꯥꯏꯅꯣ?" "ꯃꯈꯣꯏꯕ, ꯍꯧꯖꯤꯛꯅꯦ, ꯑꯩꯈꯣꯏꯒꯤ ꯀꯥꯗ ꯅꯨꯄꯤ ꯑꯃ ꯆꯪꯈꯤꯒꯨꯝ ꯇꯧꯋꯦ꯫ ꯑꯗꯨ ꯌꯦꯡꯒꯦ ꯇꯧꯕꯅꯦ꯫" "ꯑꯁ, ꯀꯗꯥꯏꯗꯩꯅꯣꯗ? ꯂꯩꯔꯝꯃꯣꯏ꯫ ꯂꯥꯛꯑꯣ, ꯂꯥꯛꯑꯣ꯫ ꯊꯕꯛꯇꯣ ꯊꯦꯡꯈ꯭ꯔꯅꯤ꯫" ꯑꯁꯨꯝꯅ ꯕꯨꯕꯣꯜꯅ ꯃꯥꯂꯤꯀꯥꯕꯨ ꯃꯈꯨꯠ ꯁꯝꯗꯨꯅ ꯄꯨꯊꯣꯔꯛꯈꯤ꯫ ꯃꯥꯂꯤꯀꯥꯗꯤ ꯃꯈꯣꯏꯒꯤ ꯀꯥꯔꯣꯝꯗ ꯇꯨꯡ ꯍꯟ ꯍꯟꯗꯨꯅ ꯌꯦꯡꯉꯤ꯫ ꯇꯥꯟꯖꯥ ꯑꯗꯨꯗ ꯃꯈꯣꯏꯒꯤ ꯀꯥꯗꯒꯤ ꯃꯤ ꯑꯃ ꯍꯥꯏꯐꯦꯠ ꯆꯦꯞꯊꯔꯒ ꯌꯦꯡꯉꯛꯄꯒꯤ ꯃꯑꯣꯡ ꯑꯃ ꯃꯥꯂꯤꯀꯥꯅ ꯎꯈꯤ꯫ ꯑꯗꯨꯕꯨ ꯕꯨꯕꯣꯜꯅ ꯃꯥꯒꯤ ꯃꯈꯨꯠꯇꯨ ꯀꯟꯅ ꯄꯥꯏꯁꯤꯜꯂꯒ ꯃꯄꯥꯟꯂꯣꯝꯗ ꯄꯔꯞ ꯄꯔꯞ ꯑꯗꯨꯝ ꯆꯤꯡꯊꯣꯛꯈꯤꯕꯅ ꯃꯨꯟꯅ ꯌꯦꯡꯕꯗꯤ ꯐꯪꯈꯤꯗꯦ꯫ ꯃꯁꯤꯒꯤ ꯃꯇꯨꯡ ꯃꯈꯣꯏ ꯑꯅꯤ ꯃꯄꯥꯟ ꯌꯧꯔꯦ꯫ ꯕꯨꯕꯣꯜꯅ ꯊꯣꯡꯗꯨ ꯂꯣꯟꯁꯤꯜꯂꯦ, ꯑꯗꯨꯒ ꯁꯣ ꯄꯥꯟꯁꯤꯜꯂꯦ꯫ ꯑꯗꯨꯕꯨ ꯍꯟꯗꯛꯇꯤ ꯀꯩꯁꯨ ꯇꯧꯔꯛꯇ꯭ꯔꯦ꯫ ꯃꯁꯤꯗ ꯕꯨꯕꯣꯜꯅ ꯈꯜꯂꯤ, "ꯃꯥꯂꯤꯀꯥꯒ ꯄꯨꯟꯅ ꯂꯩꯔꯗꯤ ꯀꯩꯁꯨ ꯇꯧꯔꯛꯇꯦꯅꯤ꯫" ꯑꯁꯨꯝꯅ ꯈꯟꯅ ꯈꯟꯅ ꯕꯨꯕꯣꯜ ꯑꯃꯗꯤ ꯃꯥꯂꯤꯀꯥ ꯒꯥꯔꯤꯗ ꯀꯥꯈꯠꯇꯨꯅ ꯌꯨꯝ ꯑꯗꯨꯗꯒꯤ ꯊꯧꯗꯣꯔꯛꯂꯦ꯫ ꯂꯝꯕꯤꯗ ꯃꯤ ꯃꯌꯥꯝ ꯑꯃ ꯊꯦꯡꯅꯔꯦ꯫ ꯒꯥꯔꯤꯁꯤꯡꯁꯨ ꯀ꯭ꯔꯤꯛ ꯀ꯭ꯔꯤꯛ ꯏꯟꯅꯕ ꯃꯈꯩ ꯊꯧꯅꯔꯤ꯫ ꯒꯥꯔꯤꯒꯤ ꯍꯣꯔꯣꯟ ꯃꯈꯣꯜꯅ ꯃꯅꯤꯄꯨꯔ ꯑꯁꯦ ꯄꯨꯡꯅꯤꯟ ꯅꯤꯜꯂꯕꯒꯨꯝ ꯈꯜꯂꯤ꯫ ꯅꯤꯜ ꯈꯣꯡꯕꯒꯤ ꯃꯈꯣꯟ ꯑꯃꯗꯤ ꯃꯤꯌꯥꯝ ꯑꯗꯨ ꯎꯕꯗ ꯉꯁꯥꯏ ꯃꯈꯩ ꯑꯀꯤꯕ ꯋꯥꯈꯜ ꯑꯃꯗ ꯐꯨꯝꯕꯪꯅꯔꯝꯕ ꯕꯨꯕꯣꯜ ꯃꯁꯥ ꯑꯗꯨ ꯈꯔ ꯅꯨꯡꯉꯥꯏꯖꯔꯛꯏ꯫ ꯃꯁꯤꯗꯒꯤ ꯕꯨꯕꯣꯜꯅ ꯒꯥꯔꯤ ꯑꯗꯨ ꯈꯥꯝꯈꯤ, ꯑꯗꯨꯒ ꯑꯆꯥꯄꯣꯠ ꯈꯔ ꯆꯥꯈꯤꯁꯤ ꯍꯥꯏꯗꯨꯅ ꯃꯥꯂꯤꯀꯥ ꯑꯃꯗꯤ ꯕꯨꯕꯣꯜ ꯍꯣꯇꯦꯜ ꯑꯃꯗ ꯆꯪꯉꯛꯏ꯫ ꯑꯁꯨꯝꯅ ꯃꯈꯣꯏ ꯍꯣꯇꯦꯜ ꯑꯗꯨꯗ ꯑꯆꯥꯄꯣꯠ ꯆꯥꯔꯤꯉꯩ ꯅꯨꯄꯥ ꯑꯃ ꯍꯣꯇꯦꯜ ꯑꯗꯨꯗ ꯆꯪꯉꯛꯏ, ꯑꯗꯨꯒ ꯍꯥꯏꯔꯛꯏ, "ꯁꯤꯗ ꯚꯔꯅꯥ ꯑꯃꯨꯕ ꯑꯃ ꯈꯥꯝꯂꯤꯁꯤꯒꯤ ꯃꯄꯨ ꯌꯥꯎꯕꯤꯕ꯭ꯔꯣ?" ꯕꯨꯕꯣꯜꯅ, "ꯑꯩꯅꯦ, ꯀꯩꯗꯧꯕ ꯌꯥꯎꯔꯒꯦ?" ꯕꯨꯕꯣꯜꯅ ꯏꯄꯥ ꯄꯥꯈꯠꯅ ꯈꯨꯝꯂꯛꯄ ꯑꯗꯨꯗ ꯅꯨꯄꯥ ꯑꯗꯨꯅ, "ꯄꯥꯈꯠꯄꯤꯒꯅꯨ, ꯄꯥꯈꯠꯄꯤꯒꯅꯨ, ꯀꯩꯁꯨ ꯇꯧꯗꯦꯗ, ꯑꯩ ꯒꯥꯔꯤ ꯊꯩꯗꯣꯛꯀꯦꯅ ꯍꯥꯏꯒꯦ ꯇꯧꯕꯅꯦ꯫" ꯃꯁꯤꯗ ꯕꯨꯕꯣꯜꯅ, "ꯑꯣ, ꯑꯩꯗꯤ ꯑꯩꯒꯤ ꯒꯥꯔꯤꯗꯨ ꯄꯥꯏꯈ꯭ꯔꯦ ꯀꯥꯏꯅ ꯍꯥꯏꯔꯛꯇꯧ ꯃꯥꯜꯂꯨꯔꯦ꯫ ꯌꯥꯅꯤ, ꯌꯥꯅꯤ, ꯑꯩ ꯊꯩꯗꯣꯛꯆꯒꯦ꯫" ꯍꯣꯇꯦꯜꯗ ꯑꯆꯥꯄꯣꯠ ꯆꯥꯔꯤꯕꯁꯤꯡꯗꯨ ꯋꯥ ꯋꯥ ꯅꯣꯛꯏ꯫ ꯑꯁꯨꯝꯅ ꯕꯨꯕꯣꯜꯅ ꯒꯥꯔꯤꯗꯨ ꯈꯔ ꯊꯩꯗꯣꯛꯏ꯫ ꯃꯁꯤꯗꯒꯤ ꯒꯥꯔꯤ ꯑꯃꯗꯨ ꯊꯧꯗꯣꯛꯂꯒ ꯆꯠꯈ꯭ꯔꯦ꯫ ꯕꯨꯕꯣꯜꯅ ꯃꯥꯒꯤ ꯃꯃꯥꯏ ꯃꯄꯥꯗ ꯂꯩꯕ ꯃꯤꯡꯁꯦꯜ ꯑꯃꯗ ꯃꯥꯒꯤ ꯒꯥꯔꯤ ꯃꯅꯤꯡꯗ ꯃꯥꯂꯤꯀꯥ ꯐꯝꯕ ꯑꯗꯨ ꯎꯈꯤ꯫ ꯃꯁꯤꯗ ꯕꯨꯕꯣꯜꯅ ꯇꯨꯡꯒꯤ ꯁꯤꯠꯇꯨꯗ ꯐꯠ ꯌꯦꯡꯊꯣꯛꯂꯨꯕꯗꯗꯤ ꯀꯅꯥꯁꯨ ꯐꯝꯂꯝꯗꯦ꯫ ꯇꯧꯔꯤꯕ ꯃꯑꯣꯡꯗꯨꯗ ꯕꯨꯕꯣꯜꯗꯨ ꯁ꯭ꯋꯥꯏ ꯂꯥꯎꯗꯨꯅ ꯒꯥꯔꯤꯗꯒꯤ ꯄꯔꯞ ꯄꯔꯞ ꯀꯨꯝꯊꯔꯒ ꯒꯥꯔꯤ ꯑꯗꯨ ꯁꯣ ꯐꯥꯎꯕ ꯂꯣꯜꯂꯝꯗꯅ ꯍꯣꯇꯦꯜ ꯑꯗꯨꯗ ꯄꯔꯞ ꯄꯔꯞ ꯆꯪꯉꯛꯏ꯫ ꯃꯥꯂꯤꯀꯥꯗꯤ ꯑꯆꯥꯄꯣꯠ ꯆꯥꯗꯨꯅ ꯑꯗꯨꯝ ꯂꯩꯔꯝꯃꯤ꯫ ꯃꯁꯤꯗ ꯕꯨꯕꯣꯜꯅ ꯃꯥꯂꯤꯀꯥꯗ ꯆꯥꯕ ꯑꯗꯨ ꯂꯣꯏꯁꯤꯜꯂꯣ, ꯊꯕꯛ ꯊꯦꯡꯈ꯭ꯔꯅꯤ ꯍꯥꯏꯕꯗꯒꯤ ꯃꯥꯂꯤꯀꯥꯅꯁꯨ ꯆꯥꯕ ꯂꯣꯏꯔꯦ, ꯆꯠꯂꯁꯤ ꯍꯥꯏꯗꯨꯅ ꯍꯣꯇꯦꯜꯒꯤ ꯁꯦꯟ ꯄꯤꯊꯣꯛꯂꯝꯂꯒ ꯃꯈꯣꯏ ꯑꯅꯤ ꯊꯣꯔꯛꯂꯦ꯫ ꯑꯁꯨꯝꯅ ꯃꯈꯣꯏ ꯑꯅꯤ ꯑꯁꯨꯝ ꯂꯥꯛꯄꯅ ꯑꯃꯥꯏꯕ ꯍꯦꯝꯕꯒꯤ ꯂꯩꯀꯥꯏ ꯌꯧꯔꯛꯂꯦ꯫ ꯃꯁꯤꯗ ꯃꯥꯂꯤꯀꯥꯅ, "ꯃꯈꯣꯏꯕ, ꯑꯩꯈꯣꯏꯅ ꯂꯥꯛꯏꯁꯤꯕꯨ ꯀꯗꯥꯏꯗꯅꯣ?" "ꯁꯤꯗ ꯑꯩꯈꯣꯏ ꯇꯥꯗ ꯑꯃ ꯂꯩꯌꯦ, ꯑꯗꯨ ꯑꯝꯇ ꯎꯅꯒꯦꯅ ꯇꯧꯕꯅꯤꯗ꯫" "ꯑꯣ, ꯃꯈꯣꯏꯕꯥꯒꯤ ꯇꯥꯗ ꯂꯩꯕ꯭ꯔꯣ?" ꯑꯁꯨꯝꯅ ꯋꯥꯔꯤ ꯁꯥꯟꯅ ꯁꯥꯟꯅ ꯂꯥꯛꯄꯅ ꯃꯈꯣꯏ ꯑꯅꯤꯗꯨ ꯃꯥꯏꯕ ꯍꯦꯝꯕꯒꯤ ꯌꯨꯝ ꯌꯧꯔꯦ꯫ ꯉꯔꯥꯡ ꯅꯣꯡ ꯇꯥꯈꯤꯕꯒꯤ ꯁꯨꯃꯥꯡ ꯑꯗꯨ ꯂꯩꯈꯣꯝ ꯐꯖꯅ ꯊꯣꯛꯑꯝꯃꯤ꯫ ꯕꯨꯕꯣꯜꯒ ꯃꯥꯂꯤꯀꯥꯒꯗꯨ ꯂꯩꯈꯣꯝ ꯇꯩꯔꯣꯏꯗꯕ ꯖꯒꯥ ꯊꯤꯔ ꯊꯤꯔꯒ ꯂꯥꯛꯄꯗ ꯍꯤꯡꯈꯣꯜꯗ ꯆꯪꯕ ꯑꯉꯥꯎꯕ ꯁꯟꯗꯨ ꯃꯉꯥꯏꯔꯦ꯫ ꯎꯆꯤꯟ ꯅꯥꯆꯤꯟ ꯍꯦꯝꯕꯒꯤ ꯃꯥꯡꯒꯣꯜꯗ ꯌꯧꯔꯦ꯫ ꯃꯥꯂꯤꯀꯥꯗꯤ ꯃꯥꯡꯒꯣꯜꯗ ꯂꯩꯔꯤꯕ ꯀꯣꯜ ꯑꯗꯨꯗ ꯁꯥꯔꯤꯕ ꯐꯤ ꯑꯗꯨ ꯀꯔꯤ ꯐꯤꯅꯣ ꯍꯥꯏꯗꯨꯅ ꯌꯦꯡꯂꯤ꯫ ꯕꯨꯕꯣꯜꯅ ꯀꯧꯕ ꯑꯗꯨ ꯇꯥꯔꯗꯨꯅ ꯍꯦꯝꯕꯒꯤ ꯃꯁꯨꯅꯨꯄꯤ ꯑꯃ ꯊꯣꯔꯛꯏ꯫ ꯑꯗꯨꯒ "ꯑꯩꯈꯣꯏ ꯄꯨꯄꯨꯗꯤ ꯂꯩꯇꯦ" ꯍꯥꯏꯅ ꯍꯥꯏꯔꯛꯈꯤ꯫ ꯕꯨꯕꯣꯜꯗꯨ ꯃꯊꯥ ꯈꯪꯁꯥ ꯁꯥꯔꯛꯏ꯫ ꯃꯁꯤꯗ ꯕꯨꯕꯣꯜꯅ, "ꯀꯗꯥꯏꯗ ꯆꯠꯈꯤꯕꯅꯣ ꯏꯕꯦꯝꯃ? ꯀꯌꯥꯝ ꯀꯨꯏꯔꯛꯀꯅꯤ ꯍꯥꯏꯒꯦ?" ꯃꯁꯤꯗ ꯅꯨꯄꯤ ꯃꯆꯥ ꯑꯗꯨꯅ, "ꯑꯗꯨꯗꯤ ꯑꯩ ꯈꯪꯗꯤꯌꯦ, ꯕꯨꯕꯣꯛ ꯀꯧꯊꯣꯔꯛꯀꯦ" ꯍꯥꯏꯗꯨꯅ ꯏꯃꯨꯡꯗ ꯆꯪꯈꯤ꯫ ꯑꯗꯨꯒ ꯍꯦꯝꯕꯒꯤ ꯅꯨꯄꯤ ꯕꯤꯂꯥꯁꯤꯅꯤ ꯀꯧꯊꯣꯔꯛꯏ꯫ ꯕꯤꯂꯥꯁꯤꯅꯤꯅ ꯕꯨꯕꯣꯜ ꯍꯦꯛ ꯎꯕꯗ, "ꯍꯩꯃꯥ, ꯕꯨꯕꯣꯜ, ꯅꯪ ꯂꯥꯛꯏꯕ꯭ꯔꯣ? ꯅꯪꯅ ꯍꯦꯛ ꯂꯥꯛꯄꯁꯤꯃꯛꯇꯕꯨ ꯅꯣꯡ ꯇꯥꯕ ꯅꯨꯃꯤꯠ ꯈꯜꯂ ꯈꯜꯂꯒ ꯂꯥꯛꯏꯅꯦ꯫ ꯑꯗꯣ ꯀꯩ ꯂꯩꯔꯒꯦ ꯅꯪ ꯂꯥꯛꯄꯕꯣ?" "ꯏꯃꯥ, ꯑꯩꯈꯣꯏ ꯑꯣꯖꯥꯕꯨ ꯀꯥꯏ ꯆꯠꯈꯤꯒꯦ? ꯉꯁꯤ ꯍꯜꯂꯛꯑꯣꯏꯗ꯭ꯔꯣ?" "ꯑꯦ, ꯏꯕꯨꯡꯉꯣ, ꯍꯧꯖꯤꯛꯇ ꯆꯠꯈꯤꯗ ꯉꯥꯏꯔꯤꯅꯦ꯫ ꯈꯤꯇꯁꯨ ꯉꯟꯅ ꯂꯥꯛꯀꯦ ꯍꯥꯏꯔꯤ ꯅꯪꯁꯦ꯫ ꯃꯥꯗꯤ ꯉꯁꯤ ꯂꯥꯛꯇꯧ ꯃꯥꯟꯗꯦꯅꯦ꯫ ꯑꯗꯣ ꯐꯣꯟ ꯇꯧꯔꯒ ꯍꯪꯉꯨꯗꯅ꯫" "ꯏꯃꯥ, ꯑꯩꯗꯤ ꯑꯣꯖꯥꯒꯤ ꯅꯝꯕꯔꯁꯨ ꯈꯪꯗꯅ꯫" "ꯅꯝꯕꯔꯗꯨꯕꯨꯗꯤ ꯑꯩꯈꯣꯏ ꯄ꯭ꯔꯇꯤꯃꯥꯗ ꯌꯥꯎꯔꯝꯒꯅꯤ꯫ ꯍꯥꯏ ꯄ꯭ꯔꯇꯤꯃꯥ, ꯅꯈꯣꯏ ꯄꯨꯄꯨꯒꯤ ꯅꯝꯕꯔꯗꯣ ꯑꯝꯇ ꯄꯤꯔꯛꯎꯁꯦ꯫" ꯑꯁꯨꯝꯅ ꯄ꯭ꯔꯇꯤꯃꯥꯗꯒꯤ ꯅꯝꯕꯔ ꯑꯗꯨ ꯂꯧꯔꯒ ꯑꯃꯥꯏꯕ ꯍꯦꯝꯕꯗ ꯕꯨꯕꯣꯜꯅ ꯐꯣꯟ ꯇꯧꯈꯤ꯫ ꯑꯃꯥꯏꯕ ꯍꯦꯝꯕꯅ ꯉꯁꯤꯗꯤ ꯃꯍꯥꯛ ꯌꯥꯔꯔꯣꯏ, ꯑꯗꯨꯅ ꯍꯌꯦꯡ ꯑꯌꯨꯛ ꯑꯣꯏꯅ ꯕꯨꯕꯣꯜꯒꯤ ꯌꯨꯝꯗ ꯂꯥꯛꯂꯒꯦ ꯍꯥꯏꯅ ꯍꯥꯏꯔꯛꯏ꯫ ꯃꯗꯨꯒꯤ ꯃꯇꯨꯡ ꯐꯣꯟ ꯑꯗꯨ ꯊꯝꯅꯔꯦ꯫ ꯇꯁꯦꯡꯕꯗꯤ ꯕꯨꯕꯣꯜ ꯄꯟꯊꯕ ꯄꯥꯝꯗ꯭ꯔꯕꯅꯤ, ꯑꯗꯨꯕꯨ ꯑꯣꯖꯥ ꯑꯗꯨꯅ ꯁꯪꯗ꯭ꯔꯦ ꯍꯥꯏꯔꯕꯅꯤꯅ ꯀꯔꯤꯗꯤ ꯎꯄꯥꯏ ꯂꯩꯔꯤ? ꯍꯌꯦꯡ ꯉꯥꯏꯕ ꯇꯥꯕꯅꯤ꯫ ꯃꯁꯤꯗꯒꯤ ꯕꯨꯕꯣꯜꯅ, ꯏꯃꯥ, ꯑꯣꯖꯥꯗꯣ ꯍꯌꯦꯡ ꯑꯣꯏꯅ ꯂꯥꯛꯑꯒꯦꯅ ꯍꯥꯏꯔꯛꯑꯦ꯫ ꯌꯥꯝꯗꯤ ꯌꯥꯝꯗꯦ, ꯂꯨꯄꯥ 500ꯁꯦ ꯁꯤ ꯑꯍꯥꯟꯕꯒꯤ ꯄꯣꯏꯅꯥ ꯑꯣꯏꯅ ꯊꯝꯖꯔꯝꯂꯒꯦ꯫ ꯁꯣꯏꯗꯅꯕ ꯏꯃꯥꯅ ꯈꯔ ꯍꯥꯏꯕꯤꯌꯨ꯫" ꯕꯤꯂꯥꯁꯤꯅꯤꯅ, "ꯍꯣꯏ, ꯍꯣꯏ, ꯏꯃꯥꯅꯁꯨ ꯍꯥꯏꯔꯒꯦ꯫ ꯍꯣꯏ ꯏꯃꯥ, ꯑꯗꯨꯗꯤ ꯑꯩꯈꯣꯏ ꯑꯃꯨꯛ ꯆꯠꯂꯒꯦ꯫ ꯍꯥꯏ ꯃꯃꯥ, ꯂꯥꯛꯑꯣꯗꯅ꯫" ꯃꯁꯤꯗ ꯕꯤꯂꯥꯁꯤꯅꯤꯅ, "ꯍꯩꯃꯥ, ꯕꯨꯕꯣꯜ, ꯏꯕꯦꯝꯃ ꯌꯥꯎꯔꯛꯄ꯭ꯔꯣ? ꯑꯩꯗꯤ ꯎꯕꯨ ꯎꯍꯧꯗꯦꯅꯦ꯫ ꯏꯕꯦꯝꯃꯒꯤ ꯃꯤꯡꯅ ꯀꯔꯤ ꯀꯧꯕ?" ꯃꯁꯤꯗ ꯃꯥꯂꯤꯀꯥꯅ, "ꯃꯥꯂꯤꯀꯥ ꯀꯧꯏ ꯏꯃꯥ꯫" "ꯃꯤꯡꯁꯨ ꯐꯖꯩ, ꯁꯛꯁꯨ ꯐꯖꯩ, ꯑꯣꯟꯊꯣꯛꯅ ꯏꯪꯈ꯭ꯔꯦ꯫ ꯆꯠꯂꯣ, ꯆꯠꯂꯣ, ꯀꯔꯤꯝꯇꯁꯨ ꯍꯥꯞꯇ꯭ꯔꯦꯅꯦ ꯇꯧꯔꯤꯁꯦ꯫" ꯕꯨꯕꯣꯜꯅ, "ꯍꯦꯔꯥ ꯏꯃꯥ, ꯀꯔꯤꯕꯨ ꯍꯥꯞꯄꯨꯅꯦꯒꯦꯗ? ꯍꯌꯦꯡ ꯑꯣꯖꯥ ꯈꯔ ꯉꯟꯅ ꯂꯥꯛꯍꯟꯕꯤꯔꯣ꯫" "ꯍꯣꯏꯗ, ꯍꯣꯏꯗ, ꯑꯩꯅ ꯁꯣꯏꯗꯅꯕ ꯅꯪ ꯑꯣꯖꯥꯗꯣ ꯍꯥꯏꯔꯒꯦ꯫" ꯑꯁꯨꯝꯅ ꯕꯨꯕꯣꯜ ꯑꯃꯗꯤ ꯃꯥꯂꯤꯀꯥ ꯒꯥꯔꯤ ꯇꯣꯡꯗꯨꯅ ꯃꯥꯏꯕ ꯍꯦꯝꯕꯒꯤ ꯂꯩꯀꯥꯏꯗꯒꯤ ꯊꯧꯗꯣꯔꯛꯂꯦ꯫ ꯂꯝꯕꯤꯗ ꯃꯥꯂꯤꯀꯥꯅ, "ꯃꯈꯣꯏꯕ, ꯉꯁꯥꯏ ꯑꯃꯥꯏꯕꯒꯤ ꯃꯥꯡꯒꯣꯜꯗ ꯁꯥꯍꯧꯕ ꯐꯤꯗꯣ ꯌꯥꯝ ꯐꯖꯩꯌꯦ, ꯑꯝꯇ ꯂꯩꯁꯤꯀꯣ꯫" "ꯑꯩꯅ ꯁꯣꯝꯗ ꯑꯣꯖꯥ ꯂꯩꯔꯝꯗꯕꯒꯤ ꯃꯊꯥ ꯁꯥꯔꯤ, ꯑꯗꯨꯒ ꯃꯥꯅ, ꯇꯥꯅꯤꯡꯗꯦꯀꯣ, ꯇꯥꯅꯤꯡꯗꯦ, ꯌꯥꯝ ꯊꯤꯅ ꯇꯥꯅꯤꯡꯗꯦ꯫" ꯃꯥꯂꯤꯀꯥꯗꯨ ꯏꯀꯥꯏꯒꯨꯝ ꯁꯥꯎꯅꯤꯡꯒꯨꯝ ꯃꯆꯤꯟꯗꯨ ꯄꯩꯔꯒ ꯃꯥꯏꯗꯨ ꯂꯩꯊꯣꯛꯈ꯭ꯔꯦ꯫ ꯕꯨꯕꯣꯜꯗꯤ ꯃꯥꯒꯤ ꯃꯃꯥꯏ ꯃꯄꯥꯗ ꯂꯩꯔꯤꯕ ꯃꯤꯡꯁꯦꯜ ꯑꯗꯨꯗ ꯃꯅꯤꯡꯒꯤ ꯁꯤꯠꯇꯨꯗ ꯇꯠꯇꯅ ꯑꯗꯨꯝ ꯌꯦꯡꯉꯤ, ꯑꯗꯨꯕꯨ ꯀꯅꯥꯁꯨ ꯐꯝꯂꯝꯗꯦ, ꯀꯅꯥꯁꯨ ꯂꯩꯔꯝꯗꯦ꯫ ꯕꯨꯕꯣꯜꯅ ꯈꯜꯂꯤ, "ꯀꯔꯤꯅꯣꯅꯦ, ꯃꯥꯂꯤꯀꯥꯒ ꯄꯨꯟꯅ ꯂꯩꯔꯤꯉꯩꯗꯅ ꯀꯩꯁꯨ ꯇꯧꯗꯦ, ꯑꯗꯨꯒ ꯑꯩ ꯏꯊꯟꯇ ꯂꯩꯔꯀꯥꯟꯗꯅ ꯍꯦꯛ ꯍꯦꯛ ꯇꯧꯔꯤꯁꯤꯅ ꯀꯔꯤꯅꯣ? ꯃꯥꯂꯤꯀꯥꯁꯤꯕꯨ ꯂꯥꯏ ꯇꯤꯟ ꯆꯪꯗꯅꯕ ꯖꯟꯇ꯭ꯔ ꯁꯤꯕ ꯖꯥꯠꯂꯅꯦ? ꯃꯥꯂꯤꯀꯥ, ꯅꯪꯕꯨ ꯂꯥꯏ ꯆꯪꯗꯅꯕ ꯖꯟꯇ꯭ꯔꯒ ꯁꯤꯕ꯭ꯔꯣ?" ꯃꯥꯂꯤꯀꯥꯗꯨ ꯈꯨꯝꯗꯦ, ꯇꯨꯃꯤꯟꯅ ꯑꯗꯨꯝ ꯂꯩ꯫ ꯀꯞꯄꯒꯨꯝꯁꯨ ꯇꯧꯔꯤ꯫ ꯃꯗꯨꯗ ꯕꯨꯕꯣꯜꯅ, "ꯑꯁ, ꯅꯪꯕꯨ ꯇꯥꯗ꯭ꯔꯕꯣ? ꯅꯪꯒꯤ ꯐꯤ ꯍꯥꯏꯗꯣ ꯂꯩꯔꯒ ꯂꯣꯏꯔꯦ ꯀꯩꯅꯣ꯫ ꯑꯗ ꯑꯩꯗꯤ ꯁꯣꯝꯗ ꯃꯊꯥ ꯈꯔ ꯁꯥꯕꯁꯤꯗ ꯁꯨꯝ ꯄꯉꯥꯡ ꯉꯥꯡꯕꯅꯤꯅꯦ꯫ ꯅꯪꯕꯨ ꯖꯟꯇ꯭ꯔꯒ ꯁꯤꯕ꯭ꯔꯃꯤ?" ꯃꯥꯂꯤꯀꯥꯗꯨ ꯂꯩꯁꯜꯂꯛꯑꯒ, "ꯁꯤꯗꯦ, ꯁꯤꯗꯦ꯫ ꯏꯄꯥꯝꯗ ꯂꯩꯔꯤꯀꯥꯟꯗꯁꯨ ꯗꯧꯗꯧꯅ ꯖꯟꯇ꯭ꯔ ꯁꯤꯕ ꯌꯥꯗꯦ, ꯑꯗꯨꯅ ꯁꯤꯔꯛꯇꯦ꯫" ꯕꯨꯕꯣꯜꯅ, "ꯑꯗꯣ ꯅꯪꯗꯤ ꯂꯥꯏ ꯑꯝꯇ ꯆꯪꯗ꯭ꯔꯤꯁꯤꯅ ꯀꯩꯒꯤꯅꯣ?" ꯕꯨꯕꯣꯜꯅ ꯍꯥꯏꯔꯛꯏꯕ ꯋꯥꯐꯝ ꯑꯗꯨꯗ ꯃꯥꯂꯤꯀꯥꯗꯨ ꯏꯉꯛ ꯉꯛꯅ, "ꯑꯦ, ꯀꯩꯅꯣ ꯍꯥꯏꯁꯤꯕꯣ? ꯑꯩꯕꯨ ꯂꯥꯏ ꯆꯪꯗꯦ ꯍꯥꯏꯕ?" "ꯑꯩꯅ ꯍꯥꯏꯗꯤ, ꯅꯪꯁꯦ ꯂꯥꯏ ꯆꯪꯗꯧ ꯃꯥꯟꯗꯦ, ꯅꯁꯛꯇꯣ ꯂꯥꯏꯃꯨꯛ ꯐꯖꯩ ꯍꯥꯏꯕꯅꯤꯗ꯫" ꯕꯨꯕꯣꯜꯅ ꯍꯥꯏꯔꯤꯕ ꯋꯥꯐꯝꯗꯨ ꯃꯥꯂꯤꯀꯥ ꯚꯥꯞ ꯃꯦꯟ ꯇꯥꯗꯦ꯫ "ꯀꯩꯅꯣ ꯃꯈꯣꯏꯕꯥꯅ ꯍꯥꯏꯗꯨꯕꯣ? ꯑꯩ ꯒ꯭ꯌꯥꯟ ꯇꯥꯗꯦꯀꯣ꯫" "ꯑꯁ, ꯐꯔꯦꯁꯦ, ꯐꯔꯦꯁꯦ꯫ ꯅꯪ ꯒ꯭ꯌꯥꯟ ꯇꯥꯗ꯭ꯔꯤꯗꯣ ꯌꯥꯝ ꯐꯔꯕꯅꯤ꯫ ꯀꯔꯤ ꯀꯔꯤ ꯂꯩꯔꯨꯈꯤꯅꯤ? ꯌꯨꯝꯗ ꯑꯗꯨꯝ ꯊꯧꯔꯒꯗ꯭ꯔꯣ?" "ꯉꯥꯏꯈꯣꯗ, ꯃꯅꯥ ꯃꯁꯤꯡ ꯈꯔ ꯂꯩꯈꯤꯁꯦ꯫" "ꯍꯣꯏ, ꯍꯣꯏ, ꯅꯪꯅ ꯍꯥꯏꯕꯕꯨ ꯑꯩꯅ ꯌꯥꯗꯦ ꯍꯥꯏꯕ꯭ꯔꯣ?" ꯑꯁꯨꯝꯅ ꯃꯈꯣꯏ ꯑꯅꯤ ꯅꯣꯛ ꯅꯣꯛꯇꯨꯅ ꯋꯥꯔꯤ ꯁꯥꯟꯅ ꯁꯥꯟꯅ ꯄꯣꯠ ꯆꯩ ꯃꯅꯥ ꯃꯁꯤꯡ ꯈꯔ ꯂꯩꯔꯦ, ꯑꯗꯨꯒ ꯌꯨꯝꯗ ꯍꯜꯂꯛꯈꯤ꯫ ꯃꯁꯤꯒꯤ ꯃꯇꯨꯡ ꯃꯈꯣꯏ ꯌꯨꯝ ꯌꯧꯗꯨꯅ ꯃꯥꯒꯤ ꯃꯥꯒꯤ ꯃꯐꯤ ꯃꯔꯣꯟ ꯍꯣꯡꯗꯣꯛꯅꯔꯒ ꯄꯣꯊꯥꯅꯔꯤ꯫ ꯕꯨꯕꯣꯜꯅ ꯇꯤꯚꯤ ꯀꯥꯗ ꯐꯝꯂꯒ ꯇꯤꯚꯤ ꯊꯥꯔꯒ ꯇꯤꯚꯤ ꯌꯦꯡꯂꯤ꯫ ꯃꯥꯂꯤꯀꯥꯗ ꯆꯥ ꯈꯔ ꯊꯛꯁꯤ ꯍꯥꯏꯕꯗꯒꯤ ꯃꯥꯂꯤꯀꯥꯗꯨ ꯆꯥꯛꯈꯨꯝꯗ ꯆꯪꯉꯒ ꯆꯥ ꯂꯣꯟꯅꯅꯕ ꯇꯧꯔꯛꯏ꯫ ꯑꯗꯨꯕꯨ ꯆꯥꯛꯈꯨꯝꯗꯨꯗꯤ ꯉꯁꯥꯏ ꯕꯨꯕꯣꯜꯅ ꯆꯥꯛ ꯆꯥꯔꯝꯕꯒꯤ ꯄꯨꯡꯆꯥꯏ ꯆꯥꯏꯔꯒ ꯂꯩꯔꯝꯃꯤ꯫ ꯑꯗꯨꯕꯨ ꯃꯥꯂꯤꯀꯥꯗꯤ ꯀꯩꯁꯨ ꯈꯟꯗꯅ ꯆꯥꯏꯔꯤꯕꯁꯤꯡ ꯑꯗꯨ ꯂꯣꯏꯁꯤꯜꯂꯒ ꯆꯥ ꯂꯣꯜꯂꯤ꯫ ꯁꯣꯝꯗ ꯕꯨꯕꯣꯜꯗꯨ ꯇꯤꯚꯤ ꯌꯦꯡꯂꯤ꯫ ꯇꯥꯟꯖꯥ ꯑꯗꯨꯗ ꯃꯥꯒꯤ ꯔꯨꯝꯗ ꯂꯩꯔꯤꯕ ꯀꯥ ꯑꯗꯨꯗ ꯃꯤ ꯂꯩꯕꯒꯤ ꯁꯅꯤꯜ ꯐꯪꯈꯤ꯫ ꯃꯁꯤꯗ ꯕꯨꯕꯣꯜꯗꯨ ꯍꯧꯒꯠꯂꯛꯂꯦ, ꯑꯗꯨꯒ ꯀꯥ ꯑꯗꯨꯗ ꯑꯁꯨꯝ ꯑꯁꯨꯝ ꯇꯞꯅ ꯇꯞꯅ ꯆꯪꯁꯤꯜꯂꯤ꯫ ꯃꯍꯥꯛꯅ ꯀꯥ ꯑꯗꯨꯗ ꯐꯠ ꯆꯪꯁꯤꯟꯕꯗ ꯃꯤꯒꯤ ꯃꯃꯤ ꯑꯃ ꯐꯛꯂꯥꯡꯗ ꯇꯥꯕ ꯎꯈꯤ, ꯑꯗꯨꯒ ꯃꯃꯤ ꯑꯗꯨ ꯇꯞꯅ ꯇꯞꯅ ꯃꯝꯁꯤꯜꯂꯛꯂꯒ ꯃꯥꯡꯈ꯭ꯔꯦ꯫ ꯕꯨꯕꯣꯜꯗꯨ ꯃꯃꯤ ꯃꯥꯡꯈꯤꯕ ꯐꯛꯂꯥꯡ ꯑꯗꯨꯗ ꯃꯨꯟꯅ ꯌꯦꯡꯗꯨꯅ ꯉꯥꯏꯍꯥꯛ ꯂꯩꯈꯤ꯫ ꯃꯁꯤꯗꯒꯤ ꯑꯃꯨꯛ ꯀꯥ ꯑꯗꯨꯗꯒꯤ ꯊꯣꯔꯛꯂꯦ, ꯑꯗꯨꯒ ꯇꯤꯚꯤ ꯑꯗꯨ ꯌꯦꯡꯂꯤ꯫ ꯇꯤꯚꯤ ꯊꯥꯔꯒ ꯌꯦꯡꯂꯤ ꯍꯥꯏꯖꯕꯇꯅꯤ, ꯋꯥꯈꯜꯗꯤ ꯇꯔꯪ ꯑꯃꯗ ꯂꯩꯔꯕꯅꯤ꯫ ꯇꯥꯟꯖꯥ ꯑꯁꯤꯗ ꯃꯥꯅ ꯉꯥꯊꯔꯤꯕ ꯁꯣꯐꯥ ꯑꯗꯨꯒꯤ ꯇꯨꯡꯗ ꯃꯤ ꯑꯃ ꯆꯪꯉꯛꯄꯒꯨꯝ ꯇꯧꯔꯛꯏ, ꯑꯗꯨꯒ ꯇꯨꯡꯂꯣꯝꯗꯒꯤ ꯃꯥꯒꯤ ꯃꯈꯧꯔꯤ ꯑꯗꯨ ꯃꯦꯠꯂꯛꯈꯤ꯫ ꯃꯁꯤꯗ ꯕꯨꯕꯣꯜꯅ ꯃꯥꯒꯤ ꯃꯈꯧꯔꯤ ꯂꯥꯛꯁꯤꯜꯂꯤꯕ ꯈꯨꯠꯇꯨ ꯂꯧꯊꯣꯛꯀꯦ ꯈꯟꯗꯨꯅ ꯃꯈꯧꯔꯤꯗ ꯃꯥꯔꯨꯕꯗ ꯀꯅꯥꯁꯨ ꯄꯥꯏꯔꯝꯗꯦ, ꯏꯍꯥꯡ ꯍꯥꯡꯂꯝꯃꯤ꯫ ꯑꯗꯨꯕꯨ ꯃꯉꯛꯁꯝꯗꯤ ꯂꯥꯛꯁꯤꯟꯕ ꯑꯁꯨꯝ ꯑꯁꯨꯝ ꯍꯦꯟꯖꯤꯜꯂꯛꯈꯤ꯫ ꯕꯨꯕꯣꯜꯗꯨ ꯋꯥꯕꯅ ꯍꯨꯃꯥꯡꯅ ꯄꯨꯡꯂꯨꯞ ꯂꯨꯞꯂꯦ꯫ ꯃꯁꯤꯗꯒꯤ ꯀꯔꯤ ꯇꯧꯁꯤꯒꯦ ꯈꯜꯂꯛꯄꯗ ꯃꯥꯒꯤ ꯃꯅꯥꯛꯇ ꯂꯩꯔꯤꯕ ꯇꯤꯚꯤ ꯔꯤꯃꯣꯠ ꯑꯗꯨ ꯎꯔꯛꯏ꯫ ꯃꯍꯥꯛꯅ ꯇꯤꯚꯤ ꯔꯤꯃꯣꯠ ꯑꯗꯨꯒꯤ ꯚꯣꯂꯨꯝꯗꯨ ꯀꯟꯅ ꯂꯩꯈꯠꯈꯤ꯫ ꯇꯤꯚꯤ ꯑꯗꯨꯅ ꯀꯟꯅ ꯂꯩꯈꯠꯂꯛꯄꯗꯨꯗ ꯆꯥꯛꯈꯨꯝꯗ ꯆꯥ ꯂꯣꯜꯂꯤꯕ ꯃꯥꯂꯤꯀꯥ ꯆꯥꯛꯈꯨꯝꯗꯒꯤ ꯄꯔꯞ ꯄꯔꯞ ꯆꯦꯟꯊꯣꯔꯛꯏ꯫ ꯃꯍꯥꯛꯅ ꯇꯤꯚꯤ ꯀꯥ ꯌꯧꯔꯛꯄꯗ ꯕꯨꯕꯣꯜꯒꯤ ꯃꯉꯛꯁꯝꯗ ꯂꯥꯛꯁꯤꯜꯂꯝꯕꯗꯨ ꯊꯥꯗꯣꯔꯛꯏ꯫ ꯃꯁꯤꯗ ꯕꯨꯕꯣꯜꯗꯨ ꯂꯣꯛ ꯈꯨ ꯈꯨꯗꯨꯅ ꯇꯨꯡ ꯑꯣꯟꯊꯣꯛꯂꯒ ꯌꯦꯡꯏ꯫ ꯑꯗꯨꯕꯨ ꯀꯅꯥꯁꯨ ꯂꯩꯔꯝꯗꯦ꯫ ꯕꯨꯕꯣꯜꯅ ꯇꯧꯔꯤꯕ ꯃꯑꯣꯡ ꯑꯗꯨꯗ ꯃꯥꯂꯤꯀꯥꯅ ꯆꯦꯟꯁꯤꯜꯂꯛꯇꯨꯅ, "ꯃꯈꯣꯏ ꯕꯥ, ꯀꯩꯗꯧꯔꯒꯦ? ꯁꯦ, ꯏꯁꯥꯒꯁꯦ ꯍꯨꯃꯥꯡꯅ ꯄꯨꯡꯂꯨꯞ ꯂꯨꯞꯄꯦ꯫ ꯀꯅꯥꯅꯣ ꯀꯣꯏꯌꯦꯡ ꯌꯦꯡꯉꯤꯗꯨꯕꯣ? ꯋꯥꯈꯜ ꯑꯝꯇ ꯇꯥꯕꯤꯌꯨꯁꯦ, ꯀꯩꯗꯧꯔꯒꯦꯕ?" "ꯍꯥꯏ, ꯃꯃꯥ, ꯅꯪ ꯉꯁꯥꯏꯅ ꯂꯥꯛꯄ ꯌꯥꯗ꯭ꯔꯣ? ꯑꯩ ꯁꯤꯔꯝꯗꯧꯔꯦꯅꯦ꯫ ꯍꯩꯁ! ꯀꯔꯤꯅꯣ ꯃꯈꯣꯏ ꯕꯥꯅ ꯍꯥꯏꯔꯤꯁꯤꯕꯣ? ꯁꯦ, ꯑꯝꯇ ꯅꯦꯅꯥ ꯇꯥꯅ ꯐꯝꯕꯤꯌꯨꯁꯦ꯫ ꯇꯤꯚꯤꯁꯤꯅ ꯑꯁꯨꯛ ꯀꯟꯅ ꯊꯥꯔꯤꯁꯤꯅ ꯀꯔꯤꯒꯤꯅꯣ?" ꯇꯤꯚꯤꯗꯨ ꯃꯥꯂꯤꯀꯥꯅ ꯃꯨꯊꯠꯂꯤ, ꯑꯗꯨꯒ ꯕꯨꯕꯣꯜꯗ ꯑꯣꯟꯁꯤꯜꯂꯛꯂꯒ ꯃꯁꯥꯗ ꯀꯥꯔꯤꯕ ꯍꯨꯃꯥꯡꯁꯤꯡ ꯑꯗꯨ ꯇꯩꯊꯣꯛꯂꯤ꯫ ꯕꯨꯕꯣꯜꯗꯤ ꯃꯥꯂꯤꯀꯥꯗ ꯌꯦꯡꯗꯨꯅ ꯑꯗꯨꯝ ꯂꯩ꯫ ꯀꯔꯤ ꯈꯜꯂꯤꯕꯅꯣ ꯈꯪꯗꯦ꯫ "ꯃꯈꯣꯏ ꯕꯥ, ꯀꯩꯅꯣ ꯃꯤꯠ ꯆꯐꯨꯃꯨꯛ ꯂꯥꯎꯒꯩ ꯌꯦꯡꯉꯒ ꯂꯩꯔꯤꯗꯨꯕꯣ? ꯁꯦ, ꯏꯁꯤꯡ ꯈꯔ ꯊꯛꯁꯦ, ꯑꯩ ꯏꯁꯤꯡ ꯂꯧꯔꯨꯒꯦ꯫" "ꯍꯥꯏ, ꯉꯥꯏꯈꯣ, ꯑꯁꯤꯗ ꯑꯗꯨꯝ ꯂꯩꯌꯨꯅꯦ꯫ ꯀꯩꯒꯤꯅꯣ ꯅꯪꯅ ꯑꯩ ꯊꯥꯗꯣꯛꯂꯝꯃꯒ ꯆꯠꯀꯦ ꯇꯧꯔꯤꯁꯤꯕꯣ? ꯀꯩꯅꯣ ꯃꯈꯣꯏ ꯕꯥꯅ ꯍꯥꯏꯗꯨꯕꯣ? ꯑꯩ ꯀꯩꯝꯇ ꯆꯠꯂꯣꯏꯌꯦ꯫ ꯆꯥꯛꯁꯪꯗ ꯆꯥ ꯊꯥꯡꯒꯠꯂꯝꯕꯅꯦ꯫ ꯍꯩꯒꯦ ꯇꯧꯔꯛꯄꯗ ꯇꯤꯚꯤ ꯀꯟꯅ ꯊꯥꯔꯛꯄ ꯑꯗꯨꯗ ꯑꯩ ꯂꯥꯛꯄꯅꯦ꯫" "ꯐꯔꯦ, ꯑꯗꯨ ꯑꯣꯏꯔꯒꯅ ꯏꯕꯥꯅꯤ ꯄꯨꯟꯅ ꯆꯥꯛꯁꯪꯗ ꯆꯠꯂꯁꯤ ꯀꯩꯅꯣ꯫" ꯑꯁꯤ ꯍꯥꯏꯗꯨꯅ ꯕꯨꯕꯣꯜꯅ ꯃꯥꯂꯤꯀꯥꯒꯤ ꯃꯈꯨꯠ ꯑꯗꯨ ꯄꯥꯏꯗꯨꯅ ꯆꯥꯛꯁꯪꯗ ꯄꯨꯈꯤ꯫ ꯕꯨꯕꯣꯜꯅ ꯇꯧꯔꯤꯕ ꯃꯑꯣꯡꯗꯨ ꯃꯥꯂꯤꯀꯥ ꯀꯔꯤꯅꯣ ꯈꯪꯗꯦ꯫ ꯑꯁꯨꯝꯅ ꯃꯈꯣꯏ ꯑꯅꯤꯅ ꯆꯠꯈꯤꯕꯗꯨ ꯕꯨꯕꯣꯜꯅ ꯐꯝꯂꯝꯕ ꯁꯣꯐꯥ ꯑꯗꯨꯗꯒꯤ ꯅꯨꯄꯤ ꯑꯃꯒꯤ ꯃꯃꯤ ꯑꯃ ꯊꯣꯔꯛꯂꯒ ꯌꯦꯡꯗꯨꯅ ꯂꯩꯍꯧꯏ꯫ ꯕꯨꯕꯣꯜ ꯑꯃꯗꯤ ꯃꯥꯂꯤꯀꯥ ꯆꯥꯛꯁꯪꯗ ꯆꯥ ꯊꯛꯂꯤ꯫ ꯃꯥꯂꯤꯀꯥꯅ ꯕꯨꯕꯣꯜꯗ ꯃꯥꯅ ꯇꯧꯔꯤꯕꯁꯤꯡ ꯑꯗꯨ ꯀꯔꯤꯅꯣ ꯍꯥꯏꯅ ꯍꯪꯂꯤ꯫ ꯕꯨꯕꯣꯜꯗꯨ ꯈꯨꯝꯗꯦ, ꯑꯗꯨꯒ ꯑꯃꯨꯛꯁꯨ ꯍꯥꯏꯗꯣꯛꯂꯁꯤꯔꯥ ꯍꯥꯏꯅ ꯈꯜꯂꯤ꯫ ꯑꯗꯨꯒ ꯑꯃꯨꯛꯁꯨ ꯋꯥꯈꯜ ꯄꯥꯈꯟꯗ ꯈꯟꯖꯤꯜꯂꯒ ꯐꯠꯇ ꯅꯨꯡꯗ ꯊꯣꯛꯈꯤꯗ꯭ꯔꯥ ꯍꯥꯏꯅꯁꯨ ꯀꯤꯔꯤ꯫ ꯑꯗꯨꯕꯨ ꯃꯥꯂꯤꯀꯥꯅ ꯋꯥꯐꯝ ꯑꯗꯨ ꯍꯥꯏꯅꯅꯕ ꯇꯛꯁꯤꯜꯂꯛꯄꯗꯒꯤ ꯕꯨꯕꯣꯜꯅ ꯋꯥꯐꯝ ꯈꯔ ꯍꯥꯏꯔꯝꯃꯤ, ꯑꯗꯨꯕꯨ ꯃꯉꯣꯟꯗ ꯊꯣꯛꯈꯤꯕ ꯊꯧꯗꯣꯛꯁꯤꯡ ꯂꯣꯏꯅꯗꯤ ꯇꯥꯛꯊꯣꯛꯂꯝꯗꯦ꯫ ꯌꯨꯝ ꯑꯁꯤꯗ ꯀꯔꯤꯒꯨꯝꯕ ꯈꯔꯗꯤ ꯇꯧꯔꯦ ꯍꯥꯏꯕꯁꯤ ꯈꯪꯍꯜꯂꯤ꯫ ꯋꯥꯐꯝ ꯑꯗꯨ ꯇꯥꯕꯗ ꯃꯥꯂꯤꯀꯥ ꯌꯥꯝꯅ ꯀꯤꯈꯤ꯫ ꯑꯗꯨꯒ ꯃꯍꯥꯛꯅ ꯊꯦꯡꯅꯈꯤꯕ ꯒ꯭ꯌꯥꯁ ꯂꯩꯈꯠꯂꯝꯕ, ꯆꯠꯂꯝꯗꯥꯏꯗ ꯃꯈꯣꯏꯒꯤ ꯀꯥꯗ ꯃꯤ ꯂꯩꯕꯒꯤ ꯃꯑꯣꯡ ꯎꯈꯤꯕꯁꯤꯡ ꯑꯗꯨ ꯄꯨꯝꯅꯃꯛ ꯃꯊꯪ ꯃꯊꯪ ꯅꯤꯡꯁꯤꯡꯂꯨꯔꯒ ꯃꯍꯥꯛ ꯄꯥꯡꯈꯟꯗ ꯈꯟꯖꯟꯕ ꯍꯧꯔꯛꯏ꯫ ꯃꯔꯝ ꯑꯁꯤꯅ ꯃꯍꯥꯛ ꯁꯣꯔ ꯐꯨꯟꯒꯠꯇꯨꯅ ꯃꯀꯣꯛ ꯉꯥꯎꯔꯛꯏ꯫ ꯕꯨꯕꯣꯜꯗꯨ ꯆꯦꯟꯁꯤꯟꯗꯨꯅ ꯃꯍꯥꯛꯄꯨ ꯁꯧꯒꯠꯈꯤ, ꯑꯗꯨꯒ ꯐꯃꯨꯡꯗ ꯄꯨꯁꯤꯜꯂꯛꯏ, ꯑꯗꯨꯒ ꯍꯤꯞꯍꯟꯈꯤ꯫ ꯃꯇꯝꯁꯤ ꯅꯨꯃꯤꯗꯥꯡ ꯋꯥꯏꯔꯝꯒꯤ ꯃꯇꯝ ꯑꯣꯏꯔꯛꯂꯕꯅꯤ꯫ ꯅꯣꯡꯁꯨ ꯇꯥꯔꯝꯗꯥꯏꯒꯤ ꯃꯪꯁꯤꯟꯕ ꯍꯧꯔꯛꯏ꯫ ꯃꯥꯂꯤꯀꯥꯅ ꯁꯣꯔ ꯐꯨꯟꯒꯠꯂꯤ ꯍꯥꯏꯕꯗꯒꯤ ꯕꯨꯕꯣꯜꯅ ꯗꯥꯛꯇꯔ ꯁꯨꯕꯥꯁꯇ ꯐꯣꯟ ꯇꯧꯈꯤ꯫ ꯗꯥꯛꯇꯔ ꯁꯨꯕꯥꯁ ꯕꯨꯕꯣꯜ ꯍꯣꯏꯒꯤ ꯂꯩꯀꯥꯏꯗ ꯂꯩꯕ ꯗꯥꯛꯇꯔꯅꯤ꯫ ꯕꯨꯕꯣꯜꯅ ꯐꯣꯟ ꯇꯧꯗꯨꯅ ꯂꯥꯛꯄꯤꯅꯕ ꯍꯥꯏꯕꯗꯒꯤ ꯁꯨꯕꯥꯁꯇꯨ ꯃꯥꯒꯤ ꯒꯥꯔꯤꯗ ꯂꯥꯛꯈꯤ꯫ ꯑꯁꯨꯝꯅ ꯁꯨꯕꯥꯁ ꯂꯥꯛꯇꯨꯅ ꯃꯥꯂꯤꯀꯥꯕꯨ ꯌꯦꯡꯂꯤ꯫ ꯃꯁꯤꯒꯤ ꯃꯇꯨꯡ ꯃꯍꯥꯛꯅ ꯄꯣꯔꯛꯄ ꯍꯤꯗꯥꯛ ꯂꯥꯡꯊꯛ ꯈꯔ ꯀꯥꯞꯄꯗꯒꯤ ꯃꯂꯤꯀꯥ ꯁꯣꯔ ꯐꯨꯟꯒꯠꯄ ꯐꯔꯦ꯫ ꯃꯁꯤꯒꯤ ꯃꯇꯨꯡ ꯗꯥꯛꯇꯔ ꯁꯨꯕꯥꯁꯅ ꯆꯠꯂꯝꯗꯥꯏꯗ ꯍꯣꯔꯦꯟ ꯀꯔꯤꯒꯨꯝꯕ ꯀꯣꯛ ꯉꯥꯎꯔꯛꯂꯕꯗꯤ ꯁꯤꯒꯤ ꯒꯨꯂꯤꯁꯤ ꯄꯤꯖꯕꯤꯌꯨ ꯍꯥꯏꯅ ꯒꯨꯂꯤ ꯑꯃ ꯄꯤꯔꯝꯃꯤ, ꯑꯗꯨꯒ ꯆꯠꯈ꯭ꯔꯦ꯫ ꯕꯨꯕꯨꯜꯁꯨ ꯃꯥꯂꯤꯀꯥꯒꯤ ꯁꯦꯕꯥ ꯇꯧꯗꯨꯅ ꯂꯩꯔꯤ꯫ ꯑꯁꯨꯝꯅ ꯃꯇꯝ ꯑꯗꯨ ꯍꯧꯈꯤꯗꯨꯅ ꯅꯨꯃꯤꯠ ꯐꯖꯅ ꯇꯥꯔꯦ꯫ ꯅꯣꯡꯁꯨ ꯊꯤꯠꯂꯤ ꯊꯤꯠꯂꯤ ꯇꯥꯕ ꯍꯧꯔꯛꯏ꯫ ꯇꯥꯟꯖꯥ ꯑꯁꯤꯗ ꯃꯥꯂꯤꯀꯥꯅ ꯏꯁꯤꯡ ꯈꯔ ꯊꯛꯅꯤꯡꯏ ꯍꯥꯏꯔꯛꯏ꯫ ꯕꯨꯕꯨꯜꯗꯨ ꯏꯁꯤꯡ ꯂꯧꯕ ꯆꯠꯀꯗꯕ ꯑꯗꯨ ꯇꯁꯦꯡꯅ ꯇꯜꯂꯕꯅꯤ꯫ ꯑꯗꯨꯕꯨ ꯃꯍꯥꯛ ꯆꯠꯇꯕ ꯌꯥꯗꯕꯅꯤꯅ ꯃꯍꯥꯛ ꯏꯁꯤꯡ ꯂꯧꯕ ꯆꯥꯛꯁꯪꯗ ꯂꯥꯛꯈꯤ꯫ ꯑꯗꯨꯕꯨ ꯃꯍꯥꯛ ꯅꯥꯛ ꯌꯦꯠ ꯇꯨꯡ ꯃꯥꯡ ꯀꯣꯏꯌꯦꯡ ꯌꯦꯡꯏ꯫ ꯑꯁꯨꯝꯅ ꯃꯍꯥꯛ ꯎꯆꯤꯟ ꯅꯥꯆꯤꯟ ꯆꯥꯛꯈꯨꯝꯗ ꯌꯧꯔꯛꯂꯦ꯫ ꯃꯍꯥꯛꯅ ꯆꯥꯛꯈꯨꯝꯗꯒꯤ ꯏꯁꯤꯡ ꯂꯧꯔꯨꯔꯒ ꯍꯜꯂꯛꯄꯗ ꯃꯥꯅ ꯏꯁꯤꯡ ꯀꯜꯂꯝꯕ ꯀꯣꯟ ꯑꯗꯨ ꯃꯈꯥꯗ ꯇꯥꯔꯛꯏ꯫ ꯕꯨꯕꯣꯜꯗꯨ ꯈꯪꯕꯣꯏ ꯂꯥꯛꯄꯣꯏ ꯇꯨꯡꯗ ꯐꯠ ꯌꯦꯡꯊꯣꯛꯂꯨꯕꯗ ꯃꯤ ꯃꯔꯛ ꯁꯥ ꯃꯔꯛ ꯑꯣꯏꯅ ꯇꯧꯕ ꯅꯨꯄꯤꯒꯤ ꯃꯑꯣꯡ ꯃꯥꯟꯕ ꯑꯃ ꯐꯛꯂꯥꯡꯗ ꯃꯇꯨꯡ ꯑꯣꯟꯁꯤꯜꯂꯒ ꯅꯞꯂꯒ ꯂꯩꯔꯝꯈꯤ꯫ ꯃꯗꯨ ꯎꯕꯗ ꯕꯨꯕꯣꯜꯗꯨ ꯀꯟꯅ ꯂꯥꯎꯔꯒ ꯆꯥꯛꯈꯨꯝ ꯑꯗꯨꯗꯒꯤ ꯆꯦꯜꯂꯛꯏ꯫ ꯃꯍꯥꯛꯀꯤ ꯇꯨꯡꯗ ꯐꯛꯂꯥꯡꯗ ꯅꯞꯂꯒ ꯂꯩꯍꯧꯔꯤꯕ ꯄꯣꯠ ꯑꯗꯨꯅ ꯆꯣꯡ ꯆꯣꯡꯗꯨꯅ ꯇꯥꯟꯅꯔꯛꯏ꯫ ꯑꯗꯨꯒ ꯕꯨꯕꯣꯜꯒꯤ ꯃꯈꯣꯡ ꯑꯗꯨ ꯄꯥꯏꯔꯒ ꯆꯥꯛꯈꯨꯝꯂꯣꯝꯗ ꯁꯣꯔꯣ ꯁꯣꯔꯣ ꯆꯤꯡꯗꯨꯅ ꯄꯨꯈꯤ꯫ ꯁꯣꯝꯗ ꯃꯂꯤꯀꯥ ꯕꯨꯕꯣꯜꯅ ꯂꯥꯎꯕ ꯇꯥꯕꯗꯒꯤ ꯐꯨꯛ ꯍꯧꯒꯠꯂꯒ ꯆꯦꯜꯂꯛꯏ꯫ ꯑꯗꯨꯕꯨ ꯃꯍꯥꯛ ꯃꯀꯣꯛ ꯉꯥꯎꯕꯗꯒꯤ ꯂꯩꯃꯥꯏꯗ ꯇꯨꯁꯤꯟꯈꯤ꯫ ꯁꯣꯝꯗ ꯕꯨꯕꯣꯜꯗꯨ ꯆꯥꯛꯈꯨꯝꯒꯤ ꯊꯣꯡꯖꯤꯟꯄꯥꯟ ꯌꯧꯔꯛꯄꯗ ꯃꯥꯒꯤ ꯃꯈꯣꯡꯗ ꯄꯥꯏꯔꯝꯕ ꯑꯗꯨ ꯊꯥꯗꯣꯛꯂꯝꯃꯒ ꯃꯈꯣꯡꯗ ꯄꯥꯏꯔꯝꯕ ꯑꯗꯨ ꯃꯥꯡꯈ꯭ꯔꯦ꯫ ꯃꯁꯤꯗ ꯕꯨꯕꯣꯜꯅ ꯈꯪꯉꯤ, ꯃꯥꯒꯤ ꯃꯅꯥꯛꯇ ꯃꯥꯂꯤꯀꯥ ꯁꯣꯏꯗꯅ ꯂꯥꯛꯑꯝꯒꯅꯤ ꯍꯥꯏꯕꯁꯤ ꯃꯍꯥꯛ ꯈꯪꯉꯤ꯫ ꯃꯍꯥꯛꯅ ꯐꯨꯛ ꯍꯧꯒꯠꯂꯒ ꯆꯦꯟꯁꯤꯜꯂꯛꯄꯗ ꯃꯥꯂꯤꯀꯥ ꯑꯗꯨ ꯂꯩꯃꯥꯏꯗ ꯇꯥꯔꯒ ꯂꯩꯔꯝꯈꯤ꯫ ꯕꯨꯕꯣꯜꯅ ꯃꯥꯂꯤꯀꯥꯕꯨ ꯀꯣꯟꯈꯠꯇꯨꯅ ꯐꯃꯨꯡꯗ ꯄꯣꯔꯛꯏ꯫ ꯃꯁꯤꯗ ꯃꯥꯂꯤꯀꯥꯅ ꯀꯣꯛ ꯌꯥꯝꯅ ꯉꯥꯎꯔꯦ ꯍꯥꯏꯕꯗꯒꯤ ꯉꯁꯥꯏ ꯁꯨꯕꯥꯁꯅ ꯄꯤꯔꯝꯕ ꯒꯨꯂꯤ ꯑꯗꯨ ꯄꯤꯖꯈꯤ꯫ ꯒꯨꯂꯤ ꯑꯗꯨ ꯆꯥꯔꯕ ꯃꯇꯨꯡꯗꯒꯤꯗꯤ ꯃꯥꯂꯤꯀꯥ ꯑꯁꯤꯕꯒꯨꯝ ꯇꯨꯝꯊꯈꯤ꯫ ꯍꯧꯖꯤꯛ ꯕꯨꯕꯣꯜꯗꯨ ꯃꯥꯂꯤꯀꯥꯒꯤ ꯃꯅꯥꯛꯇ ꯐꯝꯂꯒ ꯂꯩꯔꯤ꯫ ꯇꯥꯟꯖꯥ ꯑꯁꯤꯗ ꯃꯈꯣꯏꯒꯤ ꯌꯨꯝꯗꯨꯒꯤ ꯌꯨꯝꯖꯥꯏ, ꯇꯤꯚꯤ ꯀꯥ ꯑꯃꯗꯤ ꯃꯆꯥꯁꯤꯡꯒꯤ ꯀꯥ ꯑꯗꯨꯗ ꯃꯤ ꯂꯩꯕꯒꯤ ꯃꯑꯣꯡꯗ ꯉꯔꯪ ꯉꯔꯪ ꯋꯥꯔꯤ ꯁꯥꯟꯅꯔꯛꯏ꯫ ꯇꯥꯟꯖꯥ ꯑꯁꯤꯗ ꯗꯥꯛꯇꯔ ꯁꯨꯕꯥꯁꯅ ꯃꯄꯥꯟꯗꯒꯤ ꯀꯧꯔꯛꯏ꯫ ꯃꯁꯤꯗ ꯕꯨꯕꯣꯜꯅ, "ꯀꯔꯤꯅꯣꯅꯦ, ꯑꯁꯨꯛ ꯊꯦꯡꯉꯀꯥꯟꯁꯤꯗ ꯃꯥꯅ ꯀꯧꯔꯛꯏꯁꯤꯕꯣ? ꯅꯣꯡꯅ ꯃꯔꯣꯜ ꯑꯃ ꯈꯥꯛꯄ ꯂꯥꯎꯕ ꯇꯧꯕꯅꯦ꯫ ꯑꯣ, ꯇꯥꯔꯦ, ꯇꯥꯔꯦ, ꯑꯩ ꯊꯣꯔꯛꯀꯦ꯫" ꯑꯁꯨꯝꯅ ꯕꯨꯕꯣꯜꯗꯨ ꯃꯄꯥꯟꯂꯣꯝꯗ ꯊꯣꯔꯛꯏ꯫ ꯑꯁꯨꯝꯅ ꯕꯨꯕꯣꯜꯗꯨ ꯃꯄꯥꯟꯂꯣꯝꯗ ꯊꯣꯔꯛꯏ꯫ ꯃꯍꯥꯛꯅ ꯂꯥꯛꯄꯗ ꯃꯃꯥꯡ ꯊꯣꯡ ꯑꯗꯨ ꯂꯣꯜꯂꯝꯗ꯭ꯔꯦ꯫ ꯃꯁꯤꯗꯒꯤ ꯃꯍꯥꯛ ꯁ꯭ꯋꯥꯏ ꯂꯥꯎꯕ ꯍꯧꯔꯛꯂꯕꯅꯤ꯫ ꯑꯗꯨꯕꯨ ꯊꯣꯡ ꯑꯗꯣꯝꯗ ꯇꯞꯅ ꯇꯞꯅ ꯑꯁꯨꯝ ꯆꯪꯁꯤꯜꯂꯛꯏ꯫ ꯑꯗꯨꯒ "ꯁꯨꯕꯥꯁ! ꯁꯨꯕꯥꯁ!" ꯍꯥꯏꯅ ꯀꯣꯏꯀꯧ ꯀꯧꯏ꯫ ꯑꯗꯨꯕꯨ ꯀꯅꯥꯁꯨ ꯈꯨꯝꯂꯛꯇꯦ꯫ ꯕꯨꯕꯣꯜꯗꯨ ꯆꯤꯡꯅꯔꯛꯄꯗꯒꯤ ꯊꯣꯡ ꯑꯗꯨ ꯂꯣꯟꯁꯤꯜꯂꯝꯂꯒ ꯃꯥꯂꯤꯀꯥꯒꯤ ꯃꯅꯥꯛ ꯇꯥꯅ ꯆꯦꯜꯂꯛꯏ꯫ ꯃꯍꯥꯛꯅ ꯆꯦꯜꯂꯛꯄꯗ ꯃꯈꯣꯏꯒꯤ ꯌꯨꯝꯒꯤ ꯁꯤꯂꯤꯡ ꯐꯦꯟ ꯑꯗꯨꯗ ꯄ꯭ꯔꯇꯤꯃꯥ ꯊꯧꯔꯤ ꯌꯥꯜꯂꯒ ꯃꯃꯤꯠ ꯑꯗꯨ ꯉꯥꯡꯁꯪ ꯉꯥꯡꯅ ꯄꯥꯡꯂꯒ ꯕꯨꯕꯣꯜꯗ ꯌꯦꯡꯗꯨꯅ ꯂꯩꯔꯝꯈꯤ꯫ ꯃꯗꯨ ꯎꯔꯨꯕꯗ ꯕꯨꯕꯣꯜ ꯀꯟꯅ ꯂꯥꯎꯔꯒ ꯒ꯭ꯌꯥꯟ ꯃꯥꯡꯗꯨꯅ ꯂꯩꯃꯥꯏꯗ ꯂꯣꯡꯅ ꯇꯥꯈꯤ꯫ ꯃꯁꯤꯒꯤ ꯃꯇꯨꯡ ꯉꯥꯏꯍꯥꯛ ꯂꯩꯔꯒ ꯕꯨꯕꯣꯜ ꯒ꯭ꯌꯥꯟ ꯂꯥꯛꯂꯦ꯫ ꯃꯍꯥꯛꯅ ꯒ꯭ꯌꯥꯟ ꯂꯥꯛꯄꯗ ꯂꯩꯔꯝꯂꯤꯕ ꯐꯤꯕꯝꯗꯨꯗ ꯃꯍꯥꯛ ꯏꯉꯛ ꯉꯛꯏ꯫ ꯑꯗꯨꯒ ꯑꯀꯣꯏꯕ ꯑꯗꯨ ꯀꯣꯏꯌꯦꯡ ꯌꯦꯡꯉꯤ꯫ ꯇꯥꯟꯖꯥ ꯑꯁꯤꯗ ꯃꯥꯒꯤ ꯂꯨꯈꯝꯗ ꯏꯪ ꯏꯪ ꯂꯥꯎꯕ ꯑꯃ ꯐꯥꯎꯔꯛꯏ꯫ ꯃꯗꯨꯗ ꯕꯨꯕꯣꯜꯅ ꯃꯈꯨꯠꯅ ꯃꯥꯗꯨꯅ ꯌꯦꯡꯂꯨꯕꯗ ꯆꯣꯠ ꯆꯣꯠ ꯂꯥꯎꯅ ꯃꯈꯨꯠꯇ ꯊꯦꯡꯅꯈꯤ꯫ ꯆꯣꯠꯂꯤꯕ ꯑꯗꯨ ꯀꯔꯤꯅꯣ ꯍꯥꯏꯅ ꯌꯦꯡꯂꯨꯕꯗ ꯏ ꯑꯣꯏꯔꯝꯈꯤ꯫ ꯃꯗꯨ ꯎꯕꯗ ꯕꯨꯕꯣꯜꯗꯨ ꯄꯥꯈꯠꯈꯤꯕꯅ ꯃꯁꯥ ꯑꯗꯣ ꯇꯧꯐꯝ ꯈꯪꯗ꯭ꯔꯦ꯫ ꯃꯁꯤꯗꯒꯤ ꯃꯍꯥꯛ ꯇꯞꯅ ꯍꯧꯒꯠꯂꯛꯑꯒ ꯃꯥꯒꯤ ꯃꯃꯥꯡꯗ ꯌꯥꯜꯂꯤꯕ ꯁꯤꯂꯤꯡ ꯐꯦꯟ ꯑꯗꯨꯗ ꯌꯦꯡꯈꯠꯂꯤ꯫ ꯑꯗꯨꯕꯨ ꯀꯅꯥꯁꯨ ꯌꯥꯜꯂꯝꯗꯦ, ꯀꯔꯤꯁꯨ ꯇꯧꯔꯝꯗꯦ꯫ ꯑꯁꯨꯝꯅ ꯃꯍꯥꯛ ꯇꯞꯅ ꯇꯞꯅ ꯑꯁꯨꯝ ꯂꯥꯛꯂꯒ ꯌꯨꯝ ꯑꯗꯨꯗ ꯂꯩꯔꯤꯕ ꯆꯧꯀ꯭ꯔꯤ ꯑꯃꯗ ꯐꯝꯃꯒ ꯃꯉꯣꯟꯗ ꯊꯣꯛꯈꯤꯕꯁꯤꯡ ꯑꯗꯨ ꯅꯤꯡꯁꯤꯡꯂꯤ꯫ ꯃꯍꯥꯛꯅ ꯃꯥꯂꯤꯀꯥꯒꯤ ꯃꯅꯥꯛꯇꯒꯤ ꯊꯣꯔꯛꯂꯒ ꯁꯨꯕꯥꯁꯀꯤ ꯃꯅꯥꯛꯇ ꯂꯥꯛꯈꯤꯕ, ꯁꯨꯕꯥꯁ ꯂꯩꯔꯝꯗꯕ ꯑꯃꯗꯤ ꯄ꯭ꯔꯇꯤꯃꯥꯅ ꯁꯤꯂꯤꯡ ꯐꯦꯟ ꯑꯗꯨꯗ ꯊꯧꯔꯤ ꯌꯥꯜꯂꯒ ꯂꯩꯔꯝꯕꯁꯤꯡ ꯑꯗꯨ ꯇꯞꯅ ꯇꯞꯅ ꯅꯤꯡꯁꯤꯡꯂꯛꯈꯤ꯫ ꯄꯨꯝꯅꯃꯛꯇꯨ ꯅꯤꯡꯁꯤꯡꯂꯨꯕꯗ ꯃꯍꯥꯛ ꯃꯥꯂꯤꯀꯥꯕꯨ ꯈꯪꯅꯤꯡ ꯅꯤꯡꯁꯤꯡꯂꯛꯇꯨꯅ ꯃꯥꯂꯤꯀꯥꯒꯤ ꯃꯅꯥꯛꯇ ꯂꯥꯛꯈꯤ꯫ ꯑꯗꯨꯕꯨ ꯃꯀꯣꯛꯇꯨ ꯁ꯭ꯇꯦꯌꯥꯔꯗ ꯌꯩꯁꯤꯜꯂꯨꯕꯒꯤ ꯂꯨꯈꯝꯗꯨ ꯏ ꯊꯣꯛꯂꯤꯕ ꯑꯗꯨ ꯃꯍꯥꯛ ꯍꯤꯗꯥꯛ ꯂꯥꯡꯊꯛ ꯍꯥꯞꯄꯒꯤ ꯋꯥꯈꯜ ꯂꯩꯈꯤꯗꯦ꯫ ꯑꯁꯨꯝꯅ ꯕꯨꯕꯣꯜꯅ ꯃꯥꯂꯤꯀꯥꯒꯤ ꯃꯅꯥꯛꯇ ꯑꯁꯨꯝ ꯑꯁꯨꯝ ꯂꯥꯛꯄꯗ ꯇꯨꯡꯂꯣꯝꯗꯒꯤ "ꯇꯥꯃꯣ, ꯀꯩꯗꯧꯔꯒꯦ?" ꯍꯥꯏꯅ ꯀꯧꯔꯛꯄ ꯑꯗꯨꯗ ꯕꯨꯕꯣꯜꯗꯨ ꯇꯨꯡꯗ ꯐꯠ ꯌꯦꯡꯊꯣꯛꯏ꯫ ꯑꯗꯨꯕꯨ ꯀꯅꯥꯁꯨ ꯂꯩꯔꯝꯗꯦ꯫ ꯕꯨꯕꯣꯜꯅ ꯃꯈꯨꯠ ꯌꯦꯠꯅ ꯐꯛꯂꯥꯡꯗ ꯉꯥꯔꯒ ꯇꯨꯡꯗ ꯌꯦꯡꯕꯗ ꯀꯅꯥꯁꯨ ꯂꯩꯔꯝꯗ꯭ꯔꯕꯁꯨ, ꯃꯥꯒꯤ ꯃꯀꯣꯛꯇꯒꯤ ꯇꯥꯍꯧꯕ ꯏ ꯑꯗꯨꯗ ꯃꯤꯅ ꯅꯦꯠꯈꯤꯕꯒꯤ ꯃꯑꯣꯡꯗꯤ ꯎꯈꯤ꯫ ꯕꯨꯕꯣꯜꯗꯨ ꯇꯨꯡꯂꯣꯝꯗ ꯀꯣꯏꯌꯦꯡ ꯌꯦꯡꯂꯝꯃꯒ ꯃꯃꯥꯏ ꯂꯩꯊꯣꯔꯛꯏ꯫ ꯇꯥꯟꯖꯥ ꯑꯗꯨꯗ ꯃꯥꯂꯤꯀꯥꯅ ꯇꯨꯝꯍꯧꯕ ꯃꯈꯣꯏꯒꯤ ꯀꯥ ꯑꯗꯨꯗ ꯅꯨꯄꯤ ꯑꯃ ꯆꯪꯈꯤꯕꯒꯨꯝ ꯎꯈꯤ꯫ ꯃꯗꯨ ꯎꯕꯗ ꯕꯨꯕꯣꯜꯗꯨ ꯃꯜꯂꯤꯀꯥꯅ ꯇꯨꯝꯂꯤꯕ ꯃꯈꯣꯏꯒꯤ ꯀꯥ ꯑꯗꯨꯗ ꯄ꯭ꯔꯞ ꯄ꯭ꯔꯞ ꯂꯥꯛꯂꯤ꯫ ꯃꯀꯣꯛꯇꯨ ꯈꯔ ꯈꯔ ꯉꯥꯎꯕꯗꯒꯤ ꯃꯈꯨꯠꯅ ꯐꯛꯂꯥꯡꯗ ꯉꯥꯛꯂ ꯉꯥꯛꯂꯒ ꯑꯁꯨꯝ ꯂꯥꯛꯄꯗ ꯀꯥ ꯑꯃꯗ ꯂꯩꯕ ꯁ꯭ꯇꯤꯜꯅ ꯁꯥꯕ ꯈꯨꯠꯀꯤ ꯂꯩꯇꯦꯡ ꯑꯃꯗ ꯅꯨꯄꯤ ꯑꯃꯒꯤ ꯁꯛꯇꯝ ꯑꯃ ꯃꯃꯤ ꯇꯥꯕ ꯑꯗꯨ ꯕꯨꯕꯣꯜꯅ ꯍꯥꯏꯐꯦꯠ ꯎꯈꯤ꯫ ꯃꯍꯥꯛꯇꯤ ꯀꯥ ꯑꯗꯨ ꯂꯥꯜꯂꯒ ꯆꯠꯂꯨꯔꯕꯅꯤ꯫ ꯍꯥꯏꯐꯦꯠ ꯎꯍꯧꯕ ꯑꯗꯨꯗ ꯑꯃꯨꯛ ꯍꯟꯊꯔꯛꯂꯒ ꯌꯦꯡꯉꯤ꯫ ꯃꯇꯝ ꯑꯗꯨꯗꯗꯤ ꯃꯃꯤꯗꯨ ꯑꯃꯨꯛ ꯇꯥꯔꯝꯗ꯭ꯔꯦ꯫ ꯕꯨꯕꯣꯜꯗꯨ ꯀꯥ ꯑꯗꯨꯗ ꯀꯣꯏꯌꯦꯡ ꯌꯦꯡꯂꯝꯂꯒ ꯃꯜꯂꯤꯀꯥꯅ ꯇꯨꯝꯂꯤꯕ ꯃꯈꯣꯏꯒꯤ ꯀꯥ ꯑꯗꯨꯗ ꯑꯃꯨꯛ ꯂꯥꯛꯈꯤ꯫ ꯕꯨꯕꯣꯜ ꯃꯀꯣꯛꯇꯨꯁꯨ ꯉꯥꯎꯔꯤ ꯁꯥꯔꯤ ꯇꯧꯔꯤ, ꯃꯃꯤꯠꯇꯨꯁꯨ ꯃꯝꯁꯤꯟꯕꯒꯨꯝ ꯇꯧꯏ꯫ ꯑꯗꯨꯒ ꯂꯨꯈꯝꯅ ꯁ꯭ꯇꯦꯌꯥꯔꯗ ꯁꯥꯐꯨ ꯀꯟꯅ ꯌꯩꯁꯤꯟꯈꯤꯕꯅꯔ ꯈꯪꯗꯦ, ꯈꯔ ꯈꯔꯁꯨ ꯆꯤꯛꯄ ꯍꯧꯔꯛꯏ꯫ ꯃꯔꯝ ꯃꯌꯥꯝꯁꯤꯅ ꯃꯍꯥꯛ ꯒꯝ ꯒꯝ ꯆꯠꯄ ꯉꯝꯗ꯭ꯔꯦ꯫ ꯃꯃꯤꯠꯇꯨ ꯀꯟꯅ ꯀꯟꯅ ꯎꯏꯁꯤꯜꯂꯒ ꯑꯋꯥꯕ ꯃꯌꯥꯝꯗꯨ ꯈꯥꯡꯖꯤꯜꯂꯒ ꯃꯜꯂꯤꯀꯥꯅ ꯂꯩꯔꯤꯕ ꯀꯥ ꯑꯗꯨꯇꯕꯨ ꯌꯧꯔꯕꯗꯤ ꯈꯟꯗꯨꯅ ꯋꯥꯅ ꯂꯥꯛꯂꯤ꯫ ꯇꯥꯟꯖꯥ ꯑꯁꯤꯗ ꯀꯥ ꯑꯃꯗ ꯂꯩꯍꯧꯔꯤꯕ ꯁ꯭ꯇꯤꯜꯅ ꯁꯥꯕ ꯈꯨꯠꯀꯤ ꯂꯩꯇꯦꯡ ꯑꯗꯨ ꯃꯈꯥꯗ ꯇꯥꯕꯒꯤ ꯑꯍꯧꯕ ꯃꯈꯣꯜ ꯑꯃ ꯇꯥꯔꯛꯈꯤ꯫ ꯕꯨꯕꯣꯜꯗꯨ ꯈꯪꯄ꯭ꯔꯦꯛ ꯈꯪꯅ ꯇꯨꯡꯗ ꯐꯠ ꯌꯦꯡꯊꯣꯛꯂꯨꯕꯗ ꯅꯨꯄꯤ ꯑꯃ ꯃꯃꯥꯏ ꯑꯗꯨ ꯃꯈꯨꯠꯅ ꯈꯨꯝꯖꯤꯜꯂꯒ ꯃꯇꯨꯡ ꯍꯜꯂ ꯍꯜꯂꯒ ꯑꯁꯨꯝ ꯆꯠꯈꯤ꯫ ꯑꯗꯨꯒ ꯃꯃꯤ ꯁꯥꯃꯤ ꯇꯧꯔꯛꯂꯒ ꯑꯁꯨꯝ ꯃꯥꯡꯈ꯭ꯔꯦ꯫ ꯃꯗꯨ ꯎꯕꯗ ꯕꯨꯕꯣꯜꯗꯨ ꯂꯦꯞꯄ ꯉꯝꯗꯕꯗꯒꯤ ꯐꯝꯊꯔꯛꯏ, ꯑꯗꯨꯒ ꯃꯁꯥ ꯑꯗꯨꯁꯨ ꯊꯛ ꯊꯛ ꯅꯤꯛꯂꯤ꯫ ꯃꯇꯝ ꯑꯗꯨꯗ ꯀꯥꯗ ꯂꯩꯍꯧꯕ ꯁ꯭ꯇꯤꯜꯒꯤ ꯂꯩꯇꯦꯡ ꯑꯗꯨ ꯀꯥ ꯑꯗꯨꯗꯒꯤ ꯊꯔꯣ ꯊꯔꯣ ꯑꯣꯜꯂꯒ ꯕꯨꯕꯣꯜꯅ ꯂꯩꯔꯤꯕ ꯑꯗꯣꯝꯗ ꯂꯥꯛꯈꯤ꯫ ꯃꯗꯨ ꯎꯕꯗ ꯕꯨꯕꯣꯜꯗꯨ ꯐꯨꯛ ꯍꯧꯒꯠꯇꯨꯅ "ꯃꯜꯂꯤꯀꯥ, ꯃꯜꯂꯤꯀꯥ" ꯍꯥꯏꯅ ꯂꯥꯎꯗꯨꯅ ꯃꯜꯂꯤꯀꯥꯅ ꯇꯨꯝꯂꯤꯕ ꯀꯥ ꯑꯗꯨꯗ ꯍꯣꯕꯦ ꯍꯣꯕꯦ ꯆꯠꯂꯤ꯫ ꯑꯗꯨꯕꯨ ꯃꯍꯥꯛ ꯃꯁꯥ ꯑꯗꯨ ꯅꯤꯛꯃꯟꯈꯤꯕꯅ ꯆꯠꯄ ꯉꯝꯗꯗꯨꯅ ꯐꯝꯊꯔꯒ ꯂꯩ꯫ ꯃꯅꯥꯛꯇ ꯊꯔꯣ ꯊꯔꯣ ꯑꯣꯜꯂꯒ ꯂꯥꯛꯂꯤꯕ ꯁ꯭ꯇꯤꯜꯒꯤ ꯂꯩꯇꯦꯡ ꯑꯗꯨ ꯃꯥꯒꯤ ꯃꯅꯥꯛ ꯌꯧꯔꯛꯄꯗ ꯆꯞ ꯂꯦꯞꯈ꯭ꯔꯦ꯫ ꯃꯗꯨꯗ ꯕꯨꯕꯣꯜꯅ ꯁ꯭ꯇꯤꯜꯒꯤ ꯂꯩꯇꯦꯡ ꯑꯗꯨꯗ ꯄꯥꯏꯒꯦ ꯍꯥꯏꯅ ꯃꯈꯨꯠꯇꯨ ꯇꯞꯅ ꯇꯞꯅ ꯑꯁꯨꯝ ꯂꯥꯝꯂꯨꯕꯗ ꯄ꯭ꯔꯇꯤꯃꯥꯒꯤ ꯑꯀꯤꯕ ꯁꯛꯇꯝ ꯑꯗꯨ ꯁ꯭ꯇꯤꯜꯒꯤ ꯂꯩꯇꯦꯡ ꯑꯗꯨꯗ ꯃꯃꯤ ꯇꯥꯔꯛꯏ꯫ ꯃꯗꯨ ꯎꯕꯗ ꯕꯨꯕꯣꯜꯅ ꯁ꯭ꯇꯤꯜꯒꯤ ꯂꯩꯇꯦꯡ ꯑꯗꯨ ꯃꯈꯣꯡꯅ ꯀꯥꯎꯊꯣꯛꯂꯝꯃꯒ ꯑꯃꯨꯛ ꯆꯦꯟꯅꯅꯕ ꯍꯣꯠꯅꯔꯛꯏ꯫ ꯑꯗꯨꯕꯨ ꯃꯍꯥꯛ ꯍꯟꯖꯤꯟ ꯍꯟꯖꯤꯟ ꯃꯈꯣꯡꯗꯨ ꯁꯤꯠꯂꯒ ꯇꯨꯁꯤꯟꯕꯗꯒꯤ ꯃꯐꯝ ꯑꯗꯨꯗꯒꯤ ꯆꯦꯟꯕ ꯉꯝꯂꯝꯗꯦ꯫ ꯇꯥꯟꯖꯥꯗꯨꯗ ꯃꯍꯥꯛꯅ ꯀꯥꯎꯊꯣꯛꯂꯝꯕ ꯁ꯭ꯇꯤꯜꯒꯤ ꯂꯩꯇꯦꯡ ꯑꯗꯨꯗꯒꯤ ꯃꯤ ꯅꯣꯛꯄꯒꯤ ꯈꯣꯟꯖꯦꯜ ꯇꯥꯔꯛꯏ꯫ ꯕꯨꯕꯣꯜꯗꯨ ꯋꯥꯕꯅ ꯍꯨꯃꯥꯡꯅ ꯄꯨꯡꯂꯨꯞ ꯂꯨꯞꯂꯦ꯫ ꯃꯁꯤꯗꯒꯤ ꯃꯍꯥꯛ ꯋꯥꯃꯟꯗꯨꯅ ꯆꯦꯟꯅꯅꯕ ꯍꯣꯠꯅꯕꯗꯨ ꯇꯣꯛꯂꯒ ꯁ꯭ꯇꯤꯜꯒꯤ ꯂꯩꯇꯦꯡ ꯑꯗꯨꯗ ꯀꯔꯤ ꯇꯧꯔꯛꯀꯗꯧꯔꯤꯕ ꯖꯥꯠꯅꯣ ꯈꯟꯗꯨꯅ ꯇꯨꯃꯤꯟꯅ ꯌꯦꯡꯗꯨꯅ ꯑꯗꯨꯝ ꯂꯩꯔꯤ꯫ ꯇꯥꯟꯖꯥ ꯑꯗꯨꯗ ꯀꯔꯣꯝꯗꯒꯤꯅꯣ ꯈꯪꯗꯅ ꯅꯨꯄꯤ ꯑꯃꯅ ꯌꯥꯝꯅ ꯀꯟꯅ ꯂꯥꯎꯔꯛꯏ꯫ ꯀꯔꯤꯒꯨꯝꯕ ꯑꯁꯣꯛ ꯑꯄꯟ ꯑꯃ ꯅꯪꯂꯕꯒꯨꯝ ꯀꯟꯅ ꯀꯟꯅꯁꯨ ꯀꯞꯂꯛꯏ꯫ ꯕꯨꯕꯣꯜꯗꯨ ꯀꯣꯏꯂꯩ ꯂꯩꯗꯨꯅ ꯌꯦꯡꯉꯤ꯫ ꯀꯔꯣꯝꯗꯒꯤ ꯂꯥꯎꯔꯛꯂꯤꯕ ꯈꯣꯟꯖꯦꯜꯅꯣ ꯍꯥꯏꯅ ꯀꯣꯏꯂꯩ ꯂꯩꯗꯨꯅ ꯇꯥꯔꯨꯔꯒ ꯂꯩꯊꯣꯔꯛꯄꯗ ꯁ꯭ꯇꯤꯜꯅ ꯁꯥꯕ ꯂꯩꯇꯦꯡ ꯑꯗꯨ ꯂꯩꯔꯝꯗ꯭ꯔꯦ꯫ ꯕꯨꯕꯣꯜꯗꯨ ꯇꯧꯐꯝ ꯈꯪꯗꯅ ꯃꯍꯥꯛꯁꯨ ꯀꯟꯅ ꯂꯥꯎꯈꯤ꯫ ꯃꯁꯤꯗꯒꯤ ꯃꯍꯥꯛ ꯑꯃꯨꯛ ꯍꯧꯒꯠꯂꯒ ꯃꯥꯂꯤꯀꯥꯒꯤ ꯀꯥꯗ ꯇꯞꯅ ꯇꯞꯅ ꯑꯃꯨꯛ ꯂꯥꯛꯏ꯫ ꯍꯟꯗꯛꯇꯤ ꯇꯥꯅꯤꯡꯕ ꯈꯣꯟꯖꯦꯜ ꯇꯥꯔꯁꯨ, ꯑꯀꯤ ꯑꯀꯤꯕ ꯁꯞꯇ ꯀꯌꯥ ꯇꯧꯔꯛꯂꯕꯁꯨ ꯍꯟꯅ ꯌꯦꯡꯂꯔꯣꯏ ꯈꯟꯅ ꯃꯥꯂꯤꯀꯥꯒꯤ ꯃꯅꯥꯛ ꯇꯝꯅ ꯑꯁꯨꯝ ꯂꯥꯛꯂꯤ꯫ ꯎꯆꯤꯟ ꯅꯥꯆꯤꯟ ꯃꯥꯂꯤꯀꯥꯒꯤ ꯃꯅꯥꯛ ꯌꯧꯔꯛꯂꯦ꯫ ꯃꯥꯂꯤꯀꯥꯅ ꯅꯨꯡꯉꯥꯏꯅ ꯇꯨꯝꯗꯨꯅ ꯂꯩꯔꯤꯕꯗꯨ ꯃꯍꯥꯛꯅ ꯎꯈꯤ꯫ ꯃꯥꯂꯤꯀꯥꯅ ꯅꯨꯡꯉꯥꯏꯅ ꯇꯨꯝꯗꯨꯅ ꯂꯩꯕ ꯑꯗꯨ ꯎꯕꯗ ꯕꯨꯕꯣꯜꯗꯨ ꯋꯥꯈꯜ ꯈꯔ ꯅꯨꯡꯉꯥꯏꯖꯩ꯫ ꯑꯁꯨꯝ ꯑꯁꯨꯝ ꯆꯪꯁꯤꯜꯂꯒ ꯃꯥꯂꯤꯀꯥꯒꯤ ꯃꯅꯥꯛꯇ ꯐꯝꯂꯒ ꯃꯉꯣꯟꯗ ꯊꯣꯛꯂꯤꯕ ꯎꯔꯤꯕꯁꯤꯡ ꯑꯁꯤ ꯀꯔꯤꯅꯣ ꯍꯥꯏꯅ ꯈꯜꯂꯤ꯫ ꯋꯥꯈꯜ ꯃꯌꯥꯝꯁꯤꯅ ꯃꯍꯥꯛ ꯃꯀꯣꯛ ꯄꯨꯡꯉꯥꯎ ꯉꯥꯎꯔꯕꯅꯤ꯫ ꯑꯗꯨꯒ ꯉꯁꯥꯏ ꯃꯥꯅ ꯎꯈꯤꯕ ꯄ꯭ꯔꯇꯤꯃꯥꯒꯤ ꯁꯛꯇꯝꯗꯨꯅ ꯀꯔꯝꯅ ꯎꯔꯛꯂꯤꯕꯅꯣ ꯈꯟꯕꯗ ꯃꯍꯥꯛ ꯑꯀꯤꯕꯁꯨ ꯐꯥꯎꯈꯤ꯫ ꯑꯗꯨꯒ ꯄ꯭ꯔꯇꯤꯃꯥꯒ ꯃꯥꯒ ꯁꯥꯎꯅꯈꯤꯕ ꯑꯗꯨ ꯅꯤꯡꯁꯤꯡꯂꯛꯏ꯫ "ꯇꯥꯃꯣ, ꯑꯩꯅ ꯊꯕꯛ ꯑꯃ ꯆꯠꯁꯦ ꯍꯥꯏꯕꯗꯣ ꯉꯁꯤꯅꯦ, ꯂꯣꯏꯁꯤꯟꯕꯤꯔꯨꯔꯣ?" "ꯀꯔꯤꯅꯣ ꯄ꯭ꯔꯇꯤꯃꯥ, ꯑꯌꯨꯛꯁꯤꯗ ꯀꯔꯤ ꯊꯕꯛꯅꯣ?" "ꯍꯩꯃꯥ, ꯑꯩꯅ ꯉꯔꯥꯡ ꯑꯃꯥꯏꯕ ꯕꯀꯨꯜꯒꯤꯗ ꯆꯠꯂꯨꯁꯦ ꯍꯥꯏꯗꯨꯗꯤ?" "ꯑꯃꯥꯏꯕ, ꯑꯃꯥꯏꯕ, ꯗꯥꯛꯇꯔ, ꯗꯥꯛꯇꯔ꯫ ꯑꯩꯁꯦ ꯄꯨꯡꯃꯨꯠ ꯃꯨꯠꯂꯕꯅꯦ ꯅꯪꯒꯤ ꯍꯥꯛꯇꯛꯇ꯫ ꯅꯠꯇꯦꯅꯦ, ꯗꯥꯛꯇꯔꯒ ꯃꯥꯏꯕꯒꯁꯤ ꯀꯌꯥꯝ ꯌꯥꯝꯂꯒꯦꯕ ꯑꯩꯈꯣꯏꯅ ꯌꯦꯡꯂꯤꯁꯦ? ꯍꯥ, ꯀꯥꯟꯅꯗ꯭ꯔꯕ ꯅꯠꯇ꯭ꯔꯣ?" "ꯀꯩꯅꯣ ꯇꯥꯃꯣꯅ ꯍꯥꯏꯕꯤꯔꯤꯗꯨꯕꯣ? ꯇꯤꯡꯅꯤꯡꯕ ꯁꯦꯟ ꯇꯤꯡꯖꯁꯅꯣ, ꯏꯆꯥ ꯑꯃꯇꯪꯕꯨ ꯐꯪꯂꯗꯤ ꯑꯩꯈꯣꯏꯒꯤ ꯅꯨꯡꯉꯥꯏꯕ ꯅꯠꯇ꯭ꯔꯣ?" "ꯐꯖꯩꯅꯦ, ꯅꯪ ꯋꯥꯗꯣ ꯌꯥꯝ ꯐꯖꯩꯌꯦꯕ꯫ ꯏꯆꯥꯗꯨ ꯐꯪꯅꯕ ꯍꯣꯠꯅꯕꯗ ꯁꯦꯟꯗꯣ ꯑꯔꯩꯕ ꯄꯨꯊꯣꯛꯇꯅ ꯌꯨꯝ ꯍꯤꯡꯈꯣꯜꯒꯁꯦ ꯌꯣꯟꯊꯣꯛꯂꯒ ꯍꯣꯠꯅꯔꯁꯦ꯫ ꯂꯥꯏꯕꯛ ꯐꯗꯅ ꯏꯆꯥꯗꯨ ꯐꯪꯉꯦꯅ ꯈꯜꯂꯣꯅꯦ꯫ ꯅꯠꯇꯦ, ꯀꯗꯥꯏꯗ ꯊꯝꯗꯣꯔꯤꯒꯦ? ꯅꯠꯇꯦ, ꯀꯗꯥꯏꯗꯒꯤ ꯁꯦꯟꯅ ꯑꯉꯥꯡꯗꯨ ꯁꯦꯝꯗꯣꯔꯤꯒꯦꯕ?" "ꯑꯁ, ꯇꯥꯃꯣꯒꯤ ꯋꯥꯗꯨꯗꯤ ꯑꯃꯔꯣꯝꯗ ꯆꯠꯈ꯭ꯔꯦꯗ꯫ ꯑꯩ ꯌꯨꯝ ꯍꯤꯡꯈꯣꯜꯁꯤ ꯌꯣꯜꯂꯒ ꯂꯥꯏꯌꯦꯡꯁꯤꯔꯤ ꯍꯥꯏꯈꯤꯗ꯭ꯔꯤꯅ꯫" "ꯌꯥꯔꯦ ꯄꯇ꯭ꯔꯤꯃꯥ, ꯎꯅ ꯁꯥꯕ ꯑꯁꯥꯕ ꯃꯨꯔꯇꯤꯗꯒꯤꯅꯦ ꯆꯥꯔ ꯂꯧꯕ ꯌꯥꯕ ꯍꯧꯅꯗꯦ꯫ ꯇꯥꯃꯣꯅ ꯍꯥꯏꯔꯤꯗꯨꯗꯤ ꯑꯩꯁꯦ ꯑꯁꯥꯕ ꯎꯒꯤ ꯃꯨꯔꯇꯤꯅꯤ ꯁꯤꯅꯤꯅꯦ꯫ ꯃꯗꯣ ꯅꯁꯥꯅ ꯈꯪꯖꯒꯗꯕꯅꯤ꯫ ꯑꯩꯅ ꯑꯃꯨꯛ ꯍꯥꯏꯒꯗꯕ ꯅꯠꯇꯦ꯫" "ꯑꯗꯨꯗꯤ ꯑꯁꯥꯕ ꯃꯨꯔꯇꯤ ꯑꯩꯕꯨ ꯀꯔꯤꯒꯤ ꯂꯨꯍꯣꯡꯗꯨꯅ ꯂꯧꯕꯤꯔꯤꯕꯅꯣ?" "ꯍꯣꯏ, ꯃꯗꯨꯗꯤꯅꯦ, ꯑꯩꯒꯤ ꯏꯃꯥꯒ ꯏꯄꯥꯒꯗ ꯍꯪꯉꯨ꯫ ꯃꯈꯣꯏꯅ ꯂꯧꯔꯝꯕꯅꯤ꯫ ꯑꯩꯗꯤꯅꯦ, ꯃꯈꯣꯏꯒꯤ ꯑꯣꯔꯗꯔ ꯏꯟꯈꯤꯕ ꯈꯛꯇꯅꯤ꯫ ꯀꯩ ꯀꯥꯟꯗꯕꯗ꯫" ꯕꯨꯕꯣꯜꯗꯨ ꯁꯥꯎꯅ ꯏꯃꯨꯡꯗ ꯆꯪꯈꯤ꯫ ꯄ꯭ꯔꯇꯤꯃꯥ ꯍꯥꯏꯐꯝ ꯈꯪꯈꯤꯗꯦ꯫ ꯃꯊꯃꯣꯏꯗꯗꯤ ꯄꯣꯔꯣꯛ ꯄꯣꯔꯣꯛ ꯆꯥꯛꯆꯈꯤ꯫ ꯃꯥꯒꯤ ꯀꯥꯗ ꯆꯪꯗꯨꯅ ꯃꯕꯨꯛ ꯄꯦꯟꯅ ꯀꯞꯆꯈꯤ꯫ ꯄꯨꯝꯅꯃꯛꯁꯤ ꯕꯨꯕꯣꯜꯅ ꯃꯥꯂꯤꯀꯥꯒꯤ ꯃꯅꯥꯛꯇ ꯐꯝꯗꯨꯅ ꯃꯊꯪ ꯃꯊꯪ ꯅꯤꯡꯁꯤꯡꯂꯛꯈꯤ꯫ ꯄ꯭ꯔꯇꯤꯃꯥꯒ ꯁꯥꯎꯅꯈꯤꯕ, ꯈꯠꯅꯈꯤꯕ ꯑꯃꯗꯤ ꯃꯤꯀꯨꯞ ꯈꯨꯗꯤꯡ ꯕꯨꯕꯣꯜꯅ ꯆꯩꯕ ꯉꯥꯡꯕ ꯇꯧꯈꯤꯕ ꯃꯗꯨ ꯄꯨꯝꯅꯃꯛ ꯕꯨꯕꯣꯜꯒꯤ ꯃꯃꯤꯠꯇ ꯁꯪ ꯁꯪ ꯎꯔꯛꯂꯤ꯫ ꯇꯥꯟꯖꯥ ꯑꯁꯤꯗ ꯗꯥꯛꯇꯔ ꯁꯨꯕꯥꯁ ꯃꯄꯥꯟꯗꯒꯤ ꯊꯣꯡ ꯍꯥꯡꯉꯣ ꯍꯥꯏꯗꯨꯅ ꯀꯧꯔꯛꯏ꯫ ꯕꯨꯕꯣꯜꯗꯨ ꯃꯥꯅ ꯈꯜꯂꯝꯕ ꯋꯥꯈꯜ ꯑꯗꯨ ꯄꯨꯡꯀꯥꯎ ꯀꯥꯎꯈꯤ, ꯑꯗꯨꯒ ꯃꯁꯥ ꯑꯗꯨ ꯁ꯭ꯋꯥꯏ ꯂꯥꯎꯔꯛꯏ꯫ ꯃꯁꯤꯗ ꯕꯨꯕꯣꯜꯅ, "ꯍꯣ, ꯀꯅꯥꯅꯣ ꯑꯁꯨꯛ ꯊꯦꯡꯂꯀꯥꯟꯁꯤꯗ? ꯍꯜꯂꯣ, ꯍꯜꯂꯣ, ꯍꯌꯦꯡ ꯂꯥꯛꯑꯣ!" ꯁꯨꯕꯥꯁꯅ ꯃꯄꯥꯟꯗ ꯈꯜꯂꯤ, "ꯀꯔꯤꯅꯣꯅꯦ, ꯇꯥꯃꯣꯁꯤꯕꯨ ꯑꯩꯒꯤ ꯈꯣꯟꯖꯦꯜ ꯈꯪꯗꯖꯥꯠꯂꯅꯦ?" "ꯍꯣ ꯇꯥꯃꯣ, ꯑꯩꯅꯦ, ꯑꯩꯅꯦ, ꯅꯅꯥꯎ ꯁꯨꯕꯥꯁꯅꯦ, ꯊꯣꯡꯁꯦ ꯑꯝꯇ ꯍꯥꯡꯉꯣ!" ꯃꯁꯤꯗ ꯕꯨꯕꯣꯜꯅ ꯃꯥꯒꯤ ꯃꯅꯥꯛꯇ ꯂꯩꯔꯤꯕ ꯐꯣꯟ ꯑꯗꯨ ꯂꯧꯔꯒ ꯗꯥꯛꯇꯔ ꯁꯨꯕꯥꯁꯇ ꯐꯣꯟ ꯇꯧꯏ꯫ ꯗꯥꯛꯇꯔ ꯁꯨꯕꯥꯁꯇꯨ ꯐꯣꯟ ꯑꯣꯛꯂꯒ, "ꯇꯥꯃꯣ, ꯑꯩꯅꯦ, ꯑꯩꯅꯦ, ꯑꯩ ꯃꯄꯥꯟꯗ ꯂꯩꯔꯤꯌꯦ, ꯑꯝꯇ ꯊꯣꯔꯛꯑꯣ!" ꯕꯨꯕꯣꯜꯗꯨ ꯋꯥ ꯑꯃꯠꯇ ꯉꯥꯡꯗꯅ ꯐꯣꯟꯗꯨ ꯊꯝꯃꯤ, ꯑꯗꯨꯒ ꯀꯔꯤ ꯇꯧꯁꯤꯒꯦ ꯈꯜꯂꯤ꯫ ꯃꯍꯥꯛꯅ ꯑꯁꯨꯝ ꯂꯩꯗꯨꯅ ꯌꯦꯡꯉꯛꯄꯗ ꯃꯥꯂꯤꯀꯥꯒꯤ ꯏꯟꯅꯐꯤ ꯑꯗꯨ ꯎꯔꯦ꯫ ꯃꯁꯤꯗ ꯕꯨꯕꯣꯜꯅ ꯈꯜꯂꯤ, "ꯑꯩꯉꯣꯟꯗ ꯌꯦꯠꯂꯤꯕ ꯂꯥꯏꯁꯤ ꯃꯥꯂꯤꯀꯥ ꯎꯔꯗꯤ ꯆꯪꯕ ꯉꯝꯗꯕꯅꯤ꯫ ꯑꯗꯨꯅ ꯃꯥꯂꯤꯀꯥꯒꯤ ꯃꯁꯥꯗ ꯏꯜꯂꯤꯕ ꯏꯟꯅꯐꯤꯁꯤ ꯑꯩꯅ ꯏꯜꯂꯗꯤ ꯃꯥꯂꯤꯀꯥ ꯂꯣꯏꯅꯕꯒ ꯆꯞ ꯃꯥꯟꯅꯔꯦ꯫ ꯑꯗꯨꯗꯤ ꯂꯥꯏꯅ ꯆꯪꯕ ꯉꯝꯂꯔꯣꯏ꯫" ꯑꯁꯨꯝꯅ ꯈꯟꯗꯨꯅ ꯃꯥꯂꯤꯀꯥꯒꯤ ꯏꯟꯅꯐꯤ ꯑꯗꯨ ꯕꯨꯕꯣꯜꯅ ꯏꯟꯁꯤꯜꯂꯒ ꯃꯄꯥꯟꯂꯣꯝꯗ ꯊꯣꯔꯛꯏ꯫ ꯑꯗꯨꯒ ꯊꯣꯡ ꯑꯗꯨ ꯍꯦꯛ ꯍꯥꯡꯗꯣꯛꯄꯗ ꯕꯨꯕꯣꯜꯗꯨ ꯈꯪꯄ꯭ꯔꯦꯛ ꯈꯪꯅ ꯂꯥꯎꯈꯠꯂꯤ꯫ ꯑꯗꯨꯒ ꯁꯨꯕꯥꯁꯁꯨ ꯈꯪꯗꯨꯅ ꯂꯥꯎꯈꯠꯂꯤ꯫ ꯕꯨꯕꯣꯜꯅ ꯂꯥꯎꯔꯤꯕꯅ ꯁꯨꯕꯥꯁꯅ ꯔꯦꯟꯀꯣꯠ ꯑꯃꯨꯕ ꯑꯃ ꯂꯤꯠꯂꯒ ꯇꯨꯄꯤꯒ ꯎꯞꯁꯤꯜꯂꯒ ꯂꯦꯞꯄꯝꯕ ꯑꯗꯨꯗ ꯈꯪꯕꯅꯤ꯫ ꯑꯗꯨꯒ ꯁꯨꯕꯥꯁꯅ ꯈꯪꯂꯤꯕꯅ ꯕꯨꯕꯣꯜꯅ ꯅꯨꯄꯤꯒꯤ ꯐꯤ ꯑꯃ ꯏꯟꯁꯤꯜꯂꯒ ꯃꯃꯥꯏ ꯃꯃꯤꯠꯇꯨ ꯏꯅ ꯄꯨꯡꯇꯩ ꯇꯩꯔꯒ ꯊꯣꯛꯂꯛꯄ ꯑꯗꯨꯗ ꯈꯪꯕꯅꯤ꯫ ꯃꯁꯤꯗ ꯁꯨꯕꯥꯁꯅ, "ꯑꯁ, ꯇꯥꯃꯣ, ꯀꯩꯅꯣ ꯇꯧꯔꯛꯏꯗꯨꯕꯣ? ꯅꯠꯇꯦ, ꯏꯇꯩꯃꯒꯤ ꯐꯤ ꯅꯠꯇ꯭ꯔꯣ ꯏꯜꯂꯛꯏꯗꯨꯕꯣ? ꯃꯥꯏꯗꯨꯅ ꯏ ꯇꯩꯔꯤꯗꯨꯅ ꯀꯔꯤꯒꯤꯅꯣ?" "ꯍꯥ? ꯀꯩ ꯍꯥꯏꯕ? ꯑꯩꯒꯤ ꯃꯥꯏꯁꯤ ꯏ ꯇꯩꯕ꯭ꯔꯅꯦ ꯁꯨꯕꯥꯁ? ꯆꯪꯉꯣ, ꯆꯪꯉꯣ, ꯏꯃꯨꯡꯗ ꯋꯥꯔꯤ ꯁꯥꯁꯤ꯫" ꯑꯁꯨꯝꯅ ꯁꯨꯕꯥꯁꯇꯨ ꯏꯃꯨꯡꯗ ꯄꯨꯁꯤꯜꯂꯛꯏ, ꯑꯗꯨꯒ ꯆꯧꯀ꯭ꯔꯤ ꯑꯃꯗ ꯐꯝꯂꯒ ꯋꯥꯔꯤ ꯁꯥꯟꯅꯔꯤ꯫ "ꯁꯨꯕꯥꯁ, ꯅꯪ ꯂꯥꯛꯄꯕꯨ ꯀꯩ ꯂꯩꯒꯦ?" "ꯇꯥꯃꯣ, ꯑꯩꯒꯤ BP ꯏꯟꯁꯇ꯭ꯔꯨꯃꯦꯟꯗꯣ, ꯃꯗꯨ ꯇꯥꯃꯣꯒꯤꯗ ꯊꯝꯂꯝꯕ ꯃꯥꯜꯂꯦ꯫ ꯃꯗꯨ ꯂꯧꯒꯦꯅ ꯂꯥꯛꯄꯅꯦ꯫ ꯑꯗꯨ ꯇꯥꯃꯣ, ꯏꯁꯤꯕꯨ ꯀꯗꯥꯏꯗꯩꯅꯣ?" "ꯉꯁꯥꯏ ꯇꯨꯁꯟꯕꯗ ꯀꯣꯛꯇ ꯈꯔ ꯁꯣꯛꯈ꯭ꯔꯦ, ꯑꯗꯨꯅꯅꯤ꯫" "ꯑꯦ, ꯀꯔꯥꯏꯅꯣ ꯍꯥꯏꯁꯤꯕꯨ ꯇꯥꯃꯣ?" ꯑꯁꯨꯝꯅ ꯗꯥꯛꯇꯔ ꯁꯨꯕꯥꯁꯅ ꯕꯨꯕꯣꯜꯒꯤ ꯃꯀꯣꯛ ꯁꯣꯛꯄ ꯑꯗꯨ ꯌꯦꯡꯈꯤ, ꯑꯗꯨꯒ ꯗ꯭ꯔꯦꯁꯤꯡ ꯇꯧꯕꯤꯔꯒ ꯐꯤ ꯑꯃꯅ ꯌꯦꯠꯁꯤꯟꯕꯤꯔꯦ꯫ ꯃꯁꯤꯒꯤ ꯃꯇꯨꯡ ꯗꯥꯛꯇꯔ ꯁꯨꯕꯥꯁꯁꯨ ꯃꯥꯒꯤ BP ꯏꯟꯁꯇ꯭ꯔꯨꯃꯦꯟꯗꯨ ꯄꯨꯔꯒ ꯆꯠꯈ꯭ꯔꯦ꯫ ꯁꯨꯕꯥꯁꯅ ꯆꯠꯈ꯭ꯔꯕ ꯃꯇꯨꯡ ꯕꯨꯕꯣꯜ ꯃꯊꯥ ꯑꯃꯨꯛ ꯁꯥꯈꯤ꯫ ꯃꯃꯥꯡ ꯊꯣꯡ ꯑꯗꯨ ꯂꯣꯟꯁꯤꯜꯂꯝꯂꯒ ꯀꯔꯝꯅ ꯃꯥꯂꯤꯀꯥꯒꯤ ꯃꯅꯥꯛꯇ ꯆꯠꯀꯅꯤ ꯈꯟꯕꯗ ꯑꯋꯥꯕ ꯑꯃ ꯑꯣꯏꯔꯦ꯫ ꯃꯁꯤꯗꯒꯤ ꯃꯍꯥꯛ ꯑꯀꯤꯕ ꯄꯨꯝꯅꯃꯛ ꯐꯥꯖꯤꯟꯗꯨꯅ ꯃꯥꯂꯤꯀꯥꯒꯤ ꯃꯅꯥꯛ ꯇꯥꯅ ꯄ꯭ꯔꯞ ꯄ꯭ꯔꯞ ꯂꯥꯛꯏ꯫ ꯇꯥꯟꯖꯥ ꯑꯗꯨꯗ ꯆꯥꯛꯈꯨꯝꯂꯣꯝꯗꯒꯤ ꯃꯥꯂꯤꯀꯥꯅ, "ꯇꯥꯃꯣ, ꯍꯜꯂꯛꯑꯕꯣ? ꯁꯨꯕꯥꯁꯇꯤ ꯆꯠꯈ꯭ꯔꯕꯣ?" ꯑꯁꯨꯝꯅ ꯃꯥꯂꯤꯀꯥꯅ ꯆꯥꯛꯈꯨꯝꯗꯒꯤ ꯊꯣꯔꯛꯂꯒ ꯀꯧꯔꯛꯄ ꯑꯗꯨꯗ ꯕꯨꯕꯣꯜꯗꯨ ꯄꯨꯡꯉꯛ ꯉꯛꯏ꯫ ꯃꯥꯂꯤꯀꯥꯅ ꯍꯪꯉꯛꯄꯗꯨꯗ ꯃꯍꯥꯛꯅ, "ꯆꯠꯈ꯭ꯔꯦ, ꯉꯥꯏꯍꯥꯛ ꯑꯣꯏꯔꯦ" ꯍꯥꯏꯅ ꯍꯥꯏꯔꯝꯃꯤ꯫ ꯃꯁꯤꯗꯒꯤ ꯃꯥꯂꯤꯀꯥꯅ, "ꯑꯣ, ꯑꯗꯨꯗꯤ ꯆꯥꯛꯁꯪꯗ ꯂꯥꯛꯑꯣ, ꯆꯥꯛ ꯆꯥꯔꯁꯦ꯫" ꯃꯥꯂꯤꯀꯥꯒꯤ ꯋꯥꯐꯝꯗꯨꯗ ꯕꯨꯕꯣꯜꯗꯨ ꯑꯃꯨꯛꯀ ꯍꯦꯟꯅ ꯄꯨꯡꯉꯛ ꯉꯛꯈꯤ꯫ "ꯀꯔꯤꯅꯣꯅꯦ, ꯀꯔꯝ ꯀꯥꯟꯗ ꯊꯣꯡꯂꯤꯕ ꯆꯥꯛꯅꯣꯅꯦ ꯃꯥꯅ ꯆꯥꯁꯤ ꯂꯥꯛꯑꯣ ꯍꯥꯏꯁꯤꯕꯣ? ꯑꯩꯅ ꯃꯔꯣꯟ ꯑꯃ ꯉꯁꯤꯁꯦ ꯀꯩꯅꯣꯝ ꯇꯧꯕꯅꯦ꯫ ꯑꯁ, ꯈꯪꯗ꯭ꯔꯦꯗ꯫" ꯑꯁꯨꯝꯅ ꯈꯟꯅ ꯈꯟꯅ ꯆꯥꯛꯈꯨꯝꯗ ꯆꯪꯂꯛꯑꯒ ꯆꯧꯀ꯭ꯔꯤ ꯑꯃꯗ ꯐꯝꯂꯒ ꯃꯥꯂꯤꯀꯥꯅ ꯇꯧꯔꯤꯕ ꯑꯗꯨ ꯌꯦꯡꯂꯤ꯫ ꯃꯥꯂꯤꯀꯥꯅ ꯋꯥ ꯑꯁꯨꯝ ꯉꯥꯡꯅ ꯉꯥꯡꯅ ꯆꯥꯛꯇꯨ ꯂꯣꯏꯁꯤꯜꯂꯤ꯫ ꯃꯁꯤꯗ ꯕꯨꯕꯣꯜꯒꯤ ꯋꯥꯈꯜꯗ ꯒ꯭ꯌꯥꯟ ꯑꯃ ꯂꯥꯛꯈꯤ꯫ ꯃꯥꯂꯤꯀꯥꯅ ꯃꯉꯣꯟꯗ ꯀꯧꯕꯗꯤ ꯃꯈꯣꯏ ꯕꯥ ꯍꯥꯏꯅ ꯀꯧꯕꯅꯤ, ꯑꯗꯨꯒ ꯍꯧꯖꯤꯛ ꯃꯥꯒꯤ ꯃꯃꯥꯡꯗ ꯂꯩꯔꯤꯕ ꯃꯥꯂꯤꯀꯥ ꯑꯁꯤꯅ ꯀꯧꯕꯅ ꯇꯥꯃꯣ ꯍꯥꯏꯅ ꯀꯧꯔꯤ꯫ ꯃꯁꯤꯗꯒꯤ ꯕꯨꯕꯣꯜꯗꯨ ꯀꯤꯕ ꯍꯧꯔꯛꯂꯦ꯫ ꯃꯍꯥꯛꯅ ꯆꯦꯞꯊꯔꯒ ꯃꯃꯥꯡꯗ ꯂꯩꯔꯤꯕ ꯃꯥꯂꯤꯀꯥꯒꯤ ꯃꯈꯣꯡꯗ ꯌꯦꯡꯈꯤ꯫ ꯃꯇꯝ ꯑꯗꯨꯗ ꯃꯈꯣꯡ ꯑꯗꯨ ꯃꯅꯤꯡ ꯃꯃꯥꯡ ꯑꯣꯟꯊꯣꯛꯅꯔꯒ ꯂꯩꯔꯝꯈꯤ꯫ ꯃꯗꯨ ꯎꯕꯗ ꯕꯨꯕꯣꯜꯗꯨ ꯂꯥꯎꯕꯁꯨ ꯉꯝꯗ ꯇꯨꯃꯤꯟꯅ ꯆꯧꯀ꯭ꯔꯤ ꯑꯗꯨꯗ ꯐꯝꯂꯤ꯫ ꯑꯗꯨꯒ ꯀꯔꯝꯅ ꯆꯥꯛꯈꯨꯝꯁꯤꯗꯒꯤ ꯊꯣꯛꯀꯅꯤ ꯍꯥꯏꯕꯁꯤ ꯈꯟꯕ ꯍꯧꯔꯛꯏ꯫ ꯃꯃꯥꯡꯗ ꯂꯩꯔꯤꯕ ꯃꯥꯂꯤꯀꯥꯗꯨꯅ ꯄꯨꯈꯝ ꯆꯥꯝꯕꯗ ꯄ꯭ꯔꯇꯤꯃꯥꯅ ꯑꯌꯨꯛ ꯅꯨꯡꯊꯤꯜ ꯁꯨꯡꯊꯥ ꯊꯥꯈꯤꯗꯕ ꯄꯤꯊ꯭ꯔꯥꯏꯅ ꯁꯥꯕ ꯈꯨꯖꯤ ꯑꯗꯨ ꯍꯧꯖꯤꯛ ꯕꯨꯕꯣꯜꯒꯤ ꯃꯃꯥꯡꯗ ꯂꯩꯔꯤꯕ ꯃꯥꯂꯤꯀꯥꯅ ꯁꯤꯕ ꯑꯗꯨ ꯎꯈꯤ꯫ ꯃꯗꯨ ꯎꯕꯗ ꯕꯨꯕꯣꯜꯗꯨ ꯑꯃꯨꯛꯀ ꯍꯦꯟꯅ ꯀꯤꯗꯨꯅ ꯃꯁꯥ ꯄꯨꯝꯕ ꯍꯨꯃꯥꯡꯅ ꯄꯨꯡꯆꯣꯠ ꯆꯣꯠꯂꯦ, ꯑꯗꯨꯒ ꯃꯁꯥ ꯑꯗꯨꯁꯨ ꯊꯛ ꯊꯛ ꯅꯤꯛꯂꯦ꯫ ꯇꯥꯟꯖꯥ ꯑꯗꯨꯗ ꯕꯨꯕꯣꯜꯒꯤ ꯃꯃꯥꯡꯗ ꯂꯩꯔꯤꯕ ꯃꯥꯂꯤꯀꯥ ꯑꯗꯨꯅ, "ꯇꯥꯃꯣ, ꯑꯩ ꯑꯁꯤꯗ ꯑꯝꯇ ꯆꯠꯂꯨꯈꯤꯒꯦ, ꯑꯗꯨꯒ ꯆꯥꯛꯇꯣ ꯊꯤꯔꯒꯦ"꯫ ꯑꯁꯨꯝꯅ ꯍꯥꯏꯔꯝꯂꯒ ꯃꯍꯥꯛ ꯆꯠꯈ꯭ꯔꯦ꯫ ꯃꯁꯤꯗ ꯕꯨꯕꯣꯜꯅ ꯆꯥꯛꯈꯨꯝꯗ ꯂꯩꯔꯤꯕ ꯊꯥꯡ ꯑꯗꯨ ꯄꯥꯏꯔꯒ ꯆꯥꯛꯈꯨꯝꯒꯤ ꯊꯣꯡꯖꯤꯟꯄꯥꯟꯗ ꯂꯨꯝꯂꯒ ꯂꯩꯈꯤ꯫ ꯍꯣꯔꯦꯟ ꯃꯥꯒꯤ ꯃꯃꯥꯡꯗ ꯂꯩꯔꯝꯕ ꯃꯥꯂꯤꯀꯥ ꯑꯗꯨ ꯍꯦꯛ ꯆꯪꯉꯛꯄꯒ ꯊꯥꯡꯗꯨꯅ ꯊꯤꯟꯒꯦ ꯍꯥꯏꯅ ꯈꯟꯗꯨꯅ ꯇꯨꯃꯤꯟꯅ ꯂꯨꯝꯗꯨꯅ ꯂꯩꯈꯤ꯫ ꯇꯥꯟꯖꯥ ꯑꯗꯨꯗ ꯃꯥꯂꯤꯀꯥ ꯆꯥꯛꯈꯨꯝ ꯑꯗꯨꯗ ꯄ꯭ꯔꯞ ꯄ꯭ꯔꯞ ꯆꯪꯉꯛꯏ꯫ ꯃꯗꯨꯗ ꯕꯨꯕꯣꯜꯅ ꯃꯥꯅ ꯄꯥꯏꯔꯤꯕ ꯊꯥꯡ ꯑꯗꯨꯅ ꯃꯥꯂꯤꯀꯥꯗ ꯊꯤꯟꯈꯤ꯫ ꯃꯁꯤꯗ ꯃꯥꯂꯤꯀꯥꯅ, "ꯃꯈꯣꯏꯕ, ꯀꯩꯅꯣ ꯇꯧꯕꯤꯔꯤꯁꯤꯕꯣ?" ꯑꯁꯨꯝꯅ ꯍꯥꯏꯔꯝꯂꯒ ꯂꯩꯃꯥꯏꯗ ꯇꯨꯊꯈꯤ꯫ ꯃꯁꯤꯗꯒꯤ ꯕꯨꯕꯣꯜꯗꯨ ꯄꯥꯈꯠꯄꯒꯤ ꯃꯊꯛꯇ ꯄꯥꯈꯠꯄ ꯑꯃ, ꯑꯀꯤꯕꯒꯤ ꯃꯊꯛꯇ ꯑꯀꯤꯕ ꯑꯃ ꯃꯊꯪ ꯃꯊꯪ ꯊꯣꯔꯛꯄ ꯑꯗꯨꯗ ꯃꯍꯥꯛ ꯀꯞꯇꯨꯅ ꯀꯟꯅ ꯀꯟꯅ ꯂꯥꯎꯔꯛꯏ꯫ ꯃꯁꯤꯗ ꯕꯨꯕꯣꯜꯅ ꯈꯪꯏ, ꯍꯧꯖꯤꯛ ꯃꯥꯅ ꯊꯥꯡꯅ ꯊꯤꯜꯂꯤꯕ ꯑꯁꯤ ꯄ꯭ꯔꯇꯤꯃꯥꯒꯤ ꯊꯋꯥꯏ ꯅꯠꯇꯦ, ꯃꯥꯂꯤꯀꯥꯒꯤꯅꯤ ꯍꯥꯏꯕꯁꯤ ꯃꯥꯒꯤ ꯃꯈꯣꯏꯕ ꯍꯥꯏꯕ ꯃꯤꯡꯒꯧꯁꯤꯅ ꯈꯪꯏ꯫ ꯑꯗꯨꯒ ꯑꯃꯔꯣꯝꯗ ꯁꯤꯈ꯭ꯔꯕ ꯊꯋꯥꯏ ꯑꯃꯒꯤ ꯃꯃꯤꯗ ꯊꯥꯡꯅ ꯊꯤꯟꯕꯗ ꯆꯩꯅꯥ ꯐꯥꯎꯔꯣꯏ, ꯏ ꯊꯣꯛꯂꯣꯏ꯫ ꯃꯁꯤ ꯄꯨꯝꯅꯃꯛ ꯈꯜꯂꯨ ꯈꯜꯂꯨꯔꯒ ꯕꯨꯕꯣꯜ ꯑꯉꯥꯎꯕꯒꯤ ꯃꯇꯧꯒꯨꯝ ꯀꯟꯅ ꯀꯟꯅ ꯂꯥꯎꯔꯛꯏ꯫ ꯅꯥꯀꯟ ꯑꯃꯗ ꯄ꯭ꯔꯇꯤꯃꯥ ꯕꯨꯕꯣꯜꯅ ꯊꯥꯡꯅ ꯊꯤꯜꯂꯛꯄꯒꯤ ꯆꯩꯅꯥ ꯈꯥꯡꯂꯤ꯫ ꯕꯨꯕꯣꯜꯅ ꯀꯟꯅ ꯀꯟꯅ ꯂꯥꯎꯕ ꯇꯥꯕꯗ ꯂꯩꯀꯥꯏ ꯊꯪꯅꯕꯗ ꯂꯩꯕ ꯃꯤꯁꯤꯡ ꯍꯧꯒꯠꯅꯔꯛꯇꯨꯅ ꯕꯨꯕꯣꯜꯕꯨ ꯀꯧꯔꯛꯏ꯫ ꯃꯁꯤꯗꯒꯤ ꯇꯥꯃꯜꯂꯛꯇꯕꯗꯒꯤ ꯃꯌꯥꯝꯅ ꯊꯣꯡ ꯑꯗꯨ ꯐꯛꯀꯥꯏꯔꯒ ꯌꯦꯡꯏ꯫ ꯃꯇꯝ ꯑꯁꯤꯗ ꯉꯁꯥꯏ ꯕꯨꯕꯣꯜꯒꯤ ꯃꯀꯣꯛ ꯀꯥꯏꯕꯒꯤ ꯇꯥꯔꯛꯄ ꯏꯁꯤꯡ ꯑꯗꯨ ꯃꯌꯥꯝꯅ ꯎꯔꯛꯈꯤ꯫ ꯃꯁꯤꯗꯒꯤ ꯃꯌꯥꯝꯗꯨ ꯏꯄꯥ ꯄꯥꯈꯠꯅ ꯀꯥ ꯈꯨꯗꯤꯡꯒꯤ ꯆꯪ ꯆꯪꯗꯨꯅ ꯊꯤꯔꯛꯄꯗ ꯕꯨꯕꯣꯜ ꯑꯃꯗꯤ ꯃꯥꯂꯤꯀꯥ ꯆꯥꯛꯈꯨꯝꯒꯤ ꯊꯣꯡꯖꯤꯟ ꯃꯄꯥꯟꯗ ꯒ꯭ꯌꯥꯟ ꯃꯥꯡꯂꯒ ꯇꯥꯔꯒ ꯂꯩꯔꯝꯈꯤ꯫ ꯃꯁꯤꯗꯒꯤ ꯃꯌꯥꯝꯅ ꯍꯣꯁꯄꯤꯇꯥꯜꯗ ꯄꯨꯅꯅꯕ ꯀꯟꯅ ꯍꯣꯠꯅꯔꯛꯏ꯫ ꯕꯨꯕꯣꯜꯒꯤ ꯌꯨꯝꯗꯨ ꯑꯉꯛꯄ ꯐꯪꯅ ꯇꯝꯅꯔꯛꯏ꯫ ꯃꯤ ꯀꯞꯄ ꯂꯥꯎꯕꯒꯤ ꯈꯣꯟꯖꯦꯜ ꯇꯥꯕ, ꯃꯐꯝ ꯃꯐꯝ ꯈꯨꯗꯤꯡꯗ ꯂꯩꯔꯤꯕ ꯄꯣꯠ ꯈꯨꯗꯤꯡꯃꯛ ꯂꯩꯃꯥꯏꯗ ꯇꯥꯔꯒ ꯀꯥꯏꯕ, ꯌꯨꯝꯒꯤ ꯐꯛꯂꯥꯡꯁꯤꯡꯗꯁꯨ ꯃꯤ ꯅꯞꯄꯒꯤ ꯃꯃꯤ ꯍꯥꯏꯐꯦꯠ ꯍꯥꯏꯐꯦꯠ ꯎꯕ ꯑꯁꯤꯅꯆꯤꯡꯕ ꯀꯌꯥ ꯑꯃ ꯇꯧꯔꯛꯏ꯫ ꯏꯃꯨꯡꯗ ꯂꯩꯔꯤꯕ ꯃꯌꯥꯝꯗꯨ ꯀꯤꯅꯔꯛꯇꯨꯅ ꯕꯨꯕꯣꯜ ꯑꯃꯗꯤ ꯃꯜꯂꯤꯀꯥꯕꯨ ꯄꯨꯗꯨꯅ ꯃꯄꯥꯟꯗ ꯄꯔꯞ ꯄꯔꯞ ꯆꯦꯟꯊꯣꯔꯛꯏ꯫ ꯁꯨꯃꯥꯡꯗ ꯂꯩꯔꯤꯕ ꯃꯤꯁꯤꯡ ꯑꯗꯨꯅ ꯕꯨꯕꯣꯜꯒꯤ ꯃꯊꯛꯇ ꯅꯨꯄꯤ ꯑꯃ ꯐꯝꯕꯗꯨ ꯎꯈꯤ꯫ ꯃꯌꯥꯝꯅ ꯕꯨꯕꯣꯜꯒꯤ ꯃꯊꯛꯇ ꯅꯨꯄꯤ ꯑꯃ ꯐꯝꯃꯦ ꯍꯥꯏꯅ ꯂꯥꯎꯔꯛꯄꯗ, ꯕꯨꯕꯣꯜꯕꯨ ꯊꯥꯡꯂꯤꯕ ꯃꯌꯥꯝꯗꯨꯅ ꯕꯨꯕꯣꯜꯕꯨ ꯃꯈꯥꯗ ꯊꯝꯈꯤ, ꯑꯗꯨꯒ ꯀꯣꯏꯌꯦꯡ ꯌꯦꯡꯉꯤ, ꯑꯗꯨꯕꯨ ꯀꯅꯥꯁꯨ ꯂꯩꯔꯝꯗꯦ꯫ ꯄꯥꯎ ꯑꯗꯨ ꯁꯨꯕꯥꯁꯁꯨ ꯇꯥꯔꯗꯨꯅ ꯃꯍꯥꯛꯅ ꯑꯦꯝꯕꯨꯂꯦꯟꯁ ꯀꯧꯕꯤꯔꯦ, ꯑꯗꯨꯒ ꯕꯨꯕꯣꯜ ꯑꯃꯗꯤ ꯃꯥꯂꯤꯀꯥ ꯑꯦꯝꯕꯨꯂꯦꯟꯁꯇ ꯍꯥꯞꯂꯒ ꯍꯣꯁꯄꯤꯇꯥꯜꯗ ꯄꯨꯈꯤ꯫ ꯂꯥꯏꯕꯛ ꯐꯕꯅ ꯃꯥꯂꯤꯀꯥ ꯁꯤꯕꯃꯛꯇꯤ ꯁꯤꯍꯧꯗ꯭ꯔꯦ, ꯑꯗꯨꯕꯨ ꯃꯥꯂꯤꯀꯥꯒꯤ ꯏꯃꯨꯡ ꯃꯅꯨꯡꯅ ꯕꯨꯕꯣꯜꯅ ꯊꯥꯡꯅ ꯊꯤꯟꯗꯨꯅ ꯍꯥꯠꯅꯅꯕ ꯇꯧꯏ ꯍꯥꯏꯗꯨꯅ ꯄꯨꯂꯤꯁꯇ ꯔꯤꯄꯣꯔꯠ ꯇꯧꯈꯤ꯫ ꯃꯁꯤꯒꯤ ꯃꯇꯨꯡ ꯃꯊꯪꯒꯤ ꯅꯣꯡꯉꯥꯟꯕꯗ ꯄꯨꯂꯤꯁꯅ ꯕꯨꯕꯣꯜꯅ ꯂꯩꯔꯤꯕ ꯍꯣꯁꯄꯤꯇꯥꯜ ꯑꯗꯨꯗ ꯂꯥꯛꯇꯨꯅ ꯏꯍꯪ ꯄꯥꯎꯍꯪ ꯇꯧꯈꯤ꯫ ꯕꯨꯕꯣꯜꯅ ꯃꯥꯅ ꯊꯥꯡ ꯑꯗꯨ ꯊꯤꯟꯒꯦ ꯍꯥꯏꯅ ꯊꯤꯟꯕ ꯅꯠꯇꯦ, ꯃꯥꯒꯤ ꯃꯃꯤꯠꯇ ꯐꯠꯇꯕ ꯂꯥꯏ ꯎꯕꯗꯒꯤ ꯂꯥꯏꯗꯨ ꯑꯣꯏꯔꯕꯣꯏ ꯅꯤꯡꯗꯅ ꯊꯤꯟꯕꯅꯤ ꯍꯥꯏꯅ ꯀꯟꯅ ꯍꯥꯏꯔꯤ꯫ ꯑꯗꯨꯕꯨ ꯋꯥꯐꯝ ꯑꯗꯨ ꯄꯨꯂꯤꯁꯅ ꯁꯦꯝꯖꯤꯟ ꯁꯥꯖꯤꯟꯕ ꯋꯥꯅꯤ ꯍꯥꯏꯗꯨꯅ ꯁꯨꯡꯊꯥ ꯊꯥꯖꯔꯝꯗꯦ꯫ ꯑꯁꯨꯝꯅ ꯄꯨꯂꯤꯁꯀ ꯕꯨꯕꯣꯜꯒ ꯀꯟꯅ ꯃꯔꯩ ꯌꯦꯠꯅꯔꯤꯉꯩ, ꯑꯃꯥꯏꯕ ꯍꯦꯝꯕ ꯕꯨꯕꯣꯜꯒꯤ ꯃꯅꯥꯛꯇ ꯆꯪꯉꯛꯈꯤ꯫ ꯑꯃꯥꯏꯕ ꯍꯦꯝꯕꯅ ꯆꯪꯉꯛꯄ ꯎꯕꯗ ꯄꯨꯂꯤꯁꯁꯤꯡ ꯑꯗꯨꯅ ꯍꯦꯝꯕꯗ "ꯅꯪꯗꯤ ꯀꯅꯥꯅꯣ?" ꯍꯥꯏꯅ ꯍꯪꯉꯤ꯫ ꯑꯃꯥꯏꯕ ꯍꯦꯝꯕꯅ, "ꯑꯩ ꯕꯨꯕꯣꯜꯅ ꯃꯥꯒꯤ ꯌꯨꯝꯒꯤ ꯂꯥꯏ ꯈꯣꯏꯔꯝꯕꯤꯌꯨ ꯍꯥꯏꯕꯗꯒꯤ ꯑꯩ ꯉꯁꯤ ꯂꯥꯛꯄꯅꯤ, ꯑꯗꯨꯕꯨ ꯃꯍꯥꯛ ꯂꯩꯔꯝꯗꯦ꯫ ꯂꯩꯀꯥꯏꯗ ꯍꯪꯕꯗ ꯃꯍꯥꯛ ꯍꯣꯁꯄꯤꯇꯥꯜꯗ ꯂꯩꯈ꯭ꯔꯦ ꯍꯥꯏꯕꯗꯒꯤ ꯑꯩ ꯂꯥꯛꯄꯅꯤ꯫ ꯑꯩ ꯑꯃꯥꯏꯕꯅꯤ" ꯍꯥꯏꯅ ꯁꯛ ꯇꯥꯛꯂꯝꯃꯤ꯫ ꯑꯁꯨꯝꯅ ꯑꯃꯥꯏꯕ ꯍꯦꯝꯕꯅ ꯄꯨꯂꯤꯁꯁꯤꯡ ꯑꯗꯨꯗ ꯍꯥꯏꯕꯗ, ꯄꯨꯂꯤꯁꯁꯤꯡ ꯑꯗꯨꯅ, "ꯐꯔꯦ, ꯑꯗꯨꯗꯤ ꯍꯧꯖꯤꯛꯀꯤꯗꯤ ꯑꯩꯈꯣꯏ ꯍꯟꯈ꯭ꯔꯒꯦ꯫ ꯍꯣꯔꯦꯟ ꯑꯩꯈꯣꯏꯅ ꯀꯧꯔꯛꯄꯗ ꯄꯨꯂꯤꯁ ꯁ꯭ꯇꯦꯁꯟꯗ ꯂꯥꯛꯄꯤꯌꯨ"꯫ ꯑꯁꯨꯝꯅ ꯍꯥꯏꯔꯝꯂꯒ ꯄꯨꯂꯤꯁꯁꯤꯡ ꯑꯗꯨ ꯕꯨꯕꯣꯜꯒꯤ ꯃꯅꯥꯛꯇꯒꯤ ꯆꯠꯈ꯭ꯔꯦ꯫ ꯇꯥꯟꯖꯥ ꯑꯗꯨꯗ ꯗꯥꯛꯇꯔ ꯆꯪꯉꯛꯇꯨꯅ ꯕꯨꯕꯣꯜꯗ ꯏꯁꯥ ꯈꯔ ꯐꯔꯕ꯭ꯔꯥ ꯍꯪꯉꯤ꯫ ꯗꯥꯛꯇꯔꯅ, "ꯏꯁꯥ ꯈꯔ ꯅꯨꯡꯉꯥꯏꯕꯤꯔꯕꯣ?" "ꯍꯣꯏ ꯗꯥꯛꯇꯔ, ꯅꯨꯡꯉꯥꯏꯖꯔꯦ꯫" "ꯌꯥꯝ ꯐꯔꯦ꯫ ꯁꯣꯝꯒꯤ ꯃꯤꯡꯗꯨꯕꯨ ꯀꯔꯤ ꯍꯥꯏꯕꯅꯣ?" "ꯕꯨꯕꯣꯜ ꯍꯥꯏꯕꯅꯦ ꯗꯥꯛꯇꯔ꯫" "ꯑꯣ, ꯏꯆꯥꯗꯤ ꯀꯌꯥ ꯂꯩꯕꯤꯔꯒꯦ?" "ꯑꯍꯨꯝ ꯂꯩꯖꯔꯦ, ꯅꯨꯄꯤ ꯑꯃ, ꯅꯨꯄꯥ ꯑꯅꯤ꯫ ꯍꯧꯖꯤꯛ ꯃꯈꯣꯏ ꯌꯨꯝꯗ ꯑꯝꯇ ꯂꯩꯇꯦ, ꯃꯄꯥꯟ ꯂꯝꯗ ꯂꯣꯏꯅ ꯂꯩꯈꯤ꯫" "ꯑꯣ, ꯃꯤꯁꯇꯔ ꯕꯨꯕꯣꯜ ꯌꯥꯝꯅ ꯏꯝꯄ꯭ꯔꯨꯞ ꯑꯣꯏꯔꯦꯗ꯫ ꯑꯩꯅ ꯏꯖꯔꯤꯕ ꯍꯤꯗꯥꯛꯁꯤꯡꯁꯤ ꯆꯥꯔꯒ ꯐꯔꯅꯤ꯫" ꯃꯁꯤꯗ ꯕꯨꯕꯣꯜꯅ, "ꯃꯥꯂꯤꯀꯥꯗꯤ ꯀꯃꯥꯏ ꯇꯧꯔꯤꯒꯦ, ꯗꯣꯛꯇꯔ?" "ꯃꯍꯥꯛꯁꯨ ꯀꯩꯁꯨ ꯇꯧꯗ꯭ꯔꯦ꯫ ꯃꯥꯒꯤ ꯏꯃꯨꯡ ꯃꯅꯨꯡꯁꯤꯡꯒ ꯂꯩꯔꯤ꯫" "ꯑꯗꯣ ꯗꯣꯛꯇꯔ, ꯑꯩꯕꯨ ꯑꯃꯨꯛꯇ ꯎꯅꯕ ꯌꯥꯒꯗ꯭ꯔꯣ?" "ꯌꯥꯅꯤꯗ꯫ ꯀꯔꯤꯒꯤ ꯌꯥꯔꯣꯏꯗꯧꯔꯤꯅꯣ? ꯑꯗꯣ ꯉꯥꯏꯍꯥꯛ ꯂꯩꯔꯒ ꯆꯠꯄꯤꯌꯨ꯫ ꯍꯧꯖꯤꯛ ꯑꯩꯅ ꯀꯥꯞꯈꯤꯕ ꯍꯤꯗꯥꯛꯇꯨꯅ ꯀꯣꯛ ꯉꯥꯎꯕ ꯌꯥꯏ, ꯑꯗꯨꯅ ꯉꯥꯏꯍꯥꯛ ꯄꯣꯊꯥꯕꯤꯈꯣ꯫" "ꯐꯅꯤ, ꯗꯣꯛꯇꯔ꯫" ꯑꯁꯨꯝꯅ ꯗꯥꯛꯇꯔ ꯑꯗꯨꯅ ꯕꯨꯕꯣꯜꯒꯤ ꯃꯥꯒꯤ ꯕ꯭ꯔꯦꯟꯒꯤ ꯃꯦꯃꯣꯔꯤ ꯑꯗꯨ ꯆꯦꯛ ꯇꯧꯈꯤ꯫ ꯃꯁꯤꯒꯤ ꯃꯔꯝꯗꯤ ꯉꯔꯥꯡ ꯃꯥꯅ ꯍꯣꯁꯄꯤꯇꯥꯜ ꯑꯁꯤꯗ ꯂꯥꯛꯄꯗꯗꯤ ꯃꯤꯔꯣꯟ ꯇꯥꯗꯦ꯫ ꯏꯆꯥ ꯄꯣꯛꯇꯦ ꯑꯃꯨꯛ ꯍꯥꯏ, ꯑꯩꯒꯤ ꯅꯨꯄꯤ ꯁꯤꯈ꯭ꯔꯦ ꯑꯃꯨꯛ ꯍꯥꯏ, ꯏꯆꯥ ꯑꯍꯨꯝꯅꯤ ꯑꯃꯨꯛ ꯍꯥꯏ, ꯃꯤꯔꯣꯟ ꯇꯥꯈꯤꯗꯦ꯫ ꯑꯗꯨꯒ ꯃꯥꯒꯤ ꯃꯃꯤꯡꯁꯨ ꯑꯃꯨꯛꯅ ꯙꯤꯔꯦꯟ ꯀꯧꯏ ꯍꯥꯏ, ꯑꯃꯨꯛꯅ ꯕꯤꯀ꯭ꯔꯝ ꯀꯧꯏ ꯍꯥꯏ꯫ ꯃꯥꯅ ꯊꯣꯛꯄ ꯑꯃ ꯇꯧꯗꯨꯅ ꯂꯩꯈꯤꯕꯅ ꯉꯁꯤ ꯗꯥꯛꯇꯔꯅ ꯃꯉꯣꯟꯗ ꯋꯥꯍꯪ ꯄꯥꯎꯍꯪ ꯇꯧꯔꯤꯕꯅꯤ꯫ ꯑꯗꯨꯕꯨ ꯉꯁꯤꯗꯤ ꯕꯨꯕꯣꯜ ꯀꯩꯁꯨ ꯇꯧꯗ꯭ꯔꯦ, ꯒ꯭ꯌꯥꯟ ꯇꯥꯔꯦ꯫ ꯃꯁꯤꯒꯤ ꯃꯇꯨꯡ ꯗꯥꯛꯇꯔ ꯆꯠꯈ꯭ꯔꯕ ꯃꯇꯨꯡ ꯑꯃꯥꯏꯕ ꯍꯦꯝꯕ ꯑꯃꯗꯤ ꯕꯨꯕꯣꯜ ꯋꯥꯔꯤ ꯁꯥꯟꯅꯈꯤ꯫ "ꯏꯕꯨꯡꯉꯣ ꯕꯨꯕꯣꯜ, ꯀꯃꯥꯏ ꯇꯧꯔꯤꯅꯣ ꯅꯪꯒꯤꯁꯤꯕꯣ? ꯉꯍꯥꯟꯋꯥꯏꯗꯤ ꯀꯩꯁꯨ ꯇꯧꯈꯤꯗ꯭ꯔꯗꯥꯏꯅꯦ?" "ꯑꯁ, ꯈꯪꯗꯦ ꯑꯣꯖꯥ ꯃꯥꯏꯕ, ꯉꯔꯥꯡ ꯉꯍꯥꯟꯗꯒꯤꯅꯦ ꯍꯧꯔꯛꯏꯕꯁꯦ꯫ ꯑꯣꯖꯥꯒꯤ ꯂꯩꯋꯥꯗꯨꯕꯨ ꯃꯍꯨ ꯃꯌꯥꯏ ꯆꯝꯈ꯭ꯔꯖꯥꯠꯂꯣ?" "ꯑꯩꯒꯤ ꯂꯩꯋꯥꯗꯨ ꯃꯍꯨ ꯃꯌꯥꯏ ꯆꯝꯐꯝꯗꯤ ꯊꯣꯛꯇꯦ꯫ ꯃꯍꯨ ꯃꯌꯥꯏ ꯀꯟꯈ꯭ꯔꯕ ꯂꯩꯋꯥꯅꯤꯅꯦ ꯏꯕꯨꯡꯉꯣ꯫ ꯑꯗꯣ ꯑꯣꯖꯥ, ꯑꯩꯉꯣꯟꯗꯗꯤ ꯄ꯭ꯔꯇꯤꯃꯥꯒꯤ ꯊꯋꯥꯏꯅ ꯑꯣꯠꯄ ꯅꯩꯕ ꯇꯧꯏ, ꯑꯗꯨꯒ ꯃꯥꯂꯤꯀꯥꯗꯅ ꯀꯩꯁꯨ ꯇꯧꯗꯦ꯫ ꯃꯁꯤꯕꯨ ꯀꯔꯤꯒꯤꯅꯣ ꯑꯣꯖꯥ?" "ꯏꯁ, ꯑꯗꯨꯗꯤ ꯂꯨꯗꯣꯔꯤꯗ ꯊꯕꯛꯁꯤꯗꯤ ꯏꯕꯨꯡꯉꯣ꯫ ꯊꯋꯥꯏ ꯑꯃꯅ ꯑꯇꯝꯅꯅ ꯃꯤ ꯑꯃꯕꯨ ꯍꯥꯠꯅꯅꯕ ꯍꯣꯠꯅꯔꯛꯄꯁꯦ ꯊꯤꯡꯕ ꯈꯔ ꯋꯥꯏꯅꯦ꯫ ꯑꯗꯨꯕꯨ ꯌꯦꯡꯁꯤ, ꯑꯩꯁꯨ ꯑꯉꯝꯕ ꯊꯥꯛꯇ ꯍꯣꯠꯅꯒꯦꯀꯣ꯫" ꯑꯁꯨꯝꯅ ꯋꯥꯔꯤ ꯁꯥꯟꯅꯔꯤꯉꯩ ꯃꯥꯂꯤꯀꯥꯒꯤ ꯃꯃꯥ ꯕꯦꯗꯕꯇꯤ ꯆꯪꯉꯛꯏ꯫ ꯕꯨꯕꯣꯜꯗꯨ ꯕꯦꯗꯕꯇꯤ ꯎꯕꯗ, "ꯏꯃꯥ, ꯆꯪꯕꯤꯔꯛꯑꯣ꯫ ꯑꯩ ꯌꯥꯝ ꯂꯥꯟꯈ꯭ꯔꯦ꯫ ꯊꯕꯛꯇꯨ ꯑꯩꯅ ꯇꯧꯒꯦ ꯌꯥꯎꯅ ꯇꯧꯕ ꯅꯠꯆꯗꯦ꯫ ꯑꯁꯦꯡꯕꯅꯤ ꯏꯃꯥ, ꯑꯩꯅ ꯍꯥꯏꯖꯔꯤꯁꯦ꯫" ꯕꯦꯗꯕꯇꯤꯅ, "ꯌꯥꯔꯦ, ꯌꯥꯔꯦ꯫ ꯏꯃꯥ ꯂꯣꯏꯅ ꯈꯪꯂꯦ꯫ ꯃꯥꯂꯤꯀꯥꯅ ꯇꯝꯕꯗꯒꯤ ꯏꯃꯥ ꯍꯣꯏꯁꯨ ꯈꯪꯉꯦ꯫ ꯑꯗꯣ ꯉꯔꯥꯡ ꯅꯪꯅ ꯃꯥꯏꯕ ꯌꯦꯡꯉꯨꯏ ꯍꯥꯏꯕꯗꯨꯕꯨ ꯀꯔꯤ ꯍꯥꯏꯔꯛꯑꯒꯦ? ꯃꯤꯁꯤ ꯃꯤꯅꯥ ꯌꯥꯎꯗ꯭ꯔꯤꯉꯩꯁꯤꯗ ꯌꯦꯡꯍꯧꯁꯤꯅꯦ꯫" "ꯏꯃꯥ, ꯑꯩꯅ ꯉꯔꯥꯡ ꯎꯅꯖꯔꯨꯕ ꯑꯣꯖꯥ ꯃꯥꯏꯕꯗꯨꯅꯤ꯫ ꯁꯤꯗ ꯐꯝꯂꯤꯕꯁꯦ?" "ꯑꯣ, ꯑꯣ, ꯑꯩꯗꯤ ꯈꯪꯖꯍꯧꯗ꯭ꯔꯦ꯫ ꯑꯣꯖꯥ ꯈꯨꯔꯨꯝꯖꯔꯤ꯫" "ꯌꯥꯔꯦꯗ, ꯌꯥꯔꯦꯗ, ꯏꯕꯦꯝꯃ꯫ ꯑꯩꯁꯨ ꯏꯕꯨꯡꯉꯣ ꯕꯨꯕꯣꯜꯒꯤ ꯌꯨꯝꯗ ꯊꯣꯛꯂꯤꯕꯁꯦ ꯌꯥꯝꯅ ꯅꯨꯡꯉꯥꯏꯇꯦ꯫ ꯑꯗꯨꯅ ꯑꯩꯈꯣꯏ ꯃꯌꯥꯝ ꯇꯥꯟꯅꯔꯒ ꯀꯔꯤꯅ ꯐꯒꯗꯒꯦ ꯑꯗꯨ ꯇꯥꯟꯅꯁꯤꯅꯦꯀꯣ꯫" "ꯐꯅꯤ ꯑꯣꯖꯥ ꯃꯥꯏꯕ꯫ ꯑꯗꯨ ꯍꯧꯖꯤꯛꯁꯤꯕꯨ ꯀꯔꯤ ꯇꯧꯕ ꯌꯥꯒꯦ?" "ꯑꯩꯅ ꯁꯨꯝ ꯈꯟꯕꯗ ꯏꯕꯦꯝꯃ, ꯕꯨꯕꯣꯜꯒꯤ ꯌꯨꯝꯁꯤ ꯑꯁꯤꯕ ꯊꯋꯥꯏꯒꯤ ꯃꯃꯤ ꯑꯃ ꯂꯩꯔꯦꯅꯦ, ꯍꯥꯏꯕꯗꯤ ꯑꯁꯤꯕꯒꯤ ꯑꯇꯃꯥ ꯊꯋꯥꯏ ꯑꯃ ꯂꯩꯔꯦ꯫ ꯃꯗꯨꯅ ꯃꯔꯝ ꯑꯣꯏꯔꯒ ꯏꯕꯦꯝꯃꯒꯤ ꯏꯆꯥꯅꯨꯄꯤ ꯑꯃꯗꯤ ꯕꯨꯕꯣꯜꯒꯤ ꯄꯨꯟꯁꯤ ꯂꯧꯅꯅꯕ ꯍꯣꯠꯅꯔꯛꯂꯤꯕꯅꯤꯅꯦ꯫" "ꯑꯗꯨꯗꯤ ꯑꯣꯖꯥ ꯃꯥꯏꯕ, ꯀꯃꯥꯏꯅ ꯇꯧꯔꯒ ꯊꯋꯥꯏꯗꯨ ꯇꯥꯟꯒꯅꯤ?" "ꯏꯕꯦꯝꯃ, ꯍꯣꯔꯦꯟꯁꯦ ꯑꯩꯒ ꯕꯨꯕꯣꯜꯒ ꯏꯕꯦꯝꯃꯒ ꯑꯩꯈꯣꯏ ꯑꯃ ꯑꯅꯤ ꯕꯨꯕꯣꯜꯒꯤ ꯌꯨꯝꯗ ꯆꯠꯂꯒ ꯌꯦꯡꯊꯣꯛꯂꯨꯔꯁꯤ꯫ ꯑꯗꯨꯒ ꯀꯔꯤꯅꯣ ꯍꯥꯏꯕꯗꯨ ꯈꯪꯂꯔꯅꯤ꯫" ꯑꯁꯨꯝꯅ ꯑꯃꯥꯏꯕ ꯍꯦꯝꯕꯅ ꯍꯥꯏꯕꯗꯨꯗ ꯃꯥꯂꯤꯀꯥꯒꯤ ꯃꯃꯥ ꯕꯦꯗꯕꯇꯤ ꯑꯃꯗꯤ ꯕꯨꯕꯣꯜ ꯃꯈꯣꯏ ꯑꯅꯤꯁꯨ ꯌꯥꯔꯦ꯫ ꯑꯁꯨꯝꯅ ꯑꯃꯥꯏꯕ ꯍꯦꯝꯕ, ꯕꯨꯕꯣꯜ, ꯕꯦꯗꯕꯇꯤ ꯑꯃꯗꯤ ꯕꯦꯗꯕꯇꯤꯒꯤ ꯃꯆꯥꯅꯨꯄꯥ ꯑꯅꯤ, ꯃꯥꯂꯤꯀꯥꯒꯤꯅ ꯃꯕꯨꯡ, ꯃꯈꯣꯏ ꯄꯨꯟꯅ ꯃꯉꯥ ꯕꯨꯕꯣꯜꯒꯤ ꯌꯨꯝꯗ ꯂꯥꯛꯈꯤ꯫ ꯃꯈꯣꯏꯅ ꯌꯨꯝ ꯑꯗꯨ ꯌꯧꯕꯗ ꯑꯌꯨꯛꯀꯤ ꯄꯨꯡ 10 ꯇꯥꯔꯦ꯫ ꯂꯥꯛꯂꯤꯕꯁꯤꯡ ꯑꯗꯨꯅ ꯕꯨꯕꯣꯜꯒꯤ ꯌꯨꯝ ꯑꯗꯨ ꯃꯈꯣꯡꯗꯒꯤ ꯃꯇꯣꯟ ꯐꯥꯎꯕ ꯊꯣꯡꯒꯥꯗꯒꯤ ꯆꯪꯉꯛ ꯆꯪꯉꯛꯅ ꯑꯁꯨꯝ ꯌꯦꯡꯕꯗ ꯌꯨꯝ ꯑꯗꯨꯒꯤ ꯑꯍꯨꯝꯁꯨꯕ ꯗꯣꯂꯥꯟ ꯑꯗꯨꯗ ꯄꯥꯜꯂꯤꯕ ꯊꯣꯡꯅꯥꯎ ꯑꯗꯨꯗ ꯅꯨꯄꯤ ꯑꯃ ꯂꯦꯞꯄꯒꯤ ꯃꯃꯤ ꯇꯥꯈꯤ꯫ ꯕꯦꯗꯕꯇꯤ ꯑꯃꯗꯤ ꯃꯥꯒꯤ ꯃꯆꯥꯅꯨꯄꯥ ꯑꯅꯤꯗꯨ ꯁ꯭ꯋꯥꯏ ꯂꯥꯎꯈꯤ꯫ ꯑꯗꯨꯕꯨ ꯑꯃꯥꯏꯕ ꯍꯦꯝꯕꯅ "ꯀꯤꯒꯅꯨ, ꯑꯩ ꯇꯥꯏꯅꯒꯦ" ꯍꯥꯏꯕꯗꯒꯤ ꯃꯈꯣꯏ ꯑꯀꯤꯕꯗꯨ ꯐꯥꯖꯤꯟꯈꯤ꯫ ꯑꯁꯨꯝꯅ ꯃꯈꯣꯏ ꯊꯣꯡꯅꯥꯎ ꯑꯗꯨꯗ ꯌꯦꯡ ꯌꯦꯡꯗꯨꯅ ꯑꯁꯨꯝ ꯂꯥꯛꯄꯅ ꯌꯨꯝ ꯑꯗꯨꯒꯤ ꯁꯨꯃꯥꯡ ꯌꯧꯁꯤꯜꯂꯛꯂꯦ꯫ ꯇꯥꯟꯖꯥ ꯑꯗꯨꯗ ꯊꯣꯡꯅꯥꯎꯗ ꯇꯥꯔꯝꯕ ꯅꯨꯄꯤꯒꯤ ꯃꯃꯤ ꯑꯗꯨ ꯃꯥꯡꯈ꯭ꯔꯦ꯫ ꯕꯦꯗꯕꯇꯤ ꯑꯃꯗꯤ ꯃꯥꯒꯤ ꯃꯆꯥꯁꯤꯡ ꯑꯗꯨ ꯀꯤꯕꯅ ꯂꯣꯏꯈ꯭ꯔꯦ꯫ ꯑꯁꯤꯒꯨꯝꯕ ꯚꯨꯠ ꯄ꯭ꯔꯦꯠ ꯂꯥꯏ ꯑꯁꯤ ꯋꯥꯔꯤ ꯑꯣꯏꯅ, ꯐꯤꯂꯝ ꯑꯣꯏꯅ ꯌꯦꯡꯕ ꯇꯥꯕ ꯐꯥꯎꯕ ꯏꯁꯥꯗ ꯊꯨꯛ ꯂꯥꯎꯔꯤꯕꯅꯤ꯫ ꯑꯗꯨꯒꯨꯝꯂꯕ ꯑꯀꯤꯕ ꯑꯃ ꯍꯛꯊꯦꯡꯅꯅ ꯍꯦꯛ ꯏꯃꯥꯡꯗ ꯊꯣꯛꯂꯔꯕꯗꯤ ꯂꯥꯏꯕꯨ ꯇꯥꯏꯅꯔꯤꯕ ꯑꯃꯥꯏꯕ ꯐꯥꯎꯕ ꯈꯃꯨꯛ ꯇꯧꯔꯤꯕꯅꯤ꯫ ꯍꯧꯖꯤꯛ ꯃꯈꯣꯏ ꯃꯉꯥ ꯕꯨꯕꯣꯜꯒꯤ ꯌꯨꯝꯒꯤ ꯃꯥꯡꯒꯣꯜ ꯌꯧꯔꯦ꯫ ꯌꯨꯝꯒꯤ ꯊꯣꯡ ꯑꯗꯨ ꯄꯨꯡꯍꯥꯡ ꯍꯥꯡꯂꯒ ꯂꯩꯔꯝꯈꯤ꯫ ꯃꯌꯥꯝꯅ ꯑꯁꯨꯝ ꯆꯪꯁꯤꯜꯂꯛꯄꯗ ꯌꯨꯝ ꯑꯗꯨꯒꯤ ꯆꯥꯛꯁꯪꯗꯒꯤ ꯀꯨꯀꯔ ꯀꯥꯝꯕꯒꯤ ꯑꯍꯧꯕ ꯃꯈꯣꯜ ꯇꯥꯔꯛꯏ꯫ ꯂꯩꯔꯤꯕ ꯃꯈꯣꯏ ꯃꯉꯥꯗꯨ ꯑꯃꯅ ꯑꯃꯗ ꯌꯦꯡꯅꯩ꯫ ꯃꯁꯤꯗ ꯕꯦꯗꯄꯇꯤꯒꯤ ꯃꯆꯥꯅꯨꯄꯥ ꯑꯍꯟ ꯍꯔꯤꯗꯥꯁꯅ, "ꯌꯨꯝ ꯃꯅꯨꯡꯁꯤꯕꯨ ꯀꯅꯥ ꯀꯅꯥ ꯂꯩꯒꯦ? ꯃꯤ ꯂꯩꯇꯕ ꯌꯨꯝꯁꯤꯗ ꯆꯥꯛ ꯊꯣꯡꯂꯤꯁꯤꯕꯨ ꯀꯅꯥꯒꯤ ꯑꯌꯥꯕ ꯌꯥꯎꯒꯦ?" ꯑꯁꯨꯝꯅ ꯂꯥꯎꯁꯤꯜꯂꯨꯕꯗ ꯅꯨꯄꯤ ꯑꯃꯒꯤ ꯈꯣꯟꯖꯦꯜꯗ, "ꯑꯩꯅꯦ, ꯀꯅꯥꯅꯣ?" ꯍꯥꯏꯅ ꯈꯨꯝꯂꯛꯈꯤ꯫ ꯈꯣꯟꯖꯦꯜ ꯑꯗꯨ ꯇꯥꯕꯗ ꯕꯨꯕꯣꯜ, ꯕꯦꯗꯄꯇꯤ ꯑꯃꯗꯤ ꯃꯂꯤꯀꯥꯒꯤ ꯃꯕꯨꯡ ꯑꯅꯤ ꯃꯈꯣꯏ ꯇꯨ ꯆꯨꯡꯗꯨꯅ ꯃꯁꯥꯁꯤꯡꯗꯨ ꯃꯈꯨꯠꯅ ꯅꯥꯟꯊꯖꯩ꯫ ꯂꯥꯎꯔꯛꯂꯤꯕ ꯈꯣꯟꯖꯦꯜ ꯑꯗꯨ ꯄ꯭ꯔꯇꯤꯃꯥꯒꯤꯅꯤ꯫ ꯁꯤꯈ꯭ꯔꯕ ꯃꯤ ꯑꯃꯒꯤ ꯈꯣꯟꯖꯦꯜ ꯑꯃ ꯃꯑꯣꯡ ꯆꯥꯗꯕ ꯃꯇꯝꯗ ꯇꯥꯕ ꯍꯥꯏꯕꯁꯤ ꯃꯁꯥꯅ ꯀꯤꯕ ꯇꯥꯕꯅꯤ꯫ ꯃꯁꯤꯗꯒꯤ ꯑꯃꯥꯏꯕ ꯍꯦꯝꯕꯅ ꯍꯧꯖꯤꯛ ꯃꯥꯡꯒꯣꯜꯁꯤꯗ ꯂꯥꯏ ꯈꯔ ꯈꯣꯏꯔꯝꯁꯤ ꯍꯥꯏꯗꯨꯅ ꯂꯥꯏ ꯈꯣꯏꯔꯝꯅꯕ ꯁꯤꯜ ꯂꯥꯡꯕ ꯍꯧꯔꯛꯏ꯫ ꯂꯥꯏ ꯈꯨꯔꯨꯝꯕꯗ ꯆꯪꯒꯗꯕ ꯃꯩꯈꯦꯠ ꯑꯃꯗꯤ ꯀꯦꯟꯗꯜꯅꯆꯤꯡꯕ ꯃꯥꯂꯤꯀꯥꯒꯤ ꯃꯕꯨꯡ ꯑꯍꯟꯅ ꯗꯨꯀꯥꯟꯗꯒꯤ ꯂꯩꯅꯅꯕ ꯍꯣꯠꯅꯔꯤ꯫ ꯅꯥꯀꯟ ꯑꯃꯔꯣꯝꯗ ꯄꯨꯂꯤꯁꯁꯤꯡ ꯑꯗꯨꯅ ꯕꯨꯕꯣꯜꯒꯤ ꯃꯅꯥꯛꯇ ꯋꯥ ꯍꯪꯕ ꯂꯥꯛꯈꯤ꯫ ꯑꯗꯨꯕꯨ ꯕꯨꯕꯣꯜꯗꯤ ꯗꯤꯁꯆꯥꯔꯖ ꯇꯧꯈ꯭ꯔꯦ, ꯌꯨꯝꯗ ꯍꯟꯈ꯭ꯔꯦ ꯍꯥꯏꯅ ꯍꯥꯏꯔꯛꯄꯗꯒꯤ ꯄꯨꯂꯤꯁꯁꯤꯡ ꯑꯗꯨ ꯕꯨꯕꯣꯜꯒꯤ ꯌꯨꯝꯗ ꯂꯥꯛꯈꯤ꯫ ꯄꯨꯂꯤꯁꯁꯤꯡ ꯑꯗꯨꯅ ꯕꯨꯕꯣꯜꯒꯤ ꯌꯨꯝ ꯌꯧꯔꯛꯄꯗ ꯕꯨꯕꯣꯜꯒꯤ ꯃꯥꯡꯒꯣꯜꯗ ꯂꯥꯏ ꯈꯣꯏꯔꯝꯅꯕ ꯁꯦꯝ ꯁꯥꯔꯒ ꯂꯩꯔꯝꯕꯗꯨ ꯎꯈꯤ꯫ ꯃꯁꯤꯗ ꯄꯨꯂꯤꯁꯁꯤꯡ ꯑꯗꯨꯅ ꯂꯥꯏ ꯈꯣꯏꯔꯝꯕ ꯑꯗꯨ ꯇꯣꯛꯅꯅꯕ ꯍꯥꯏꯈꯤ꯫ ꯃꯁꯤꯗ ꯕꯨꯕꯣꯜꯅ, "ꯑꯩꯒꯤ ꯌꯨꯝꯒꯤ ꯌꯥꯏꯐꯅꯕ ꯂꯥꯏ ꯈꯣꯏꯔꯝꯕꯗ ꯅꯈꯣꯏꯒꯤ ꯅꯊꯧ ꯀꯔꯤ ꯂꯩ?" ꯍꯥꯏꯅ ꯀꯟꯅ ꯃꯨꯛꯅꯔꯛꯏ꯫ ꯃꯁꯤꯗ ꯄꯨꯂꯤꯁꯁꯤꯡ ꯑꯗꯨꯅ, "ꯅꯪꯅ ꯃꯤ ꯍꯥꯠꯀꯦ ꯇꯧꯔꯒ ꯀꯔꯤꯒꯤ ꯂꯥꯏꯗ ꯇꯥꯏꯁꯤꯜꯂꯤꯕꯅꯣ? ꯌꯨꯝ ꯑꯁꯤ ꯂꯥꯏ ꯂꯩꯇꯦ, ꯅꯪꯅ ꯂꯥꯏ ꯑꯣꯏꯕꯅꯤ" ꯍꯥꯏꯅ ꯀꯟꯅ ꯕꯨꯕꯣꯜꯒ ꯃꯔꯩ ꯌꯦꯠꯅꯔꯛꯏ꯫ ꯃꯁꯤꯗ ꯃꯥꯂꯤꯀꯥꯒꯤ ꯃꯃꯥ ꯑꯃꯗꯤ ꯄꯨꯂꯤꯁꯇ ꯔꯤꯄꯣꯔꯠ ꯇꯧꯔꯝꯕ ꯃꯥꯂꯤꯀꯥꯒꯤ ꯃꯕꯨꯡ ꯑꯍꯟꯗꯨꯅꯁꯨ, "ꯌꯨꯝꯁꯤ ꯂꯥꯏ ꯂꯩ, ꯑꯗꯨꯅ ꯂꯥꯏꯅ ꯊꯣꯛꯍꯟꯕꯅꯤ, ꯑꯩꯈꯣꯏ ꯀꯦꯁꯇꯨ ꯀꯛꯂꯒꯦ" ꯍꯥꯏꯔꯝꯃꯤ꯫ ꯋꯥꯐꯝ ꯑꯗꯨ ꯇꯥꯕꯗ ꯄꯨꯂꯤꯁꯁꯤꯡ ꯑꯗꯨꯅ, "ꯅꯈꯣꯏꯅ ꯚꯨꯠ ꯂꯩ, ꯂꯥꯏ ꯂꯩ ꯍꯥꯏꯔꯤꯕ ꯌꯨꯝ ꯑꯁꯤꯗ ꯑꯩꯈꯣꯏꯅ ꯆꯪꯂꯒ ꯚꯨꯠ ꯊꯤꯒꯅꯤ꯫ ꯐꯪꯂꯕꯗꯤ ꯐꯩ, ꯀꯔꯤꯒꯨꯝꯕ ꯐꯪꯗ꯭ꯔꯕꯗꯤ ꯄꯨꯂꯤꯁ ꯑꯩꯈꯣꯏꯕꯨ ꯀꯔꯦꯝ ꯀꯊꯥꯏꯅꯩ ꯍꯥꯏꯗꯨꯅ ꯅꯈꯣꯏ ꯂꯣꯏꯅꯃꯛ ꯀꯦꯁ ꯄꯥꯟꯒꯅꯤ" ꯍꯥꯏꯅ ꯍꯥꯏꯔꯛꯈꯤ꯫ ꯑꯁꯤ ꯍꯥꯏꯔꯝꯂꯒ ꯄꯨꯂꯤꯁꯁꯤꯡ ꯑꯗꯨ ꯕꯨꯕꯣꯜꯒꯤ ꯌꯨꯝ ꯑꯗꯨꯗ ꯆꯪꯁꯤꯟꯈꯤ꯫ ꯃꯈꯣꯏꯅ ꯆꯪꯁꯤꯟꯈꯤꯕꯗ ꯕꯨꯕꯣꯜꯒꯤ ꯃꯀꯣꯛꯇꯒꯤ ꯇꯥꯈꯤꯕ ꯏꯁꯤꯡ ꯑꯗꯨ ꯊꯦꯡꯅꯈꯤ꯫ ꯃꯁꯤꯗꯒꯤ ꯑꯁꯨꯝ ꯑꯁꯨꯝ ꯆꯪꯁꯤꯜꯂꯛꯄꯗ ꯌꯨꯝ ꯑꯗꯨꯒꯤ ꯀꯥꯁꯤꯡ ꯑꯗꯨ ꯏꯆꯥꯏ ꯆꯥꯏꯔꯒ ꯂꯩꯔꯝꯕꯗꯨ ꯎꯈꯤ꯫ ꯃꯈꯥ ꯇꯥꯅ ꯑꯁꯨꯝ ꯂꯥꯛꯄꯗ ꯄꯨꯂꯤꯁꯁꯤꯡ ꯑꯗꯨꯒꯤ ꯃꯔꯛꯇꯒꯤ ꯑꯃꯅ ꯂꯩꯃꯥꯏꯗ ꯇꯥꯔꯒ ꯂꯩꯔꯤꯕ ꯐꯣꯇꯣ ꯑꯃꯒꯤ ꯐ꯭ꯔꯦꯝꯗ ꯄꯥꯟꯕ ꯃꯤꯡꯁꯦꯜ ꯃꯆꯦꯠ ꯑꯃꯗ ꯃꯃꯤ ꯑꯃ ꯇꯥꯈꯤ꯫ ꯃꯃꯤ ꯑꯗꯨ ꯀꯔꯤꯅꯣ ꯍꯥꯏꯅ ꯌꯦꯡꯂꯨꯕꯗ, ꯌꯦꯡꯂꯤꯕ ꯄꯨꯂꯤꯁ ꯑꯗꯨꯒꯤ ꯃꯁꯥ ꯑꯗꯨ ꯃꯀꯣꯛ ꯌꯥꯎꯗꯅ ꯂꯩꯕꯗꯨ ꯎꯈꯤ꯫ ꯃꯁꯤꯗꯒꯤ ꯄꯨꯂꯤꯁ ꯑꯗꯨꯅ ꯀꯤꯕꯗꯒꯤ ꯀꯟꯅ ꯂꯥꯎꯔꯛꯏ, ꯑꯗꯨꯒ ꯒ꯭ꯌꯥꯟ ꯃꯥꯡꯈ꯭ꯔꯦ꯫ ꯄꯨꯂꯤꯁ ꯑꯗꯨꯅ ꯀꯟꯅ ꯂꯥꯎꯔꯛꯂꯒ ꯒ꯭ꯌꯥꯟ ꯃꯥꯡꯈꯤꯕ ꯑꯗꯨꯗ ꯂꯩꯔꯤꯕ ꯄꯨꯂꯤꯁꯁꯤꯡ ꯑꯗꯨꯅ ꯆꯦꯟꯁꯤꯟꯗꯨꯅ ꯄꯨꯂꯤꯁ ꯑꯗꯨꯕꯨ ꯒ꯭ꯌꯥꯟ ꯂꯥꯛꯅꯕ ꯍꯣꯠꯅꯔꯤ꯫ ꯑꯗꯨꯕꯨ ꯐꯅ ꯀꯨꯏꯅ ꯒ꯭ꯌꯥꯟ ꯂꯥꯛꯈꯤꯗꯦ꯫ ꯑꯁꯨꯝꯅ ꯃꯤꯅꯤꯠ 2ꯃꯨꯛ ꯂꯥꯛꯅꯔꯕ ꯃꯇꯨꯡ ꯄꯨꯂꯤꯁ ꯑꯗꯨ ꯒ꯭ꯌꯥꯟ ꯂꯥꯛꯂꯦ꯫ ꯃꯍꯥꯛꯅ ꯒ꯭ꯌꯥꯟ ꯂꯥꯛꯄꯗ ꯑꯀꯣꯏꯕ ꯑꯗꯨ ꯀꯣꯏꯌꯦꯡ ꯌꯦꯡꯉꯤ꯫ ꯄꯨꯂꯤꯁ ꯑꯗꯨꯒꯤ ꯃꯀꯣꯛ ꯑꯗꯨꯅ ꯀꯔꯤ ꯀꯔꯝ ꯇꯧꯔꯤꯕꯅꯣ ꯍꯥꯏꯅ ꯍꯪꯈꯤ꯫ ꯃꯁꯤꯗ ꯄꯨꯂꯤꯁ ꯑꯗꯨꯅ, "ꯁꯥꯔ, ꯃꯥꯡꯗ ꯇꯥꯔꯤꯕ ꯐꯣꯇꯣꯒꯤ ꯐ꯭ꯔꯦꯝꯗ ꯍꯥꯞꯂꯤꯕ ꯃꯤꯡꯁꯦꯜ ꯑꯁꯤꯗ ꯑꯩꯒꯤ ꯏꯃꯤꯠꯁꯦ ꯉꯛ ꯌꯥꯎꯗꯨꯅ ꯇꯥꯏ, ꯃꯗꯨꯗ ꯑꯩ ꯈꯪꯗꯨꯅ ꯋꯥꯟꯊꯕꯅꯦ꯫" ꯃꯁꯤꯗ ꯄꯨꯂꯤꯁ ꯃꯀꯣꯛ ꯑꯗꯨꯅ ꯌꯥꯝꯅ ꯁꯥꯎꯅ ꯆꯩꯔꯛꯏ, "ꯑꯗꯨ ꯋꯥꯈꯜ ꯌꯥꯎꯗꯕ, ꯑꯀꯥꯏꯕ ꯃꯤꯡꯁꯦꯜꯗ ꯇꯥꯕ ꯃꯃꯤ ꯍꯥꯏꯁꯤꯗꯤ ꯏꯁꯥꯒꯤ ꯏꯃꯤꯠꯁꯦ ꯆꯟꯗꯗꯨꯅ ꯉꯛꯀꯤ ꯁꯔꯨꯛ ꯎꯕ ꯌꯥꯏ, ꯈꯨꯠꯀꯤ ꯁꯔꯨꯛ ꯈꯛꯇꯪ ꯎꯕ ꯌꯥꯏ꯫ ꯃꯗꯨꯗ ꯅꯪꯅ ꯌꯨꯝ ꯑꯁꯤꯗ ꯀꯤꯅ ꯀꯤꯅ ꯆꯪꯉꯛꯄꯗꯒꯤ ꯅꯁꯥꯒꯤ ꯅꯃꯤꯗ ꯈꯪꯂꯒ ꯋꯥꯟꯊꯖꯔꯕ?" ꯑꯁꯨꯝꯅ ꯄꯨꯂꯤꯁ ꯑꯣꯐꯤꯁꯥꯔ ꯃꯀꯣꯛꯇꯨꯅ ꯌꯥꯝꯅ ꯁꯥꯎꯅ ꯐꯣꯇꯣ ꯑꯗꯨꯒ ꯄꯥꯟꯅꯅ ꯃꯤꯡꯁꯦꯜ ꯑꯗꯨ, "ꯅꯪꯅ ꯌꯥꯝꯅ ꯀꯤꯔꯤꯕ ꯃꯤꯡꯁꯦꯜ ꯑꯁꯤ ꯑꯩ ꯅꯦꯠꯈꯥꯏꯒꯦ ꯌꯦꯡꯉꯨ" ꯍꯥꯏꯗꯨꯅ ꯅꯦꯠꯈꯥꯏꯈꯤ꯫ ꯇꯥꯟꯖꯥ ꯑꯗꯨꯗ ꯄꯨꯂꯤꯁ ꯑꯣꯐꯤꯁꯥꯔ ꯑꯗꯨꯅ ꯅꯦꯠꯈꯥꯏꯔꯤꯕ ꯃꯤꯡꯁꯦꯜ ꯑꯗꯨꯗꯒꯤ ꯃꯤꯡꯁꯦꯜ ꯃꯆꯦꯠ ꯑꯃ ꯀꯥꯞꯊꯣꯔꯛꯂꯒ ꯒ꯭ꯌꯥꯟ ꯃꯥꯡꯂꯨꯕ ꯄꯨꯂꯤꯁ ꯑꯗꯨꯒꯤ ꯃꯅꯥꯛꯇ ꯁꯦꯕꯥ ꯇꯧꯕꯒꯤ ꯐꯝꯂꯤꯕ ꯄꯨꯂꯤꯁ ꯑꯃꯒꯤ ꯃꯈꯖꯥꯏꯗ ꯃꯤꯡꯁꯦꯜ ꯃꯆꯦꯠꯇꯨꯅ ꯌꯥꯟꯈꯤ꯫ ꯃꯔꯝ ꯑꯁꯤꯅ ꯏ ꯌꯥꯝꯅ ꯊꯣꯛꯈꯤ꯫ ꯃꯔꯝ ꯆꯥꯗꯅ ꯀꯥꯞꯊꯣꯔꯛꯂꯤꯕ ꯃꯤꯡꯁꯦꯜ ꯑꯗꯨꯒꯤ ꯃꯆꯦꯠꯅ ꯄꯥꯟꯕꯗ ꯏ ꯊꯣꯛꯂꯕ ꯄꯨꯂꯤꯁ ꯑꯗꯨꯅ ꯃꯐꯝ ꯑꯁꯤꯗ ꯀꯨꯏꯅ ꯂꯩꯊꯔꯒꯨꯝꯁꯤ, ꯊꯣꯛꯂꯁꯤ ꯍꯥꯏꯔꯝꯃꯤ꯫ ꯑꯗꯨꯕꯨ ꯄꯨꯂꯤꯁ ꯑꯣꯐꯤꯁꯥꯔ ꯑꯗꯨꯅ ꯌꯥꯈꯤꯗꯦ꯫ ꯃꯁꯤꯗꯒꯤ ꯄꯨꯂꯤꯁꯁꯤꯡ ꯑꯗꯨ ꯑꯃꯨꯛ ꯍꯧꯒꯠꯂꯛꯇꯨꯅ ꯃꯈꯥ ꯇꯥꯅ ꯏꯃꯨꯡ ꯑꯗꯨꯗ ꯆꯪꯁꯤꯟꯈꯤ꯫ ꯅꯥꯀꯟ ꯑꯃꯗꯅ ꯌꯨꯝ ꯑꯗꯨꯒꯤ ꯃꯄꯥꯟꯗ ꯂꯩꯔꯤꯕ ꯕꯨꯕꯣꯜ ꯑꯃꯗꯤ ꯍꯦꯝꯕ ꯑꯃꯗꯤ ꯕꯦꯗꯄꯇꯤ, ꯃꯥꯒꯤ ꯃꯆꯥꯅꯨꯄꯥ ꯑꯅꯤ, ꯃꯈꯣꯏ ꯄꯨꯟꯅ ꯐꯝꯂꯒ ꯌꯨꯝ ꯃꯅꯨꯡꯗ ꯄꯨꯂꯤꯁꯁꯤꯡ ꯑꯗꯨꯅ ꯂꯥꯎꯅꯕ ꯑꯗꯨ ꯇꯥꯔꯤ꯫ ꯇꯥꯟꯖꯥ ꯑꯁꯤꯗ ꯑꯃꯥꯏꯕ ꯍꯦꯝꯕꯗꯨ ꯐꯨꯛ ꯍꯧꯒꯠꯂꯛꯂꯒ ꯌꯨꯝ ꯑꯗꯨꯒꯤ ꯊꯣꯡꯖꯤꯟ ꯃꯄꯥꯟꯗ ꯂꯦꯞꯂꯒ ꯂꯥꯎꯔꯛꯏ, "ꯅꯈꯣꯏ ꯌꯨꯝ ꯑꯁꯤꯗꯒꯤ ꯌꯥꯝꯅ ꯊꯨꯅ ꯊꯣꯛꯈ꯭ꯔꯣ, ꯅꯠꯇ꯭ꯔꯕꯗꯤ ꯈꯨꯗꯣꯡꯊꯤꯕ ꯁꯣꯏꯗꯅ ꯅꯪꯂꯒꯅꯤ꯫" ꯑꯁꯨꯝꯅ ꯍꯟꯅ ꯍꯟꯅ ꯂꯥꯎꯕꯗ ꯄꯨꯂꯤꯁꯁꯤꯡ ꯑꯗꯨ ꯇꯁꯦꯡꯅ ꯌꯨꯝ ꯑꯗꯨꯗꯒꯤ ꯊꯣꯛꯅꯤꯡꯂꯕꯅꯤ꯫ ꯑꯗꯨꯕꯨ ꯄꯨꯂꯤꯁ ꯑꯣꯐꯤꯁꯥꯔ ꯑꯗꯨꯅ ꯌꯥꯗꯕꯗꯒꯤ ꯃꯈꯣꯏ ꯌꯨꯝ ꯑꯗꯨꯒꯤ ꯆꯥꯛꯁꯪꯂꯣꯝꯗ ꯆꯪꯁꯤꯟꯈꯤ꯫ ꯇꯥꯟꯖꯥ ꯑꯁꯤꯗ ꯌꯨꯝ ꯑꯗꯨꯒꯤ ꯊꯣꯡꯖꯥꯎ ꯑꯗꯨ ꯁꯥꯐꯨ ꯀꯟꯅ ꯊꯤꯡꯖꯤꯜꯂꯛꯏ, ꯑꯗꯨꯒ ꯂꯣꯟꯁꯤꯟꯈꯤ꯫ ꯃꯁꯤꯗꯒꯤ ꯑꯃꯥꯏꯕ ꯍꯦꯝꯕꯅꯁꯨ ꯁꯥꯎꯗꯨꯅ ꯄꯨꯂꯤꯁꯁꯤꯡ ꯑꯗꯨꯕꯨ ꯈꯔ ꯈꯪꯍꯜꯂꯒꯦ ꯈꯟꯗꯨꯅ ꯇꯧꯔꯛꯂꯤꯕ ꯁꯞꯇ꯭ꯔ ꯑꯗꯨ ꯉꯥꯛꯊꯅꯕ ꯍꯣꯠꯅꯈꯤꯔꯤ꯫ ꯃꯁꯤꯗꯒꯤ ꯏꯃꯨꯡꯗ ꯂꯩꯔꯤꯕ ꯄꯨꯂꯤꯁꯁꯤꯡ ꯑꯗꯨꯅ ꯆꯥꯛꯁꯪ ꯑꯗꯨꯗ ꯄ꯭ꯔꯞ ꯄ꯭ꯔꯞ ꯆꯪꯉꯛꯄꯗ ꯆꯥꯛꯁꯪ ꯑꯗꯨꯒꯤ ꯊꯣꯡꯖꯤꯟ ꯃꯄꯥꯟꯗ ꯏ ꯌꯥꯝꯅ ꯇꯥꯔꯝꯈꯤ, ꯑꯗꯨꯒ ꯏ ꯇꯩꯔꯕ ꯊꯥꯡ ꯑꯃꯁꯨ ꯇꯥꯔꯝꯃꯤ꯫ ꯃꯗꯨ ꯎꯕꯗ ꯄꯨꯂꯤꯁꯁꯤꯡ ꯑꯗꯨ ꯑꯃꯒ ꯑꯃꯒ ꯌꯦꯡꯅꯩ, ꯋꯥꯗꯤ ꯍꯥꯏꯅꯗꯦ꯫ ꯑꯗꯨꯕꯨ ꯄꯨꯂꯤꯁ ꯃꯀꯣꯛ ꯑꯗꯨꯗꯤ ꯆꯥꯛꯁꯪꯗ ꯄ꯭ꯔꯞ ꯄ꯭ꯔꯞ ꯆꯪꯁꯤꯟꯈꯤ꯫ ꯃꯁꯤꯗꯒꯤ ꯄꯨꯂꯤꯁ ꯑꯇꯩꯗꯨꯁꯨ ꯆꯥꯛꯁꯪꯗ ꯄꯨꯂꯞ ꯆꯪꯁꯤꯜꯂꯛꯏ꯫ ꯑꯗꯨꯒ ꯆꯥꯛꯁꯪ ꯑꯗꯨꯒꯤ ꯑꯀꯣꯏꯕꯗꯨ ꯀꯣꯏꯂꯩ ꯂꯩꯗꯨꯅ ꯑꯁꯨꯝ ꯌꯦꯡꯉꯤ꯫ ꯇꯥꯟꯖꯥ ꯑꯗꯨꯗ ꯆꯥꯛꯁꯪ ꯑꯗꯨꯒꯤ ꯊꯣꯡꯖꯤꯟꯗ ꯅꯨꯄꯤ ꯑꯃ ꯂꯦꯞꯄꯒ ꯂꯩꯔꯝꯈꯤ꯫ ꯅꯨꯄꯤ ꯑꯗꯨꯒꯤ ꯃꯃꯥꯏꯗꯨ ꯃꯥꯒꯤ ꯃꯁꯝꯅ ꯂꯣꯏꯅ ꯈꯨꯝꯖꯤꯜꯂꯤ꯫ ꯁꯛꯐꯝ ꯑꯗꯨ ꯆꯥꯛꯁꯪꯗ ꯂꯩꯔꯤꯕ ꯄꯨꯂꯤꯁꯁꯤꯡ ꯑꯗꯨꯒꯤ ꯃꯔꯛꯇꯒꯤ ꯃꯈꯣꯏ ꯈꯔꯅ ꯎꯍꯧꯔꯦ꯫ ꯃꯁꯤꯗꯒꯤ ꯃꯈꯣꯏ ꯀꯟꯅ ꯂꯥꯎꯈꯤ꯫ ꯃꯌꯥꯝꯅ ꯀꯩꯗꯧꯔꯒꯦ ꯍꯥꯏꯅ ꯍꯪꯅꯔꯛꯄꯗ, ꯊꯣꯡꯖꯤꯟꯗ ꯂꯦꯞꯄ ꯅꯨꯄꯤ ꯑꯗꯨꯗ ꯃꯈꯨꯠ ꯊꯤꯟꯅꯔꯛꯏ꯫ ꯑꯗꯨꯕꯨ ꯅꯨꯄꯤ ꯑꯗꯨꯗꯤ ꯑꯃꯨꯛ ꯆꯠꯈ꯭ꯔꯦ꯫ ꯃꯔꯝ ꯑꯁꯤꯅ ꯅꯧꯅ ꯌꯦꯡꯊꯣꯔꯛꯂꯤꯕ ꯄꯨꯂꯤꯁꯁꯤꯡ ꯑꯗꯨꯅꯗꯤ ꯎꯍꯧꯗ꯭ꯔꯦ꯫ ꯃꯁꯤꯗꯒꯤ ꯍꯥꯟꯅ ꯅꯨꯄꯤ ꯑꯗꯨ ꯎꯈ꯭ꯔꯕ ꯄꯨꯂꯤꯁꯁꯤꯡ ꯑꯗꯨꯅ ꯄꯨꯂꯤꯁ ꯃꯀꯣꯛ ꯑꯗꯨꯗ ꯌꯨꯝ ꯑꯁꯤꯗꯒꯤ ꯊꯣꯛꯂꯁꯤ, ꯇꯁꯦꯡꯅ ꯐꯠꯇꯕ ꯂꯥꯏ ꯑꯃ ꯂꯩꯔꯦ ꯍꯥꯏꯅ ꯍꯥꯏꯔꯝꯃꯤ꯫ ꯇꯥꯟꯖꯥ ꯑꯁꯤꯗ ꯃꯨꯕꯣꯜꯒꯤ ꯃꯊꯣꯟ ꯑꯅꯤ ꯋꯥꯡꯕ ꯍꯥꯏꯐꯦꯠ ꯆꯥꯎꯔꯞ ꯇꯧꯕ ꯌꯨꯝ ꯑꯗꯨ ꯃꯩꯅ ꯆꯥꯛꯂꯕꯒꯨꯝ ꯃꯩ ꯍꯧꯅ ꯁꯥꯒꯠꯂꯛꯏ꯫ ꯑꯗꯨꯒ ꯌꯨꯝ ꯑꯗꯨꯒꯤ ꯃꯅꯨꯡꯗ ꯀꯞꯄ ꯂꯥꯎꯕꯒꯤ ꯈꯣꯟꯖꯦꯜ ꯇꯥꯔꯛꯏ꯫ ꯃꯅꯨꯡꯗ ꯂꯩꯔꯤꯕ ꯄꯨꯂꯤꯁꯁꯤꯡ ꯑꯗꯨ ꯀꯤꯈꯤꯕꯅ ꯌꯨꯝ ꯑꯗꯨꯗꯒꯤ ꯊꯣꯛꯈꯤꯅꯕ ꯍꯣꯠꯅꯔꯛꯏ꯫ ꯍꯟꯗꯛꯇꯤ ꯄꯨꯂꯤꯁ ꯃꯀꯣꯛ ꯑꯗꯨꯅ ꯌꯥꯗ꯭ꯔꯕꯁꯨ ꯃꯊꯪ ꯃꯊꯪ ꯊꯣꯛꯄ ꯍꯧꯅꯔꯛꯏ꯫ ꯑꯁꯨꯝꯅ ꯊꯣꯛꯅꯔꯛꯄꯗ ꯄꯨꯂꯤꯁ ꯃꯀꯣꯛ ꯑꯗꯨꯅ ꯌꯥꯝꯅ ꯀꯟꯅ, "ꯌꯨꯝ ꯑꯁꯤꯗ ꯂꯥꯏ ꯂꯩꯔꯕꯗꯤ ꯑꯩꯉꯣꯟꯗ ꯅꯪꯒꯤ ꯇꯧꯕ ꯉꯝꯕ ꯑꯗꯨ ꯎꯠꯂꯨ꯫ ꯀꯔꯤꯒꯤ ꯃꯈꯣꯏꯗ ꯎꯠꯂꯤꯕꯅꯣ? ꯑꯩ ꯂꯥꯏ ꯅꯪꯕꯨ ꯊꯥꯖꯗꯦ" ꯍꯥꯏꯅ ꯀꯟꯅ ꯂꯥꯎꯔꯨꯔꯦ꯫ ꯃꯁꯤꯒꯤ ꯃꯔꯝꯗꯤ ꯄꯨꯂꯤꯁꯁꯤꯡ ꯑꯗꯨꯅ ꯄꯨꯂꯤꯁ ꯑꯣꯐꯤꯁꯥꯔ ꯑꯗꯨꯒꯤ ꯋꯥ ꯂꯧꯔꯛꯇꯕ ꯑꯗꯨꯗ ꯁꯥꯎꯅꯤꯡꯕꯗꯒꯤ ꯌꯥꯝꯅ ꯀꯤꯒꯜꯂꯤ ꯍꯥꯏꯅ ꯀꯟꯅ ꯁꯥꯎꯔꯝꯂꯒ ꯂꯥꯎꯈꯤꯕꯅꯤ꯫ ꯃꯍꯥꯛꯅ ꯑꯁꯨꯝꯅ ꯂꯥꯎꯔꯨꯕꯗ ꯈꯪꯍꯧꯗꯅ ꯄꯨꯂꯤꯁ ꯑꯣꯐꯤꯁꯥꯔ ꯑꯗꯨꯒꯤ ꯃꯅꯥꯛ ꯇꯝꯅ ꯁꯥꯐꯨ ꯀꯜꯂꯕ ꯅꯨꯡꯁꯤꯠ ꯑꯃ ꯂꯥꯛꯇꯨꯅ ꯑꯣꯐꯤꯁꯥꯔ ꯑꯗꯨꯒꯤ ꯃꯊꯕꯥꯛꯇ ꯐꯨꯖꯤꯟꯈꯤ꯫ ꯃꯁꯤꯗꯒꯤ ꯄꯨꯂꯤꯁ ꯑꯣꯐꯤꯁꯥꯔ ꯑꯗꯨ ꯅꯨꯡꯁꯤꯠ ꯑꯗꯨꯅ ꯆꯦꯜꯂꯒ ꯐꯛꯂꯥꯡꯗ ꯃꯅꯪꯒꯟꯅ ꯌꯩꯁꯤꯜꯂꯒ ꯂꯩꯃꯥꯏꯗ ꯑꯃꯨꯛ ꯎꯞꯁꯤꯟꯗꯨꯅ ꯇꯥꯈꯤ꯫ ꯂꯩꯔꯤꯕ ꯄꯨꯂꯤꯁꯁꯤꯡ ꯑꯗꯨꯅ ꯆꯦꯟꯁꯤꯟꯗꯨꯅ ꯄꯨꯂꯤꯁ ꯃꯀꯣꯛ ꯑꯗꯨꯗ ꯍꯟꯈꯤꯅꯕ ꯍꯥꯏꯔꯝꯃꯤ꯫ ꯍꯟꯗꯛꯇꯤ ꯄꯨꯂꯤꯁ ꯑꯣꯐꯤꯁꯥꯔ ꯑꯗꯨꯁꯨ ꯃꯁꯥ ꯑꯗꯨ ꯑꯀꯤꯕ ꯐꯥꯎꯕꯗꯒꯤ ꯍꯣꯏ ꯍꯥꯏꯗꯨꯅ ꯆꯠꯄ ꯍꯧꯔꯛꯄꯗ, ꯑꯣꯐꯤꯁꯥꯔ ꯑꯗꯨꯒꯤ ꯃꯈꯣꯡ ꯑꯗꯨ ꯀꯅꯥꯒꯨꯝꯕ ꯑꯃꯅ ꯄꯥꯏꯔꯒ ꯆꯤꯡꯈꯤꯕꯒꯨꯝ ꯐꯅ ꯌꯥꯝ ꯁꯥꯡꯅ ꯁꯣꯔꯣ ꯁꯣꯔꯣ ꯆꯤꯡꯈꯤ꯫ ꯑꯗꯨꯒ ꯑꯃꯨꯛ ꯊꯥꯗꯣꯔꯛꯂꯒ ꯄꯨꯂꯤꯁ ꯑꯣꯐꯤꯁꯥꯔ ꯑꯗꯨ ꯀꯅꯥꯒꯨꯝꯕꯅ ꯄꯥꯏꯔꯒ ꯂꯪꯉꯛꯄꯒꯨꯝ ꯄꯨꯂꯤꯁꯁꯤꯡ ꯑꯗꯨꯒꯤ ꯃꯅꯥꯛꯇ ꯂꯪꯉꯛꯏ꯫ ꯄꯨꯂꯤꯁ ꯑꯣꯐꯤꯁꯥꯔ ꯑꯗꯨ ꯎꯄ꯭ꯔꯥꯡ ꯎꯞꯁꯤꯜꯂꯒ ꯂꯩꯃꯥꯏꯗ ꯁꯥꯐꯨ ꯀꯟꯅ ꯇꯥꯈꯤꯕꯅ ꯃꯍꯥꯛ ꯁꯣꯔ ꯐꯨꯟꯒꯠꯇꯨꯅ ꯒ꯭ꯌꯥꯟ ꯃꯥꯡꯈꯤ꯫ ꯂꯩꯔꯤꯕ ꯄꯨꯂꯤꯁꯁꯤꯡ ꯑꯗꯨꯅ ꯄꯨꯂꯤꯁ ꯑꯣꯐꯤꯁꯥꯔ ꯑꯗꯨꯕꯨ ꯀꯣꯟꯈꯠꯂꯒ ꯆꯤꯡꯕꯣꯏ ꯂꯥꯛꯄꯣꯏ ꯇꯧꯔꯒ ꯄꯨꯊꯣꯔꯛꯏ꯫ ꯃꯈꯣꯏꯅ ꯆꯦꯟꯊꯣꯔꯛꯄꯗ ꯃꯃꯥꯡ ꯊꯣꯡ ꯑꯗꯨꯗꯤ ꯂꯣꯜꯂꯒ ꯂꯩꯔꯝꯈꯤ꯫ ꯄꯨꯂꯤꯁꯁꯤꯡ ꯑꯗꯨꯅ "ꯊꯣꯡ ꯂꯣꯜꯂꯤꯕ ꯀꯔꯤꯒꯤꯅꯣ? ꯊꯣꯡ ꯍꯥꯡꯉꯨ" ꯍꯥꯏꯅ ꯀꯟꯅ ꯀꯟꯅ ꯂꯥꯎꯈꯤ꯫ ꯃꯁꯤꯗ ꯃꯄꯥꯟꯗ ꯂꯩꯔꯤꯕ ꯕꯨꯕꯣꯜ ꯍꯣꯏꯒꯤ ꯀꯥꯡꯕꯨꯅ, "ꯑꯩꯈꯣꯏꯅ ꯂꯣꯟꯕ ꯅꯠꯇꯦ, ꯊꯣꯡ ꯑꯗꯨ ꯁꯣꯔ ꯄꯥꯟꯗꯕꯅꯤ, ꯅꯈꯣꯏꯅ ꯉꯝꯅꯅꯕ ꯊꯣꯔꯛꯎ" ꯍꯥꯏꯅ ꯂꯥꯎꯔꯛꯏ꯫ ꯃꯅꯨꯡꯗ ꯂꯩꯔꯤꯕ ꯄꯨꯂꯤꯁꯁꯤꯡ ꯑꯗꯨꯅ ꯊꯣꯡ ꯑꯗꯨ ꯍꯥꯡꯗꯣꯛꯅꯕ ꯀꯟꯅ ꯍꯣꯠꯅꯔꯛꯏ꯫ ꯇꯥꯟꯖꯥ ꯑꯗꯨꯗ ꯌꯨꯝ ꯃꯅꯨꯡꯗꯨ ꯅꯨꯡꯁꯤꯠ ꯀꯟꯅ ꯀꯟꯅ ꯁꯤꯠꯂꯛꯏ, ꯑꯗꯨꯒ ꯃꯩ ꯍꯧꯅ ꯁꯥꯔꯝꯕ ꯑꯗꯨꯁꯨ ꯏꯪꯊꯈ꯭ꯔꯦ꯫ ꯃꯁꯤꯗꯒꯤ ꯅꯨꯄꯤ ꯑꯃꯅ ꯀꯞꯄꯒꯤ ꯂꯥꯎꯕꯒꯤ, "ꯑꯩꯕꯨ ꯀꯟꯕꯤꯌꯨ, ꯑꯩ ꯍꯥꯠꯀꯗꯧꯔꯦ" ꯍꯥꯏꯅ ꯀꯟꯅ ꯀꯟꯅ ꯂꯥꯎꯕꯒꯤ ꯇꯦꯡꯊꯥ ꯅꯧꯑꯣꯏꯕꯒꯤ ꯈꯣꯟꯖꯦꯜꯅ ꯕꯨꯕꯣꯜꯒꯤ ꯌꯨꯝ ꯑꯗꯨ ꯄꯨꯡꯅꯤꯟ ꯅꯤꯟꯈ꯭ꯔꯦ꯫ ꯃꯁꯤꯗꯒꯤ ꯄꯨꯂꯤꯁ ꯑꯃꯅ ꯀꯤꯃꯟꯕꯗꯒꯤ ꯃꯥꯅ ꯄꯥꯏꯕ ꯅꯣꯡꯃꯩ ꯑꯗꯨ ꯃꯔꯨ ꯑꯃ ꯑꯅꯤ ꯃꯐꯝ ꯃꯔꯥꯡ ꯈꯪꯗꯅ ꯀꯥꯞꯈꯤ꯫ ꯃꯁꯤꯗ ꯃꯌꯥꯝꯅ ꯃꯥꯕꯨ ꯈꯥꯝꯖꯤꯟꯈꯤ꯫ ꯅꯣꯡꯃꯩ ꯑꯗꯨ ꯀꯥꯞꯂꯨꯕꯗꯒꯤꯗꯤ ꯀꯞꯄ ꯂꯥꯎꯕ, ꯅꯨꯡꯁꯤꯠ ꯁꯤꯠꯄ, ꯁꯞꯇ ꯀꯌꯥ ꯇꯧꯔꯝꯕ ꯑꯗꯨ ꯇꯨꯃꯤꯟꯅ ꯂꯩꯈ꯭ꯔꯦ꯫ ꯑꯗꯨꯒ ꯊꯣꯡ ꯑꯗꯨꯁꯨ ꯇꯞꯅ ꯍꯥꯡꯗꯣꯔꯛꯏ꯫ ꯊꯣꯡ ꯑꯗꯨ ꯍꯦꯛ ꯍꯥꯡꯕꯒ ꯄꯨꯂꯤꯁꯁꯤꯡ ꯑꯗꯨ ꯌꯨꯝꯗꯒꯤ ꯄꯔꯞ ꯄꯔꯞ ꯊꯣꯔꯛꯂꯒ ꯋꯥ ꯑꯃꯠꯇ ꯍꯥꯏꯔꯝꯗꯅ ꯃꯈꯣꯏ ꯆꯠꯈꯤ꯫ ꯃꯁꯤꯒꯤ ꯃꯇꯨꯡ ꯕꯨꯕꯣꯜꯅ ꯑꯃꯥꯏꯕ ꯍꯦꯝꯕꯗ ꯍꯥꯏꯔꯛꯏ, "ꯑꯣꯖꯥ ꯃꯥꯏꯕ, ꯍꯧꯖꯤꯛꯇꯤ ꯄꯨꯂꯤꯁꯁꯤꯡꯁꯨ ꯆꯠꯈ꯭ꯔꯕꯅꯤꯅ ꯑꯩꯈꯣꯏꯒꯤ ꯂꯥꯏ ꯈꯣꯏꯔꯝꯕ ꯑꯗꯨ ꯍꯧꯅꯅꯕ ꯇꯧꯔꯁꯤ꯫" ꯃꯁꯤꯗ ꯑꯃꯥꯏꯕ ꯍꯦꯝꯕꯅ, "ꯍꯣꯏ, ꯍꯣꯏ, ꯍꯧꯅꯅꯕ ꯇꯧꯔꯁꯤ" ꯍꯥꯏꯗꯨꯅ ꯌꯨꯝ ꯑꯗꯨꯒꯤ ꯊꯣꯡꯖꯤꯟ ꯄꯥꯟꯗ ꯀꯦꯟꯗꯜ ꯅꯤꯄꯥꯟ ꯊꯥꯜꯂꯒ ꯃꯃꯤꯠ ꯎꯏꯁꯤꯟꯗꯨꯅ ꯂꯥꯏꯔꯣꯟ ꯈꯔ ꯁꯣꯜꯂꯛꯏ꯫ ꯃꯇꯝ ꯑꯁꯤꯗ ꯌꯨꯝ ꯑꯗꯨꯒꯤ ꯀꯥ ꯈꯔꯗ ꯅꯤꯜ ꯈꯣꯡꯕꯒꯤ ꯈꯣꯟꯖꯦꯜ ꯇꯥꯔꯛꯏ꯫ ꯑꯗꯨꯒ ꯃꯤ ꯆꯦꯟꯕꯒꯤ ꯈꯣꯟꯖꯦꯜꯁꯨ ꯇꯥꯔꯛꯏ꯫ ꯑꯗꯨꯒ ꯃꯤ ꯈꯠꯅ ꯆꯩꯅꯕꯒꯤ ꯈꯣꯟꯖꯦꯜꯁꯨ ꯇꯥꯔꯛꯏ꯫ ꯑꯗꯨꯕꯨ ꯈꯣꯟꯖꯦꯜ ꯇꯥꯔꯕꯁꯨ ꯃꯔꯣꯟꯗꯤ ꯂꯧꯐꯝ ꯈꯪꯈꯤꯗꯦ꯫ ꯃꯁꯤꯗꯒꯤ ꯉꯥꯏꯍꯥꯛ ꯂꯩꯔꯒ ꯇꯥꯔꯝꯕ ꯈꯣꯟꯖꯦꯜ ꯇꯧꯔꯝꯕ ꯁꯞꯇ꯭ꯔꯁꯤꯡ ꯑꯗꯨ ꯇꯨꯃꯤꯟꯅ ꯑꯃꯨꯛ ꯂꯩꯈ꯭ꯔꯦ꯫ ꯑꯗꯨꯒ ꯑꯃꯥꯏꯕ ꯍꯦꯝꯕꯁꯨ ꯃꯃꯤꯠ ꯄꯥꯡꯊꯣꯔꯛꯏ꯫ ꯑꯗꯨꯒ ꯕꯨꯕꯣꯜꯗ ꯍꯥꯏꯔꯛꯏ, "ꯕꯨꯕꯣꯜ, ꯇꯧꯒꯗꯧꯔꯤꯕ ꯊꯕꯛꯁꯤ ꯌꯥꯝꯅ ꯂꯨꯔꯤꯅꯦꯍꯦ꯫ ꯌꯨꯝ ꯑꯁꯤꯗ ꯀꯅꯥꯒꯨꯝꯕꯤ ꯑꯃꯒꯤ ꯅꯤꯡꯉꯝꯗꯕ ꯊꯋꯥꯏ ꯑꯃ ꯂꯩꯈꯤꯕꯗꯨ ꯑꯃꯨꯛ ꯁꯥꯐꯣꯡꯂꯛꯂꯦ꯫ ꯃꯁꯤꯒꯤꯁꯨ ꯃꯊꯛꯇ ꯅꯪꯒꯤ ꯊꯋꯥꯏꯁꯦ ꯃꯥꯅ ꯄꯥꯏꯁꯤꯟꯗꯨꯅ ꯍꯧꯖꯤꯛ ꯊꯝꯈ꯭ꯔꯦ꯫ ꯃꯔꯝ ꯑꯁꯤꯅ ꯅꯪ ꯍꯌꯦꯡ ꯐꯥꯎꯕꯒꯤ ꯃꯅꯨꯡꯗ ꯁꯤꯕ ꯌꯥꯏꯅꯦ꯫" ꯋꯥꯐꯝ ꯑꯗꯨ ꯇꯥꯕꯗ ꯕꯨꯕꯣꯜ ꯋꯥ ꯉꯥꯡꯗꯅ ꯇꯨꯃꯤꯟꯅ ꯂꯩꯈꯤ꯫ ꯇꯥꯟꯖꯥ ꯑꯗꯨꯗ ꯃꯥꯂꯤꯀꯥꯒꯤ ꯃꯃꯥ ꯑꯗꯨꯅ ꯑꯃꯥꯏꯕ ꯍꯦꯝꯕꯗ ꯍꯥꯏꯔꯛꯏ, "ꯑꯣꯖꯥ ꯃꯥꯏꯕ, ꯍꯧꯖꯤꯛ ꯎꯄꯥꯏ ꯑꯝꯇ ꯂꯩꯇ꯭ꯔꯕꯣ?" "ꯏꯕꯦꯝꯃ, ꯂꯩꯅꯤ꯫ ꯎꯄꯥꯏ ꯑꯅꯤ ꯂꯩ꯫ ꯑꯃꯅ ꯕꯨꯕꯣꯜꯅ ꯇꯧꯈꯤꯕ ꯈꯨꯗꯤꯡꯃꯛ ꯀꯔꯤꯁꯨ ꯈꯪꯗ꯭ꯔꯤꯕ ꯃꯥꯂꯤꯀꯥꯗ ꯍꯥꯏꯗꯣꯛꯂꯒ ꯃꯔꯥꯜ ꯑꯗꯨ ꯉꯥꯛꯄꯤꯅꯕ ꯍꯥꯏꯖꯒꯗꯕꯅꯤ꯫ ꯀꯔꯤꯒꯨꯝꯕꯗ ꯃꯔꯥꯜ ꯑꯗꯨ ꯉꯥꯛꯄꯤꯗ꯭ꯔꯕꯗꯤ ꯕꯨꯕꯣꯜꯕꯨ ꯀꯅꯥꯅꯁꯨ ꯀꯟꯕ ꯉꯝꯂꯣꯏ꯫ ꯑꯗꯨꯒ ꯑꯇꯣꯞꯄ ꯎꯄꯥꯏ ꯑꯃꯅ ꯌꯨꯝ ꯑꯁꯤꯗ ꯂꯩꯔꯤꯕ ꯊꯋꯥꯏ ꯑꯁꯤꯕꯨ ꯐꯠꯇ꯭ꯔꯕ ꯊꯋꯥꯏ ꯑꯃ ꯑꯣꯏꯍꯜꯂꯝꯂꯤꯕ ꯑꯃꯥꯏꯕ ꯑꯗꯨꯕꯨ ꯀꯧꯔꯒ ꯃꯥꯕꯨ ꯑꯣꯏꯅ ꯍꯥꯠꯂꯒ ꯌꯨꯝꯁꯤꯗ ꯂꯩꯔꯤꯕ ꯊꯋꯥꯏ ꯑꯁꯤꯗ ꯄꯤꯈꯤꯕ꯫ ꯑꯅꯤ ꯑꯁꯤ ꯅꯠꯇꯅ ꯎꯄꯥꯏ ꯑꯃꯠꯇ ꯂꯩꯇ꯭ꯔꯦꯅꯦ ꯏꯕꯦꯝꯃ꯫" ꯋꯥꯐꯝ ꯑꯗꯨ ꯇꯥꯕꯗ ꯕꯨꯕꯣꯜꯗꯨ ꯃꯊꯥ ꯁꯥꯕꯅ ꯂꯣꯏꯔꯦ꯫ ꯃꯥꯁꯨ ꯁꯤꯅꯤꯡꯗꯦ, ꯑꯗꯨꯒ ꯃꯥꯒꯤ ꯊꯕꯛꯇ ꯃꯥꯅ ꯍꯥꯏꯔꯤꯕ ꯃꯈꯩ ꯏꯟꯈꯤꯕ ꯑꯃꯥꯏꯕ ꯑꯗꯨꯁꯨ ꯁꯤꯍꯟꯅꯤꯡꯗꯦ꯫ ꯑꯗꯨꯒ ꯑꯃꯔꯣꯝꯗ ꯃꯥꯅ ꯄ꯭ꯔꯇꯤꯃꯥꯗ ꯑꯣꯠꯈꯤꯕ, ꯅꯩꯈꯤꯕ, ꯐꯠꯇꯕ ꯊꯕꯛ ꯀꯌꯥ ꯇꯧꯈꯤꯕ ꯑꯗꯨꯁꯨ ꯍꯥꯏꯗꯣꯛꯅꯤꯡꯈꯤꯗꯦ꯫ ꯍꯧꯖꯤꯛ ꯕꯨꯕꯣꯜ ꯇꯨꯃꯤꯟꯅ ꯐꯝꯂꯒ ꯂꯩꯈꯤ꯫ ꯃꯁꯤꯗ ꯂꯩꯔꯤꯕ ꯃꯥꯂꯤꯀꯥꯒꯤ ꯃꯃꯥ ꯑꯃꯗꯤ ꯃꯕꯨꯡ ꯑꯅꯤꯗꯨꯅ ꯄ꯭ꯔꯇꯤꯃꯥꯗ ꯀꯔꯤꯒꯨꯝꯕ ꯐꯠꯇ꯭ꯔꯕ ꯊꯕꯛ ꯈꯔ ꯇꯧꯈ꯭ꯔꯦ ꯍꯥꯏꯕꯁꯤꯗꯤ ꯈꯪꯂꯝꯃꯤ꯫ ꯃꯁꯤꯗꯒꯤ ꯕꯨꯕꯣꯜꯅ ꯃꯍꯥꯛ ꯑꯣꯏꯅ ꯁꯤꯈ꯭ꯔꯒꯦ, ꯀꯔꯤꯒꯨꯝꯕꯗ ꯃꯥꯅ ꯄ꯭ꯔꯇꯤꯃꯥꯕꯨ ꯍꯥꯠꯈꯤꯕꯒꯤ ꯋꯥꯔꯤ ꯑꯗꯨ ꯈꯪꯂꯛꯂꯕꯗꯤ ꯑꯊꯤꯕ ꯃꯤꯡꯆꯠ ꯑꯃꯒ ꯂꯣꯏꯅꯅ ꯁꯤꯈꯤꯒꯅꯤ꯫ ꯑꯗꯨꯅ ꯑꯊꯤꯕ ꯃꯤꯡꯆꯠ ꯐꯪꯒꯗꯧꯔꯤꯒꯤ ꯁꯔꯨꯛ ꯁꯤꯈꯤꯕꯅ ꯍꯦꯟꯅ ꯐꯔꯦ ꯍꯥꯏꯅ ꯈꯟꯈꯤ꯫ "ꯑꯣꯖꯥ ꯃꯥꯏꯕ, ꯑꯩꯒꯤ ꯊꯋꯥꯏꯁꯤ ꯄꯥꯝꯂꯤꯕ ꯄ꯭ꯔꯇꯤꯃꯥꯗ ꯑꯩꯒꯤ ꯊꯋꯥꯏ ꯑꯁꯤ ꯑꯣꯏꯅ ꯄꯤꯊꯣꯛꯈ꯭ꯔꯒꯦ꯫" ꯋꯥꯐꯝ ꯑꯗꯨ ꯇꯥꯕꯗ ꯃꯥꯂꯤꯀꯥꯒꯤ ꯃꯃꯥ ꯕꯦꯗꯕꯇꯤ ꯑꯃꯗꯤ ꯃꯥꯂꯤꯀꯥꯒꯤ ꯃꯕꯨꯡ ꯑꯅꯤꯗꯨ ꯀꯔꯤ ꯋꯥꯐꯝ ꯑꯣꯏꯔꯕꯖꯥꯠꯅꯣ ꯍꯥꯏꯅ ꯌꯥꯝꯅ ꯈꯪꯅꯤꯡꯈꯤ꯫ ꯑꯗꯨꯕꯨ ꯍꯪꯕꯒꯤ ꯇꯥꯟꯖꯥꯗꯤ ꯂꯩꯈꯤꯗꯦ꯫ ꯑꯃꯥꯏꯕ ꯍꯦꯝꯕꯅ, "ꯐꯔꯦ, ꯑꯗꯨꯗꯤ ꯍꯣꯔꯦꯟ ꯑꯍꯤꯡ ꯌꯨꯝ ꯑꯁꯤꯗ ꯂꯩꯔꯤꯕ ꯊꯋꯥꯏ ꯑꯁꯤ ꯀꯧꯔꯒ ꯄꯨꯕꯣꯜ, ꯅꯪ ꯅꯁꯥꯅ ꯌꯥꯅ ꯏꯃꯨꯡ ꯑꯁꯤꯗ ꯆꯪꯈꯤꯒꯗꯕꯅꯤ꯫" ꯑꯁꯨꯝꯅ ꯍꯥꯏꯅꯗꯨꯅ ꯅꯨꯃꯤꯠ ꯇꯥꯔꯛꯄ ꯉꯥꯏꯗꯨꯅ ꯂꯩꯈꯤ꯫ ꯇꯥꯟꯖꯥ ꯑꯁꯤꯗ ꯌꯨꯝ ꯑꯗꯨꯗꯒꯤ ꯄꯨꯂꯤꯁꯁꯤꯡꯅ ꯁꯣꯛꯂꯒ ꯊꯣꯛꯈꯤꯕ ꯑꯗꯨ ꯎꯍꯧꯕ ꯃꯤꯁꯤꯡꯅ ꯃꯊꯪ ꯃꯊꯪ ꯄꯥꯎ ꯇꯝꯕꯗꯒꯤ ꯂꯩꯀꯥꯏꯒꯤ ꯃꯤ ꯀꯌꯥ ꯕꯨꯕꯣꯜꯒꯤ ꯌꯨꯝꯗ ꯂꯥꯛꯇꯨꯅ ꯀꯔꯤ ꯀꯔꯝ ꯇꯧꯕ ꯇꯥꯔꯤ ꯍꯥꯏꯅ ꯍꯪꯂꯛꯈꯤ꯫ ꯃꯁꯤꯗ ꯑꯃꯥꯏꯕ ꯍꯦꯝꯕꯅ ꯕꯨꯕꯣꯜꯒꯤ ꯊꯋꯥꯏ ꯑꯁꯤ ꯌꯨꯝ ꯑꯁꯤꯗ ꯂꯩꯔꯤꯕ ꯊꯋꯥꯏ ꯑꯁꯤꯗ ꯀꯠꯈꯤꯕ ꯇꯥꯔꯦ ꯍꯥꯏꯅ ꯈꯨꯝꯈꯤ꯫ ꯃꯁꯤꯗꯒꯤ ꯂꯩꯀꯥꯏ ꯃꯤꯌꯥꯝꯗꯨ ꯀꯔꯤꯅꯣꯅꯦ ꯍꯥꯏꯔꯤꯁꯤꯕꯣ ꯍꯥꯏꯗꯨꯅ ꯌꯥꯝꯅ ꯉꯛꯅꯈꯤ ꯑꯃꯗꯤ ꯀꯤꯅꯈꯤ꯫ ꯃꯇꯝ ꯑꯁꯤꯗ ꯑꯃꯥꯏꯕ ꯍꯦꯝꯕꯅ ꯃꯥꯂꯤꯀꯥꯒꯤ ꯃꯃꯥ ꯕꯦꯗꯕꯇꯤꯗ ꯌꯨꯝ ꯑꯁꯤꯗ ꯂꯩꯔꯤꯕ ꯊꯋꯥꯏ ꯑꯁꯤ ꯏꯕꯦꯝꯃꯕꯨ ꯈꯪꯕ꯭ꯔꯥ? ꯀꯔꯤ ꯃꯔꯤ ꯊꯣꯛꯅꯕꯒꯦ ꯍꯥꯏꯅ ꯍꯪꯈꯤ꯫ ꯃꯁꯤꯗ ꯕꯦꯗꯕꯇꯤꯅ ꯈꯨꯝꯈꯤ, "ꯑꯣꯖꯥ ꯃꯥꯏꯕ, ꯌꯨꯝ ꯑꯁꯤꯗ ꯂꯩꯔꯤꯕ ꯊꯋꯥꯏ ꯑꯁꯦ ꯀꯅꯥꯅꯣ ꯍꯥꯏꯕ ꯑꯩꯈꯣꯏꯗꯤ ꯈꯪꯗꯦ" ꯍꯥꯏꯅ ꯈꯨꯝꯈꯤ꯫ ꯃꯁꯤꯗ ꯑꯃꯥꯏꯕ ꯑꯗꯨꯅ ꯌꯨꯝ ꯑꯁꯤꯗ ꯂꯩꯔꯤꯕ ꯊꯋꯥꯏ ꯑꯁꯦ ꯄꯇ꯭ꯔꯤꯃꯥ ꯀꯧꯕꯤ ꯅꯨꯄꯤ ꯑꯃꯒꯤ ꯊꯋꯥꯏꯅꯤ ꯍꯥꯏꯅ ꯁꯛ ꯇꯥꯛꯈꯤ꯫ ꯃꯁꯤꯗ ꯕꯦꯗꯕꯇꯤ ꯃꯄꯤ ꯇꯥꯅ ꯀꯞꯂꯒ ꯍꯥꯏꯔꯛꯏ, "ꯑꯣꯖꯥ ꯃꯥꯏꯕ, ꯄ꯭ꯔꯇꯤꯃꯥ ꯍꯥꯏꯔꯤꯕ ꯅꯨꯄꯤꯗꯨꯗꯤ ꯑꯩꯒꯤ ꯏꯆꯥꯅꯨꯄꯤꯅꯤ, ꯕꯨꯕꯣꯜꯒꯤ ꯅꯨꯄꯤ ꯑꯍꯟꯅꯤ꯫ ꯃꯇꯝ ꯀꯨꯏꯅ ꯃꯆꯥ ꯌꯥꯎꯗꯕꯗꯒꯤ ꯌꯥꯝꯅ ꯋꯥꯖꯈꯤꯕꯅꯤ꯫ ꯃꯁꯤꯒꯤ ꯃꯇꯨꯡ ꯅꯣꯡꯃ ꯕꯨꯕꯣꯜ ꯑꯩꯈꯣꯏꯗ ꯆꯥꯛ ꯆꯥꯈꯤ꯫ ꯃꯍꯥꯛꯅ ꯆꯥꯛꯆꯥ ꯇꯣꯛꯂꯒ ꯌꯨꯝ ꯍꯟꯈꯤꯕꯗ ꯏꯆꯥ ꯄ꯭ꯔꯇꯤꯃꯥꯗꯣ ꯌꯨꯝ ꯑꯁꯤꯗ ꯊꯧꯔꯤ ꯌꯥꯜꯂꯒ ꯁꯤꯔꯝꯂꯦ ꯍꯥꯏꯅ ꯕꯨꯕꯣꯜꯅ ꯄꯥꯎ ꯄꯤꯔꯛꯈꯤ꯫ ꯃꯁꯤꯗꯒꯤ ꯑꯩꯈꯣꯏ ꯃꯌꯥꯝ ꯆꯠꯇꯨꯅ ꯏꯆꯥꯕꯨ ꯀꯧꯗꯨꯅ ꯀꯞꯄ ꯅꯠꯇꯅ ꯏꯆꯥꯕꯨ ꯀꯟꯕ ꯉꯝꯈꯤꯗꯦ꯫ ꯃꯁꯤꯒꯤ ꯃꯇꯨꯡ ꯈꯔ ꯂꯩꯔꯒ ꯗꯥꯛꯇꯔꯒꯤ ꯄꯣꯁꯠꯃꯣꯔꯇꯦꯝ ꯔꯤꯄꯣꯔꯠ ꯂꯥꯛꯈꯤ꯫ ꯃꯗꯨꯗ ꯏꯆꯥ ꯄ꯭ꯔꯇꯤꯃꯥ ꯃꯍꯥꯛ ꯗꯤꯄ꯭ꯔꯦꯁꯟꯅ ꯃꯔꯝ ꯑꯣꯏꯔꯒ ꯋꯥꯈꯜ ꯂꯩꯅꯥ ꯅꯥꯗꯨꯅ ꯃꯁꯥ ꯃꯇꯣꯝꯇ ꯁꯤꯖꯕꯅꯤ ꯍꯥꯏꯔꯛꯈꯤ꯫ ꯋꯥꯐꯝ ꯑꯗꯨ ꯇꯥꯕꯗ ꯕꯨꯕꯣꯜ ꯑꯉꯥꯎꯕ ꯍꯥꯏꯕꯗꯨ ꯑꯣꯏꯈꯤ꯫ ꯃꯆꯤ ꯃꯆꯤ ꯎꯪꯗꯨꯅ ꯀꯞꯈꯤ꯫ ꯃꯥꯒꯤ ꯃꯇꯧ ꯌꯦꯡꯕ ꯉꯝꯗꯕꯗꯒꯤ ꯃꯁꯤꯗꯒꯤ ꯏꯆꯥꯅꯨꯄꯤ ꯃꯂꯤꯀꯥꯕꯨ ꯃꯥꯒꯤ ꯁꯦꯕꯥ ꯇꯧꯅꯕ ꯃꯇꯝ ꯈꯔ ꯕꯨꯕꯣꯜꯒꯤ ꯌꯨꯝ ꯑꯁꯤꯗ ꯊꯝꯈꯤ꯫ ꯃꯁꯤꯒꯤ ꯃꯇꯨꯡ ꯕꯨꯕꯣꯜꯅ ꯃꯂꯤꯀꯥꯕꯨ ꯃꯥꯒꯤ ꯄ꯭ꯔꯇꯤꯃꯥ ꯀꯥꯏꯅꯈꯤꯕꯒꯤ ꯍꯥꯡꯂꯤꯕ ꯃꯐꯝ ꯑꯁꯤ ꯃꯥꯅ ꯃꯦꯟꯁꯤꯟꯕꯤꯔꯣ ꯍꯥꯏꯔꯛꯄꯗꯒꯤ ꯑꯩꯈꯣꯏꯅꯁꯨ ꯌꯥꯗꯨꯅ ꯕꯨꯕꯣꯜꯗ ꯏꯆꯥ ꯄ꯭ꯔꯇꯤꯃꯥꯕꯨ ꯑꯃꯨꯛ ꯂꯨꯍꯣꯡꯕꯤꯈꯤꯕꯅꯤ꯫ ꯑꯁꯨꯛ ꯀꯨꯏꯕꯁꯦ ꯃꯕꯥꯅꯤ ꯅꯣꯡꯃꯇ ꯈꯠꯅꯗꯦ, ꯅꯨꯡꯁꯤ ꯆꯥꯟꯅꯅ ꯂꯩꯃꯤꯟꯅꯩ꯫ ꯑꯗꯨꯕꯨ ꯉꯁꯤ ꯉꯔꯥꯡꯗꯒꯤꯗꯤ ꯐꯠꯇꯕ ꯄꯥꯎ ꯇꯥꯕꯗ ꯑꯩꯈꯣꯏ ꯄꯨꯡꯉꯛ ꯉꯛꯈꯤꯕꯅꯤ, ꯑꯣꯖꯥ ꯃꯥꯏꯕ꯫" ꯃꯁꯤꯗ ꯑꯃꯥꯏꯕ ꯍꯦꯝꯕꯅ, "ꯏꯕꯦꯝꯃ, ꯄ꯭ꯔꯇꯤꯃꯥꯕꯨ ꯄꯣꯁꯃꯣꯔꯇꯦꯝ ꯇꯧꯈꯤꯕ ꯗꯣꯛꯇꯔ ꯑꯗꯨꯗꯤ ꯀꯅꯥꯅꯣ? ꯃꯃꯤꯡꯅ ꯀꯔꯤ ꯀꯧꯏ?" ꯃꯁꯤꯗ ꯕꯦꯗꯕꯇꯤꯅ, "ꯑꯣꯖꯥ ꯃꯥꯏꯕ, ꯖꯀꯨ ꯍꯥꯏꯕꯅꯦ꯫ ꯍꯧꯖꯤꯛꯄꯨꯗꯤ ꯂꯩꯈꯤꯗ꯭ꯔꯦ꯫ ꯃꯥꯅ ꯄꯣꯁꯃꯣꯔꯇꯦꯝ ꯇꯧꯈꯤꯕꯅꯦ꯫" ꯃꯁꯤꯗ ꯑꯃꯥꯏꯕ ꯍꯦꯝꯕꯅ, "ꯑꯣ, ꯂꯩꯈꯤꯗ꯭ꯔꯕꯣꯏꯔꯦ꯫ ꯐꯔꯦ, ꯐꯔꯦ꯫ ꯍꯧꯖꯤꯛ ꯑꯩꯈꯣꯏ ꯍꯣꯔꯦꯟ ꯂꯥꯏ ꯈꯨꯔꯨꯝꯕꯗ ꯆꯪꯒꯗꯕ ꯄꯣꯠꯂꯝꯁꯤꯡ ꯑꯗꯨ ꯂꯥꯡꯁꯤꯜꯂꯁꯤ꯫" ꯑꯁꯨꯝꯅ ꯄꯣꯠ ꯆꯩ ꯄꯨꯝꯅꯃꯛ ꯂꯥꯡꯁꯤꯟꯕ ꯂꯣꯏꯔꯗꯨꯅ ꯃꯈꯣꯏ ꯅꯨꯃꯤꯗꯥꯡ ꯑꯣꯏꯔꯛꯄ ꯉꯥꯏꯔꯤ꯫ ꯃꯇꯝ ꯑꯁꯤꯗ ꯅꯣꯡ ꯃꯪꯁꯤꯟꯕ ꯍꯧꯔꯛꯏ꯫ ꯅꯥꯀꯟ ꯑꯃꯗ ꯍꯣꯁꯄꯤꯇꯥꯜꯗ ꯂꯩꯔꯤꯕ ꯃꯥꯂꯤꯀꯥ ꯕꯨꯕꯣꯜꯗꯨ ꯂꯥꯏꯗ ꯀꯠꯅꯅꯕ ꯊꯧꯔꯥꯡ ꯇꯧꯔꯤ ꯍꯥꯏꯕ ꯇꯥꯕꯗ ꯌꯥꯝꯅ ꯀꯞꯈꯤ꯫ ꯃꯥꯒꯤ ꯃꯅꯝꯃ ꯑꯅꯤꯅ ꯀꯩꯗꯧꯔꯒꯦ ꯍꯪꯕꯗꯁꯨ ꯀꯩꯁꯨ ꯇꯧꯗꯦ ꯍꯥꯏꯈꯤ꯫ ꯑꯗꯨꯒ ꯑꯃꯔꯣꯝꯗ ꯀꯔꯤ ꯀꯔꯝꯕ ꯋꯥꯐꯝꯅꯣ ꯃꯥꯅ ꯍꯥꯏꯗꯣꯛꯇ꯭ꯔꯤꯕ ꯑꯗꯣ? ꯋꯥꯐꯝ ꯑꯗꯨ ꯍꯥꯏꯗꯣꯛꯄꯒꯤ ꯃꯍꯨꯠ ꯁꯤꯕꯅ ꯐꯩ ꯈꯜꯂꯤꯕ ꯋꯥꯐꯝ ꯑꯗꯨ ꯑꯔꯥꯏꯕ ꯑꯃꯗꯤ ꯑꯣꯏꯔꯔꯣꯏ ꯍꯥꯏꯕꯁꯤ ꯃꯍꯥꯛꯅ ꯈꯪꯈꯤ꯫ ꯁꯣꯝꯗ ꯕꯨꯕꯣꯜꯗꯤ ꯍꯣꯔꯦꯟ ꯀꯔꯤ ꯊꯣꯛꯂꯒꯗꯕ ꯍꯥꯏꯅ ꯈꯟꯕꯗ ꯑꯉꯥꯎꯕꯒꯨꯝ ꯂꯩꯔꯤ꯫ ꯃꯁꯤꯗꯒꯤ ꯕꯨꯕꯣꯜꯅ ꯑꯃꯥꯏꯕ ꯍꯦꯝꯕꯕꯨ ꯇꯨꯃꯤꯟꯅ ꯀꯧꯊꯣꯛꯂꯒ ꯋꯥꯐꯝ ꯑꯃ ꯍꯥꯏꯔꯛꯏ꯫ "ꯑꯣꯖꯥ, ꯑꯩꯒ ꯃꯥꯂꯤꯀꯥꯒ ꯈꯛꯇꯪ ꯂꯩꯔꯒ ꯑꯩꯅ ꯇꯧꯈꯤꯕ ꯐꯠꯇꯕ ꯑꯗꯨ ꯃꯉꯣꯟꯗ ꯍꯥꯏꯕ ꯌꯥꯕ꯭ꯔꯥ?" ꯍꯥꯏꯅ ꯍꯪꯈꯤ꯫ ꯃꯁꯤꯗ ꯑꯃꯥꯏꯕ ꯍꯦꯝꯕꯅ, "ꯌꯥꯏ, ꯃꯗꯨꯅꯤ ꯇꯧꯒꯗꯧꯔꯤꯕꯁꯦ" ꯍꯥꯏꯅ ꯈꯨꯝꯈꯤ꯫ ꯃꯁꯤꯗꯒꯤ ꯕꯨꯕꯣꯜꯅ, "ꯐꯔꯦ, ꯑꯗꯨꯗꯤ ꯑꯩꯅ ꯇꯧꯈꯤꯕ ꯐꯠꯇꯕꯁꯤꯡ ꯑꯗꯨ ꯃꯥꯂꯤꯀꯥꯗ ꯂꯣꯏꯅ ꯍꯥꯏꯔꯒꯦ, ꯑꯩ ꯁꯤꯕꯗꯤ ꯄꯥꯝꯗ꯭ꯔꯦ" ꯍꯥꯏꯔꯝꯃꯤ꯫ ꯃꯁꯤꯗ ꯑꯃꯥꯏꯕ ꯍꯦꯝꯕꯅ, "ꯐꯔꯦ, ꯑꯗꯨꯗꯤ ꯃꯥꯂꯤꯀꯥꯕꯨ ꯃꯐꯝ ꯑꯁꯤꯗ ꯀꯧꯔꯣ꯫ ꯑꯩꯅ ꯂꯥꯏꯋꯥ ꯁꯣꯜꯂꯒ ꯊꯋꯥꯏ ꯑꯗꯨ ꯀꯧꯒꯅꯤ꯫ ꯊꯋꯥꯏ ꯑꯗꯨꯒꯤ ꯃꯃꯥꯡꯗ ꯅꯪꯅ ꯍꯥꯏꯒꯗꯕꯅꯤ꯫ ꯑꯗꯨꯅ ꯃꯥꯂꯤꯀꯥꯕꯨ ꯍꯣꯁꯄꯤꯇꯥꯜꯗꯒꯤ ꯀꯧꯔꯣ꯫ ꯍꯌꯦꯡ ꯌꯧꯈ꯭ꯔꯕꯗꯤ ꯅꯪ ꯍꯤꯡꯂꯔꯣꯏ ꯕꯨꯕꯣꯜ" ꯍꯥꯏꯔꯛꯂꯝꯃꯤ꯫ ꯋꯥꯐꯝ ꯑꯗꯨ ꯇꯥꯕꯗ ꯕꯨꯕꯣꯜꯅ ꯃꯥꯂꯤꯀꯥꯕꯨ ꯍꯣꯁꯄꯤꯇꯥꯜꯗꯒꯤ ꯂꯧꯔꯨꯅꯕ ꯃꯥꯂꯤꯀꯥꯒꯤ ꯃꯕꯨꯡ ꯑꯅꯤꯗ ꯍꯥꯏꯔꯝꯃꯤ꯫ ꯃꯁꯤꯗ ꯃꯥꯂꯤꯀꯥꯒꯤ ꯃꯕꯨꯡ ꯑꯅꯤꯗꯨꯅ ꯍꯧꯖꯤꯛ ꯁꯣꯛꯇꯨꯅ ꯂꯩꯔꯤꯕ ꯃꯥꯂꯤꯀꯥꯕꯨ ꯃꯐꯝ ꯑꯁꯤꯗ ꯄꯨꯔꯛꯄ ꯌꯥꯔꯣꯏ ꯍꯥꯏꯅ ꯀꯟꯅ ꯍꯥꯏꯔꯤ꯫ ꯑꯁꯨꯝꯅ ꯃꯔꯩ ꯌꯦꯠꯅꯔꯤꯉꯩ ꯅꯨꯃꯤꯠ ꯇꯥꯁꯤꯜꯂꯛꯂꯦ꯫ ꯕꯨꯕꯣꯜꯒꯤ ꯌꯨꯝꯗ ꯃꯔꯩ ꯌꯦꯠꯅꯕ ꯑꯗꯨ ꯃꯥꯂꯤꯀꯥꯒꯤ ꯃꯃꯥ ꯕꯦꯗꯕꯇꯤꯅ ꯃꯥꯂꯤꯀꯥꯗ ꯇꯝꯕꯗꯒꯤ ꯃꯥꯁꯨ ꯇꯥꯔꯤ꯫ ꯃꯁꯤꯗꯒꯤ ꯃꯥꯂꯤꯀꯥꯅ ꯃꯥ ꯍꯧꯖꯤꯛ ꯂꯥꯛꯀꯅꯤ ꯍꯥꯏꯗꯨꯅ ꯄꯥꯎ ꯄꯤꯔꯛꯈꯤ꯫ ꯑꯁꯨꯝꯅ ꯍꯣꯁꯄꯤꯇꯥꯜꯗꯒꯤ ꯃꯥꯂꯤꯀꯥ ꯗꯥꯛꯇꯔꯒꯤ ꯑꯌꯥꯕ ꯂꯧꯔꯒ ꯂꯥꯛꯈꯤ꯫ ꯑꯗꯨꯕꯨ ꯗꯥꯛꯇꯔꯅ ꯌꯥꯈꯤꯗꯦ꯫ ꯑꯗꯨꯕꯨ ꯃꯥꯂꯤꯀꯥꯅ "ꯁꯤꯕ ꯆꯪꯕ ꯑꯩꯒꯤ ꯏꯔꯥꯏꯕꯛ ꯑꯣꯏꯖꯒꯦ, ꯑꯩ ꯌꯨꯝꯗ ꯆꯠꯇꯕ ꯌꯥꯗꯦ" ꯍꯥꯏꯅ ꯗꯥꯛꯇꯔꯗ ꯀꯟꯅ ꯍꯥꯏꯕꯗꯒꯤ ꯗꯥꯛꯇꯔꯅ ꯌꯥꯕꯤꯗꯨꯅ ꯃꯥꯂꯤꯀꯥ ꯌꯨꯝꯗ ꯂꯥꯛꯈꯤ꯫ ꯃꯁꯤꯒꯤ ꯃꯇꯨꯡ ꯃꯥꯂꯤꯀꯥꯅ ꯌꯨꯝ ꯌꯧꯔꯛꯄꯗ ꯅꯨꯃꯤꯠ ꯄꯨꯡꯇꯥ ꯇꯥꯔꯦ꯫ ꯃꯥꯂꯤꯀꯥꯕꯨ ꯃꯥꯒꯤ ꯃꯅꯝꯃ ꯑꯅꯤ ꯑꯃꯗꯤ ꯃꯃꯥ ꯂꯩꯔꯤꯕ ꯅꯨꯄꯤꯁꯤꯡ ꯑꯗꯨꯅ ꯃꯇꯦꯡ ꯄꯥꯡꯗꯨꯅ ꯌꯨꯝ ꯑꯗꯨꯒꯤ ꯃꯥꯡꯒꯣꯜꯗ ꯄꯨꯁꯤꯜꯂꯛꯂꯦ꯫ ꯍꯧꯖꯤꯛ ꯂꯥꯏ ꯈꯨꯔꯨꯝꯕꯒꯤ ꯃꯇꯝ ꯌꯧꯔꯛꯂꯦ꯫ ꯇꯥꯟꯖꯥ ꯑꯁꯤꯗ ꯑꯃꯥꯏꯕ ꯍꯦꯝꯕꯅ ꯌꯨꯝ ꯑꯗꯨꯒꯤ ꯃꯅꯨꯡꯗ ꯁꯤꯟꯗꯨꯔ ꯑꯉꯥꯡꯕꯅ ꯂꯩ ꯈꯔ ꯆꯤꯡꯂꯤ, ꯑꯗꯨꯒ ꯏꯀꯣꯏ ꯀꯣꯏꯅꯁꯨ ꯌꯦꯛꯂꯤ꯫ ꯁꯤꯟꯗꯨꯔ ꯑꯗꯨꯅ ꯔꯥꯎꯟ ꯀꯣꯏꯁꯤꯜꯂꯤꯕ ꯖꯥꯒꯣꯔ ꯑꯗꯨꯒꯤ ꯃꯅꯨꯡꯗ ꯍꯦꯝꯕ ꯑꯃꯗꯤ ꯃꯥꯂꯤꯀꯥꯕꯨ ꯐꯝꯍꯜꯂꯤ, ꯑꯗꯨꯒ ꯑꯃꯥꯏꯕ ꯍꯦꯝꯕꯅ ꯖꯥꯒꯣꯔ ꯑꯗꯨꯒꯤ ꯃꯇꯥꯏꯗ ꯐꯝꯂꯤ꯫ ꯃꯁꯤꯗꯒꯤ ꯑꯃꯥꯏꯕ ꯍꯦꯝꯕꯅ ꯌꯨꯝ ꯑꯁꯤꯗ ꯂꯩꯔꯤꯕ ꯃꯤ ꯈꯨꯗꯤꯡꯃꯛ ꯃꯄꯥꯟꯗ ꯂꯣꯏꯅ ꯊꯣꯛꯈ꯭ꯔꯣ, ꯁꯨꯃꯥꯡꯗ ꯂꯦꯡꯗꯅ ꯂꯩꯕꯤꯌꯨ, ꯑꯩꯅ ꯍꯣꯔꯦꯟ ꯊꯣꯛꯂꯛꯇ꯭ꯔꯤ ꯐꯥꯎꯕ ꯌꯨꯝ ꯑꯁꯤꯗ ꯀꯅꯥꯃꯠꯇꯅ ꯆꯪꯉꯛꯄ ꯌꯥꯔꯣꯏ ꯍꯥꯏꯅ ꯂꯥꯎꯔꯛꯏ꯫ ꯃꯁꯤꯗꯒꯤ ꯌꯨꯝ ꯑꯗꯨꯗ ꯂꯩꯔꯝꯕ ꯃꯤꯌꯥꯝ ꯑꯗꯨ ꯁꯨꯃꯥꯡꯗ ꯂꯣꯏꯅ ꯀꯨꯝꯊꯅꯈ꯭ꯔꯦ꯫ ꯃꯁꯤꯗꯒꯤ ꯑꯃꯥꯏꯕ ꯍꯦꯝꯕꯅ ꯂꯥꯏꯋꯥ ꯁꯣꯟꯗ꯭ꯔꯤꯉꯩꯗ ꯍꯥꯏꯔꯛꯏ, "ꯏꯕꯨꯡꯉꯣ ꯕꯨꯕꯣꯜ, ꯍꯣꯔꯦꯟ ꯄ꯭ꯔꯇꯤꯃꯥꯒꯤ ꯊꯋꯥꯏꯅ ꯀꯤꯍꯟ ꯈꯪꯍꯟꯅꯕ ꯍꯣꯠꯅꯔꯛꯂꯕꯗꯤ ꯃꯗꯨꯗ ꯅꯪꯅ ꯀꯤꯗꯨꯅ ꯆꯦꯜꯂꯕ ꯅꯠꯇ꯭ꯔꯒ ꯁꯤꯟꯗꯨꯔꯅ ꯌꯦꯛꯂꯤꯕ ꯖꯒꯣꯔ ꯑꯁꯤꯒꯤ ꯃꯄꯥꯟꯗ ꯊꯣꯛꯂꯕꯗꯤ ꯅꯪꯒꯤ ꯄꯨꯟꯁꯤ ꯂꯣꯏꯒꯗꯧꯔꯤꯕꯅꯤ꯫ ꯑꯩꯅ ꯀꯟꯕ ꯉꯝꯂꯣꯏꯀꯣ꯫" ꯑꯁꯨꯝꯅ ꯍꯥꯏꯔꯒ ꯑꯃꯥꯏꯕ ꯍꯦꯝꯕꯅ ꯂꯥꯏꯋꯥ ꯁꯣꯟꯕ ꯍꯧꯔꯛꯏ꯫ ꯑꯃꯥꯏꯕ ꯍꯦꯝꯕꯅ ꯂꯥꯏꯋꯥ ꯁꯣꯟꯕ ꯍꯦꯛ ꯍꯧꯔꯛꯄꯗ ꯌꯨꯝ ꯑꯗꯨꯒꯤ ꯃꯅꯨꯡꯗꯨ ꯅꯣꯛꯄ ꯂꯥꯎꯕꯒꯤ ꯈꯣꯟꯖꯦꯜ ꯇꯥꯔꯛꯏ, ꯑꯗꯨꯒ ꯅꯝꯊꯤꯕ ꯃꯅꯝ ꯀꯌꯥꯁꯨ ꯅꯝꯂꯛꯏ꯫ ꯃꯄꯥꯟꯗ ꯂꯩꯔꯤꯕ ꯃꯤꯁꯤꯡ ꯑꯗꯨꯅꯁꯨ ꯌꯨꯝ ꯑꯗꯨꯒꯤ ꯊꯣꯡꯅꯥꯎꯁꯤꯡ ꯑꯗꯨꯗ ꯄ꯭ꯔꯇꯤꯃꯥ ꯆꯠꯄ ꯎꯈꯤ, ꯑꯗꯨꯒ ꯃꯐꯝ ꯑꯃꯗꯒꯤ ꯑꯃꯗ ꯁ꯭ꯋꯥꯏ ꯁ꯭ꯋꯥꯏ ꯃꯥꯡꯗꯨꯅ ꯆꯣꯡꯂꯤ꯫ ꯃꯗꯨ ꯎꯕꯗ ꯁꯨꯃꯥꯡꯗ ꯂꯩꯔꯤꯕ ꯃꯤꯌꯥꯝꯗꯨ ꯀꯤꯕꯅ ꯂꯣꯏꯅꯈ꯭ꯔꯦ꯫ ꯑꯗꯨꯕꯨ ꯌꯨꯝ ꯑꯗꯨꯗꯒꯤꯗꯤ ꯀꯅꯥꯁꯨ ꯍꯟꯗ꯭ꯔꯤ꯫ ꯁꯣꯝꯗ ꯏꯃꯨꯡꯗꯅ ꯍꯦꯝꯕꯒꯤ ꯃꯅꯥꯛꯇ ꯄ꯭ꯔꯇꯤꯃꯥ ꯂꯥꯛꯂꯦ꯫ ꯄ꯭ꯔꯇꯤꯃꯥꯒꯤ ꯊꯋꯥꯏ ꯑꯗꯨ ꯎꯕꯗ ꯑꯃꯥꯏꯕ ꯍꯦꯝꯕꯅ, "ꯅꯪ ꯂꯥꯛꯂꯕ꯭ꯔꯥ? ꯍꯧꯖꯤꯛ ꯅꯪꯒ ꯑꯩꯒ ꯌꯥꯅꯈꯤꯕꯒꯤ ꯃꯇꯨꯡ ꯏꯟꯅ ꯕꯨꯕꯣꯜꯅ ꯃꯥꯂꯤꯀꯥꯗ ꯃꯥꯅ ꯇꯧꯈꯤꯕꯁꯤꯡ ꯑꯗꯨ ꯍꯥꯏꯗꯣꯛꯍꯜꯂꯒꯦ꯫ ꯃꯗꯨ ꯑꯣꯏꯔꯕꯗꯤ ꯅꯪꯅ ꯕꯨꯕꯣꯜꯒꯤ ꯊꯋꯥꯏ ꯑꯁꯤ ꯄꯨꯗꯅ ꯍꯟꯈꯤꯒꯗꯕꯅꯤ꯫" ꯑꯁꯨꯝꯅ ꯍꯥꯏꯔꯛꯄꯗ ꯄ꯭ꯔꯇꯤꯃꯥꯁꯨ ꯌꯥꯔꯦ꯫ ꯅꯥꯀꯟ ꯑꯃꯗ ꯕꯨꯕꯣꯜꯅ ꯄ꯭ꯔꯇꯤꯃꯥꯕꯨ ꯎꯕꯗ ꯑꯀꯤꯕ ꯁꯛꯇꯝ ꯑꯃꯗ ꯏꯍꯤꯡ ꯅꯥꯍꯤꯡ ꯁꯥꯕ ꯃꯈꯩ ꯎꯔꯤ꯫ ꯑꯗꯨꯒ ꯃꯥꯂꯤꯀꯥꯅ ꯎꯕꯗꯅ ꯃꯆꯦꯒꯤ ꯑꯁꯦꯡꯕ ꯁꯛꯇꯝ ꯑꯗꯨꯗ ꯎꯔꯤ꯫ ꯃꯁꯤꯗꯒꯤ ꯑꯃꯥꯏꯕ ꯍꯦꯝꯕꯅ ꯕꯨꯕꯣꯜꯗ ꯅꯪꯅ ꯄ꯭ꯔꯇꯤꯃꯥꯗ ꯇꯧꯈꯤꯕ ꯊꯕꯛꯁꯤꯡ ꯑꯗꯨ ꯃꯥꯂꯤꯀꯥꯗ ꯂꯣꯏꯅ ꯍꯥꯏꯔꯣ꯫ ꯃꯗꯨꯗ ꯃꯥꯂꯤꯀꯥꯅ ꯉꯥꯛꯄꯤꯔꯕꯗꯤ ꯅꯪꯒꯤ ꯊꯋꯥꯏ ꯀꯟꯕ ꯉꯝꯒꯗꯧꯔꯤꯕꯅꯤ꯫ ꯀꯔꯤꯒꯨꯝꯕꯗ ꯉꯥꯛꯄꯤꯗ꯭ꯔꯕꯗꯤ ꯉꯁꯤ ꯅꯪꯒꯤ ꯑꯔꯣꯏꯕꯅꯤ꯫ ꯑꯁꯨꯝꯅ ꯍꯥꯏꯅꯔꯕ ꯃꯇꯨꯡ ꯃꯥꯂꯤꯀꯥꯅ ꯕꯨꯕꯣꯜꯗ ꯀꯔꯤ ꯀꯔꯝꯕ ꯑꯔꯣꯟꯕ ꯋꯥꯅꯣ ꯍꯥꯏꯅ ꯍꯪꯉꯛꯂꯦ꯫ ꯃꯁꯤꯗ ꯕꯨꯕꯣꯜꯅ ꯋꯥꯐꯝ ꯑꯗꯨ ꯂꯤꯔꯛꯏ꯫ "ꯄ꯭ꯔꯇꯤꯃꯥ ꯇꯁꯦꯡꯅ ꯑꯉꯥꯡ ꯌꯥꯎꯗꯕ ꯅꯠꯇꯦ꯫ ꯑꯩꯅ ꯑꯃꯥꯏꯕ ꯑꯃ ꯇꯥꯟꯅꯗꯨꯅ ꯃꯥꯒꯤ ꯃꯆꯥ ꯑꯗꯨ ꯍꯟꯖꯤꯟ ꯍꯟꯖꯤꯟ ꯑꯩꯅ ꯃꯥꯡꯍꯟꯕꯅꯤ꯫ ꯃꯁꯤꯒꯤ ꯃꯔꯝꯗꯤ ꯄ꯭ꯔꯇꯤꯃꯥ ꯑꯁꯤ ꯑꯩꯅ ꯄꯥꯝꯗꯦ꯫ ꯑꯩꯒꯤ ꯏꯃꯥ ꯄꯥꯕꯨꯡꯅ ꯌꯥꯗꯕꯗꯒꯤ ꯅꯝꯗꯨꯅ ꯂꯨꯍꯣꯡꯈꯤꯕꯅꯤ꯫ ꯑꯗꯨꯕꯨ ꯑꯩꯅ ꯃꯄꯥꯝꯗ ꯍꯟꯈꯤꯅꯕ ꯀꯌꯥꯔꯛ ꯊꯤꯅ ꯊꯤꯅ ꯇꯧꯈꯤ, ꯐꯨꯈꯤ꯫ ꯅꯤꯁꯥ ꯆꯥꯁꯤꯜꯂꯒ ꯑꯍꯤꯡ ꯀꯌꯥ ꯑꯣꯠꯈꯤ, ꯐꯨꯈꯤ꯫ ꯃꯥ ꯑꯩ ꯂꯨꯍꯣꯡꯂꯕ ꯃꯇꯨꯡ ꯑꯩꯒꯤ ꯏꯃꯥ ꯕꯕꯥ ꯑꯅꯤꯃꯛ ꯂꯩꯈꯤꯗ꯭ꯔꯦ꯫ ꯕꯕꯥꯗꯤ ꯍꯥꯟꯅꯗꯒꯤ ꯅꯥꯗꯨꯅ ꯂꯩꯕꯅꯤ꯫ ꯃꯥꯒꯤ ꯃꯊ꯭ꯋꯥꯏ ꯅꯨꯡꯉꯥꯏꯅꯕ ꯃꯥꯅ ꯃꯃꯧ ꯑꯣꯏꯕ ꯄꯥꯝꯃꯤ ꯍꯥꯏꯗꯨꯅ ꯄ꯭ꯔꯇꯤꯃꯥꯕꯨ ꯂꯨꯍꯣꯡꯈꯤꯕꯅꯤ꯫ ꯄꯥꯕꯨꯡꯗꯤ ꯑꯩꯒꯤ ꯂꯨꯍꯣꯡꯂ ꯃꯇꯨꯡ ꯅꯨꯃꯤꯠ 3ꯅꯤ ꯁꯨꯕꯗ ꯂꯩꯈꯤꯗ꯭ꯔꯦ꯫ ꯏꯃꯥꯁꯨ ꯏꯀꯨꯏ ꯀꯨꯏꯗꯅ ꯂꯩꯈꯤꯗ꯭ꯔꯦ꯫ ꯑꯗꯨꯕꯨ ꯑꯩꯅ ꯄ꯭ꯔꯇꯤꯃꯥꯗ ꯅꯪꯅ ꯂꯥꯛꯄꯗꯒꯤ ꯏꯃꯥ ꯏꯄꯥ ꯄꯨꯟꯁꯤꯗ꯭ꯔꯦ ꯍꯥꯏꯗꯨꯅ ꯃꯔꯝ ꯂꯩꯇꯕ ꯄ꯭ꯔꯇꯤꯃꯥꯕꯨ ꯌꯥꯝꯅ ꯊꯤꯅ ꯊꯤꯅ ꯐꯨꯈꯤ꯫ ꯅꯣꯡꯃ ꯑꯩꯒ ꯄ꯭ꯔꯇꯤꯃꯥꯒ ꯀꯟꯅ ꯈꯠꯅꯈꯤ꯫ ꯑꯩꯁꯨ ꯋꯥꯈꯜ ꯐꯥꯊꯕ ꯉꯝꯍꯧꯗꯕꯗꯒꯤ ꯃꯥꯒꯤ ꯃꯈꯧꯔꯤ ꯑꯗꯨ ꯃꯦꯠꯄꯗ ꯃꯍꯥꯛ ꯁꯤꯈꯤ꯫ ꯑꯩ ꯇꯧꯐꯝ ꯈꯪꯈꯤꯗꯦ꯫ ꯑꯩꯅ ꯗꯥꯛꯇꯔ ꯖꯤꯀꯨꯕꯨ ꯐꯣꯟ ꯇꯧꯗꯨꯅ ꯀꯧꯈꯤ꯫ ꯃꯁꯤꯒꯤ ꯃꯇꯨꯡ ꯗꯥꯛꯇꯔ ꯖꯤꯀꯨ ꯂꯥꯛꯈꯤ꯫ ꯃꯍꯥꯛꯅ ꯄ꯭ꯂꯥꯟ ꯑꯃ ꯄꯨꯊꯣꯔꯛꯏ꯫ ꯄ꯭ꯔꯇꯤꯃꯥꯒꯤ ꯃꯁꯥ ꯑꯁꯤ ꯊꯧꯔꯤ ꯌꯥꯟꯁꯤꯜꯂꯒ ꯊꯝꯂꯁꯤ, ꯑꯗꯨꯒ ꯃꯊꯟꯇ ꯁꯤꯖꯕꯅꯤ ꯍꯥꯏꯔꯁꯤ, ꯑꯗꯨꯒ ꯄꯣꯁꯃꯣꯔꯇꯦꯝ ꯇꯧꯕꯗꯨꯁꯨ ꯑꯩꯅ ꯇꯧꯔꯒꯦ꯫ ꯑꯩꯅ ꯗꯤꯄ꯭ꯔꯦꯁꯟ ꯅꯥꯕꯗꯒꯤ ꯁꯤꯖꯕꯅꯤ ꯍꯥꯏꯔꯛꯂꯒꯦ꯫ ꯑꯗ ꯂꯨꯔꯤꯕꯗꯤ ꯄꯨꯂꯤꯁꯅ ꯆꯥꯎꯈꯠꯂꯛꯀꯗ꯭ꯔꯥ ꯍꯥꯏꯕꯁꯤꯅꯤ꯫ ꯃꯁꯤꯗ ꯑꯩꯅ, "ꯑꯗꯨꯒꯤꯗꯤ ꯀꯔꯤꯝꯇ ꯈꯟꯕꯤꯒꯅꯨ, ꯑꯩ ꯇꯧꯒꯦ" ꯍꯥꯏꯅ ꯈꯨꯝꯈꯤ꯫ ꯑꯁꯨꯝꯅ ꯍꯥꯏꯗꯨꯅ ꯑꯩꯅ ꯑꯩꯒ ꯂꯨꯅ ꯇꯤꯟꯅꯕ ꯏꯟꯁꯄꯦꯛꯇꯔ ꯃꯪꯒꯤ ꯐꯣꯟ ꯇꯧꯗꯨꯅ ꯀꯧꯈꯤ, ꯑꯗꯨꯒ ꯋꯥꯐꯝ ꯑꯗꯨ ꯇꯥꯟꯅꯈꯤ꯫ ꯃꯥꯅꯁꯨ ꯃꯥꯅ ꯊꯣꯛꯄ ꯇꯧꯒꯦ ꯍꯥꯏꯕꯗꯒꯤ ꯗꯥꯛꯇꯔ ꯑꯃꯗꯤ ꯄꯨꯂꯤꯁꯇ ꯂꯨꯄꯥ ꯂꯥꯈ 2 2 ꯄꯤꯈꯤ꯫ ꯃꯁꯤꯒꯤ ꯃꯇꯨꯡ ꯄ꯭ꯔꯇꯤꯃꯥꯒꯤ ꯃꯁꯥ ꯑꯗꯨ ꯊꯧꯔꯤ ꯌꯥꯟꯁꯤꯟꯈꯤ, ꯑꯗꯨꯒ ꯃꯈꯣꯏ ꯆꯠꯈ꯭ꯔꯦ꯫ ꯑꯩꯁꯨ ꯌꯨꯝ ꯑꯗꯨꯗ ꯂꯩꯍꯧꯈꯤ꯫ ꯄ꯭ꯔꯇꯤꯃꯥꯒꯤ ꯃꯁꯥ ꯑꯗꯨ ꯌꯨꯝ ꯑꯗꯨꯒꯤ ꯁꯤꯂꯤꯡ ꯐꯦꯟꯗ ꯊꯧꯔꯤ ꯌꯥꯜꯂꯒ ꯂꯩꯕ ꯑꯗꯨ ꯌꯦꯡꯂ ꯌꯦꯡꯂꯒ ꯑꯩ ꯀꯤꯕ ꯐꯥꯎꯈꯤ꯫ ꯑꯗꯨꯒ ꯑꯃꯔꯣꯝꯗ ꯌꯥꯜꯂꯒ ꯂꯩꯔꯤꯕ ꯃꯁꯥ ꯑꯗꯨ ꯂꯦꯡꯕꯒꯨꯝꯁꯨ ꯇꯧꯏ꯫ ꯑꯩ ꯇꯧꯐꯝ ꯈꯪꯗꯅ ꯆꯥꯛꯈꯨꯝꯗ ꯆꯠꯂꯒ ꯏꯁꯤꯡ ꯈꯔ ꯊꯛꯈꯤ꯫ ꯑꯗꯨꯒ ꯑꯃꯨꯛ ꯌꯥꯟꯗꯨꯅ ꯂꯩꯔꯤꯕ ꯄ꯭ꯔꯇꯤꯃꯥꯒꯤ ꯃꯅꯥꯛꯇ ꯂꯥꯛꯈꯤ꯫ ꯇꯥꯟꯖꯥ ꯑꯗꯨꯗ ꯄ꯭ꯔꯇꯤꯃꯥ ꯃꯃꯤꯠ ꯑꯗꯨ ꯉꯥꯡꯁꯪ ꯉꯥꯡꯅ ꯄꯥꯡꯂꯒ ꯂꯩꯔꯝꯈꯤ꯫ ꯃꯗꯨ ꯎꯕꯗ ꯑꯩ ꯈꯪꯄ꯭ꯔꯦꯛ ꯈꯪꯈꯤ꯫ ꯉꯁꯥꯏ ꯑꯩꯈꯣꯏꯅ ꯃꯥꯕꯨ ꯁꯤꯂꯤꯡ ꯐꯦꯟ ꯑꯗꯨꯗ ꯌꯥꯟꯁꯤꯟꯕꯗꯗꯤ ꯃꯃꯤꯠ ꯎꯏꯁꯤꯟꯕꯒꯨꯝ ꯇꯧꯈꯤꯕꯅꯤ, ꯑꯗꯨꯒ ꯑꯃꯨꯛ ꯄꯥꯡꯂꯝꯕ ꯑꯗꯨꯗ ꯀꯤꯕ ꯐꯥꯎꯈꯤ꯫ ꯑꯩ ꯇꯁꯦꯡꯅ ꯉꯁꯥꯏ ꯄ꯭ꯔꯇꯤꯃꯥꯒꯤ ꯃꯃꯤꯠ ꯑꯗꯨ ꯄꯥꯡꯈꯤꯕ꯭ꯔꯥ ꯄꯥꯡꯈꯤꯗꯕ꯭ꯔꯥ ꯍꯥꯏꯕꯗꯨ ꯑꯩ ꯀꯥꯎꯈ꯭ꯔꯦ꯫ ꯑꯍꯤꯡꯗꯨ ꯅꯣꯡ ꯉꯥꯟꯕ ꯉꯥꯏꯕꯗ ꯑꯩ ꯑꯋꯥꯕ ꯑꯃ ꯑꯣꯏꯈꯤ꯫ ꯎꯆꯤꯟ ꯅꯥꯆꯤꯟ ꯅꯣꯡꯗꯤ ꯉꯥꯜꯂꯦ꯫ ꯗꯥꯛꯇꯔ ꯆꯤꯀꯨ ꯑꯃꯗꯤ ꯑꯩꯒꯤ ꯃꯔꯨꯞ ꯏꯟꯁꯄꯦꯛꯇꯔ ꯑꯗꯨꯅ ꯍꯥꯏꯔꯝꯕ ꯋꯥꯐꯝ ꯑꯗꯨꯒꯤ ꯃꯇꯨꯡ ꯏꯟꯅ ꯑꯩ ꯃꯥꯂꯤꯀꯥꯒꯤ ꯃꯄꯥꯝꯗ ꯆꯠꯈꯤ, ꯑꯗꯨꯒ ꯆꯥꯛꯁꯨ ꯆꯥꯈꯤ꯫ ꯃꯁꯤꯒꯤ ꯃꯇꯨꯡ ꯑꯩ ꯌꯨꯝꯗ ꯍꯜꯂꯛꯈꯤ꯫ ꯑꯩꯅ ꯌꯨꯝ ꯌꯧꯕꯒ ꯄ꯭ꯔꯇꯤꯃꯥꯒꯤ ꯏꯃꯨꯡ ꯃꯅꯨꯡꯗ ꯄ꯭ꯔꯇꯤꯃꯥ ꯊꯧꯔꯤ ꯌꯥꯟꯗꯨꯅ ꯁꯤꯔꯝꯂꯦ ꯍꯥꯏꯅ ꯄꯥꯎ ꯄꯤꯈꯤ꯫ ꯑꯗꯨꯒ ꯑꯩꯒꯤ ꯃꯔꯨꯞ ꯏꯟꯁꯄꯦꯛꯇꯔ ꯑꯗꯨꯗꯁꯨ ꯄꯥꯎ ꯄꯤꯈꯤ꯫ ꯏꯃꯨꯡ ꯃꯅꯨꯡꯅ ꯍꯦꯛ ꯌꯧꯔꯛꯄꯒ ꯑꯁꯤꯕ ꯑꯗꯨ ꯎꯍꯟꯗ꯭ꯔꯤꯉꯩꯗ ꯄꯨꯂꯤꯁꯁꯤꯡꯅ ꯄꯨꯈꯤ꯫ ꯄ꯭ꯔꯇꯤꯃꯥꯒꯤ ꯏꯃꯨꯡ ꯃꯅꯨꯡꯅ ꯑꯁꯤꯕ ꯑꯗꯨ ꯌꯦꯡꯍꯧꯒꯦ ꯍꯥꯏꯕꯗ ꯄꯨꯂꯤꯁꯁꯤꯡ ꯑꯗꯨꯅ ꯌꯥꯈꯤꯗꯦ, ꯅꯝꯗꯨꯅ ꯄꯨꯈꯤ꯫ ꯃꯁꯤꯒꯤ ꯃꯇꯨꯡ ꯃꯤꯁꯤ ꯑꯗꯨ ꯆꯤꯡꯅꯩ ꯍꯥꯏꯗꯨꯅ ꯀꯦꯁ ꯄꯥꯟꯈꯠꯂꯛꯈꯤ꯫ ꯑꯩꯒꯤ ꯎꯀꯤꯜꯅ ꯃꯥꯒꯤ ꯂꯩꯖꯕꯤ ꯊꯥꯗꯨꯅ ꯀꯟꯅ ꯀꯦꯁ ꯑꯗꯨ ꯊꯦꯡꯅꯈꯤ꯫ ꯗꯥꯛꯇꯔꯒꯤ ꯄꯣꯁꯠꯃꯣꯔꯇꯦꯝ ꯔꯤꯄꯣꯔꯠꯇꯁꯨ ꯗꯤꯄ꯭ꯔꯦꯁꯟꯅ ꯅꯥꯕꯗꯒꯤ ꯁꯨꯁꯥꯏꯗ ꯇꯧꯖꯕꯅꯤ ꯍꯥꯏꯔꯤꯕꯅꯤꯅ ꯀꯦꯁ ꯑꯗꯨ ꯀꯛꯄꯤꯌꯨ ꯍꯥꯏꯈꯤ꯫ ꯑꯗꯨꯕꯨ ꯄ꯭ꯔꯇꯤꯃꯥꯒꯤ ꯏꯃꯨꯡ ꯃꯅꯨꯡꯅ ꯁꯨꯛꯌꯥ ꯌꯥꯈꯤꯗꯦ꯫ ꯃꯁꯤꯗꯒꯤ ꯑꯩꯒꯤ ꯎꯀꯤꯜ ꯑꯗꯨꯅ ꯋꯥꯐꯝ ꯑꯃ ꯍꯥꯏꯔꯛꯈꯤ, ꯄ꯭ꯔꯇꯤꯃꯥꯒꯤ ꯃꯆꯟꯅꯨꯄꯤ ꯃꯥꯂꯤꯀꯥꯕꯨ ꯂꯧꯔꯕꯗꯤ ꯏꯃꯨꯡ ꯃꯅꯨꯡ ꯑꯃꯨꯛꯀꯁꯨ ꯑꯣꯏꯔꯕꯅꯤꯅ ꯀꯦꯁ ꯑꯗꯨ ꯀꯛꯈ꯭ꯔꯒꯅꯤ ꯍꯥꯏꯔꯛꯈꯤ꯫ ꯋꯥꯐꯝ ꯑꯗꯨ ꯑꯩꯅ ꯊꯕꯛ ꯑꯣꯏꯅ ꯄꯥꯡꯊꯣꯛꯅꯕ ꯍꯣꯠꯅꯈꯤ꯫ ꯑꯗꯨꯒ ꯑꯃꯔꯣꯝꯗ ꯌꯨꯝ ꯑꯁꯤ ꯄ꯭ꯔꯇꯤꯃꯥꯒꯤ ꯊꯋꯥꯏ ꯃꯤꯅ ꯇꯝꯅꯕ ꯍꯧꯔꯛꯏ꯫ ꯑꯩ ꯇꯨꯝꯐꯝ ꯆꯥꯐꯝ ꯈꯪꯈꯤꯗꯦ꯫ ꯃꯗꯨꯗ ꯑꯩꯅ ꯄ꯭ꯔꯇꯤꯃꯥꯕꯨ ꯑꯉꯥꯡ ꯑꯣꯏꯍꯟꯗꯅꯕ ꯁꯤꯜꯂꯝꯕ ꯑꯃꯥꯏꯕ ꯑꯗꯨ ꯀꯧꯔꯒ ꯌꯨꯝ ꯑꯁꯤꯗ ꯇꯝꯅꯔꯤꯕ ꯑꯁꯤ ꯌꯦꯡꯕꯤꯌꯨ ꯍꯥꯏꯕꯗ ꯃꯍꯥꯛ ꯉꯝꯈꯤꯗꯦ꯫ ꯌꯨꯝ ꯑꯁꯤꯗ ꯂꯩꯔꯤꯕ ꯊꯋꯥꯏ ꯑꯁꯤ ꯃꯄꯥꯡꯒꯜ ꯌꯥꯝꯅ ꯀꯜꯂꯤ, ꯑꯗꯨꯅ ꯃꯍꯥꯛ ꯇꯥꯏꯅꯕ ꯉꯝꯂꯔꯣꯏ ꯍꯥꯏꯔꯛꯈꯤ꯫ ꯑꯗꯨꯒ ꯑꯃꯔꯣꯝꯗ ꯃꯥꯂꯤꯀꯥꯕꯨ ꯌꯨꯝ ꯑꯁꯤꯗ ꯂꯩꯅꯤꯡꯅꯕ, ꯂꯥꯛꯅꯤꯡꯅꯕ ꯂꯥꯏꯋꯥ ꯃꯟꯇ꯭ꯔ ꯀꯌꯥ ꯁꯣꯟꯖꯤꯟꯗꯨꯅ ꯃꯍꯥꯛ ꯌꯨꯝ ꯑꯁꯤꯗꯒꯤ ꯍꯜꯂꯨ ꯌꯥꯈꯤꯗꯦ꯫ ꯃꯥꯒꯤ ꯏꯃꯨꯡ ꯃꯅꯨꯡꯒ ꯑꯩꯒ ꯀꯦꯁ ꯊꯦꯡꯅꯔꯤ ꯍꯥꯏꯕ ꯀꯥꯎꯍꯟꯅꯅꯕ ꯑꯃꯥꯏꯕ ꯑꯗꯨꯒ ꯇꯥꯟꯅꯔꯒ ꯑꯀꯟ ꯑꯀꯟꯕ ꯂꯩꯋꯥ ꯀꯌꯥ ꯊꯥꯖꯤꯟꯕꯗꯒꯤ ꯃꯍꯥꯛ ꯀꯥꯎꯕꯗꯤ ꯀꯥꯎꯈꯤ, ꯑꯗꯨꯕꯨ ꯍꯧꯖꯤꯛ ꯍꯧꯖꯤꯛꯁꯨ ꯃꯍꯥꯛ ꯌꯥꯝꯅ ꯀꯥꯎꯒꯟꯕꯒꯤ ꯑꯅꯥꯕ ꯂꯩꯔꯦ꯫ ꯑꯁꯨꯝꯅ ꯃꯥꯂꯤꯀꯥꯅ ꯑꯩꯒꯤ ꯏꯅꯥꯛꯇꯒꯤ ꯍꯟꯗ꯭ꯔꯕꯗꯨꯗꯗꯤ ꯏꯃꯨꯡ ꯃꯅꯨꯡꯅ ꯑꯩꯈꯣꯏ ꯑꯅꯤꯕꯨ ꯑꯃꯨꯛ ꯂꯨꯍꯣꯡꯗꯨꯅ ꯄ꯭ꯔꯇꯤꯃꯥꯒꯤ ꯀꯦꯁ ꯑꯗꯨ ꯀꯛꯄꯤꯈꯤꯕꯅꯤ꯫ ꯑꯗꯨꯒ ꯑꯃꯔꯣꯝꯗ ꯌꯨꯝ ꯑꯁꯤꯗ ꯇꯝꯅꯕꯗꯤ ꯅꯣꯡꯃ ꯅꯣꯡꯃꯒꯤ ꯍꯦꯟꯖꯤꯜꯂꯛꯏ꯫ ꯃꯁꯤꯗꯒꯤ ꯑꯩꯅ ꯑꯣꯖꯥ ꯃꯥꯏꯕ ꯍꯦꯝꯕꯗ ꯆꯠꯇꯨꯅ ꯌꯨꯝ ꯑꯁꯤꯗ ꯇꯝꯅꯩ, ꯂꯥꯏ ꯐꯠꯇꯕ ꯂꯩꯔꯦ ꯍꯥꯏꯕꯗꯒꯤ ꯑꯣꯖꯥꯅ ꯂꯥꯏ ꯈꯨꯔꯨꯝꯕꯤꯕꯗꯒꯤ ꯐꯈꯤ꯫ ꯑꯗꯨꯕꯨ ꯍꯟꯗꯛ ꯑꯃꯨꯛ ꯍꯧꯔꯛꯂꯤꯕ ꯑꯁꯤꯅꯤ꯫ ꯑꯁꯨꯝꯅ ꯉꯁꯥꯏꯗꯒꯤ ꯕꯨꯕꯣꯅ ꯂꯤꯔꯤꯕ ꯋꯥꯔꯤ ꯑꯗꯨ ꯇꯥꯔꯤꯕ ꯃꯂꯤꯀꯥ ꯃꯈꯣꯜ ꯍꯧꯅ ꯀꯞꯂꯛꯏ꯫ ꯃꯆꯦꯕꯨ ꯍꯥꯠꯈꯤꯕ ꯅꯨꯄꯥ ꯑꯃꯗ ꯃꯥꯅ ꯂꯩꯁꯤꯟꯗꯨꯅ ꯃꯆꯦꯒꯤ ꯃꯥꯌꯣꯛꯇ ꯂꯦꯞꯂꯝꯂꯦ ꯈꯜꯂꯨꯕꯗ ꯃꯍꯥꯛ ꯕꯨꯕꯣꯜꯕꯨꯁꯨ ꯌꯥꯝꯅ ꯁꯥꯎꯅꯤꯡꯂꯛꯈꯤ꯫ ꯃꯁꯤꯗ ꯑꯃꯥꯏꯕ ꯍꯦꯝꯕꯅ ꯍꯥꯏꯔꯛꯏ, "ꯏꯕꯨꯡꯉꯣ ꯕꯨꯕꯣꯜ, ꯑꯩꯅ ꯅꯈꯣꯏꯗ ꯊꯋꯥꯏ ꯑꯁꯤꯅ ꯁꯣꯛꯄ ꯉꯝꯗꯅꯕ ꯐꯨꯝꯈꯤꯕ ꯄꯣꯠꯁꯛ ꯑꯗꯨ ꯅꯈꯣꯏꯅ ꯁꯣꯛꯂꯝꯒꯅꯤ, ꯑꯗꯨꯅ ꯃꯍꯨ ꯃꯌꯥꯏ ꯑꯗꯨ ꯆꯝꯈꯤꯕꯅꯤꯅꯦ꯫" ꯋꯥꯐꯝ ꯑꯗꯨꯗ ꯃꯥꯂꯤꯀꯥꯅ, "ꯑꯣꯖꯥ ꯃꯥꯏꯕ, ꯑꯩꯅ ꯉꯍꯥꯟ ꯌꯨꯝꯁꯤꯒꯤ ꯃꯈꯥ ꯊꯪꯕ ꯅꯥꯛꯊꯗ ꯑꯩꯒꯤ ꯁꯝꯀꯛꯄ ꯈꯔ ꯐꯨꯝꯖꯤꯟꯒꯦ ꯍꯥꯏꯗꯨꯅ ꯇꯧꯊꯣꯛꯄꯗ ꯃꯌꯣꯝ ꯑꯃ ꯊꯦꯡꯅꯈꯤ꯫ ꯑꯩꯗꯤ ꯈꯪꯗꯕꯅꯤꯅ ꯃꯌꯣꯝꯗꯨ ꯗꯁꯕꯤꯟꯗ ꯍꯥꯞꯆꯤꯟꯈꯤꯕꯅꯤ꯫" ꯋꯥꯐꯝ ꯑꯗꯨ ꯇꯥꯕꯗ ꯕꯨꯕꯣꯜꯅ ꯍꯥꯏꯔꯛꯏ, "ꯃꯥꯂꯤꯀꯥ, ꯌꯨꯝ ꯑꯁꯤꯗ ꯂꯩꯃꯤꯟꯅꯔꯒ ꯌꯨꯝ ꯑꯁꯤꯒꯤ ꯑꯐ ꯐꯠꯇ ꯑꯃꯠꯇ ꯇꯥꯛꯂꯨꯗꯕꯅ ꯑꯋꯥꯕ ꯑꯁꯤ ꯅꯧꯍꯧꯅꯅ ꯇꯥꯔꯤꯕꯅꯤ꯫ ꯑꯩꯅ ꯍꯥꯟꯅ ꯃꯐꯝ ꯑꯗꯨꯗ ꯆꯪꯂꯨꯅꯨ, ꯂꯩꯕꯥꯛ ꯇꯧꯔꯨꯅꯨ ꯍꯥꯏꯔꯝꯂꯕꯗꯤ ꯉꯁꯤꯒꯤ ꯑꯋꯥꯕ ꯑꯁꯦ ꯇꯥꯔꯝꯂꯣꯏꯗꯕꯅꯤ꯫" ꯑꯁꯨꯝꯅ ꯋꯥꯔꯤ ꯁꯥꯟꯅꯔꯤꯉꯩ ꯌꯨꯝ ꯑꯗꯨ ꯅꯤꯛꯄꯒꯨꯝ ꯇꯧꯔꯛꯏ, ꯑꯗꯨꯒ ꯅꯨꯡꯁꯤꯠ ꯀꯟꯅ ꯀꯟꯅ ꯁꯤꯠꯂꯛꯏ꯫ ꯉꯁꯥꯏꯋꯥꯏ ꯇꯨꯃꯤꯟꯅ ꯂꯩꯔꯝꯕ ꯏꯃꯨꯡꯗꯨ ꯀꯞꯄ ꯂꯥꯎꯕ, ꯃꯤꯅ ꯑꯣꯠꯄꯤ ꯅꯩꯕꯤꯕꯒꯤ ꯆꯩꯅꯥ ꯈꯥꯡꯕ ꯉꯝꯗꯕꯗꯒꯤ ꯀꯟꯅ ꯀꯟꯅ ꯂꯥꯎꯕ ꯃꯈꯜ ꯀꯌꯥ ꯀꯌꯥꯒꯤ ꯈꯣꯟꯖꯦꯜ ꯇꯥꯔꯛꯂꯦ꯫ ꯇꯥꯟꯖꯥ ꯑꯗꯨꯗ ꯑꯃꯥꯏꯕ ꯍꯦꯝꯕꯅ ꯍꯥꯏꯔꯛꯏ, "ꯏꯕꯨꯡꯉꯣ ꯕꯨꯕꯣꯜ, ꯍꯧꯖꯤꯛ ꯅꯪꯒꯤ ꯃꯇꯝ ꯂꯥꯛꯂꯦ꯫ ꯑꯗꯨꯕꯨ ꯏꯕꯦꯝꯃ ꯃꯥꯂꯤꯀꯥ, ꯅꯪꯅ ꯀꯔꯤꯒꯨꯝꯕ ꯕꯨꯕꯣꯜꯒꯤ ꯃꯔꯥꯜ ꯑꯁꯤ ꯉꯥꯛꯄꯤꯔꯕꯗꯤ ꯅꯪꯒꯤ ꯅꯄꯨꯔꯣꯏꯕꯒꯤ ꯊꯋꯥꯏ ꯑꯁꯤ ꯀꯟꯕ ꯉꯝꯒꯗꯧꯔꯤꯕꯅꯤ꯫ ꯑꯗꯨꯅ ꯃꯔꯥꯜ ꯑꯁꯦ ꯉꯥꯛꯄꯤꯗꯨꯅ ꯅꯕꯥꯅꯤ ꯅꯨꯡꯉꯥꯏꯅ ꯂꯩꯃꯤꯟꯅꯔꯣ꯫ ꯍꯧꯖꯤꯛꯇꯤ ꯍꯧꯈ꯭ꯔꯕꯗꯤ ꯍꯧꯈ꯭ꯔꯦꯗꯅ꯫" ꯑꯁꯨꯝꯅ ꯑꯃꯥꯏꯕ ꯑꯗꯨꯅ ꯃꯥꯂꯤꯀꯥꯕꯨ ꯊꯦꯝꯖꯤꯜꯂꯝꯃꯤ꯫ ꯑꯁꯨꯝꯅ ꯑꯃꯥꯏꯕ ꯑꯗꯨꯅ ꯃꯥꯂꯤꯀꯥꯕꯨ ꯊꯦꯝꯂꯤ꯫ ꯃꯥꯂꯤꯀꯥ ꯍꯥꯏꯐꯝ ꯈꯪꯗ꯭ꯔꯦ꯫ ꯃꯆꯦꯕꯨ ꯅꯨꯡꯁꯤ ꯍꯩꯇꯅ ꯍꯥꯠꯈꯤꯕ, ꯑꯗꯨꯒ ꯂꯩꯋꯥ ꯇꯧꯗꯨꯅ ꯄꯪꯊꯍꯜꯂꯒ ꯅꯝꯗꯨꯅ ꯃꯥꯒꯤ ꯅꯨꯄꯤ ꯑꯣꯏꯍꯜꯂꯤꯕ ꯕꯨꯕꯣꯜꯕꯨ ꯀꯟꯁꯤꯔꯥ, ꯅꯠꯇ꯭ꯔꯒ ꯃꯆꯦꯅ ꯄꯥꯝꯂꯤꯕ ꯕꯨꯕꯣꯜ ꯍꯥꯠꯂꯒ ꯂꯃꯟ ꯈꯨꯝꯒꯦ ꯈꯜꯂꯤꯕ ꯋꯥꯈꯜ ꯑꯁꯤꯕꯨ ꯃꯅꯤꯡ ꯊꯨꯡꯍꯜꯂꯝꯂꯁꯤꯔꯥ ꯍꯥꯏꯅ ꯈꯜꯂꯤ꯫ ꯋꯥꯈꯜ ꯃꯌꯥꯝꯁꯤ ꯈꯟꯕꯗ ꯃꯍꯥꯛ ꯃꯀꯣꯛ ꯉꯥꯎꯔꯛꯂꯦ꯫ ꯑꯗꯨꯒ ꯑꯃꯅ, ꯀꯔꯤꯒꯨꯝꯕ ꯕꯨꯕꯣꯜꯅ ꯂꯩꯈꯤꯗ꯭ꯔꯕꯗꯤ ꯃꯥꯒꯤ ꯃꯆꯥꯁꯤꯡ ꯑꯁꯤ ꯀꯅꯥꯅ ꯁꯦꯝꯕꯤꯒꯅꯤ ꯍꯥꯏꯅꯁꯨ ꯈꯜꯂꯤ꯫ ꯑꯁꯨꯝꯅ ꯈꯟꯕ ꯌꯥꯕ ꯈꯜꯂꯕ ꯃꯇꯨꯡꯗ ꯑꯃꯥꯏꯕ ꯍꯦꯝꯕꯗ ꯌꯦꯡꯂꯒ ꯃꯥꯂꯤꯀꯥꯅ ꯍꯥꯏꯔꯛꯏ, "ꯉꯥꯛꯄꯤꯔꯕꯅꯤ ꯑꯣꯖꯥ ꯃꯥꯏꯕ꯫" ꯋꯥꯐꯝ ꯑꯗꯨ ꯇꯥꯕꯗ ꯄ꯭ꯔꯇꯤꯃꯥꯒꯤ ꯊꯋꯥꯏ ꯑꯗꯣ ꯅꯣꯛꯂꯛꯈꯤ꯫ ꯃꯍꯥꯛꯅ ꯍꯥꯟꯅ ꯈꯪꯈꯤ, ꯀꯔꯤꯒꯨꯝꯕꯗ ꯐꯅ ꯐꯠꯇꯕ ꯅꯨꯄꯥ ꯑꯣꯏꯔꯕꯁꯨ ꯃꯥꯒꯤ ꯃꯄꯨꯔꯣꯏꯕꯕꯨ ꯂꯥꯏꯗ ꯀꯠꯈ꯭ꯔꯁꯤ ꯍꯥꯏꯕꯗ ꯍꯔꯥꯎ ꯍꯔꯥꯎ ꯀꯠꯊꯣꯔꯛꯀꯗꯕ ꯅꯨꯄꯤ ꯀꯅꯥꯁꯨ ꯂꯩꯔꯣꯏ ꯍꯥꯏꯕꯁꯤ ꯈꯪꯈꯤ꯫ ꯎꯄꯥꯏ ꯂꯩꯇ꯭ꯔꯕ ꯄ꯭ꯔꯇꯤꯃꯥꯒꯤ ꯊꯋꯥꯏ ꯑꯗꯨ ꯍꯧꯖꯤꯛꯇꯤ ꯌꯨꯝ ꯑꯗꯨ ꯊꯥꯗꯣꯛꯂꯒ ꯆꯠꯈꯤꯅꯕꯒꯤ ꯃꯇꯝ ꯌꯧꯔꯛꯂꯦ꯫ ꯃꯍꯥꯛꯅ ꯃꯥꯂꯤꯀꯥꯗ ꯃꯨꯟꯅ ꯌꯦꯡꯂꯒ ꯃꯍꯥꯛ ꯇꯞꯅ ꯇꯞꯅ ꯃꯥꯡꯈꯤ꯫ ꯃꯁꯤꯒꯤ ꯃꯇꯨꯡ ꯃꯥꯂꯤꯀꯥ ꯒ꯭ꯌꯥꯟ ꯃꯥꯡꯈ꯭ꯔꯦ꯫ ꯑꯃꯥꯏꯕ ꯍꯦꯝꯕꯅ ꯃꯄꯥꯟꯗ ꯂꯩꯔꯤꯕ ꯃꯌꯥꯝ ꯑꯗꯨꯗ ꯆꯦꯟꯊꯣꯔꯛꯂꯒ ꯃꯥꯂꯤꯀꯥ ꯒ꯭ꯌꯥꯟ ꯃꯥꯡꯈ꯭ꯔꯦ ꯍꯥꯏꯅ ꯄꯥꯎ ꯄꯤꯈꯤ꯫ ꯃꯁꯤꯗꯒꯤ ꯃꯌꯥꯝꯗꯨ ꯄꯥꯈꯠꯅꯗꯨꯅ ꯏꯃꯨꯡꯗ ꯆꯦꯟꯁꯤꯟꯅꯔꯛꯏ, ꯑꯗꯨꯒ ꯃꯥꯂꯤꯀꯥꯕꯨ ꯍꯣꯁꯄꯤꯇꯥꯜꯗ ꯄꯨꯈ꯭ꯔꯦ꯫ ꯑꯗꯨꯒ ꯌꯨꯝ ꯑꯗꯨꯗꯅ ꯕꯨꯕꯣꯜ ꯑꯃꯗꯤ ꯑꯃꯥꯏꯕ ꯍꯦꯝꯕ ꯂꯥꯏ ꯀꯟꯅ ꯈꯣꯏꯔꯝꯂꯛꯏ꯫ ꯃꯁꯤꯗꯒꯤ ꯈꯪꯍꯧꯗꯅ ꯌꯨꯝ ꯑꯗꯨꯗ ꯅꯨꯄꯤ ꯑꯃꯅ ꯀꯟꯅ ꯂꯥꯎꯕꯒꯤ ꯈꯣꯟꯖꯦꯜ ꯑꯃ ꯍꯧꯅ ꯂꯥꯎꯔꯛꯂꯝꯂꯒ ꯇꯨꯃꯤꯟꯅ ꯂꯩꯈ꯭ꯔꯦ꯫ ꯃꯁꯤꯗꯒꯤ ꯑꯃꯥꯏꯕ ꯍꯦꯝꯕꯅ ꯂꯥꯏꯒꯤ ꯇꯧꯐꯝ ꯊꯣꯛꯄ ꯑꯃꯠꯇ ꯋꯥꯠꯇꯅ ꯇꯧꯗꯨꯅ ꯂꯥꯏ ꯈꯣꯏꯔꯝꯈꯤ꯫ ꯑꯗꯨꯒ ꯄ꯭ꯔꯇꯤꯃꯥꯒꯤ ꯊꯋꯥꯏ ꯑꯗꯨꯁꯨ ꯂꯩꯕꯥꯛꯇ ꯏꯪꯅ ꯆꯤꯛꯅ ꯂꯩꯈꯤꯅꯕ ꯃꯍꯥꯛꯅ ꯇꯥꯏꯕꯪ ꯁꯦꯝꯕ ꯃꯄꯨꯗ ꯍꯥꯏꯖꯈꯤ꯫ ꯑꯁꯨꯝꯅ ꯂꯥꯏ ꯈꯣꯏꯔꯝꯕ ꯑꯗꯨ ꯂꯣꯏꯁꯤꯜꯂꯦ꯫ ꯂꯥꯏ ꯈꯣꯏꯔꯝꯕ ꯂꯣꯏꯗꯨꯅ ꯑꯃꯥꯏꯕ ꯍꯦꯝꯕ ꯌꯨꯝꯗ ꯍꯟꯈ꯭ꯔꯦ꯫ ꯃꯁꯤꯗꯒꯤ ꯂꯩꯀꯥꯏ ꯃꯤꯌꯥꯝꯁꯨ ꯂꯥꯏ ꯈꯣꯏꯔꯝꯕ ꯂꯣꯏꯔꯕꯅꯤꯅ ꯃꯥꯒꯤ ꯃꯥꯒꯤ ꯌꯨꯝꯗ ꯍꯟꯅꯈ꯭ꯔꯦ꯫ ꯕꯨꯕꯣꯜ ꯑꯃꯗꯤ ꯃꯥꯂꯤꯀꯥꯒꯤ ꯃꯕꯨꯡ ꯑꯅꯤ ꯑꯗꯨꯒ ꯄꯨꯟꯅ ꯃꯈꯣꯏ ꯑꯍꯨꯝ ꯌꯨꯝ ꯑꯗꯨ ꯁꯣ ꯂꯣꯟꯁꯤꯜꯂꯝꯂꯒ ꯍꯣꯁꯄꯤꯇꯥꯜꯗ ꯃꯥꯂꯤꯀꯥꯒꯤ ꯃꯅꯥꯛꯇ ꯂꯥꯛꯈꯤ꯫ ꯑꯗꯨꯕꯨ ꯃꯥꯂꯤꯀꯥꯅ ꯃꯥꯒꯤ ꯃꯅꯥꯛꯇ ꯕꯨꯕꯣꯜ ꯆꯪꯍꯜꯂꯛꯀꯅꯨ ꯍꯥꯏꯅ ꯆꯪꯍꯟꯈꯤꯗꯦ꯫ ꯑꯁꯨꯝꯅ ꯅꯨꯃꯤꯠ 20ꯅꯤ ꯍꯧꯈ꯭ꯔꯦ꯫ ꯃꯆꯦꯒꯤ ꯑꯄꯥꯝꯕ ꯄꯤꯕ ꯉꯝꯈꯤꯗ꯭ꯔꯕꯁꯨ, ꯃꯆꯦꯕꯨ ꯍꯥꯠꯈꯤꯕ ꯕꯨꯕꯣꯜ ꯃꯥꯒꯤ ꯃꯅꯥꯛꯇ ꯃꯥꯒꯤ ꯅꯨꯄꯤ ꯑꯣꯏꯅ ꯂꯩꯔꯔꯣꯏ ꯍꯥꯏꯅ ꯈꯟꯗꯨꯅ ꯗꯥꯏꯚꯣꯔꯁ ꯇꯧꯗꯨꯅ ꯈꯥꯏꯅꯈꯤ꯫ ꯑꯁꯨꯝꯅ ꯃꯥꯂꯤꯀꯥ ꯃꯄꯥꯝꯗ ꯍꯜꯂꯛꯂꯒ ꯂꯩꯈꯤ꯫ ꯌꯨꯝꯗ ꯊꯣꯛꯂꯤꯕ ꯋꯥꯐꯝꯁꯤꯡ ꯑꯁꯤ ꯃꯄꯥꯟ ꯂꯝꯗ ꯂꯩꯈꯤꯕ ꯃꯆꯥꯁꯤꯡ ꯑꯗꯨꯅꯁꯨ ꯇꯥꯔꯝꯃꯤ, ꯑꯗꯨꯕꯨ ꯃꯈꯣꯏ ꯊꯣꯔꯛꯄ ꯐꯔꯛ ꯇꯥꯕꯗꯒꯤ ꯊꯣꯛꯅꯔꯛꯈꯤꯗꯦ꯫ ꯃꯥꯂꯤꯀꯥ ꯑꯃꯗꯤ ꯕꯨꯕꯣꯜꯅꯁꯨ ꯊꯣꯛꯂꯛꯇꯅꯕ ꯍꯥꯏꯕꯗꯒꯤ ꯃꯈꯣꯏ ꯃꯈꯣꯏꯒꯤ ꯇꯝꯂꯤꯕ ꯃꯍꯩꯁꯤꯡ ꯑꯗꯨ ꯂꯣꯏꯅꯕ ꯇꯝꯅꯈꯤ꯫ ꯃꯁꯤꯒꯤ ꯃꯇꯨꯡ ꯅꯣꯡꯃ ꯑꯃꯥꯏꯕ ꯍꯦꯃꯟꯅ ꯇꯨꯝꯂꯤꯉꯩ ꯄ꯭ꯔꯇꯤꯃꯥ ꯃꯥꯒꯤ ꯃꯃꯪꯗ ꯂꯥꯛꯈꯤ, ꯑꯗꯨꯒ ꯍꯥꯏꯔꯛꯏ, "ꯑꯣꯖꯥ ꯃꯥꯏꯕ, ꯑꯩ ꯑꯃꯨꯛ ꯍꯜꯂꯛꯈꯤꯅꯤ꯫ ꯕꯨꯕꯣꯜꯒꯤ ꯊꯋꯥꯏ ꯄꯨꯗ꯭ꯔꯤ ꯐꯥꯎꯕ ꯑꯩ ꯍꯜꯂꯣꯏ꯫ ꯑꯩ ꯑꯃꯨꯛ ꯍꯜꯂꯛꯈꯤꯅꯤ꯫ ꯑꯣꯖꯥꯅ ꯑꯩ ꯍꯜꯂꯛꯅꯕ ꯈꯔ ꯁꯤꯟꯕꯤꯌꯨ꯫" ꯑꯁꯨꯝꯅ ꯄ꯭ꯔꯇꯤꯃꯥꯅ ꯀꯞꯇꯨꯅ ꯇꯦꯡꯊꯥꯅ ꯑꯣꯏꯕꯗ ꯑꯃꯥꯏꯕ ꯍꯦꯃꯅ, "ꯅꯪ ꯑꯃꯨꯛ ꯍꯜꯂꯛꯂꯒ ꯕꯨꯕꯣꯜꯕꯨ ꯍꯥꯠꯇꯨꯅ ꯂꯃꯟ ꯈꯨꯝꯕ ꯉꯝꯖꯔꯣ" ꯍꯥꯏꯅ ꯕꯣꯔ ꯄꯤꯈꯤ꯫ ꯃꯁꯤꯗꯒꯤ ꯄ꯭ꯔꯇꯤꯃꯥ ꯃꯐꯝ ꯈꯪꯗꯅ ꯃꯥꯡꯈ꯭ꯔꯦ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯃꯄꯣꯛ ꯂꯥꯡꯑꯣꯟ, ꯑꯁꯤꯕ ꯊꯋꯥꯏꯒꯤ ꯃꯃꯤ ꯁꯤꯖꯟ 2꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ꯫ ꯕꯨꯕꯣꯜꯒꯤ ꯑꯁꯦꯡꯕ ꯄꯨꯝꯅꯃꯛ ꯍꯥꯏꯗꯣꯛꯂꯨꯕꯗꯒꯤ ꯊꯋꯥꯏ ꯑꯗꯨꯅ ꯍꯥꯏꯅꯈꯤꯕꯒꯤ ꯃꯇꯨꯡ ꯏꯟꯅ ꯃꯍꯥꯛ ꯕꯨꯕꯣꯜꯒꯤ ꯌꯨꯝꯗꯒꯤ ꯆꯠꯈꯤ꯫ ꯑꯗꯨꯕꯨ ꯊꯋꯥꯏ ꯑꯗꯨꯅ ꯈꯟꯈꯤꯕ ꯕꯨꯕꯣꯜꯕꯨ ꯍꯥꯠꯀꯦ ꯈꯟꯈꯤꯕ ꯄꯥꯟꯗꯝ ꯑꯗꯨꯗꯤ ꯐꯪꯈꯤꯗꯦ꯫ ꯃꯁꯤꯗꯒꯤ ꯌꯨꯝ ꯑꯗꯨꯗ ꯂꯩꯔꯝꯕ ꯊꯋꯥꯏ ꯑꯗꯨ ꯑꯃꯨꯛ ꯍꯜꯂꯛꯇꯨꯅ ꯕꯨꯕꯣꯜꯒꯤ ꯃꯊꯛꯇ ꯂꯃꯟ ꯈꯨꯝꯈꯤꯅꯤ ꯍꯥꯏꯅ ꯑꯃꯥꯏꯕ ꯍꯦꯝꯕꯒꯤ ꯃꯃꯪꯗ ꯍꯥꯏꯔꯝꯈꯤꯕꯅꯤ꯫ ꯃꯁꯤꯒꯤ ꯃꯈꯥ ꯇꯥꯔꯛꯄ ꯋꯥꯔꯤꯗꯨ ꯁꯤꯖꯟ 2 ꯑꯁꯤꯗ ꯄꯨꯖꯔꯛꯂꯤ꯫ ꯊꯧꯗꯣꯛ ꯑꯗꯨꯒꯤ ꯃꯇꯨꯡ ꯆꯍꯤ 2 ꯍꯧꯈ꯭ꯔꯦ꯫ ꯊꯦꯡꯂꯕ ꯑꯍꯤꯡꯒꯤ ꯃꯇꯝꯅꯤ꯫ ꯕꯨꯕꯣꯜ ꯃꯄꯥꯟꯗ ꯊꯣꯛꯇꯨꯅ ꯗꯤꯕꯥꯅꯤꯇ ꯅꯨꯃꯤꯠꯀꯤ ꯅꯤꯡꯊꯤꯖꯅ ꯊꯥꯜꯂꯤꯕ ꯃꯩꯉꯥꯜ ꯑꯗꯨ ꯃꯥꯡꯒꯣꯜꯒꯤ ꯁ꯭ꯇꯦꯌꯥꯔ ꯑꯗꯨꯗ ꯐꯝꯂꯒ ꯌꯦꯡꯂꯤ꯫ ꯑꯗꯨꯒ ꯍꯧꯈ꯭ꯔꯕ ꯃꯇꯝꯒꯤ ꯋꯥꯔꯤ ꯀꯌꯥ ꯅꯤꯡꯁꯤꯡꯂꯤ꯫ ꯃꯇꯝꯁꯤ ꯐꯅ ꯌꯥꯝꯅ ꯊꯦꯡꯂꯕꯅꯤ, ꯑꯗꯨꯕꯨ ꯗꯤꯕꯥꯅꯤꯇ ꯅꯨꯃꯤꯠ ꯑꯣꯏꯕꯅꯤꯅ ꯃꯤ ꯄꯨꯝꯅꯃꯛ ꯏꯌꯥ ꯌꯥ ꯑꯗꯨꯝ ꯂꯥꯡꯂꯤ꯫ ꯃꯔꯝ ꯑꯁꯤꯅ ꯕꯨꯕꯣꯜꯅ ꯃꯥꯂꯤꯀꯥꯒ ꯃꯥꯒ ꯄꯨꯟꯅ ꯗꯤꯕꯥꯅꯤꯇꯒꯤ ꯃꯩ ꯌꯦꯡꯕ ꯆꯠꯃꯤꯟꯅꯈꯤꯕ ꯑꯗꯨ ꯅꯤꯡꯁꯤꯡ ꯅꯤꯡꯁꯤꯡ ꯀꯞꯆꯔꯤ꯫ ꯃꯥꯂꯤꯀꯥꯁꯨ ꯑꯗꯨꯝ ꯃꯉꯥꯏ, ꯑꯇꯩ ꯅꯨꯃꯤꯠꯁꯤꯡꯗ ꯀꯌꯥ ꯊꯣꯏꯅ ꯅꯤꯡꯁꯤꯡꯂꯨꯗ꯭ꯔꯕꯁꯨ ꯉꯁꯤꯒꯤ ꯗꯤꯕꯥꯅꯤꯇ ꯅꯨꯃꯤꯠ ꯑꯁꯤꯗꯗꯤ ꯅꯤꯡꯁꯤꯡꯂꯛꯏ꯫ ꯃꯇꯝꯁꯤꯗꯗꯤ ꯕꯨꯕꯣꯜꯒꯤ ꯃꯅꯥꯛꯇ ꯃꯆꯥꯅꯨꯄꯥ ꯑꯍꯟꯁꯨ ꯂꯩꯔꯦ꯫ ꯃꯆꯥꯅꯨꯄꯤꯗꯤ ꯃꯃꯥꯒ ꯂꯩꯃꯤꯟꯅꯒꯅꯤ ꯍꯥꯏꯗꯨꯅ ꯂꯩꯈ꯭ꯔꯦ꯫ ꯕꯨꯕꯣꯜꯒꯤ ꯃꯆꯥꯅꯨꯄꯥ ꯑꯍꯟꯁꯨ ꯂꯨꯍꯣꯡꯕ ꯆꯍꯤ ꯐꯥꯔꯛꯂꯦ꯫ ꯃꯁꯤꯅ ꯃꯇꯝ ꯈꯔꯒꯤ ꯃꯇꯨꯡꯗ ꯕꯨꯕꯣꯜꯒꯤ ꯅꯨꯡꯁꯤꯔꯕ ꯃꯁꯨ ꯑꯃꯁꯨ ꯇꯥꯏꯕꯪ ꯐꯥꯎꯔꯛꯂꯒꯅꯤ꯫ ꯑꯁꯨꯝꯅ ꯕꯨꯕꯣꯜꯒꯤ ꯃꯃꯧ ꯅꯨꯄꯤ ꯑꯗꯨꯅ ꯃꯤꯔꯣꯟꯕ ꯊꯥ 6 ꯍꯥꯏꯔꯛꯄꯗꯒꯤ ꯉꯍꯥꯟꯈꯩꯒ ꯃꯥꯟꯅꯗꯕ ꯃꯑꯣꯡ ꯃꯇꯧ ꯀꯌꯥꯗꯤ ꯇꯧꯕ ꯍꯧꯔꯛꯈ꯭ꯔꯕꯅꯤ꯫ ꯑꯗꯨꯕꯨ ꯕꯨꯕꯣꯜ ꯑꯃꯗꯤ ꯃꯥꯒꯤ ꯃꯆꯥ ꯃꯃꯧꯁꯤꯡꯅ ꯀꯌꯥ ꯊꯣꯏꯅ ꯈꯟꯖꯤꯜꯂꯨꯗꯦ꯫ ꯕꯨꯕꯣꯜꯅꯁꯨ ꯌꯨꯝ ꯑꯁꯤꯗ ꯇꯧꯔꯝꯕ ꯐꯠꯇꯕꯁꯤꯡ ꯑꯗꯨ ꯂꯥꯏ ꯈꯣꯏꯔꯝꯈ꯭ꯔꯕꯅꯤꯅ ꯀꯩꯁꯨ ꯇꯧꯔꯣꯏ ꯍꯥꯏꯅ ꯈꯟꯈꯤꯕꯅꯤ꯫ ꯗꯤꯕꯥꯅꯤꯇ ꯅꯨꯃꯤꯠ ꯑꯗꯨꯒꯤ ꯊꯥꯜꯂꯤꯕ ꯅꯤꯡꯊꯤꯔꯕ ꯃꯩꯉꯥꯜ ꯑꯗꯨ ꯌꯦꯡꯕ ꯆꯠꯂꯨꯕ ꯃꯥꯒꯤ ꯃꯆꯥ ꯃꯃꯧꯁꯤꯡ ꯍꯟꯅꯔꯛꯂꯦ꯫ ꯃꯁꯤꯒꯤ ꯃꯇꯨꯡ ꯃꯈꯣꯏ ꯌꯨꯝ ꯑꯗꯨꯗ ꯂꯩꯔꯤꯕ ꯃꯤꯁꯤꯡ ꯆꯥꯛ ꯆꯥꯕ ꯇꯣꯛꯅꯔꯒ ꯇꯨꯝꯅꯅꯕ ꯃꯥꯒꯤ ꯃꯥꯒꯤ ꯐꯃꯨꯡꯗ ꯆꯪꯅꯔꯛꯂꯦ꯫ ꯃꯇꯝ ꯑꯁꯤꯗ ꯕꯨꯕꯣꯜꯒꯤ ꯐꯃꯨꯡꯗ ꯃꯨꯁꯤꯟ ꯃꯨꯕ ꯃꯤꯒꯤ ꯃꯑꯣꯡ ꯃꯥꯟꯕ ꯑꯃ ꯐꯝꯂꯒ ꯂꯩꯔꯝꯃꯤ꯫ ꯕꯨꯕꯣꯜꯒꯤ ꯀꯥꯗꯨ ꯕꯨꯕꯣꯜꯅ ꯃꯩ ꯃꯨꯊꯠꯂꯒ ꯍꯦꯛ ꯍꯦꯛ ꯊꯝꯃꯤ꯫ ꯃꯁꯤ ꯃꯥꯒꯤ ꯉꯍꯥꯟꯋꯥꯏ ꯄꯥꯈꯪ ꯑꯣꯏꯔꯤꯉꯩꯗꯒꯤ ꯇꯧꯔꯛꯂꯕ ꯊꯕꯛꯅꯤ꯫ ꯃꯁꯤꯒꯤ ꯃꯔꯝꯗꯤ ꯃꯥꯅ ꯂꯩꯇ꯭ꯔꯤꯉꯩ ꯀꯥ ꯑꯁꯤꯗ ꯊꯝꯂꯤꯕ ꯂꯩꯇꯦꯡꯁꯤꯡ ꯑꯁꯤ ꯃꯤꯅ ꯎꯈ꯭ꯔꯒ ꯍꯨꯔꯥꯟꯈꯤꯅꯤ ꯍꯥꯏꯅ ꯈꯜꯂꯤ꯫ ꯃꯁꯤꯅ ꯃꯩ ꯃꯨꯊꯠꯂꯕꯗꯤ ꯀꯅꯥꯁꯨ ꯎꯔꯔꯣꯏ, ꯑꯗꯨꯅ ꯎꯗ꯭ꯔꯕꯗꯤ ꯍꯨꯔꯥꯟꯕ ꯉꯝꯂꯔꯣꯏ ꯍꯥꯏꯅ ꯃꯍꯥꯛꯅ ꯈꯟꯖꯕꯅꯅꯤ꯫ ꯕꯨꯕꯣꯜꯅ ꯃꯥꯒꯤ ꯀꯥ ꯑꯗꯨ ꯃꯨꯁꯤꯟ ꯃꯨꯕ ꯄꯣꯠꯁꯛ ꯑꯃ ꯐꯃꯨꯡꯗ ꯐꯝꯂꯒ ꯂꯩꯔꯝꯕ ꯑꯗꯨꯗ ꯃꯍꯥꯛꯅ ꯀꯥ ꯑꯗꯨꯒꯤ ꯕ꯭ꯂꯕ ꯑꯗꯨ ꯊꯥꯗꯨꯅ ꯉꯥꯟꯍꯜꯂꯤ꯫ ꯃꯇꯝ ꯑꯁꯤꯗꯗꯤ ꯀꯅꯥꯁꯨ ꯂꯩꯔꯝꯗꯦ꯫ ꯃꯥꯅ ꯎꯔꯤꯕ ꯑꯃꯨꯕ ꯑꯗꯨꯒꯤ ꯃꯐꯝ ꯖꯒꯥ ꯑꯗꯨꯗ ꯀꯥꯡꯈꯜ ꯃꯆꯤ ꯑꯃ ꯅꯥꯟꯊꯔꯒ ꯂꯩꯔꯝꯃꯤ꯫ ꯃꯗꯨꯗ ꯕꯨꯕꯣꯜꯅ ꯀꯥꯡꯈꯜꯒꯤ ꯃꯆꯤ ꯑꯣꯏꯔ ꯃꯥꯜꯂꯦ ꯍꯥꯏꯅ ꯈꯟꯖꯗꯨꯅ ꯀꯥꯡꯈꯜ ꯑꯗꯨ ꯌꯦꯞꯈꯠꯂꯦ꯫ ꯑꯁꯨꯝꯅ ꯕꯨꯕꯣꯜꯗꯨ ꯀꯥꯡꯈꯜ ꯑꯗꯨ ꯌꯦꯞꯈꯠꯂꯕ ꯃꯇꯨꯡ ꯐꯃꯨꯡꯗ ꯍꯤꯞꯊꯔꯤ꯫ ꯃꯁꯤꯒꯤ ꯃꯇꯨꯡ ꯃꯍꯥꯛꯅ ꯐꯝ ꯁꯦꯝꯕ ꯂꯣꯏꯔꯒ ꯀꯥꯡꯈꯜ ꯑꯗꯨ ꯊꯥꯔꯒ ꯇꯨꯝꯊꯈ꯭ꯔꯦ꯫ ꯃꯆꯥꯅꯨꯄꯥ ꯑꯍꯟ ꯑꯃꯗꯤ ꯃꯃꯧ ꯅꯨꯄꯤ ꯑꯗꯨꯗꯤ ꯃꯈꯣꯏꯅ ꯀꯣꯏꯔꯨꯕꯗ ꯅꯝꯂꯛꯄ ꯐꯣꯇꯣ ꯑꯃꯗꯤ ꯚꯤꯗꯤꯑꯣꯁꯤꯡ ꯑꯗꯨ ꯌꯦꯡꯗꯨꯅ ꯅꯣꯛꯃꯤꯟꯅꯔꯤ꯫ ꯃꯇꯝ ꯑꯁꯤ ꯅꯨꯡꯗꯥꯡꯒꯤ ꯄꯨꯡ 11 ꯍꯦꯜꯂꯛꯂꯦ꯫ ꯕꯨꯕꯣꯜꯒꯤ ꯃꯆꯥ ꯃꯃꯧꯁꯤꯡꯁꯨ ꯃꯇꯝ ꯑꯁꯤꯗꯗꯤ ꯇꯨꯝꯊꯅꯈ꯭ꯔꯦ꯫ ꯕꯨꯕꯣꯜꯁꯨ ꯅꯨꯡꯉꯥꯏꯅ ꯇꯨꯝꯂꯤ꯫ ꯕꯨꯕꯣꯜꯒꯤ ꯃꯆꯥ ꯑꯇꯩꯁꯤꯡꯗꯤ ꯃꯃꯥꯒꯤ ꯃꯅꯥꯛꯇ ꯂꯩꯈꯤꯕ ꯌꯥꯎ, ꯃꯄꯥꯟ ꯂꯝꯗ ꯊꯕꯛ ꯇꯧꯈꯤꯕ ꯌꯥꯎ, ꯌꯨꯝꯗ ꯑꯃꯠꯇ ꯂꯩꯇꯦ꯫ ꯍꯧꯖꯤꯛ ꯌꯨꯝ ꯑꯁꯤꯗ ꯂꯩꯔꯤꯕ ꯍꯥꯏꯕꯕꯨ ꯕꯨꯕꯣꯜ ꯑꯃꯗꯤ ꯃꯥꯒꯤ ꯃꯆꯥꯅꯨꯄꯥ ꯑꯍꯟ ꯑꯃꯗꯤ ꯃꯃꯧ, ꯃꯈꯣꯏ ꯑꯍꯨꯝ ꯈꯛꯇꯅꯤ꯫ ꯕꯨꯕꯣꯜꯅ ꯅꯨꯡꯉꯥꯏꯅ ꯑꯁꯨꯝ ꯇꯨꯝꯂꯤꯉꯩꯗ ꯆꯥꯛꯁꯪꯗ ꯀꯔꯤꯒꯨꯝꯕ ꯈꯣꯟꯖꯦꯜ ꯑꯃ ꯇꯥꯔꯛꯏ꯫ ꯕꯨꯕꯣꯜꯗꯨ ꯃꯤꯀꯞ ꯊꯣꯔꯛꯄꯒ ꯃꯄꯥ ꯆꯥꯟꯅꯔꯨꯕꯅꯔꯥ ꯅꯠꯇ꯭ꯔꯒꯅ ꯊꯑꯣꯏꯅꯃꯛꯀꯤ ꯃꯤꯀꯞ ꯊꯣꯔꯛꯄ ꯉꯥꯏꯔꯒ ꯇꯧꯔꯤꯕꯔꯥ ꯍꯥꯏꯕꯗꯨꯗꯤ ꯈꯪꯗꯦ꯫ ꯆꯥꯛꯁꯪ ꯑꯁꯤꯗ ꯁꯣꯔꯣꯛ ꯁꯣꯔꯣꯛ ꯄ꯭ꯔꯦꯛ ꯄ꯭ꯔꯦꯛ ꯂꯥꯎꯕ ꯈꯣꯟꯖꯦꯜ ꯂꯦꯞꯄ ꯂꯩꯇꯅ ꯇꯥꯔꯛꯏ꯫ ꯕꯨꯕꯣꯜꯗꯨ ꯐꯃꯨꯡꯗ ꯂꯣꯡꯅ ꯍꯧꯒꯠꯂꯛꯂꯒ ꯐꯝꯗꯨꯅ ꯉꯥꯏꯍꯥꯛ ꯂꯩ꯫ ꯋꯥꯈꯜ ꯑꯃꯁꯨ ꯈꯜꯂꯤ꯫ "ꯀꯔꯤꯅꯣꯅꯦꯍꯦ, ꯉꯍꯥꯟꯈꯩꯗꯤ ꯀꯩꯁꯨ ꯇꯧꯗ꯭ꯔꯕꯅꯤ, ꯑꯃꯨꯛ ꯍꯧꯔꯛꯂꯕ ꯖꯥꯠꯂꯅꯦ?" ꯑꯁꯨꯝꯅ ꯈꯜꯂꯒ ꯃꯍꯥꯛ ꯐꯃꯨꯡꯗꯒꯤ ꯀꯨꯝꯊꯔꯛꯂꯦ, ꯑꯗꯨꯒ ꯆꯥꯛꯁꯪꯂꯣꯝꯗ ꯄꯔꯞ ꯄꯔꯞ ꯂꯥꯛꯂꯦ꯫ ꯃꯍꯥꯛꯅ ꯆꯥꯛꯁꯪ ꯌꯧꯔꯛꯄꯗ ꯇꯥꯔꯝꯕ ꯈꯣꯟꯖꯦꯜ ꯑꯗꯨ ꯇꯥꯈꯤꯗ꯭ꯔꯦ꯫ ꯃꯁꯤꯗ ꯕꯨꯕꯣꯜꯗꯨ ꯆꯤꯡꯅꯔꯗꯨꯅ ꯍꯌꯦꯡ ꯅꯣꯡ ꯍꯦꯛ ꯉꯥꯟꯕꯒ ꯑꯣꯖꯥ ꯃꯥꯏꯕ ꯍꯦꯝꯕ ꯎꯅꯔꯨꯗꯕ ꯌꯥꯗ꯭ꯔꯦ ꯍꯥꯏꯅ ꯈꯜꯂꯛꯏ꯫ ꯑꯁꯨꯝꯅ ꯈꯜꯂꯤꯉꯩ ꯈꯣꯟꯖꯦꯜ ꯑꯗꯨ ꯑꯃꯨꯛꯀꯁꯨ ꯇꯥꯔꯛꯏ꯫ ꯍꯟꯗꯛꯇꯤ ꯈꯣꯟꯖꯦꯜ ꯑꯗꯨ ꯌꯥꯝ ꯅꯛꯅ ꯃꯅꯥꯛꯇ ꯂꯩꯔꯤꯕ ꯎꯄꯨ ꯃꯆꯥ ꯑꯗꯨꯗ ꯇꯥꯔꯛꯏ꯫ ꯃꯁꯤꯗ ꯕꯨꯕꯣꯜꯅ ꯇꯞꯅ ꯇꯞꯅ ꯆꯪꯁꯤꯜꯂꯛꯂꯒ ꯎꯄꯨ ꯑꯗꯨꯒꯤ ꯊꯣꯡ ꯑꯗꯨ ꯇꯞꯅ ꯍꯥꯡꯗꯣꯔꯛꯏ꯫ ꯃꯇꯝ ꯑꯁꯤꯗ ꯃꯈꯣꯏꯒꯤ ꯌꯨꯝꯗ ꯂꯣꯏꯖꯕ ꯍꯧꯗꯣꯡ ꯑꯗꯨ ꯐꯠ ꯆꯣꯡꯊꯣꯔꯛꯏ꯫ ꯍꯧꯗꯣꯡ ꯑꯗꯨꯅ ꯐꯠ ꯆꯣꯡꯊꯣꯔꯛꯄꯗ ꯕꯨꯕꯣꯜꯗꯨ ꯈꯪꯄ꯭ꯔꯦꯛ ꯈꯪꯅ ꯇꯨꯡ ꯍꯟꯗꯨꯅ ꯅꯤꯡꯒꯥꯡꯅ ꯌꯩꯔꯒ ꯇꯨꯁꯤꯜꯂꯤ꯫ ꯃꯁꯤꯗ ꯍꯧꯗꯣꯡ ꯑꯗꯨ ꯈꯣꯡ ꯈꯣꯡꯗꯨꯅ ꯕꯨꯕꯣꯜꯒꯤ ꯃꯅꯥꯛꯇ ꯆꯪꯁꯤꯜꯂꯛꯏ꯫ ꯕꯨꯕꯣꯜꯅ ꯍꯧꯗꯣꯡ ꯑꯗꯨꯗ ꯅꯥꯟꯕꯤꯔꯒ, "ꯍꯥꯏꯁ, ꯑꯔꯥꯡꯕꯤ, ꯅꯪ ꯑꯣꯏꯔꯦ꯫ ꯑꯩꯗꯤ ꯃꯤꯍꯨꯟꯒ ꯑꯥ ꯌꯧꯔꯨꯔꯦꯗꯅ꯫" ꯃꯁꯤ ꯍꯥꯏꯔꯒ ꯎꯄꯨ ꯑꯗꯨ ꯊꯣꯡ ꯂꯣꯟꯁꯤꯜꯂꯤ꯫ ꯇꯥꯟꯖꯥ ꯑꯗꯨꯗ ꯕꯨꯕꯣꯜꯒꯤ ꯃꯆꯥꯅꯨꯄꯥ ꯑꯍꯟꯗꯨ ꯄꯔꯞ ꯄꯔꯞ ꯂꯥꯛꯂꯒ, "ꯀꯩꯗꯧꯔꯒꯦ ꯄꯥꯕꯨꯡ?" ꯍꯥꯏꯅ ꯍꯪꯉꯛꯏ꯫ ꯃꯁꯤꯗ ꯕꯨꯕꯣꯜꯅ, "ꯀꯩꯁꯨ ꯇꯧꯗꯦꯗ, ꯍꯧꯗꯣꯡ ꯑꯔꯥꯡꯕꯤꯁꯦ ꯎꯄꯨ ꯃꯅꯨꯡꯁꯤꯗ ꯁꯣꯔꯣꯛ ꯁꯣꯔꯣꯛ ꯄ꯭ꯔꯦꯛ ꯄ꯭ꯔꯦꯛ ꯇꯧꯔꯛꯄ, ꯑꯗꯨꯗ ꯑꯩꯅ ꯍꯥꯡꯗꯣꯛꯂꯨꯕꯗ ꯐꯟ ꯂꯥꯎꯅ ꯆꯣꯡꯊꯣꯔꯛꯂꯤꯕꯅꯤꯅꯦ꯫" ꯃꯁꯤꯗ ꯃꯆꯥꯅꯨꯄꯥꯗꯨꯅ, "ꯑꯣ, ꯑꯩꯅ ꯈꯜꯂꯤꯅꯦ, ꯉꯁꯤꯗꯤ ꯆꯥꯛ ꯆꯥꯕ ꯂꯥꯛꯇꯦꯅ, ꯃꯥꯗꯤ ꯎꯄꯨꯁꯤꯗ ꯂꯩꯕꯒꯤ ꯑꯣꯏꯔꯦ꯫" ꯑꯁꯨꯝꯅ ꯃꯄꯥ ꯃꯆꯥ ꯋꯥꯔꯤ ꯁꯥꯟꯅꯔꯕ ꯃꯇꯨꯡ ꯆꯥꯛꯁꯪꯗꯒꯤ ꯊꯣꯔꯛꯂꯦ, ꯑꯗꯨꯒ ꯃꯥꯒꯤ ꯃꯥꯒꯤ ꯀꯥꯗ ꯆꯪꯅꯈ꯭ꯔꯦ꯫ ꯇꯥꯟꯖꯥ ꯑꯗꯨꯗ ꯆꯥꯛꯁꯪꯗ ꯂꯩꯔꯤꯕ ꯍꯧꯗꯣꯡ ꯑꯗꯨ ꯆꯥꯛꯁꯪ ꯑꯗꯨꯗ ꯀꯣꯏꯅ ꯑꯁꯨꯝ ꯆꯠꯂꯝꯂꯒ ꯈꯪꯍꯧꯗꯅ ꯃꯥꯡꯈꯤ꯫ ꯇꯧꯔꯤꯕ ꯑꯁꯤ ꯕꯨꯕꯣꯜ ꯑꯃꯗꯤ ꯃꯆꯥꯅꯨꯄꯥ ꯎꯈꯤꯗꯦ꯫ ꯃꯈꯣꯏꯗꯤ ꯃꯥꯒꯤ ꯃꯥꯒꯤ ꯀꯥꯗ ꯆꯪꯅꯗꯨꯅ ꯑꯗꯨꯃꯛ ꯇꯨꯝꯅꯅꯕ ꯍꯣꯠꯅꯈ꯭ꯔꯦ꯫ ꯑꯗꯨꯕꯨ ꯕꯨꯕꯣꯜꯅꯗꯤ ꯎꯄꯨ ꯃꯅꯨꯡꯗ ꯍꯧꯗꯣꯡ ꯑꯗꯨꯅ ꯀꯔꯝꯅ ꯆꯪꯂꯝꯂꯤꯕꯅꯣ ꯍꯥꯏꯅ ꯈꯜꯂꯝꯃꯤ꯫ ꯑꯁꯨꯝꯅ ꯃꯍꯥꯛ ꯈꯟꯅ ꯈꯟꯅ ꯑꯗꯨꯃꯛ ꯇꯨꯝꯊꯈꯤ꯫ ꯅꯥꯀꯟ ꯑꯃꯗꯅ ꯕꯨꯕꯣꯜꯒ ꯅꯨꯄꯤ ꯃꯥꯂꯤꯀꯥꯒꯤ ꯃꯃꯪꯗ ꯑꯣꯟꯊꯣꯛꯄ ꯃꯃꯪ ꯑꯃ ꯃꯪꯂꯛꯈꯤ꯫ ꯃꯃꯪ ꯑꯗꯨꯗ ꯃꯍꯥꯛꯀ ꯕꯨꯕꯣꯜꯒꯅ ꯐꯝꯂꯤꯉꯩꯗ ꯃꯈꯣꯏꯒꯤ ꯃꯆꯥꯅꯨꯄꯥ ꯑꯍꯟꯒꯤ ꯄꯣꯛꯂꯛꯀꯗꯧꯔꯤꯕ ꯑꯉꯥꯡ ꯑꯗꯨꯅ ꯆꯥꯎꯔꯛꯂꯕ ꯃꯇꯝꯗ ꯕꯨꯕꯣꯜꯗ ꯊꯥꯡꯅ ꯊꯤꯟꯗꯨꯅ ꯍꯥꯠꯄꯒꯤ ꯁꯛꯇꯝ ꯎꯈꯤ꯫ ꯃꯗꯨ ꯎꯕꯗ ꯃꯂꯤꯀꯥ ꯐꯨꯛ ꯂꯥꯎꯅ ꯍꯧꯒꯠꯂꯛꯏ꯫ ꯃꯁꯥ ꯑꯗꯨꯁꯨ ꯍꯨꯃꯥꯡꯅ ꯄꯨꯡꯂꯨꯞ ꯂꯨꯞꯂꯦ꯫ ꯁꯣꯔ ꯊꯕꯦꯠ ꯊꯕꯦꯠ ꯍꯣꯟꯗꯨꯅ ꯃꯃꯪꯗ ꯊꯣꯛꯈꯤꯕꯁꯤꯡ ꯑꯗꯨ ꯅꯤꯡꯁꯤꯡꯂꯤ꯫ ꯃꯆꯤꯟꯗꯁꯨ ꯁꯣꯜꯂꯤ, "ꯏꯁ, ꯀꯔꯤꯅꯣꯅꯦ ꯉꯁꯤꯒꯤ ꯑꯩꯒꯤ ꯃꯪ ꯑꯗꯨꯕꯣ? ꯀꯔꯤ ꯊꯣꯛꯂꯒꯕ?" ꯑꯁꯨꯝꯅ ꯈꯟꯗꯨꯅ ꯃꯍꯥꯛꯅ ꯄꯨꯡ ꯌꯦꯡꯂꯨꯕꯗ ꯅꯣꯡꯉꯥꯜꯂꯝꯗꯥꯏꯒꯤ ꯄꯨꯡ 4 ꯍꯦꯜꯂꯝꯂꯦ꯫ ꯃꯁꯤꯗꯒꯤ ꯃꯂꯤꯀꯥ ꯑꯗꯨ ꯅꯣꯡꯁꯨ ꯉꯥꯟꯗꯧꯔꯕꯁꯤꯕꯨ ꯍꯥꯏꯅ ꯐꯃꯨꯡꯗꯒꯤ ꯀꯨꯝꯊꯔꯒ ꯌꯨꯝꯒꯤ ꯊꯕꯛ ꯏꯪꯈꯥꯡ ꯑꯣꯏꯅ ꯇꯧꯔꯒ ꯂꯩꯈ꯭ꯔꯦ꯫ ꯃꯁꯤꯒꯤ ꯃꯇꯨꯡ ꯍꯧꯖꯤꯛ ꯅꯣꯡ ꯐꯖꯅ ꯉꯥꯜꯂꯦ꯫ ꯕꯨꯕꯣꯜꯁꯨ ꯑꯌꯨꯛꯀꯤ ꯃꯁꯥ ꯃꯎ ꯁꯦꯡꯗꯣꯛꯄ ꯂꯣꯏꯔꯒ ꯃꯥꯡꯒꯣꯜꯗ ꯐꯝꯂꯒ ꯈꯕꯔ ꯄꯥꯔꯤ꯫ ꯃꯆꯥꯅꯨꯄꯥꯁꯨ ꯊꯣꯔꯛꯂꯒ ꯃꯍꯥꯛꯁꯨ ꯈꯕꯔꯒꯤ ꯆꯦꯃꯥꯏ ꯑꯃ ꯂꯧꯔꯒ ꯄꯥꯔꯤ꯫ ꯇꯥꯟꯖꯥ ꯑꯗꯨꯗ ꯕꯨꯕꯣꯜꯒꯤ ꯃꯃꯧ ꯑꯍꯟ ꯊꯥꯗꯣꯏ ꯆꯥ ꯄꯨꯗꯨꯅ ꯊꯣꯔꯛꯏ꯫ ꯆꯥ ꯑꯗꯨ ꯇꯦꯕꯜꯗ ꯊꯝꯂꯒ ꯊꯥꯗꯣꯏꯅ ꯍꯥꯏꯔꯛꯏ, "ꯉꯔꯥꯡ ꯑꯩꯅ ꯉꯥ ꯑꯌꯥꯏꯕ ꯈꯔ ꯊꯝꯃꯝꯕꯗꯨ ꯑꯃꯠꯇ ꯂꯩꯔꯝꯗ꯭ꯔꯦ꯫ ꯄꯣꯅꯥꯁꯨ ꯄꯥꯟꯁꯤꯜꯂꯤꯕꯅꯤ, ꯀꯅꯥꯅ ꯍꯨꯔꯥꯟꯈ꯭ꯔꯕꯅꯣ ꯈꯪꯗꯦ꯫" ꯃꯁꯤꯗ ꯕꯨꯕꯣꯜꯅ, "ꯍꯥꯏ, ꯆꯥꯛꯁꯪꯒꯤꯗ ꯂꯩꯕ ꯎꯄꯨꯗꯨꯔꯥ?" "ꯍꯣꯏ, ꯃꯥꯅꯤ ꯄꯥꯕꯨꯡ꯫" "ꯃꯗꯨꯗ ꯉꯔꯥꯡ ꯍꯧꯗꯣꯡ ꯑꯃ ꯆꯪꯂꯝꯗꯅ ꯏꯕꯨꯡꯉꯣꯒ ꯑꯩꯒꯅ ꯇꯥꯟꯈꯤꯕꯅꯤ꯫" ꯃꯇꯥꯡ ꯑꯗꯨꯗ ꯕꯨꯕꯣꯜꯒꯤ ꯃꯆꯥꯅꯨꯄꯥ ꯑꯗꯨꯅ ꯑꯃꯨꯛ ꯍꯥꯏꯔꯛꯏ, "ꯑꯗꯨ ꯉꯔꯥꯡ ꯍꯧꯗꯣꯡꯗꯨꯅ ꯀꯃꯥꯏꯅ ꯎꯄꯨ ꯃꯆꯥ ꯑꯗꯨꯗ ꯆꯪꯂꯤꯕꯖꯥꯠꯅꯣ?" ꯋꯥꯐꯝ ꯑꯗꯨꯗ ꯊꯥꯗꯣꯏꯅ ꯍꯥꯏꯔꯛꯏ, "ꯉꯔꯥꯡ ꯑꯩꯅ ꯏꯟꯖꯥꯡ ꯊꯣꯡꯕꯗ ꯉꯥꯗꯣ ꯍꯥꯞꯂꯒ ꯑꯩꯗꯤ ꯎꯄꯨꯗꯨ ꯄꯣꯅꯥ ꯄꯥꯟꯁꯤꯜꯂꯝꯗ꯭ꯔꯦ꯫ ꯑꯩꯒꯤ ꯀꯥꯗ ꯐꯣꯟ ꯂꯥꯛꯄꯗꯒꯤ ꯍꯣꯕꯦ ꯍꯣꯕꯦ ꯑꯗꯨꯝ ꯆꯠꯂꯦ꯫ ꯑꯩꯅ ꯑꯃꯨꯛ ꯍꯜꯂꯛꯄꯗ ꯎꯄꯨ ꯃꯆꯥꯗꯨ ꯄꯣꯅꯥ ꯄꯥꯟꯁꯤꯜꯂꯝꯗꯕꯗꯨ ꯎꯕꯗꯒꯤ ꯑꯩꯅ ꯄꯣꯅꯥ ꯄꯥꯟꯁꯤꯜꯂꯝꯕꯅꯦ꯫ ꯑꯩꯅ ꯀꯥ ꯃꯅꯨꯡꯗ ꯐꯣꯟ ꯑꯣꯛꯄ ꯆꯠꯂꯤꯉꯩꯗ ꯍꯧꯗꯣꯡꯗꯨ ꯎꯄꯨ ꯃꯆꯥꯗꯨꯗ ꯆꯪꯕ ꯑꯣꯏꯔꯝꯒꯅꯤ꯫" ꯊꯥꯗꯣꯏꯒꯤ ꯋꯥꯐꯝ ꯑꯗꯨꯅ ꯕꯨꯕꯣꯜ ꯑꯃꯗꯤ ꯃꯥꯒꯤ ꯃꯆꯥꯅꯨꯄꯥ ꯑꯍꯟ ꯑꯗꯨ ꯆꯤꯡꯅꯕ ꯀꯣꯛꯂꯦ꯫ ꯑꯁꯨꯝꯅ ꯋꯥꯔꯤ ꯁꯥꯟꯅꯕ ꯂꯣꯏꯔꯕ ꯃꯇꯨꯡ ꯊꯥꯗꯣꯏ ꯏꯃꯨꯡꯗ ꯆꯪꯈ꯭ꯔꯦ꯫ ꯕꯨꯕꯣꯜ ꯑꯃꯗꯤ ꯃꯆꯥꯅꯨꯄꯥ ꯑꯍꯟꯗꯨ ꯈꯕꯔ ꯄꯥꯗꯨꯅ ꯂꯩꯍꯧꯔꯤ꯫ ꯃꯁꯤꯒꯤ ꯃꯇꯨꯡ ꯃꯈꯣꯏ ꯑꯌꯨꯛꯀꯤ ꯆꯥꯛ ꯆꯥꯅꯔꯕ ꯃꯇꯨꯡ ꯕꯨꯕꯣꯜ ꯑꯃꯗꯤ ꯃꯥꯒꯤ ꯃꯆꯥꯅꯨꯄꯥ ꯑꯍꯟꯗꯨ ꯑꯣꯐꯤꯁ ꯆꯠꯅꯈ꯭ꯔꯦ꯫ ꯍꯧꯖꯤꯛ ꯌꯨꯝ ꯑꯁꯤꯗ ꯊꯥꯗꯣꯏ ꯃꯊꯟꯇ ꯌꯨꯝ ꯑꯁꯤꯗ ꯂꯩꯔꯤ꯫ ꯃꯍꯥꯛꯅ ꯊꯕꯛ ꯄꯨꯝꯅꯃꯛ ꯂꯣꯏꯁꯤꯜꯂꯒ ꯇꯤꯚꯤ ꯌꯦꯡꯗꯨꯅ ꯂꯩꯔꯤ꯫ ꯇꯥꯟꯖꯥ ꯑꯗꯨꯗ ꯊꯥꯗꯣꯏꯒꯤ ꯀꯥꯔꯣꯝꯗ ꯑꯉꯥꯡ ꯑꯃ ꯅꯣꯛꯄꯒꯤ ꯈꯣꯟꯖꯦꯜ ꯅꯥꯁꯣꯟꯅꯅ ꯇꯥꯔꯛꯏ꯫ ꯈꯣꯟꯖꯦꯜ ꯑꯗꯨ ꯇꯥꯕꯗ ꯃꯥꯂꯤꯀꯥꯅ ꯇꯤꯚꯤꯒꯤ ꯚꯣꯂꯨꯝ ꯑꯗꯨ ꯄꯤꯛꯅ ꯂꯩꯊꯈꯤ꯫ ꯇꯤꯚꯤꯒꯤ ꯚꯣꯂꯨꯝ ꯑꯗꯨꯅ ꯄꯤꯛꯊꯈꯤꯕꯒ ꯇꯥꯔꯝꯕ ꯑꯉꯥꯡ ꯅꯣꯛꯄꯒꯤ ꯈꯣꯟꯖꯦꯜ ꯑꯗꯨ ꯇꯨꯃꯤꯟꯅ ꯂꯩꯈ꯭ꯔꯦ꯫ ꯊꯥꯗꯣꯏ ꯀꯥ ꯍꯦꯟꯅ ꯈꯟꯖꯤꯜꯂꯨꯗꯦ꯫ ꯇꯤꯚꯤꯗꯒꯤ ꯊꯣꯔꯛꯄ ꯁꯥꯎꯟ ꯑꯣꯏꯔ ꯃꯥꯜꯂꯦ ꯈꯟꯗꯨꯅ ꯇꯨꯃꯤꯟꯅ ꯇꯤꯚꯤ ꯑꯗꯨ ꯆꯥꯡ ꯑꯃꯗ ꯑꯃꯨꯛ ꯂꯩꯈꯠꯂꯒ ꯇꯤꯚꯤ ꯑꯗꯨ ꯌꯦꯡꯂꯤ꯫ ꯃꯁꯤꯗꯒꯤ ꯉꯥꯏꯍꯥꯛ ꯑꯃꯨꯛ ꯂꯩꯔꯒ ꯕꯨꯕꯣꯜꯒꯤ ꯀꯥ ꯑꯗꯨꯗ ꯑꯉꯥꯡꯒꯤ ꯈꯣꯡꯖꯤꯒꯤ ꯃꯈꯣꯜꯒꯨꯝꯕ ꯑꯃ ꯇꯥꯔꯛꯏ꯫ ꯊꯥꯗꯣꯏ ꯍꯟꯗꯛꯇꯤ ꯁ꯭ꯋꯥꯏ ꯂꯥꯎꯏ꯫ ꯇꯤꯚꯤ ꯑꯗꯨ ꯃꯨꯊꯠꯂꯝꯂꯒ ꯃꯍꯥꯛ ꯕꯨꯕꯣꯜꯒꯤ ꯀꯥꯔꯣꯝꯗ ꯑꯁꯨꯝ ꯂꯥꯛꯂꯤ꯫ ꯃꯍꯥꯛ ꯃꯁꯥꯗ ꯀꯔꯤꯒꯨꯝꯕ ꯆꯤꯡꯅꯕ ꯑꯃꯗꯤ ꯑꯗꯨꯝ ꯐꯥꯎꯔꯛꯂꯕꯅꯤ꯫ ꯑꯁꯨꯝꯅ ꯊꯥꯗꯣꯏꯅ ꯕꯨꯕꯣꯜꯒꯤ ꯀꯥ ꯌꯧꯔꯛꯄꯗ ꯊꯥꯗꯣꯏꯅ ꯇꯥꯔꯤꯕ ꯈꯣꯟꯖꯦꯜ ꯑꯗꯨ ꯑꯇꯩ ꯀꯔꯤꯁꯨ ꯑꯣꯏꯔꯝꯗ꯭ꯔꯦ꯫ ꯕꯨꯕꯣꯜꯒꯤ ꯀꯥ ꯑꯗꯨꯗ ꯃꯔꯤ ꯃꯔꯤ ꯁꯥꯡꯅ ꯌꯥꯟꯊꯕ ꯁ꯭ꯇꯤꯜꯅ ꯁꯥꯕ ꯂꯩꯇꯦꯡꯁꯤꯡ ꯑꯗꯨꯗ ꯀꯥ ꯑꯗꯨꯗ ꯊꯥꯔꯤꯕ ꯐꯦꯟ ꯑꯃꯅ ꯍꯨꯝꯕꯗꯒꯤ ꯃꯈꯣꯜ ꯊꯣꯛꯍꯟꯕ ꯑꯣꯏꯔꯝꯂꯦ꯫ ꯃꯗꯨꯗ ꯊꯥꯗꯣꯏꯅ ꯕꯨꯕꯣꯜꯒꯤ ꯀꯥ ꯑꯗꯨꯗ ꯊꯥꯔꯤꯕ ꯐꯦꯟ ꯑꯗꯨ ꯃꯨꯊꯠꯂꯝꯃꯤ, ꯑꯗꯨꯒ ꯀꯥ ꯑꯗꯨꯒꯤ ꯑꯀꯣꯏꯕꯗꯨ ꯀꯣꯏꯌꯦꯡ ꯌꯦꯡꯉꯤ꯫ ꯃꯁꯤꯗꯒꯤ ꯑꯃꯨꯛ ꯊꯣꯔꯛꯂꯦ꯫ ꯑꯁꯨꯝꯅ ꯊꯥꯗꯣꯏꯅ ꯀꯥ ꯑꯗꯨꯗꯒꯤ ꯊꯣꯔꯛꯂꯒ ꯍꯩ ꯆꯥꯒꯦ ꯍꯥꯏꯗꯨꯅ ꯍꯩ ꯂꯧꯊꯣꯛꯅꯕꯒꯤꯗꯃꯛ ꯃꯈꯣꯏꯒꯤ ꯆꯥꯛꯁꯪꯗ ꯂꯩꯕ ꯐ꯭ꯔꯤꯖ ꯑꯗꯨ ꯇꯝꯅ ꯂꯥꯛꯂꯤ꯫ ꯃꯁꯤꯗ ꯃꯍꯥꯛꯅ ꯐ꯭ꯔꯤꯖ ꯑꯗꯨꯗꯒꯤ ꯑꯪꯒꯨꯔ ꯈꯔ ꯂꯧꯊꯣꯛꯂꯒ ꯇꯤꯚꯤ ꯀꯥꯗ ꯑꯃꯨꯛ ꯂꯥꯛꯂꯦ꯫ ꯊꯥꯗꯣꯏꯅ ꯐ꯭ꯔꯤꯖ ꯑꯗꯨꯗꯒꯤ ꯂꯧꯊꯣꯛꯂꯤꯕ ꯑꯪꯒꯨꯔ ꯑꯗꯨ ꯍꯥꯞꯅꯅꯕ ꯄ꯭ꯂꯦꯠ ꯑꯃ ꯂꯧꯅꯔꯤꯉꯩꯗ ꯃꯍꯥꯛ ꯐ꯭ꯔꯤꯖ ꯑꯗꯨꯒꯤ ꯊꯣꯡ ꯑꯗꯨ ꯂꯣꯟꯁꯤꯟꯕ ꯀꯥꯎꯔꯝꯂꯕꯅꯤ꯫ ꯑꯗꯨꯕꯨ ꯊꯥꯗꯣꯏꯅ ꯇꯤꯚꯤ ꯀꯥ ꯑꯗꯨꯗ ꯆꯪꯂꯤꯉꯩꯗ ꯐ꯭ꯔꯤꯖꯀꯤ ꯊꯣꯡ ꯑꯗꯨ ꯃꯁꯥ ꯃꯇꯣꯝꯇ ꯂꯣꯟꯁꯤꯟꯈꯤ꯫ ꯊꯥꯗꯣꯏ ꯃꯗꯨ ꯀꯔꯤꯁꯨ ꯈꯪꯂꯝꯗꯦ꯫ ꯇꯤꯚꯤ ꯀꯥꯗ ꯆꯠꯇꯨꯅ ꯑꯪꯒꯨꯔ ꯆꯥꯅ ꯆꯥꯅ ꯇꯤꯚꯤ ꯌꯦꯡꯗꯨꯅ ꯂꯩꯈ꯭ꯔꯦ꯫ ꯑꯁꯨꯝꯅ ꯃꯇꯝ ꯑꯗꯨ ꯑꯁꯨꯝ ꯑꯁꯨꯝ ꯍꯧꯖꯤꯟꯈꯤꯕꯅ ꯅꯨꯃꯤꯗꯥꯡ ꯋꯥꯏꯔꯝ ꯌꯧꯔꯛꯂꯦ꯫ ꯇꯥꯟꯖꯥ ꯑꯁꯤꯗ ꯊꯥꯗꯣꯏꯒꯤ ꯐꯣꯟꯗ ꯀꯣꯜ ꯑꯃ ꯂꯥꯛꯈꯤ꯫ ꯀꯣꯜ ꯑꯗꯨꯗ ꯃꯥꯒꯤ ꯃꯄꯨꯔꯣꯏꯕ ꯅꯟꯗꯅ ꯍꯥꯏꯔꯛꯏ, "ꯇꯥꯔꯤꯕꯣ ꯃꯅꯝꯃ? ꯄꯥꯕꯨꯡꯗꯨ ꯑꯣꯐꯤꯁ ꯍꯜꯂꯛꯄꯗ ꯂꯝꯕꯤꯗ ꯑꯦꯛꯁꯤꯗꯦꯟ ꯊꯣꯛꯄꯗꯒꯤ ꯍꯧꯖꯤꯛ ꯍꯣꯁꯄꯤꯇꯥꯜꯗ ꯂꯩꯔꯦ꯫ ꯑꯗꯨꯅ ꯑꯩ ꯁꯤꯗ ꯂꯩꯇꯕ ꯌꯥꯔꯔꯣꯏ꯫ ꯑꯩꯅ ꯁꯨꯁꯤꯂꯥꯗ ꯅꯪꯒ ꯈꯔ ꯂꯩꯃꯤꯟꯅꯧ ꯍꯥꯏꯈ꯭ꯔꯕꯅꯤ꯫ ꯃꯥ ꯂꯥꯛꯂꯒ ꯄꯨꯟꯅ ꯂꯩꯃꯤꯟꯅꯔꯣꯀꯣ꯫" ꯁꯨꯁꯤꯂꯥ ꯍꯥꯏꯔꯤꯕꯁꯤ ꯕꯨꯕꯣꯜꯒꯤ ꯃꯆꯥꯅꯨꯄꯤ ꯃꯥꯂꯤꯀꯥꯒꯤ ꯃꯅꯥꯛꯇ ꯂꯩꯈꯤꯕꯤ ꯑꯗꯨꯅꯤ꯫ ꯅꯟꯗꯅ ꯍꯥꯏꯔꯛꯂꯤꯕ ꯋꯥꯐꯝ ꯑꯗꯨ ꯇꯥꯕꯗ ꯊꯥꯗꯣꯏ ꯌꯥꯝꯅ ꯐꯒꯠꯆꯔꯝꯃꯤ꯫ ꯑꯗꯨꯕꯨ ꯅꯟꯗꯅ ꯌꯥꯝꯅ ꯀꯟꯅ ꯁꯣꯛꯄ ꯅꯠꯇꯦ ꯍꯥꯏꯅ ꯊꯦꯝꯖꯤꯜꯂꯝꯃꯤ꯫ ꯑꯁꯣꯝꯗꯁꯨ ꯕꯨꯕꯣꯜꯒꯤ ꯅꯨꯄꯤ ꯃꯥꯂꯤꯀꯥ ꯌꯥꯝꯅ ꯄꯥꯈꯠꯆꯔꯝꯃꯤ꯫ ꯃꯃꯪꯅꯒ ꯅꯨꯡꯉꯥꯏꯔꯝꯗꯕꯒ ꯇꯥꯔꯤꯕ ꯄꯥꯎ ꯑꯗꯨꯅꯒ ꯃꯍꯥꯛ ꯌꯥꯝꯅ ꯄꯥꯈꯠꯂꯛꯏ꯫ ꯑꯗꯨꯕꯨ ꯅꯟꯗꯅ ꯀꯩꯁꯨ ꯇꯧꯗ꯭ꯔꯦ ꯍꯥꯏꯅ ꯊꯦꯝꯖꯤꯜꯂꯝꯃꯤ꯫ ꯃꯁꯤꯒꯤ ꯃꯇꯨꯡ ꯊꯥꯗꯣꯏꯒꯤ ꯃꯅꯥꯛꯇ ꯕꯨꯕꯣꯜꯒꯤ ꯃꯆꯥꯅꯨꯄꯤ ꯁꯨꯁꯤꯂꯥ ꯂꯥꯛꯇꯨꯅ ꯂꯩꯈ꯭ꯔꯦ꯫ ꯇꯁꯦꯡꯕꯗꯤ ꯕꯨꯕꯣꯜ ꯈꯔ ꯂꯨꯅ ꯂꯩ ꯍꯥꯏꯗꯨꯅ ꯍꯧꯖꯤꯛ ꯍꯧꯖꯤꯛ ICUꯗ ꯂꯩꯔꯤꯕꯅꯤ꯫ ꯃꯁꯤꯒꯤ ꯃꯇꯨꯡ ꯍꯧꯖꯤꯛ ꯅꯨꯃꯤꯠ ꯄꯨꯡꯇꯥ ꯇꯥꯔꯦ꯫ ꯕꯨꯕꯣꯜꯒꯤ ꯌꯨꯝꯗ ꯊꯥꯗꯣꯏ ꯑꯃꯗꯤ ꯁꯨꯁꯤꯂꯥ ꯆꯥꯛ ꯊꯣꯡꯂꯤ꯫ ꯃꯇꯝ ꯑꯁꯤꯗ ꯌꯨꯝ ꯑꯗꯨꯒꯤ ꯑꯀꯣꯏꯕꯗ ꯃꯤ ꯆꯦꯟꯕꯒꯤ ꯈꯣꯟꯖꯦꯜ ꯇꯥꯔꯛꯏ꯫ ꯃꯁꯤꯗ ꯁꯨꯁꯤꯂꯥꯅ ꯊꯣꯡ ꯍꯥꯡꯗꯣꯛꯂꯒ ꯌꯨꯝ ꯑꯗꯨꯒꯤ ꯑꯀꯣꯏꯕꯗ ꯀꯅꯥ ꯀꯅꯥ ꯂꯩꯕꯅꯣ ꯍꯥꯏꯅ ꯀꯣꯏꯌꯦꯡ ꯌꯦꯡꯉꯤ꯫ ꯑꯗꯨꯕꯨ ꯀꯅꯥꯁꯨ ꯂꯩꯕꯗꯤ ꯎꯔꯝꯗꯦ꯫ ꯀꯅꯥꯁꯨ ꯂꯩꯕ ꯎꯗ꯭ꯔꯕꯗꯨꯗꯗꯤ ꯁꯨꯁꯤꯂꯥ ꯏꯃꯨꯡꯗ ꯑꯃꯨꯛ ꯆꯪꯂꯛꯂꯦ꯫ ꯑꯗꯨꯒ ꯃꯅꯝꯃꯅ ꯆꯥꯛ ꯊꯣꯡꯂꯤꯕ ꯑꯗꯨꯗ ꯃꯇꯦꯡ ꯄꯥꯡꯁꯤꯜꯂꯤ꯫ ꯆꯥꯛ ꯊꯣꯡꯅ ꯊꯣꯡꯅ ꯁꯨꯁꯤꯂꯥꯅ ꯊꯥꯗꯣꯏꯗ ꯍꯥꯏꯔꯛꯏ, "ꯏꯅꯝꯃ, ꯉꯍꯥꯟꯈꯩꯁꯨ ꯑꯗꯨꯝ ꯇꯧꯕ꯭ꯔꯣ ꯁꯤꯕꯣ?" ꯊꯥꯗꯣꯏꯅ ꯏꯉꯛ ꯉꯛꯅ, "ꯍꯥ? ꯀꯔꯤꯕꯣ?" "ꯀꯩꯅꯣ ꯏꯅꯝꯃ, ꯍꯧꯖꯤꯛ ꯌꯨꯝꯒꯤ ꯑꯀꯣꯏꯕꯗ ꯗꯨꯡ ꯗꯨꯡ ꯆꯦꯟꯕꯒꯤ ꯈꯣꯟꯖꯦꯜ ꯇꯥꯔꯤꯗꯨꯗꯤ?" "ꯑꯣ, ꯑꯗꯨꯕꯨꯔꯣ? ꯉꯍꯥꯟꯈꯩꯁꯨ ꯇꯧꯋꯦ꯫ ꯑꯗꯣ ꯉꯍꯥꯟꯈꯩꯗꯤ ꯑꯍꯤꯡꯒꯨꯝꯕꯗ ꯇꯧꯕꯅꯦ꯫ ꯑꯗꯣ ꯉꯁꯤꯗꯤ ꯉꯟꯇꯥ ꯇꯧꯔꯛꯑꯦ꯫" "ꯀꯩꯅꯣ ꯍꯥꯏꯁꯤꯕꯨ ꯏꯅꯝꯃ? ꯑꯗꯨꯛ ꯂꯥꯏꯅ ꯍꯥꯏꯔꯤꯗꯨꯕꯣ? ꯂꯥꯏ ꯇꯤꯟꯒ ꯈꯣꯏꯔꯝꯕ ꯌꯥꯗ꯭ꯔꯣ?" "ꯑꯁ, ꯀꯔꯤꯒꯤ ꯂꯥꯏꯅꯣꯗ? ꯌꯨꯝꯊꯪꯅꯕꯒꯤ ꯍꯨꯏ ꯂꯩꯔꯤꯁꯤꯗꯤ, ꯑꯁꯤꯒꯤ ꯍꯨꯏꯁꯤꯅ ꯆꯦꯟꯕꯒꯤꯅꯦ꯫" "ꯏꯅꯝꯃ, ꯍꯨꯏꯅ ꯆꯦꯟꯕꯒꯤꯅꯤ ꯍꯥꯏꯁꯤꯕꯨ ꯏꯅꯝꯃꯕꯨ ꯎꯔꯕꯣ?" "ꯑꯩꯗꯤ ꯎꯗ꯭ꯔꯤꯌꯦ, ꯅꯣꯏ ꯇꯥꯃꯣꯅ ꯍꯥꯏꯕꯅꯦ꯫ ꯉꯍꯥꯟꯁꯨ ꯃꯥꯅ ꯊꯣꯛꯂꯒ ꯌꯦꯡꯕꯗ ꯌꯨꯝꯊꯪꯅꯕꯒꯤ ꯍꯨꯏꯁꯦ ꯆꯠꯈꯤꯕ ꯎꯏ ꯍꯥꯏꯌꯦ꯫" "ꯑꯣ, ꯑꯗꯨ ꯏꯅꯝꯃ, ꯑꯩꯈꯣꯏꯒꯤ ꯄꯥꯕꯨꯡꯗꯤ ꯋꯥꯐꯝꯁꯦ ꯈꯪꯈ꯭ꯔꯕꯣ? ꯃꯥꯅ ꯀꯔꯤ ꯍꯥꯏꯒꯦ?" "ꯃꯥꯗꯤ ꯈꯪꯗꯕꯅꯦ꯫ ꯃꯥꯗꯤ ꯆꯥꯛ ꯍꯦꯛ ꯇꯣꯛꯄꯒ ꯑꯗꯨꯝ ꯇꯨꯝꯊꯈꯤꯕꯅꯦ꯫ ꯑꯩꯈꯣꯏꯗꯤ ꯇꯤꯚꯤ ꯌꯦꯡꯂꯒ ꯂꯩꯍꯧꯕꯅꯤꯅ ꯑꯗꯨꯝ ꯇꯥꯕꯒꯤ ꯋꯥꯅꯤꯗ꯫ ꯑꯗꯨ ꯏꯅꯝꯃ, ꯇꯥꯃꯣꯅ ꯄꯥꯕꯨꯡꯗ ꯍꯥꯏꯗ꯭ꯔꯤꯗꯣ ꯀꯔꯤꯒꯤꯅꯣ? ꯍꯥꯏꯍꯜꯂꯨ ꯌꯥꯗ꯭ꯔꯣ?" "ꯑꯁ, ꯁꯨꯁꯤꯂꯥ, ꯌꯥꯝ ꯈꯟꯖꯤꯜꯂꯨꯅꯣ, ꯀꯩꯁꯨ ꯇꯧꯔꯣꯏꯗ꯫" ꯊꯥꯗꯣꯏꯅ ꯁꯨꯁꯤꯂꯥꯒꯤ ꯋꯥꯐꯝ ꯑꯗꯨ ꯌꯥꯝꯅ ꯍꯦꯟꯅ ꯈꯟꯖꯤꯟꯈꯤꯗꯦ, ꯊꯧꯁꯥꯔꯝꯗꯦ꯫ ꯑꯗꯨꯕꯨ ꯁꯨꯁꯤꯂꯥꯗꯤ ꯃꯃꯥ ꯃꯥꯂꯤꯀꯥꯅ ꯍꯥꯏꯕꯗꯒꯤ ꯌꯨꯝ ꯑꯁꯤꯗ ꯂꯥꯏꯒꯤ ꯑꯣꯏꯕ ꯊꯧꯗꯣꯛ ꯑꯃ ꯊꯣꯛꯈꯤ ꯍꯥꯏꯕꯁꯤ ꯈꯪꯂꯕꯅꯤ꯫ ꯑꯗꯨꯕꯨ ꯊꯥꯗꯣꯏꯗꯤ ꯈꯪꯂꯝꯗꯦ꯫ ꯑꯗꯨꯅ ꯁꯨꯁꯤꯂꯥꯗꯤ ꯌꯨꯝ ꯑꯁꯤꯗ ꯆꯤꯡꯅꯅꯤꯡꯉꯥꯏ ꯑꯣꯏꯕ ꯃꯑꯣꯡ ꯑꯃ ꯇꯧꯔꯛꯄꯗ ꯃꯍꯥꯛ ꯂꯩꯇꯥꯕ ꯉꯝꯂꯝꯗꯦ꯫ ꯑꯗꯨꯕꯨ ꯊꯣꯛꯂꯤꯕ ꯊꯧꯗꯣꯛ ꯑꯁꯤꯒꯤ ꯃꯇꯥꯡꯗ ꯁꯨꯁꯤꯂꯥꯅꯁꯨ ꯃꯃꯥꯗ ꯍꯥꯏꯗꯣꯛꯂꯝꯗꯦ꯫ ꯃꯄꯥꯅ ꯍꯣꯁꯄꯤꯇꯥꯜꯗ ꯂꯥꯏꯀꯠꯅꯗꯨꯅ ꯂꯩꯔꯤꯉꯩ ꯇꯥꯟꯖꯥ ꯑꯁꯤꯗ ꯌꯨꯝꯁꯤꯒꯤ ꯆꯤꯡꯅꯒꯗꯕ ꯄꯥꯎ ꯑꯗꯨ ꯍꯥꯏꯅꯤꯡꯈꯤꯗꯕꯅꯤ꯫ ꯑꯗꯨꯕꯨ ꯁꯨꯁꯤꯂꯥꯅ ꯈꯪꯖꯕ ꯂꯥꯏꯒꯤ ꯑꯣꯏꯕ ꯊꯧꯔꯝ ꯈꯔꯗꯤ ꯇꯧꯔꯒꯦ ꯍꯥꯏꯅ ꯈꯟꯈ꯭ꯔꯦ꯫ ꯑꯁꯨꯝꯅ ꯁꯨꯁꯤꯂꯥꯅ ꯋꯥꯈꯜ ꯑꯃꯗ ꯂꯩꯔꯤꯉꯩ ꯊꯥꯗꯣꯏꯅ ꯆꯥꯛ ꯊꯣꯡꯕ ꯑꯗꯨ ꯂꯣꯏꯁꯤꯜꯂꯛꯇꯨꯅ ꯃꯈꯣꯏ ꯑꯅꯤ ꯄꯨꯟꯅ ꯆꯥꯃꯤꯟꯅꯔꯦ꯫ ꯃꯈꯣꯏ ꯑꯅꯤꯅ ꯆꯥꯛ ꯇꯣꯛꯂꯕ ꯃꯇꯨꯡ ꯇꯨꯝꯕꯒꯤ ꯃꯇꯝꯁꯨ ꯉꯜꯂꯤ ꯍꯥꯏꯗꯨꯅ ꯇꯤꯚꯤ ꯀꯥꯗ ꯇꯤꯚꯤ ꯌꯦꯡꯂꯤ꯫ ꯃꯇꯝ ꯑꯁꯤꯗ ꯊꯥꯗꯣꯏꯒꯤ ꯐꯣꯟꯗ ꯅꯟꯗꯒꯤ ꯐꯣꯟ ꯂꯥꯛꯈꯤ꯫ ꯑꯁꯨꯝꯅ ꯅꯟꯗꯒ ꯊꯥꯗꯣꯏꯒ ꯋꯥꯔꯤ ꯁꯥꯟꯅꯔꯤ꯫ ꯊꯥꯗꯣꯏꯅꯁꯨ ꯃꯀꯨꯕꯣꯛ ꯕꯨꯕꯣꯜꯒꯤ ꯑꯅꯥꯕ ꯑꯗꯨꯒꯤ ꯃꯇꯥꯡꯗ ꯍꯪꯉꯤ꯫ ꯅꯟꯗꯅ, "ꯀꯩꯁꯨ ꯇꯧꯗ꯭ꯔꯦ, ꯒ꯭ꯌꯥꯟ ꯇꯥꯗ꯭ꯔꯤ ꯍꯥꯏꯕꯒꯤ ꯋꯥꯅꯤ꯫ ꯀꯩꯁꯨ ꯊꯣꯏꯗꯣꯛꯄꯗꯤ ꯇꯧꯗ꯭ꯔꯦ꯫ ꯒ꯭ꯌꯥꯟ ꯍꯦꯛ ꯇꯥꯔꯛꯄꯒ ꯌꯨꯝꯗ ꯍꯜꯂꯛꯂꯅꯤ" ꯍꯥꯏꯅ ꯍꯥꯏꯔꯛꯂꯤ꯫ ꯑꯁꯨꯝꯅ ꯊꯥꯗꯣꯏ ꯑꯃꯗꯤ ꯅꯟꯗ ꯋꯥꯔꯤ ꯁꯥꯟꯅꯔꯤꯉꯩ ꯁꯨꯁꯤꯂꯥꯒꯤ ꯐꯣꯟ ꯑꯗꯨꯁꯨ ꯀꯣꯜ ꯂꯥꯛꯄꯒꯤ ꯔꯤꯡ ꯈꯤꯡꯂꯛꯏ꯫ ꯃꯁꯤꯗꯒꯤ ꯁꯨꯁꯤꯂꯥꯅ ꯐꯝꯂꯝꯕꯗꯒꯤ ꯍꯧꯒꯠꯂꯛꯂꯒ ꯆꯥꯔꯖ ꯇꯧꯔꯤꯕ ꯐꯣꯟ ꯑꯗꯨ ꯂꯧꯔꯝꯃꯤ꯫ ꯇꯥꯟꯖꯥ ꯑꯗꯨꯗ ꯃꯄꯥꯒꯤ ꯀꯥꯗ ꯀꯅꯥꯒꯨꯝꯕꯤ ꯅꯨꯄꯤ ꯃꯆꯥ ꯑꯃ ꯆꯪꯈꯤꯕꯒꯨꯝ ꯍꯥꯏꯐꯦꯠ ꯎꯍꯧꯈꯤ꯫ ꯃꯁꯤꯗ ꯁꯨꯁꯤꯂꯥꯅ ꯐꯣꯟ ꯑꯗꯨ ꯋꯥꯈꯠꯂꯤ, ꯑꯗꯨꯒ ꯃꯃꯥꯒ ꯋꯥꯔꯤ ꯁꯥꯟꯅꯔꯤ꯫ ꯐꯣꯟ ꯇꯧꯔꯛꯂꯤꯕ ꯑꯗꯨ ꯃꯃꯥ ꯃꯥꯂꯤꯀꯥ ꯑꯣꯏꯔꯝꯃꯤ꯫ ꯁꯨꯁꯤꯂꯥꯅ ꯋꯥꯔꯤ ꯁꯥꯟꯅ ꯁꯥꯟꯅ ꯃꯄꯥꯕꯨꯡꯒꯤ ꯀꯥ ꯑꯗꯨꯗ ꯑꯁꯨꯝ ꯑꯁꯨꯝ ꯆꯪꯁꯤꯜꯂꯤ, ꯑꯗꯨꯒ ꯀꯥ ꯑꯗꯨꯒꯤ ꯃꯩ ꯑꯗꯨ ꯊꯥꯜꯂꯒ ꯑꯀꯣꯏꯕꯗꯨ ꯀꯣꯏꯅ ꯑꯁꯨꯝ ꯌꯦꯡꯉꯤ, ꯑꯗꯨꯕꯨ ꯀꯅꯥꯁꯨ ꯂꯩꯕꯗꯤ ꯎꯗꯦ꯫ ꯃꯁꯤꯗꯒꯤ ꯁꯨꯁꯤꯂꯥꯅ ꯚꯥꯞꯅ ꯑꯣꯏꯔ ꯃꯥꯜꯂꯦ ꯈꯟꯗꯨꯅ ꯀꯥ ꯑꯗꯨꯒꯤ ꯃꯩ ꯑꯗꯨ ꯃꯨꯊꯠꯂꯝꯂꯦ, ꯑꯗꯨꯒ ꯄꯔꯞ ꯄꯔꯞ ꯊꯣꯔꯛꯂꯦ꯫ ꯇꯥꯟꯖꯥ ꯑꯗꯨꯗ ꯀꯔꯤꯒꯨꯝꯕ ꯑꯃꯒꯤ ꯈꯣꯟꯖꯦꯜ ꯑꯃ ꯑꯃꯨꯛ ꯇꯥꯔꯛꯏ꯫ ꯁꯨꯁꯤꯂꯥꯗꯨ ꯆꯠꯂꯝꯕꯗꯒꯤ ꯆꯞ ꯂꯦꯞꯂꯒ ꯃꯄꯥꯒꯤ ꯀꯥ ꯑꯗꯨꯗ ꯑꯃꯨꯛ ꯆꯪꯁꯤꯜꯂꯛꯏ, ꯑꯗꯨꯒ ꯃꯩ ꯑꯗꯨ ꯊꯥꯜꯂꯒ ꯒꯝ ꯒꯝ ꯆꯪꯁꯤꯜꯂꯤ꯫ ꯃꯁꯤꯗꯒꯤ ꯊꯥꯔꯤꯕ ꯐꯃꯨꯡ ꯑꯗꯨꯒꯤ ꯀꯥꯡꯈꯗ ꯄꯥꯛꯊꯔꯒ ꯀꯔꯤ ꯂꯩꯕꯅꯣ ꯍꯥꯏꯅ ꯌꯦꯡꯉꯤ꯫ ꯇꯥꯟꯖꯥ ꯑꯗꯨꯗ ꯃꯃꯤꯠ ꯂꯪꯇ꯭ꯔꯤꯛ ꯂꯪꯅ ꯑꯃꯝꯕ ꯃꯔꯛ ꯑꯗꯨꯗ ꯀꯨꯟꯗꯨꯅ ꯂꯩꯔꯝꯕ ꯍꯧꯗꯣꯡ ꯑꯃ ꯁꯨꯁꯤꯂꯥꯒꯤ ꯃꯃꯥꯏ ꯃꯄꯥ ꯇꯝꯅ ꯆꯣꯡꯁꯤꯜꯂꯛꯏ꯫ ꯃꯗꯨ ꯎꯕꯗ ꯁꯨꯁꯤꯂꯥ ꯈꯪꯗꯨꯅ ꯈꯪꯂꯥꯎ ꯂꯥꯎꯈꯠꯂꯤ꯫ ꯑꯗꯨꯕꯨ ꯍꯧꯗꯣꯡ ꯑꯗꯨꯗꯤ ꯈꯣꯡꯂꯝꯂꯒ ꯑꯗꯨꯝ ꯅꯣꯝꯍꯧ ꯅꯣꯝꯍꯧ ꯑꯗꯨꯝ ꯆꯠꯈ꯭ꯔꯦ꯫ ꯁꯨꯁꯤꯂꯥꯅ ꯀꯟꯅ ꯈꯪꯂꯥꯎ ꯂꯥꯎꯔꯛꯄ ꯑꯗꯨꯗ ꯊꯥꯗꯣꯏꯗꯨ ꯄꯔꯞ ꯄꯔꯞ ꯂꯥꯛꯂꯒ ꯀꯔꯤ ꯇꯧꯔꯕꯅꯣ ꯍꯥꯏꯅ ꯍꯪꯉꯛꯏ꯫ ꯃꯁꯤꯗ ꯁꯨꯁꯤꯂꯥꯅ ꯍꯧꯗꯣꯡ ꯑꯃ ꯂꯩꯔꯝꯃꯤ, ꯃꯗꯨꯗ ꯈꯪꯕꯅꯤ ꯍꯥꯏꯔꯝꯃꯤ꯫ ꯑꯁꯨꯝꯅ ꯁꯨꯁꯤꯂꯥꯅ ꯃꯃꯥꯗꯁꯨ ꯍꯥꯏꯔꯝꯃꯤ꯫ ꯃꯁꯤꯒꯤ ꯃꯇꯨꯡ ꯃꯈꯣꯏ ꯑꯅꯤꯃꯛ ꯐꯣꯟ ꯑꯗꯨ ꯊꯝꯅꯔꯦ꯫ ꯃꯁꯤꯗꯒꯤ ꯇꯨꯝꯅꯔꯁꯤ ꯍꯥꯏꯗꯨꯅ ꯁꯨꯁꯤꯂꯥ ꯑꯃꯗꯤ ꯊꯥꯗꯣꯏ ꯃꯥꯒꯤ ꯃꯥꯒꯤ ꯀꯥꯗ ꯇꯨꯝꯅꯈ꯭ꯔꯦ꯫ ꯃꯁꯤꯒꯤ ꯃꯇꯨꯡ ꯍꯧꯖꯤꯛ ꯑꯍꯤꯡꯒꯤ ꯃꯇꯝ ꯑꯣꯏꯔꯛꯂꯦ꯫ ꯁꯨꯁꯤꯂꯥ ꯑꯃꯗꯤ ꯊꯥꯗꯣꯏ ꯅꯨꯡꯉꯥꯏꯅ ꯑꯗꯨꯃꯛ ꯇꯨꯝꯂꯤ꯫ ꯇꯥꯟꯖꯥ ꯑꯁꯤꯗ ꯃꯁꯛ ꯌꯥꯝꯅ ꯅꯨꯡꯁꯤꯈ꯭ꯔꯕꯤ ꯅꯨꯄꯤ ꯃꯆꯥ ꯑꯃ ꯄꯨꯕꯣꯜꯒꯤ ꯀꯥꯗꯒꯤ ꯊꯣꯔꯛꯏ꯫ ꯑꯗꯨꯒ ꯌꯨꯝꯌꯥꯏ ꯑꯗꯨꯗ ꯀꯣꯏꯆꯦꯟ ꯆꯦꯟꯗꯨꯅ ꯁꯥꯟꯅꯔꯛꯏ꯫ ꯇꯧꯔꯤꯕꯁꯤꯡ ꯑꯁꯤ ꯁꯨꯁꯤꯂꯥ ꯑꯃꯗꯤ ꯊꯥꯗꯣꯏꯗꯤ ꯀꯔꯤꯁꯨ ꯈꯪꯗꯅ ꯅꯤꯡꯉꯥꯏꯗꯅ ꯑꯗꯨꯃꯛ ꯇꯨꯝꯂꯤ꯫ ꯃꯁꯤꯗꯒꯤ ꯑꯉꯥꯡ ꯑꯗꯨ ꯊꯥꯗꯣꯏꯒꯤ ꯀꯥ ꯑꯗꯨꯗ ꯑꯃꯨꯛ ꯆꯪꯁꯤꯜꯂꯛꯂꯒ ꯃꯐꯝ ꯈꯪꯗꯅ ꯃꯥꯡꯈ꯭ꯔꯦ꯫ ꯃꯁꯤꯒꯤ ꯃꯇꯨꯡ ꯍꯧꯖꯤꯛ ꯅꯣꯡ ꯉꯥꯜꯂꯦ꯫ ꯊꯥꯗꯣꯏ ꯑꯃꯗꯤ ꯁꯨꯁꯤꯂꯥꯁꯨ ꯍꯧꯒꯠꯇꯨꯅ ꯌꯨꯝꯒꯤ ꯊꯕꯛ ꯏꯪꯈꯥꯡ ꯇꯧꯔꯤ꯫ ꯃꯁꯤꯒꯤ ꯃꯇꯨꯡ ꯁꯨꯁꯤꯂꯥꯅ ꯆꯥꯛ ꯊꯣꯡꯒꯠꯈ꯭ꯔꯦ꯫ ꯊꯥꯗꯣꯏꯗꯤ ꯃꯁꯥ ꯑꯗꯨ ꯂꯥꯏꯍꯧ ꯈꯔ ꯂꯩꯕꯒꯨꯝ ꯇꯧꯏ ꯍꯥꯏꯗꯨꯅ ꯐꯃꯨꯡꯗ ꯍꯤꯞꯇꯨꯅ ꯑꯃꯨꯛ ꯂꯩꯈ꯭ꯔꯦ꯫ ꯃꯁꯤꯗꯒꯤ ꯁꯨꯁꯤꯂꯥꯅ ꯆꯥꯛ ꯊꯣꯡꯕ ꯂꯣꯏꯔꯒ ꯆꯥꯛ ꯈꯔ ꯇꯤꯐꯤꯟꯗ ꯍꯥꯞꯆꯤꯜꯂꯒ ꯍꯣꯁꯄꯤꯇꯥꯜꯗ ꯆꯠꯅꯅꯕꯒꯤ ꯊꯣꯔꯛꯂꯦ꯫ ꯁꯨꯁꯤꯂꯥꯅ ꯃꯅꯝꯃꯗ ꯃꯊꯟꯇ ꯂꯩꯍꯧꯕ ꯌꯥꯒꯗ꯭ꯔꯥ ꯍꯥꯏꯅ ꯍꯪꯂꯝꯃꯤ꯫ ꯃꯁꯤꯗ ꯊꯥꯗꯣꯏꯅ ꯅꯣꯛꯂꯒ "ꯀꯩꯁꯨ ꯇꯧꯔꯣꯏꯗ, ꯏꯊꯟꯇ ꯂꯩꯍꯧꯕ ꯉꯝꯅꯤ" ꯍꯥꯏꯔꯛꯄꯗꯒꯤ ꯁꯨꯁꯤꯂꯥꯅꯁꯨ ꯅꯣꯛꯂꯒ "ꯑꯗꯨꯗꯤ ꯂꯩꯔꯝꯃꯣ, ꯑꯩꯁꯨ ꯆꯥꯛꯁꯤ ꯍꯦꯛ ꯄꯤꯔꯝꯕꯒ ꯂꯥꯛꯀꯦ" ꯍꯥꯏꯔꯝꯂꯒ ꯍꯣꯁꯄꯤꯇꯥꯜꯗ ꯂꯩꯔꯤꯕ ꯅꯟꯗꯒꯤ ꯆꯥꯛ ꯊꯤꯟꯕ ꯁꯨꯁꯤꯂꯥꯅ ꯂꯥꯛꯂꯤ꯫ ꯑꯁꯨꯝꯅ ꯁꯨꯁꯤꯂꯥ ꯍꯣꯁꯄꯤꯇꯥꯜ ꯌꯧꯗꯨꯅ ꯃꯥꯅ ꯄꯨꯔꯛꯂꯤꯕ ꯆꯥꯛ ꯑꯗꯨ ꯃꯕꯨꯡꯗ ꯄꯤꯖꯔꯤ, ꯑꯗꯨꯒ ꯃꯄꯥꯕꯨꯡꯒꯤ ꯐꯤꯕꯝꯁꯨ ꯌꯦꯡꯂꯝꯃꯤ꯫ ꯅꯥꯀꯟ ꯑꯃꯗꯅ ꯊꯥꯗꯣꯏꯅ ꯐꯃꯨꯡꯗ ꯇꯨꯝꯂꯤꯉꯩ ꯃꯥꯒꯤ ꯃꯅꯥꯀꯣꯡꯗ ꯕꯨꯕꯣꯜꯗꯨ ꯁꯤꯔꯦ ꯍꯥꯏꯗꯨꯅ ꯀꯞꯅ ꯂꯥꯎꯅꯕꯒꯤ ꯈꯣꯟꯖꯦꯜ ꯇꯥꯔꯛꯏ꯫ ꯑꯗꯨꯒ ꯊꯪꯅꯕ ꯃꯤꯀꯨꯞꯇꯅ ꯑꯉꯥꯡ ꯅꯨꯄꯤ ꯃꯆꯥ ꯑꯃꯅ ꯊꯤꯛ ꯊꯤꯛ ꯅꯣꯛꯄꯒꯤ ꯈꯣꯟꯖꯦꯜ ꯇꯥꯔꯛꯏ꯫ ꯈꯣꯟꯖꯦꯜꯁꯤꯡ ꯑꯗꯨ ꯇꯥꯔꯨꯕꯗ ꯊꯥꯗꯣꯏꯗꯨ ꯌꯥꯝꯅ ꯀꯤꯔꯛꯂꯝꯃꯤ꯫ ꯃꯍꯥꯛꯅ ꯀꯤꯃꯜꯂꯛꯄꯗꯒꯤ ꯀꯟꯅ ꯂꯥꯎꯈꯠꯂꯨꯔꯦ꯫ ꯇꯥꯟꯖꯥ ꯑꯁꯤꯗ ꯃꯍꯥꯛ ꯃꯤꯀꯞ ꯊꯣꯔꯛꯏ꯫ ꯃꯁꯤꯗ ꯊꯥꯗꯣꯏꯅ, "ꯀꯔꯤꯅꯣꯅꯦ ꯍꯧꯖꯤꯛ ꯑꯩꯅ ꯇꯥꯈ꯭ꯔꯤꯕꯁꯤꯡꯗꯨꯕꯣ? ꯃꯪꯂ ꯇꯥꯏꯕꯪꯂꯅꯦ?" ꯑꯁꯨꯝꯅ ꯈꯟꯗꯨꯅ ꯃꯍꯥꯛ ꯃꯅꯥꯛꯇ ꯂꯩꯔꯤꯕ ꯇꯦꯕꯜ ꯑꯗꯨꯗꯒꯤ ꯏꯁꯤꯡ ꯍꯥꯞꯄ ꯕꯣꯇꯜ ꯑꯗꯨ ꯂꯧꯔꯒ ꯏꯁꯤꯡ ꯈꯔ ꯊꯛꯏ, ꯑꯗꯨꯒ ꯁꯣꯔ ꯁꯥꯡꯅ ꯍꯣꯟꯗꯣꯛꯏ꯫ ꯃꯇꯝꯁꯤ ꯅꯨꯡꯊꯤꯜꯒꯤ ꯃꯇꯝ ꯑꯣꯏꯔꯛꯂꯕꯅꯤ꯫ ꯃꯁꯤꯗꯒꯤ ꯁꯨꯁꯤꯂꯥꯁꯨ ꯌꯨꯝꯗ ꯍꯜꯂꯛꯂꯦ꯫ ꯁꯨꯁꯤꯂꯥꯅ ꯍꯜꯂꯛꯄꯗ ꯊꯥꯗꯣꯏ ꯑꯗꯨ ꯃꯁꯥꯗ ꯅꯨꯡꯉꯥꯏꯕ ꯐꯥꯎꯖꯩ꯫ ꯉꯁꯥꯏꯗꯒꯤ ꯌꯨꯝ ꯑꯗꯨꯗ ꯇꯨꯃꯤꯟꯅ ꯂꯩꯔꯝꯕꯅꯤ꯫ ꯑꯗꯨꯕꯨ ꯁꯨꯁꯤꯂꯥ ꯂꯥꯛꯂꯒ ꯋꯥꯔꯤ ꯋꯥꯇꯥꯏ ꯈꯔ ꯁꯥꯟꯅꯕꯗꯒꯤ ꯃꯍꯥꯛ ꯋꯥꯈꯜ ꯈꯔ ꯅꯨꯡꯉꯥꯏꯖꯔꯦ꯫ ꯃꯁꯤꯒꯤ ꯃꯇꯨꯡ ꯁꯨꯁꯤꯂꯥꯅ ꯆꯥꯛꯁꯪꯗ ꯆꯪꯂꯛꯇꯨꯅ ꯆꯐꯨ ꯎꯌꯥꯟꯗꯨ ꯐꯦꯡꯗꯣꯛꯂꯝꯃꯤ꯫ ꯃꯁꯤꯗ ꯊꯥꯗꯣꯏꯅ, ꯀꯔꯤꯒꯤꯅꯣ ꯆꯐꯨ ꯎꯌꯥꯟ ꯐꯦꯡꯂꯤꯁꯤꯕꯣ?" ꯍꯥꯏꯅ ꯍꯪꯉꯤ꯫ ꯁꯨꯁꯤꯂꯥꯅ ꯍꯣꯔꯦꯟ ꯂꯥꯏ ꯈꯨꯔꯨꯝꯅꯕꯒꯤꯅꯤ ꯍꯥꯏꯔꯝꯃꯤ꯫ ꯃꯁꯤꯒꯤ ꯃꯇꯨꯡ ꯍꯧꯖꯤꯛ ꯅꯨꯃꯤꯠ ꯄꯨꯡꯇꯥ ꯇꯥꯔꯦ꯫ ꯁꯨꯁꯤꯂꯥꯅ ꯆꯥꯛꯁꯪꯗ ꯆꯥꯛ ꯊꯣꯡꯂꯤ꯫ ꯃꯇꯝ ꯑꯁꯤꯗ ꯊꯥꯗꯣꯏꯅ ꯍꯥꯏꯔꯛꯏ, "ꯁꯨꯁꯤꯂꯥ, ꯅꯣꯏ ꯇꯥꯃꯣꯗꯨꯕꯨ ꯅꯨꯡꯗꯥꯡꯒꯤ ꯆꯥꯛꯇꯤ ꯀꯗꯥꯏꯗꯒꯤ ꯆꯥꯏ ꯍꯥꯏꯒꯦ?" "ꯏꯅꯝꯃ, ꯍꯣꯇꯦꯜꯗꯒꯤ ꯑꯗꯨꯝ ꯆꯥꯏ ꯍꯥꯏꯌꯦ꯫ ꯉꯁꯥꯏ ꯑꯩꯅ ꯆꯥꯛ ꯊꯤꯟꯕꯗꯨꯁꯨ ꯊꯤꯜꯂꯛꯀꯅꯨ, ꯌꯨꯝꯗ ꯅꯅꯝꯃꯒ ꯂꯦꯡꯗꯅ ꯂꯩꯌꯨ ꯍꯥꯏꯔꯛꯏ꯫" ꯑꯁꯨꯝꯅ ꯋꯥꯔꯤ ꯁꯥꯟꯅ ꯁꯥꯟꯅ ꯆꯥꯛ ꯊꯣꯡꯕꯅ ꯍꯧꯖꯤꯛ ꯆꯥꯛ ꯊꯣꯡꯕꯗꯤ ꯂꯣꯏꯔꯛꯂꯦ꯫ ꯃꯁꯤꯗꯒꯤ ꯁꯨꯁꯤꯂꯥꯅ ꯃꯥꯅ ꯀꯩꯊꯦꯜꯗꯒꯤ ꯂꯩꯔꯛꯄ ꯂꯥ ꯑꯃ ꯁꯦꯡꯅ ꯏꯁꯤꯡꯗ ꯆꯥꯝꯊꯣꯛꯂꯒ ꯃꯆꯦꯠ ꯑꯃ ꯁꯦꯠꯂꯝꯃꯤ꯫ ꯑꯗꯨꯒ ꯆꯐꯨꯗꯒꯤ ꯆꯥꯛ ꯈꯔ ꯊꯤꯗꯣꯛꯂꯒ ꯆꯗꯨꯝ ꯑꯍꯨꯝ ꯇꯥꯔꯝꯃꯤ꯫ ꯑꯗꯨꯒ ꯂꯥ ꯑꯗꯨꯗ ꯍꯥꯞꯂꯒ ꯃꯄꯥꯟꯗ ꯄꯨꯊꯣꯔꯛꯂꯦ꯫ ꯊꯥꯗꯣꯏꯁꯨ ꯃꯇꯨꯡꯗ ꯏꯟꯅꯔꯛꯂꯤ꯫ ꯃꯁꯤꯗꯒꯤ ꯁꯨꯁꯤꯂꯥꯅ ꯁꯨꯃꯥꯡꯒꯤ ꯃꯈꯥ ꯊꯪꯕ ꯃꯥꯏꯀꯩꯒꯤ ꯁꯨꯃꯥꯡ ꯃꯆꯤ ꯑꯃꯗ ꯃꯥꯅ ꯄꯨꯊꯣꯔꯛꯂꯤꯕ ꯂꯥꯗ ꯍꯥꯞꯂꯤꯕ ꯆꯥꯛ ꯆꯗꯨꯝ ꯑꯍꯨꯝ ꯑꯗꯨ ꯇꯞꯅ ꯊꯝꯃꯤ꯫ ꯑꯗꯨꯒ ꯂꯥꯏꯔꯣꯟ ꯈꯔ ꯁꯣꯜꯂꯛꯏ꯫ "ꯌꯨꯝ ꯑꯁꯤꯗ ꯇꯤꯟ ꯌꯦꯠꯂꯤꯕ, ꯂꯥꯏ ꯌꯦꯠꯂꯤꯕ, ꯇꯤꯟꯃꯨ ꯂꯥꯏꯃꯨ ꯐꯠꯇꯕ ꯅꯈꯣꯏ ꯄꯨꯝꯅꯃꯛꯀꯤ ꯆꯥꯛꯊꯥꯛ ꯑꯣꯏꯅ ꯉꯁꯤ ꯌꯨꯝ ꯑꯁꯤꯒꯤ ꯌꯨꯝꯕꯨꯔꯦꯝꯕ ꯕꯨꯕꯣꯜꯒꯤ ꯃꯆꯥꯅꯨꯄꯤ ꯁꯨꯁꯤꯂꯥ ꯑꯩꯅ ꯆꯥꯛ ꯆꯗꯨꯝ ꯑꯍꯨꯝ ꯄꯤꯔꯕꯅꯤ꯫ ꯉꯁꯤ ꯍꯥꯏꯕ ꯅꯨꯃꯤꯠ ꯑꯁꯤꯗꯒꯤ ꯌꯨꯝ ꯑꯁꯤꯗ ꯇꯤꯟ ꯌꯦꯠꯅꯕ, ꯂꯥꯏ ꯌꯦꯠꯅꯕ ꯌꯥꯔꯔꯣꯏ꯫ ꯅꯇꯦꯐꯝꯗ ꯇꯦꯈ꯭ꯔꯣ, ꯅꯍꯟꯐꯝꯗ ꯍꯟꯈ꯭ꯔꯣ꯫ ꯒꯨꯔꯨꯒꯤ ꯌꯥꯊꯪꯅꯦ꯫" ꯂꯥꯏꯔꯣꯟ ꯑꯁꯤ ꯍꯥꯏꯔꯒ ꯁꯨꯁꯤꯂꯥꯅ ꯃꯀꯣꯛ ꯂꯩꯕꯥꯛ ꯇꯥꯅ ꯈꯣꯏꯔꯨꯝꯖꯔꯦ꯫ ꯑꯗꯨꯒ ꯏꯃꯨꯡꯗ ꯃꯅꯝꯃ ꯄꯨꯗꯨꯅ ꯄꯔꯞ ꯄꯔꯞ ꯆꯪꯉꯛꯏ꯫ ꯑꯗꯨꯒ ꯊꯣꯡ ꯑꯗꯨ ꯂꯣꯟꯁꯤꯜꯂꯝꯂꯒ ꯆꯥꯛꯁꯪꯗ ꯆꯪꯈ꯭ꯔꯦ꯫ ꯑꯁꯨꯝꯅ ꯁꯨꯁꯤꯂꯥ ꯑꯃꯗꯤ ꯊꯥꯗꯣꯏ ꯆꯥꯛ ꯆꯥꯕ ꯂꯣꯏꯔꯒ ꯃꯍꯧꯁꯥꯒꯨꯝ ꯇꯤꯚꯤ ꯌꯦꯡꯂꯤ꯫ ꯅꯨꯃꯤꯠ ꯑꯁꯤꯗꯤ ꯗꯨꯡ ꯗꯨꯡ ꯆꯦꯟꯕꯒꯤ ꯈꯣꯟꯖꯦꯜ ꯇꯥꯈꯤꯗ꯭ꯔꯦ꯫ ꯃꯁꯤꯗ ꯊꯥꯗꯣꯏꯅ ꯁꯨꯁꯤꯂꯥꯕꯨ ꯑꯃꯥꯏꯕꯤ ꯍꯥꯏꯅ ꯂꯛꯅꯔꯒ ꯅꯣꯛꯂꯤ꯫ ꯊꯥꯗꯣꯏꯅ ꯂꯥꯏꯋꯥ ꯑꯁꯤ ꯀꯗꯥꯏꯗꯒꯤ ꯇꯝꯕꯅꯣ ꯍꯥꯏꯅ ꯁꯨꯁꯤꯂꯥꯗ ꯍꯪꯉꯤ꯫ ꯁꯨꯁꯤꯂꯥꯅ ꯃꯃꯥꯒꯤ ꯃꯄꯥꯝꯗ ꯃꯕꯣꯛꯅ ꯍꯥꯏꯕꯤꯕꯅꯤ ꯍꯥꯏꯅ ꯍꯥꯏꯔꯝꯃꯤ꯫ ꯑꯁꯨꯝꯅ ꯃꯈꯣꯏ ꯋꯥꯔꯤ ꯁꯥꯟꯅ ꯁꯥꯟꯅ ꯇꯤꯚꯤ ꯌꯦꯡꯂꯝꯕꯗꯒꯤ ꯇꯨꯝꯅꯤꯡꯂꯛꯄꯗꯒꯤ ꯃꯥꯒꯤ ꯃꯥꯒꯤ ꯀꯥꯗ ꯆꯪꯗꯨꯅ ꯇꯨꯝꯅꯈ꯭ꯔꯦ꯫ ꯑꯁꯨꯝꯅ ꯃꯇꯝ ꯈꯔ ꯍꯧꯈ꯭ꯔꯦ꯫ ꯄꯨꯕꯣꯟ ꯂꯥꯏꯕꯛ ꯐꯕꯗꯒꯤ ꯍꯧꯖꯤꯛꯇꯤ ꯑꯅꯥꯕꯁꯨ ꯐꯗꯨꯅ ꯀꯩꯁꯨ ꯊꯣꯏꯗꯣꯛꯄ ꯇꯧꯗꯅ ꯌꯨꯝꯗ ꯍꯜꯂꯛꯂꯦ꯫ ꯃꯁꯤꯗꯒꯤ ꯁꯨꯁꯤꯂꯥꯁꯨ ꯃꯃꯥꯒꯤ ꯃꯅꯥꯛꯇ ꯑꯃꯨꯛ ꯂꯩ, ꯃꯄꯥꯕꯨꯡꯒꯤ ꯃꯅꯥꯛꯇ ꯑꯃꯨꯛ ꯂꯩ ꯇꯧꯗꯨꯅ ꯃꯄꯥꯕꯨꯡ ꯑꯃꯗꯤ ꯃꯅꯝꯃꯒꯤ ꯃꯇꯦꯡ ꯄꯥꯡꯗꯨꯅ ꯂꯩꯔꯤ꯫ ꯑꯗꯨꯒ ꯌꯨꯝ ꯑꯗꯨꯗ ꯇꯧꯔꯝꯕ, ꯇꯝꯅꯔꯝꯕ ꯈꯣꯟꯖꯦꯜ ꯑꯃꯠꯇ ꯇꯥꯈꯤꯗ꯭ꯔꯦ꯫ ꯑꯁꯨꯝꯅ ꯃꯇꯝ ꯑꯁꯨꯝ ꯑꯁꯨꯝ ꯍꯧꯖꯤꯟꯈꯤꯕꯅ ꯕꯨꯕꯣꯜꯒꯤ ꯃꯆꯥꯅꯨꯄꯥ ꯑꯍꯟ ꯅꯟꯗꯒꯤ ꯂꯣꯏꯅꯕꯤ ꯊꯥꯗꯣꯏ ꯃꯍꯥꯛꯀꯤ ꯊꯥ ꯁꯨꯔꯛꯇꯨꯅ ꯑꯉꯥꯡ ꯎꯅꯅꯕꯒꯤꯗꯃꯛ ꯍꯣꯁꯄꯤꯇꯥꯜꯗ ꯄꯨꯈ꯭ꯔꯦ꯫ ꯃꯇꯝꯗꯨ ꯐꯥꯏꯔꯦꯜ ꯊꯥꯒꯤ 13ꯅꯤ ꯄꯥꯟꯕ ꯊꯥꯡꯖ ꯅꯨꯃꯤꯠꯅꯤ꯫ ꯕꯨꯕꯣꯜ ꯌꯨꯝ ꯁꯪꯕ ꯑꯣꯏꯅ ꯃꯥꯒꯤ ꯌꯨꯝꯒꯤ ꯃꯥꯡꯒꯣꯜꯒꯤ ꯁ꯭ꯇꯦꯌꯥꯔꯗ ꯐꯝꯂꯒ ꯃꯃꯧ ꯑꯃꯗꯤ ꯃꯁꯨꯕꯨ ꯑꯁꯣꯏ ꯑꯉꯥꯝ ꯌꯥꯎꯍꯟꯕꯤꯗꯅꯕ ꯍꯥꯏꯗꯨꯅ ꯄꯨꯛꯅꯤꯡꯗ ꯏꯁꯣꯔꯕꯨ ꯅꯤꯡꯖꯩ꯫ ꯃꯇꯝꯗꯨ ꯅꯨꯡꯗꯥꯡꯒꯤ ꯄꯨꯡ 8 ꯇꯥꯁꯤꯜꯂꯛꯂꯦ꯫ ꯑꯇꯤꯌꯥꯗ ꯊꯥꯖꯁꯨ ꯅꯤꯡꯊꯤꯖꯅ ꯑꯗꯨꯃꯛ ꯉꯥꯜꯂꯤ꯫ ꯕꯨꯕꯣꯜ ꯃꯁꯥꯗꯨ ꯂꯩꯇꯥꯐꯝ ꯈꯪꯂꯝꯗꯦ꯫ ꯇꯧꯐꯝ ꯈꯪꯂꯛꯇ꯭ꯔꯗꯨꯅ ꯁꯨꯃꯥꯡꯗ ꯏꯀꯣꯏ ꯀꯣꯏꯅ ꯑꯁꯨꯝ ꯆꯠꯂꯤ꯫ ꯂꯤꯔꯤ ꯂꯤꯔꯤ ꯍꯨꯝꯂꯛꯂꯤꯕ ꯏꯪꯂꯤꯕ ꯅꯨꯡꯁꯤꯠꯅ ꯕꯨꯕꯣꯜꯒꯤ ꯆꯔꯥꯡꯅꯕꯗꯨ ꯈꯔ ꯃꯈꯩꯗꯤ ꯐꯍꯟꯕꯒꯨꯝ ꯇꯧꯔꯤ꯫ ꯕꯨꯕꯣꯜꯅ ꯐꯨꯔꯤꯠꯈꯥꯎꯗꯒꯤ ꯐꯣꯟ ꯑꯗꯨ ꯂꯧꯊꯣꯛꯂꯒ ꯍꯣꯁꯄꯤꯇꯥꯜꯗ ꯂꯩꯔꯤꯕ ꯃꯆꯥꯅꯨꯄꯥ ꯅꯟꯗꯗ ꯐꯣꯟ ꯇꯧꯗꯨꯅ ꯀꯔꯤ ꯀꯔꯝ ꯇꯧꯔꯕꯒꯦ ꯍꯥꯏꯅ ꯍꯪꯂꯤ꯫ ꯃꯁꯤꯗ ꯃꯆꯥꯅꯨꯄꯥ ꯅꯟꯗꯅ, "ꯍꯧꯖꯤꯛ ꯑꯣꯄꯔꯦꯁꯟ ꯊꯤꯌꯦꯇꯔꯗ ꯄꯨꯁꯤꯟꯈ꯭ꯔꯦ, ꯀꯔꯤ ꯊꯣꯛꯂꯗꯣꯏꯅꯣ ꯈꯪꯗ꯭ꯔꯤ꯫ ꯗꯥꯛꯇꯔꯅꯗꯤ ꯀꯩꯁꯨ ꯇꯧꯔꯣꯏ, ꯃꯃꯥ ꯑꯃꯗꯤ ꯃꯆꯥ ꯑꯅꯤꯃꯛ ꯃꯁꯥ ꯌꯥꯝꯅ ꯀꯜꯂꯤ, ꯅꯨꯡꯁꯥ ꯊꯤꯕꯤꯒꯅꯨ ꯍꯥꯏꯔꯝꯃꯤ" ꯍꯥꯏꯅ ꯕꯨꯕꯣꯜꯗ ꯅꯟꯗꯅ ꯍꯥꯏꯔꯤ꯫ ꯑꯁꯨꯝꯅ ꯋꯥꯔꯤ ꯉꯥꯏꯍꯥꯛ ꯁꯥꯟꯅꯔꯒ ꯐꯣꯟꯗꯨ ꯊꯝꯅꯔꯦ꯫ ꯃꯆꯥꯅꯨꯄꯥ ꯅꯟꯗꯒꯤ ꯋꯥꯐꯝ ꯑꯗꯨ ꯇꯥꯕꯗ ꯍꯥꯏꯐꯝ ꯇꯧꯐꯝ ꯈꯪꯖꯔꯝꯗꯦ꯫ ꯑꯃꯔꯣꯝꯗ ꯃꯁꯨ ꯑꯗꯨꯒ ꯄꯨꯟꯅ ꯁꯥꯟꯅꯃꯤꯟꯅꯕꯒꯤ ꯋꯥꯈꯜꯁꯨ ꯈꯟꯖꯗꯨꯅ ꯑꯉꯥꯎꯕ ꯑꯃꯒꯤ ꯃꯇꯧꯒꯨꯝꯅ ꯕꯨꯕꯣꯜꯗꯨ ꯃꯣꯃꯣꯟ ꯅꯣꯛꯂꯤ꯫ ꯇꯥꯟꯖꯥ ꯑꯁꯤꯗ ꯅꯤꯡꯊꯤꯖꯅ ꯉꯥꯜꯂꯝꯕ ꯊꯥꯖ ꯑꯗꯨ ꯈꯪꯍꯧꯗꯅ ꯃꯝꯁꯤꯜꯂꯛꯈꯤ꯫ ꯃꯁꯤꯗꯒꯤ ꯌꯨꯝꯊꯪꯅꯕꯗ ꯂꯣꯏꯅꯔꯤꯕ ꯍꯨꯏꯁꯤꯡ ꯑꯗꯨ ꯀꯞꯅꯕ ꯍꯧꯔꯛꯏ꯫ ꯃꯁꯤꯗ ꯅꯠꯇꯅ ꯃꯥꯏꯀꯩ ꯈꯪꯗꯅ ꯑꯁꯥꯕ ꯅꯨꯡꯁꯤꯠꯁꯨ ꯁꯤꯠꯂꯛꯂꯝꯃꯤ꯫ ꯑꯗꯨꯒ ꯅꯝꯊꯤꯕ ꯀꯔꯤꯒꯨꯝꯕ ꯑꯃ ꯃꯩꯅ ꯆꯥꯛꯄꯒꯤ ꯃꯅꯝꯁꯨ ꯅꯝꯂꯛꯏ꯫ ꯇꯧꯔꯛꯂꯤꯕ ꯐꯤꯕꯝ ꯑꯁꯤꯗ ꯕꯨꯕꯣꯜ ꯃꯁꯥ ꯑꯗꯨ ꯁ꯭ꯋꯥꯏ ꯂꯥꯎꯔꯛꯏ꯫ ꯇꯥꯟꯖꯥ ꯑꯗꯨꯗ ꯕꯨꯕꯣꯜꯒꯤ ꯁꯨꯃꯥꯡꯗ ꯃꯥꯒꯤ ꯂꯣꯏꯅꯕꯤ ꯃꯥꯂꯤꯀꯥ, ꯃꯆꯥꯅꯨꯄꯤ ꯁꯨꯁꯤꯂꯥ, ꯃꯃꯧ ꯅꯨꯄꯤ ꯊꯥꯗꯣꯏ ꯑꯃꯗꯤ ꯌꯨꯝ ꯑꯗꯨꯗ ꯂꯩꯔꯤꯕ ꯃꯤꯁꯤꯡꯅ ꯀꯅꯥꯒꯨꯝꯕ ꯑꯃ ꯀꯧ ꯀꯧꯗꯨꯅ ꯀꯞꯄꯒꯤ ꯈꯣꯟꯖꯦꯜ ꯇꯥꯔꯛꯏ꯫ ꯑꯗꯨꯒ ꯅꯥꯁꯣꯟꯅꯅ ꯑꯉꯥꯡ ꯅꯨꯄꯤ ꯃꯆꯥ ꯑꯃꯅ ꯀꯟꯅ ꯀꯟꯅ ꯅꯣꯛꯄꯒꯤ ꯈꯣꯟꯖꯦꯜꯁꯨ ꯇꯥꯔꯛꯂꯤ꯫ ꯃꯌꯥꯝꯁꯤꯡ ꯑꯗꯨ ꯇꯥꯔꯨꯕꯗꯒꯤ ꯕꯨꯕꯣꯜ ꯁꯨꯃꯥꯛ ꯑꯗꯨꯒꯤ ꯑꯀꯣꯏꯕꯗꯨ ꯏꯀꯣꯏ ꯀꯣꯏꯅ ꯌꯦꯡꯉꯤ, ꯑꯗꯨꯕꯨ ꯀꯅꯥꯃꯠꯇꯗꯤ ꯂꯩꯔꯝꯗꯦ꯫ ꯃꯁꯤꯗꯒꯤ ꯕꯨꯕꯣꯜꯅ, "ꯀꯅꯥ ꯀꯅꯥꯅꯣ ꯀꯞꯂꯤꯕꯁꯤꯕꯣ?" ꯍꯥꯏꯅ ꯀꯟꯅ ꯂꯥꯎꯈꯠꯂꯤ꯫ ꯃꯍꯥꯛꯅ ꯑꯁꯨꯝꯅ ꯂꯥꯎꯔꯨꯕꯗꯒꯤ ꯇꯥꯔꯝꯕ ꯈꯣꯟꯖꯦꯜ ꯃꯌꯥꯝ ꯑꯗꯨ ꯇꯨꯃꯤꯟ ꯇꯨꯃꯤꯟꯅ ꯂꯩꯅꯈ꯭ꯔꯦ꯫ ꯇꯥꯟꯖꯥ ꯑꯗꯨꯗ ꯃꯥꯒꯤ ꯐꯣꯟ ꯑꯗꯨ ꯀꯣꯜ ꯂꯥꯛꯈꯤ꯫ ꯐꯣꯟꯒꯤ ꯔꯤꯡ ꯑꯗꯨꯗ ꯕꯨꯕꯣꯜꯗꯨ ꯈꯪꯗꯨꯅ ꯃꯁꯥ ꯑꯗꯨ ꯈ꯭ꯔꯤꯡ ꯈ꯭ꯔꯤꯡ ꯂꯥꯎꯅ ꯆꯣꯡꯉꯤ꯫ ꯃꯁꯤꯗꯒꯤ ꯐꯣꯟ ꯑꯗꯨ ꯋꯥꯈꯠꯂꯒ, "ꯏꯕꯨꯡꯉꯣ, ꯀꯃꯥꯏ ꯇꯧꯔꯦ?" ꯍꯥꯏꯅ ꯍꯪꯉꯤ꯫ ꯃꯁꯤꯗ ꯅꯟꯗꯅ, "ꯄꯥꯕꯨꯡ, ꯑꯁꯣꯏ ꯑꯉꯥꯝ ꯌꯥꯎꯗꯅ ꯊꯥꯗꯣꯏꯗꯨ ꯃꯃꯤꯠ ꯃꯃꯥꯏ ꯄꯥꯡꯖꯔꯦ꯫ ꯍꯧꯖꯤꯛ ꯄꯥꯕꯨꯡꯒꯤ ꯅꯁꯨ ꯅꯨꯄꯤ ꯑꯃ ꯐꯪꯖꯔꯦ, ꯄꯥꯕꯨꯡ꯫" ꯋꯥꯐꯝ ꯑꯗꯨ ꯇꯥꯕꯗ ꯕꯨꯕꯣꯜꯅ, "ꯍꯥ? ꯏꯁꯨ ꯅꯨꯄꯤ ꯑꯃ ꯍꯥꯏꯕ?" ꯃꯁꯤꯗ ꯅꯟꯗꯅ, "ꯍꯣꯏ ꯄꯥꯕꯨꯡ, ꯀꯔꯤ ꯇꯧꯔꯕꯒꯦ? ꯅꯨꯄꯤꯁꯨ ꯃꯤꯅꯤ ꯀꯩꯅꯣ꯫" "ꯍꯥꯏ, ꯑꯗꯨꯏ ꯅꯠꯇꯦꯅꯦ꯫ ꯑꯩꯅ ꯏꯁꯨ ꯅꯨꯄꯤ ꯄꯥꯝꯂꯝꯕꯒ ꯏꯁꯨꯗꯨ ꯅꯨꯄꯤꯅꯤ ꯍꯥꯏꯔꯛꯄꯁꯤꯗ ꯍꯔꯥꯎꯔꯤꯕꯅꯤꯅꯦ꯫ ꯐꯔꯦ ꯐꯔꯦ, ꯆꯦꯛꯁꯤꯟ ꯆꯦꯛꯁꯤꯟ ꯇꯧꯕꯤꯌꯨ꯫" ꯃꯁꯤꯗ ꯅꯟꯗꯅ, "ꯍꯣꯏ ꯄꯥꯕꯨꯡ꯫" ꯑꯁꯨꯝꯅ ꯃꯄꯥ ꯃꯆꯥ ꯋꯥꯔꯤ ꯁꯥꯟꯅꯔꯕ ꯃꯇꯨꯡ ꯐꯣꯟꯗꯨ ꯊꯝꯅꯔꯛꯏ꯫ ꯃꯇꯝ ꯑꯁꯤꯗ ꯕꯨꯕꯣꯟꯅ ꯈꯜꯂꯤ, "ꯀꯔꯤꯅꯣꯅꯦ ꯍꯧꯖꯤꯛ ꯑꯩꯅ ꯇꯥꯈ꯭ꯔꯤꯕ ꯈꯣꯟꯖꯦꯜ ꯃꯌꯥꯝꯗꯨꯕꯣ? ꯀꯞꯅ ꯂꯥꯎꯅꯕꯒꯤ ꯈꯣꯟꯖꯦꯜꯁꯤꯡ ꯑꯗꯨꯒꯤ ꯃꯔꯛꯇꯁꯨ ꯅꯨꯄꯤ ꯃꯆꯥ ꯑꯃꯒꯤ ꯈꯣꯟꯖꯦꯜꯁꯨ ꯇꯥꯈꯤꯕꯅꯤ꯫ ꯅꯣꯛꯂꯤꯕ ꯅꯨꯄꯤ ꯃꯆꯥ ꯑꯗꯨ ꯑꯩꯒꯤ ꯏꯁꯨ ꯑꯁꯤ ꯑꯣꯏꯒꯗꯧꯔꯤꯕ꯭ꯔꯥ?" ꯈꯣꯟꯖꯦꯜ ꯄꯨꯝꯅꯃꯛ ꯂꯦꯞꯈꯤꯕꯒ ꯅꯟꯗꯅ ꯐꯣꯟ ꯇꯧꯔꯛꯈꯤꯕꯅꯤ꯫ "ꯑꯩ ꯍꯌꯦꯡꯃꯛ ꯑꯣꯖꯥ ꯃꯥꯏꯕ ꯍꯦꯝꯕꯒꯤ ꯃꯅꯥꯛꯇ ꯆꯠꯇꯕ ꯌꯥꯗ꯭ꯔꯦ꯫" ꯑꯁꯨꯝꯅ ꯈꯜꯂꯒ ꯕꯨꯕꯣꯜꯗꯨ ꯅꯥꯛ ꯌꯦꯠ ꯇꯨꯡ ꯃꯥꯡ ꯀꯣꯏꯌꯦꯡ ꯌꯦꯡꯂꯝꯂꯒ ꯏꯃꯨꯡꯗ ꯆꯪꯈ꯭ꯔꯦ꯫ ꯁꯣꯝꯗꯁꯨ ꯅꯟꯗꯅ ꯃꯥꯒꯤ ꯃꯃꯥ ꯃꯥꯂꯤꯀꯥꯗ ꯐꯣꯟ ꯇꯧꯔꯝꯃꯤ꯫ "ꯏꯃꯥ, ꯊꯥꯗꯣꯏꯗꯨ ꯑꯁꯣꯏ ꯑꯉꯥꯝ ꯌꯥꯎꯗꯅ ꯃꯆꯥꯅꯨꯄꯤ ꯑꯃ ꯐꯪꯖꯔꯦ꯫ ꯍꯧꯖꯤꯛ ꯏꯃꯥꯒꯤ ꯅꯁꯨ ꯅꯨꯄꯤ ꯑꯃ ꯂꯩꯔꯒꯗꯕꯅꯦ꯫" ꯅꯟꯗꯒꯤ ꯋꯥꯐꯝ ꯑꯗꯨ ꯇꯥꯕꯗ ꯃꯥꯂꯤꯀꯥꯅ, "ꯍꯥ? ꯏꯁꯨ ꯅꯨꯄꯤ ꯍꯥꯏꯕ?" ꯅꯟꯗꯗꯨ ꯌꯥꯝꯅ ꯉꯛꯅ ꯍꯥꯏꯔꯛꯏ, "ꯏꯃꯥ, ꯀꯩꯗꯧꯔꯒꯦ? ꯄꯥꯕꯨꯡꯁꯨ ꯑꯩꯅ ꯅꯁꯨ ꯅꯨꯄꯤ ꯑꯃ ꯐꯪꯂꯦ ꯍꯥꯏꯕꯗ ꯉꯛꯄꯗꯧꯅ ꯇꯧꯏ꯫ ꯀꯔꯤ ꯇꯧꯔꯒꯦ? ꯏꯃꯥ, ꯅꯣꯏ ꯅꯨꯄꯤ ꯄꯣꯛꯄꯁꯤ ꯄꯥꯝꯗꯕ꯭ꯔꯥ?" ꯃꯥꯂꯤꯀꯥꯅ ꯅꯣꯛꯂꯒ ꯍꯥꯏꯔꯛꯏ, "ꯍꯥꯏ ꯑꯉꯥꯎꯕ, ꯑꯗꯨꯏ ꯅꯠꯇꯦꯅꯦ꯫ ꯑꯩꯅ ꯏꯁꯨ ꯅꯨꯄꯤ ꯄꯥꯝꯖꯗꯨꯅ ꯂꯩꯔꯝꯕꯒ ꯆꯥꯟꯅꯅ ꯐꯪꯂꯛꯄ ꯑꯁꯤꯗ ꯍꯔꯥꯎꯗꯅ ꯉꯛꯄꯅꯤꯅꯦ꯫" ꯃꯁꯤꯗ ꯅꯟꯗꯅ, "ꯏꯃꯥ, ꯄꯥꯕꯨꯡꯅꯁꯨ ꯑꯗꯨꯃꯥꯏꯅ ꯍꯥꯏꯔꯛꯑꯦ꯫ ꯍꯟꯗꯛꯀꯤ ꯅꯁꯨ ꯅꯨꯄꯤ ꯑꯁꯤꯒꯤ ꯃꯔꯝꯗ ꯀꯔꯤꯒꯨꯝꯕ ꯋꯥꯐꯝ ꯑꯃ ꯂꯩꯕ ꯃꯥꯜꯂꯤ꯫ ꯀꯔꯤꯅꯣ ꯏꯃꯥ? ꯑꯁꯦꯡꯕꯗꯣ ꯍꯥꯏꯕꯤꯌꯣ꯫" "ꯍꯥ, ꯅꯄꯥꯕꯨꯡꯁꯨ ꯑꯩꯅ ꯍꯥꯏꯔꯤꯕ ꯑꯁꯤꯒꯨꯝꯅ ꯍꯥꯏꯔꯝꯃꯤ ꯍꯥꯏꯕ?" "ꯍꯥꯏ, ꯏꯕꯨꯡꯉꯣ, ꯑꯩꯒꯤꯗꯤ ꯀꯩꯁꯨ ꯂꯩꯇꯦ꯫ ꯁꯨꯝ ꯅꯤꯡꯖꯔꯨꯕꯗꯨ ꯊꯨꯡꯂꯛꯄꯒꯤ ꯉꯛꯄꯅꯤ꯫ ꯐꯔꯦ, ꯐꯔꯦ, ꯆꯦꯛꯁꯤꯟꯅ ꯇꯧꯕꯤꯌꯨ꯫" ꯃꯁꯤꯗ ꯅꯟꯗꯗꯨ ꯑꯃꯨꯛꯀꯁꯨ ꯏꯉꯛ ꯉꯛꯅ, "ꯍꯣꯏ ꯏꯃꯥ꯫" ꯑꯁꯨꯝꯅ ꯍꯥꯏꯅꯔꯕ ꯃꯇꯨꯡ ꯐꯣꯟꯗꯨ ꯊꯝꯅꯔꯦ꯫ ꯑꯗꯨꯕꯨ ꯅꯟꯗꯗꯤ ꯋꯥꯈꯜ ꯑꯃꯗ ꯉꯥꯎꯔꯤ꯫ ꯃꯍꯥꯛꯅ ꯈꯜꯂꯤ, "ꯀꯔꯤꯅꯣꯅꯦ, ꯏꯃꯥꯒ ꯄꯥꯕꯨꯡꯒꯅ ꯃꯁꯨ ꯅꯨꯄꯤ ꯑꯃ ꯐꯪꯖꯔꯦ ꯍꯥꯏꯔꯒ ꯀꯤꯕꯒꯨꯝ ꯉꯛꯄꯒꯨꯝ ꯇꯧꯔꯤꯁꯤꯕꯣ? ꯀꯔꯤ ꯑꯔꯣꯟꯕ ꯋꯥꯔꯤꯒ ꯂꯩꯕꯖꯥꯠꯅꯣꯅꯦ? ꯃꯁꯨ ꯅꯨꯄꯤ ꯄꯣꯛꯂꯗꯤ ꯃꯈꯣꯏꯒꯤ ꯄꯨꯟꯁꯤ ꯇꯦꯟꯒꯅꯤ ꯀꯥꯏꯅ ꯍꯥꯏꯔꯝꯕ ꯂꯩꯕꯖꯥꯠꯂꯅꯦ? ꯑꯁ, ꯈꯪꯗ꯭ꯔꯦꯗ, ꯌꯨꯝꯅꯦꯅ ꯂꯥꯏꯒꯤ ꯃꯀꯣꯜ ꯑꯣꯏꯅ ꯍꯦꯛ ꯇꯧꯔꯗꯅ꯫" ꯑꯁꯨꯝꯅ ꯅꯟꯗꯗꯨ ꯃꯀꯣꯛ ꯈꯣꯔꯣ ꯈꯣꯔꯣ ꯈꯣꯠꯂꯒ ꯃꯥꯒꯤ ꯅꯨꯄꯤꯒꯤ ꯃꯅꯥꯛꯇ ꯆꯪꯁꯤꯜꯂꯤ꯫ ꯁꯨꯁꯤꯂꯥꯅ ꯃꯅꯝꯃꯒꯤ ꯁꯦꯕꯥ ꯇꯧꯔꯝꯃꯤ꯫ ꯅꯥꯀꯟ ꯑꯃꯔꯣꯝꯗ ꯃꯥꯂꯤꯀꯥꯅ ꯈꯜꯂꯤ, "ꯑꯩꯅ ꯃꯪꯗ ꯎꯈ꯭ꯔꯤꯕ ꯁꯛꯇꯝꯗꯨ ꯏꯁꯨ ꯅꯨꯄꯤꯅ ꯃꯈꯣꯏ ꯕꯕꯥꯗ ꯊꯥꯡꯅ ꯊꯤꯟꯈꯤꯕꯅꯤ꯫ ꯑꯗꯨꯒ ꯏꯁꯨ ꯅꯨꯄꯤ ꯑꯣꯏꯅ ꯄꯣꯛꯂꯛꯏꯕ ꯑꯁꯤꯕꯨ ꯊꯧꯗꯣꯛ ꯑꯁꯤ ꯇꯁꯦꯡꯅ ꯊꯣꯛꯀꯗꯧꯔꯤꯕ ꯖꯥꯠꯂꯥ? ꯑꯗꯨꯒ ꯃꯁꯨ ꯅꯨꯄꯤ ꯄꯣꯛꯂꯦ ꯇꯥꯕꯗ ꯃꯈꯣꯏ ꯕꯥꯅ ꯀꯔꯤꯒꯤ ꯉꯛꯂꯤꯕ?" ꯋꯥꯐꯝ ꯑꯁꯤ ꯈꯟꯕꯗ ꯃꯥꯂꯤꯀꯥ ꯃꯁꯥ ꯑꯗꯨ ꯀꯔꯤ ꯊꯣꯛꯂꯒꯗꯕ ꯈꯟꯕꯗ ꯍꯥꯏꯐꯝ ꯇꯧꯐꯝ ꯈꯪꯖꯔꯝꯗꯦ꯫ ꯃꯁꯤꯒꯤ ꯃꯇꯨꯡ ꯃꯊꯪꯒꯤ ꯅꯣꯡ ꯉꯥꯜꯂꯦ꯫ ꯕꯨꯕꯣꯜꯗꯨ ꯃꯐꯤ ꯄꯔꯞ ꯄꯔꯞ ꯂꯣꯏꯁꯤꯜꯂꯒ ꯑꯃꯥꯏꯕ ꯍꯦꯝꯕꯒꯤ ꯃꯅꯥꯛꯇ ꯆꯠꯈꯤ꯫ ꯑꯗꯨꯕꯨ ꯂꯥꯏꯕꯛ ꯊꯤꯕꯗꯤ ꯑꯃꯥꯏꯕ ꯍꯦꯝꯕꯗꯨ ꯃꯁꯥꯒꯤ ꯑꯅꯥꯕ ꯑꯃ ꯂꯥꯌꯦꯡꯅꯕꯒꯤꯗꯃꯛ ꯒꯨꯋꯥꯍꯥꯇꯤꯗ ꯆꯠꯈꯤꯕ ꯅꯨꯃꯤꯠ 6ꯅꯤ ꯁꯨꯔꯦ ꯍꯥꯏꯗꯨꯅ ꯂꯩꯔꯝꯗ꯭ꯔꯦ꯫ ꯃꯁꯤꯗ ꯕꯨꯕꯣꯜꯅ ꯀꯔꯝꯕ ꯃꯇꯝꯗ ꯍꯜꯂꯛꯀꯅꯤ ꯍꯪꯕꯗ ꯃꯗꯨꯗꯤ ꯍꯥꯏꯕ ꯉꯝꯗꯦ ꯍꯥꯏꯗꯨꯅ ꯑꯃꯥꯏꯕ ꯍꯦꯝꯕꯒꯤ ꯃꯁꯨ ꯅꯨꯄꯤ ꯄ꯭ꯔꯇꯤꯃꯥꯅ ꯍꯥꯏꯔꯛꯏ꯫ ꯋꯥꯐꯝ ꯑꯁꯤꯗ ꯃꯌꯥꯝꯗ ꯀꯔꯤꯒꯨꯝꯕ ꯑꯃ ꯍꯥꯏꯖꯔꯝꯒꯦ꯫ ꯕꯨꯕꯣꯜꯅ ꯍꯥꯠꯈꯤꯕ ꯃꯥꯒꯤ ꯅꯨꯄꯤ ꯑꯍꯟ ꯑꯗꯨꯒꯤ ꯃꯃꯤꯡꯁꯨ ꯄ꯭ꯔꯇꯤꯃꯥ ꯀꯧꯏ, ꯑꯗꯨꯒ ꯑꯃꯥꯏꯕ ꯍꯦꯝꯕꯒꯤ ꯃꯁꯨ ꯅꯨꯄꯤ ꯑꯗꯨꯁꯨ ꯄ꯭ꯔꯇꯤꯃꯥ ꯀꯧꯏ꯫ ꯑꯗꯨꯅ ꯄ꯭ꯔꯇꯤꯃꯥꯒꯤ ꯃꯃꯤꯡꯁꯤ ꯃꯌꯥꯝꯅ ꯃꯀꯣꯛ ꯉꯥꯎꯗꯅꯕ ꯃꯥꯏꯕꯒꯤ ꯃꯁꯨ ꯅꯨꯄꯤ ꯄ꯭ꯔꯇꯤꯃꯥ, ꯕꯨꯕꯣꯜꯒꯤ ꯅꯨꯄꯤ ꯑꯍꯜ ꯄ꯭ꯔꯇꯤꯃꯥ ꯍꯥꯏꯅ ꯁꯤꯖꯤꯟꯅꯖꯔꯤ꯫ ꯑꯁꯨꯝꯅ ꯑꯃꯥꯏꯕ ꯍꯦꯝꯕꯒꯤ ꯃꯁꯨ ꯅꯨꯄꯤ ꯄ꯭ꯔꯇꯤꯃꯥꯅ ꯍꯥꯏꯔꯛꯂꯤꯕ ꯋꯥꯐꯝ ꯑꯗꯨ ꯇꯥꯕꯗ ꯕꯨꯕꯣꯜ ꯌꯥꯝꯅ ꯅꯨꯡꯉꯥꯏꯔꯝꯗꯦ꯫ ꯃꯁꯤꯗꯒꯤ ꯃꯍꯥꯛ ꯌꯨꯝꯂꯣꯝꯗ ꯍꯜꯂꯛꯂꯦ꯫ ꯃꯁꯤꯒꯤ ꯃꯇꯨꯡ ꯃꯇꯝ ꯈꯔ ꯍꯧꯈ꯭ꯔꯦ꯫ ꯕꯨꯕꯣꯜ ꯑꯃꯗꯤ ꯃꯥꯒꯤ ꯃꯁꯨꯅꯨꯄꯤ ꯇꯥꯏꯕꯪ ꯉꯥꯟꯕꯤꯒ ꯄꯨꯟꯅ ꯃꯥꯡꯒꯣꯜꯗ ꯁꯥꯟꯅꯔꯤ꯫ ꯇꯥꯏꯕꯪ ꯉꯥꯟꯕꯤ ꯍꯧꯖꯤꯛ ꯈꯨꯔꯨ ꯈꯨꯗꯨ ꯀꯨꯟꯗꯨꯅ ꯀꯥꯐꯩ ꯀꯥꯐꯩ ꯆꯠꯄ ꯉꯝꯂꯛꯂꯦ꯫ ꯑꯁꯨꯛ ꯀꯨꯏꯕ ꯃꯇꯝ ꯑꯁꯤ ꯇꯥꯏꯕꯪ ꯉꯥꯟꯕꯤꯅ ꯀꯩꯁꯨ ꯊꯣꯏꯗꯣꯛꯄ ꯇꯧꯔꯛꯇ꯭ꯔꯤ꯫ ꯕꯨꯕꯣꯜꯁꯨ ꯃꯁꯨꯒꯤ ꯅꯨꯡꯁꯤꯕꯅ ꯄꯨꯡꯉꯥꯎ ꯉꯥꯎꯕ ꯍꯥꯏꯕꯗꯨ ꯑꯣꯏꯔꯦ꯫ ꯕꯨꯕꯣꯜ ꯑꯃꯗꯤ ꯇꯥꯏꯕꯪ ꯉꯥꯟꯕꯤ ꯃꯈꯣꯏ ꯑꯅꯤꯅ ꯁꯥꯟꯅꯔꯤꯉꯩ ꯇꯥꯏꯕꯪ ꯉꯥꯟꯕꯤꯗꯨ ꯃꯐꯝ ꯈꯪꯗꯅ ꯃꯥꯡꯈ꯭ꯔꯦ꯫ ꯇꯥꯏꯕꯪ ꯉꯥꯟꯕꯤꯅ ꯃꯥꯡꯒꯣꯜꯗꯒꯤ ꯃꯐꯝ ꯈꯪꯗꯅ ꯃꯥꯡꯈꯤꯕꯗꯨ ꯕꯨꯕꯣꯜ ꯎꯍꯧꯈꯤꯗꯦ꯫ ꯕꯨꯕꯣꯜꯗꯨ ꯑꯉꯛꯄ ꯑꯃꯒ ꯂꯣꯏꯅꯅ ꯇꯥꯏꯕꯪ ꯉꯥꯟꯕꯤꯕꯨ ꯀꯣꯏꯊꯤ ꯊꯤꯕ ꯍꯧꯔꯛꯏ꯫ ꯑꯁꯨꯝ ꯊꯤꯔꯛꯄꯗ ꯁꯨꯛꯐꯪ ꯐꯪꯈꯤꯗꯦ꯫ ꯀꯥꯏꯅꯊꯪꯗ ꯕꯨꯕꯣꯜꯒꯤ ꯃꯃꯧ ꯅꯨꯄꯤ ꯊꯥꯗꯣꯏꯒꯤ ꯀꯥꯗ ꯑꯉꯥꯡ ꯑꯃ ꯅꯣꯛꯄꯒꯤ ꯈꯣꯟꯖꯦꯜ ꯇꯥꯔꯛꯏ꯫ ꯃꯁꯤꯗ ꯕꯨꯕꯣꯜꯗꯨ ꯌꯨꯝꯒꯤ ꯑꯋꯥꯡ ꯊꯪꯕ ꯌꯦꯅꯈꯥꯗ ꯇꯥꯏꯕꯪ ꯉꯥꯟꯕꯤ ꯊꯤꯔꯝꯕꯗꯒꯤ ꯏꯃꯨꯡꯗ ꯄ꯭ꯔꯞ ꯄ꯭ꯔꯞ ꯆꯪꯉꯛꯏ꯫ ꯃꯇꯝ ꯑꯁꯤꯗ ꯇꯥꯏꯕꯪ ꯉꯥꯟꯕꯤꯗꯨ ꯊꯥꯗꯣꯏꯒꯤ ꯃꯅꯥꯛꯇ ꯃꯕꯨꯛ ꯊꯛꯂꯒ ꯂꯩꯔꯝꯃꯤ꯫ ꯃꯁꯤꯗ ꯕꯨꯕꯣꯜꯗꯨ ꯃꯥꯡꯒꯣꯜꯂꯣꯝꯗ ꯄꯔꯞ ꯄꯔꯞ ꯑꯃꯨꯛ ꯊꯣꯔꯛꯂꯦ꯫ ꯑꯉꯥꯡ ꯑꯗꯨꯅ ꯀꯔꯝꯅ ꯊꯥꯗꯣꯏꯒꯤ ꯃꯅꯥꯛꯇ ꯌꯧꯔꯝꯂꯤꯕꯅꯣ ꯍꯥꯏꯕꯗꯨ ꯕꯨꯕꯣꯜ ꯋꯥꯈꯜ ꯇꯥꯔꯝꯗꯦ꯫ ꯍꯪꯒꯗꯕꯁꯨ ꯅꯥꯇꯩ ꯑꯃ ꯆꯥꯗꯕꯅꯤꯅ ꯍꯪꯗ꯭ꯔꯦ꯫ ꯉꯥꯏꯍꯥꯛ ꯂꯩꯔꯒ ꯍꯪꯒꯦ ꯍꯥꯏꯗꯨꯅ ꯇꯨꯃꯤꯟꯅ ꯑꯗꯨꯃꯛ ꯂꯩꯔꯦ꯫ ꯃꯇꯝ ꯑꯁꯤꯗ ꯕꯨꯕꯣꯜꯒꯤ ꯌꯨꯝꯗ ꯕꯨꯕꯣꯜꯒꯤ ꯃꯃꯥꯟꯅꯕ ꯈꯔ ꯂꯥꯛꯇꯨꯅ ꯋꯥꯔꯤ ꯋꯥꯇꯥꯏ ꯀꯌꯥ ꯁꯥꯟꯅꯈꯤ꯫ ꯑꯁꯨꯝꯅ ꯋꯥꯔꯤ ꯋꯥꯇꯥꯏ ꯀꯌꯥ ꯇꯧꯅꯔꯤꯉꯩ ꯇꯥꯏꯕꯪ ꯉꯥꯟꯕꯤꯅ ꯀꯔꯝꯅ ꯊꯥꯗꯣꯏꯒꯤ ꯃꯅꯥꯛꯇ ꯂꯩꯔꯝꯂꯤꯕꯅꯣ ꯍꯥꯏꯕꯗꯨ ꯍꯪꯒꯦ ꯈꯜꯂꯝꯕ ꯋꯥꯈꯜ ꯑꯗꯨ ꯀꯥꯎꯈ꯭ꯔꯦ꯫ ꯃꯁꯤꯒꯤ ꯃꯇꯨꯡ ꯕꯨꯕꯣꯜꯒꯤ ꯃꯃꯥꯟꯅꯕꯁꯤꯡ ꯑꯗꯨ ꯆꯠꯈ꯭ꯔꯕ ꯃꯇꯨꯡ ꯕꯨꯕꯣꯜꯁꯨ ꯃꯥꯒꯤ ꯀꯥꯗ ꯆꯪꯉꯛꯏ꯫ ꯇꯥꯟꯖꯥ ꯑꯗꯨꯗ ꯇꯥꯏꯕꯪ ꯉꯥꯟꯕꯤꯗꯨ ꯕꯨꯕꯣꯜꯒꯤ ꯐꯃꯨꯡ ꯃꯊꯛꯇ ꯐꯝꯂꯒ ꯁꯥꯟꯅꯔꯒ ꯂꯩꯔꯝꯈꯤ꯫ ꯃꯗꯨ ꯎꯕꯗ ꯕꯨꯕꯣꯜꯗꯨ ꯏꯉꯛ ꯉꯛꯏ꯫ ꯃꯍꯥꯛꯅ ꯃꯥꯒꯤ ꯃꯁꯨꯅꯨꯄꯤ ꯇꯥꯏꯕꯪ ꯉꯥꯟꯕꯤꯒꯤ ꯃꯅꯥꯛꯇ ꯇꯞꯅ ꯆꯪꯁꯤꯜꯂꯛꯂꯒ ꯇꯥꯏꯕꯪ ꯉꯥꯟꯕꯤꯒꯤ ꯃꯃꯥꯏꯗ ꯇꯞꯅ ꯁꯤꯛꯂꯝꯃꯤ꯫ ꯕꯨꯕꯣꯜꯒꯤ ꯃꯇꯧ ꯑꯗꯨꯗ ꯇꯥꯏꯕꯪ ꯉꯥꯟꯕꯤꯗꯨ ꯍꯔꯥꯎꯗꯨꯅ ꯅꯣꯛꯂꯛꯏ꯫ ꯃꯁꯨꯗꯨꯅ ꯅꯣꯛꯂꯛꯄ ꯑꯗꯨꯗ ꯕꯨꯕꯣꯜꯁꯨ ꯆꯤꯡꯅꯕ ꯄꯨꯝꯅꯃꯛ ꯀꯣꯛꯂꯕꯒꯨꯝ ꯇꯥꯏꯕꯪ ꯉꯥꯟꯕꯤꯒꯤ ꯃꯃꯥꯏꯗ ꯇꯛ ꯇꯛ ꯊꯥꯗꯨꯅ ꯂꯛꯅꯔꯒ ꯅꯣꯛꯂꯤ꯫ ꯑꯁꯨꯝꯅ ꯇꯧꯅꯔꯤꯉꯩ ꯊꯥꯗꯣꯏꯗꯨ ꯗꯨꯀꯥꯟꯗꯒꯤ ꯄꯣꯠ ꯆꯩ ꯈꯔ ꯂꯩꯔꯨꯔꯒ ꯍꯜꯂꯛꯂꯝꯃꯤ꯫ ꯃꯗꯨ ꯎꯕꯗ ꯕꯨꯕꯣꯜꯗꯨ ꯉꯛꯄꯅ ꯂꯣꯏꯔꯦ꯫ ꯃꯁꯤꯗ ꯕꯨꯕꯣꯜꯅ ꯍꯥꯏꯔꯛꯏ, "ꯍꯥꯏ, ꯏꯃꯧ ꯏꯕꯦꯝꯃ, ꯗꯨꯀꯥꯟꯗ ꯆꯠꯄ ꯀꯌꯥꯝ ꯀꯨꯏꯔꯒꯦ?" ꯊꯥꯗꯣꯏꯗꯨ ꯀꯔꯤ ꯇꯧꯔꯕꯖꯥꯠꯅꯣ ꯍꯥꯏꯗꯨꯅ ꯏꯄꯥ ꯄꯥꯈꯠꯅ ꯈꯨꯝꯃꯤ, "ꯄꯥꯕꯨꯡ, ꯈꯔ ꯀꯨꯏꯔꯦ꯫ ꯗꯨꯀꯥꯟꯗ ꯃꯤ ꯆꯤꯜꯂꯝꯕꯗꯒꯤ ꯉꯥꯏꯍꯥꯛ ꯉꯥꯏꯔꯛꯄꯗ ꯈꯔ ꯊꯦꯡꯗꯣꯛꯈ꯭ꯔꯦ꯫" "ꯍꯥꯏ, ꯑꯗꯨ ꯅꯠꯇꯦꯗ꯫ ꯏꯁꯨꯁꯦ ꯉꯁꯥꯏꯗꯒꯤ ꯀꯞꯂꯤꯕꯅꯤ꯫ ꯍꯧꯖꯤꯛꯇ ꯐꯈꯤꯕꯅꯤ꯫ ꯁꯦ, ꯁꯦ, ꯄꯨꯈ꯭ꯔꯣ꯫" ꯑꯁꯨꯝꯅ ꯍꯥꯏꯔꯒ ꯕꯨꯕꯣꯜꯅ ꯇꯥꯏꯕꯪ ꯉꯥꯟꯕꯤꯕꯨ ꯃꯃꯧꯗ ꯄꯤꯒꯦ ꯍꯥꯏꯗꯨꯅ ꯇꯥꯏꯕꯪ ꯉꯥꯟꯕꯤꯗ ꯂꯩꯁꯤꯜꯂꯛꯄꯗꯗꯤ ꯇꯥꯏꯕꯪ ꯉꯥꯟꯕꯤꯗꯨ ꯂꯩꯔꯝꯗ꯭ꯔꯦ꯫ ꯕꯨꯕꯣꯜꯗꯨ ꯏꯉꯛ ꯉꯛꯅ ꯐꯃꯨꯡ ꯃꯊꯛ ꯑꯗꯨꯗ ꯀꯣꯏꯌꯦꯡ ꯌꯦꯡꯉꯤ꯫ ꯃꯁꯤꯗ ꯊꯥꯗꯣꯏꯅ ꯍꯥꯏꯔꯛꯏ, "ꯄꯥꯕꯨꯡ, ꯇꯥꯏꯕꯪ ꯉꯥꯟꯕꯤꯗꯤ ꯉꯁꯥꯏ ꯑꯩꯅ ꯗꯨꯀꯥꯟ ꯆꯠꯂꯝꯗꯥꯏꯗ ꯐꯃꯨꯡꯗ ꯇꯨꯝꯍꯧꯕꯅꯦ꯫ ꯑꯩꯈꯣꯏꯒꯤ ꯀꯥꯗ ꯂꯩꯔꯝꯒꯅꯤꯌꯦ꯫" ꯃꯁꯤ ꯍꯥꯏꯗꯨꯅ ꯊꯥꯗꯣꯏꯅ ꯃꯥꯒꯤ ꯀꯥꯗ ꯄ꯭ꯔꯞ ꯄ꯭ꯔꯞ ꯆꯪꯈ꯭ꯔꯒ ꯇꯥꯏꯕꯪ ꯉꯥꯟꯕꯤꯕꯨ ꯄꯝꯗꯨꯅ ꯊꯣꯔꯛꯏ꯫ ꯃꯗꯨ ꯎꯕꯗ ꯕꯨꯕꯣꯜꯗꯨ ꯄꯨꯡꯉꯛ ꯉꯛꯂꯦ꯫ ꯃꯁꯤꯗ ꯃꯍꯥꯛꯅ ꯌꯨꯝ ꯑꯁꯤ ꯀꯔꯤꯒꯨꯝꯕ ꯈꯔ ꯇꯧꯔꯦ ꯍꯥꯏꯕꯁꯤ ꯃꯍꯥꯛꯅ ꯈꯪꯂꯦ꯫ ꯃꯁꯤꯒꯤ ꯃꯇꯨꯡ ꯊꯥꯗꯣꯏꯅ ꯇꯥꯏꯕꯪ ꯉꯥꯟꯕꯤꯕꯨ ꯄꯨꯗꯨꯅ ꯆꯥꯛꯈꯨꯝꯗ ꯆꯪꯈ꯭ꯔꯦ꯫ ꯕꯨꯕꯣꯜꯗꯤ ꯃꯥꯒꯤ ꯀꯥꯗ ꯃꯐꯤ ꯄꯔꯞ ꯄꯔꯞ ꯂꯣꯏꯁꯤꯜꯂꯒ ꯑꯃꯥꯏꯕ ꯍꯦꯝꯕꯒꯤ ꯃꯅꯥꯛꯇ ꯆꯠꯅꯅꯕꯒꯤꯗꯃꯛ ꯊꯣꯔꯛꯂꯦ꯫ ꯃꯁꯤꯒꯤ ꯃꯇꯨꯡ ꯕꯨꯕꯣꯜꯅ ꯃꯥꯒꯤ ꯃꯃꯧꯗ ꯊꯕꯛ ꯑꯃ ꯆꯠꯂꯨꯈꯤꯒꯦ ꯍꯥꯏꯔꯝꯂꯒ ꯃꯍꯥꯛ ꯑꯃꯥꯏꯕ ꯍꯦꯝꯕꯒꯤ ꯃꯅꯥꯛꯇ ꯂꯥꯛꯂꯦ꯫ ꯃꯇꯝ ꯑꯁꯤꯗ ꯑꯃꯥꯏꯕ ꯍꯦꯝꯕꯗꯨ ꯃꯥꯡꯒꯣꯜꯗ ꯍꯤꯞꯇꯨꯅ ꯂꯩꯔꯝꯃꯤ꯫ ꯃꯗꯨ ꯎꯕꯗ ꯕꯨꯕꯣꯜ ꯌꯥꯝꯅ ꯍꯔꯥꯎꯖꯩ꯫ ꯑꯃꯥꯏꯕ ꯍꯦꯝꯕꯅꯁꯨ ꯕꯨꯕꯣꯜꯕꯨ ꯇꯔꯥꯝ ꯇꯔꯥꯝ ꯀꯧꯁꯤꯜꯂꯝꯃꯤ꯫ ꯃꯁꯤꯒꯤ ꯃꯇꯨꯡ ꯕꯨꯕꯣꯜꯅ ꯑꯃꯥꯏꯕ ꯍꯦꯝꯕꯒꯤ ꯃꯅꯥꯛꯇ ꯐꯝꯂꯒ ꯋꯥꯔꯤ ꯁꯥꯔꯛꯏ꯫ "ꯑꯣꯖꯥ ꯃꯥꯏꯕ, ꯑꯩ ꯑꯣꯖꯥꯒꯤ ꯅꯥꯛꯇ ꯂꯥꯛꯆꯔꯝꯃꯦ꯫ ꯃꯇꯝꯗꯨꯗꯗꯤ ꯑꯣꯖꯥꯁꯤ ꯂꯥꯌꯦꯡꯕ ꯆꯠꯈꯤ ꯍꯥꯏꯗꯅ ꯂꯩꯔꯝꯗꯦ꯫ ꯑꯣꯖꯥꯕꯨ ꯑꯅꯥꯕ ꯈꯔ ꯐꯕꯤꯔꯕꯣ?" ꯃꯁꯤꯗ ꯍꯦꯝꯕꯅ ꯈꯨꯝꯃꯤ, "ꯈꯪꯗ꯭ꯔꯦꯗ ꯏꯕꯨꯡꯉꯣ, ꯏꯐ ꯐꯒꯠꯇꯦ꯫ ꯄꯨꯟꯁꯤ ꯀꯣꯟꯅꯔꯗꯧꯕ ꯑꯅꯥꯕꯅꯤꯗ꯫" "ꯍꯦꯔꯥ ꯑꯣꯖꯥ, ꯍꯥꯏꯍꯩꯗꯦꯗ꯫ ꯑꯩꯈꯣꯏ ꯑꯁꯨꯛ ꯌꯥꯝ ꯂꯩꯔꯤꯁꯤꯗꯤ꯫" "ꯑꯗꯣ ꯑꯣꯖꯥ, ꯑꯩ ꯑꯣꯖꯥꯗ ꯀꯔꯤꯅꯣꯝꯇ ꯍꯪꯖꯒꯦꯅ ꯂꯥꯛꯆꯕꯅꯤ꯫" "ꯍꯥ, ꯀꯔꯤ ꯂꯩꯔꯕ? ꯍꯥꯏꯌꯨ, ꯍꯥꯏꯌꯨ꯫" "ꯑꯣꯖꯥ, ꯍꯟꯗꯛꯁꯤ ꯑꯩꯒꯤ ꯏꯁꯨ ꯅꯨꯄꯤ ꯑꯃ ꯐꯪꯖꯕꯁꯦ, ꯃꯁꯤ ꯑꯩ ꯌꯥꯝꯅ ꯆꯤꯡꯅꯩ꯫ ꯑꯩꯒꯤ ꯏꯁꯨ ꯅꯨꯄꯤꯁꯦ ꯅꯍꯥꯟꯈꯩꯗꯤ ꯀꯩꯁꯨ ꯇꯧꯗꯕꯅꯤ, ꯑꯗꯨꯕꯨ ꯉꯁꯤꯗꯤ ꯀꯔꯤꯅꯣ ꯃꯑꯣꯡ ꯑꯃ ꯇꯧꯔꯛꯏ꯫ ꯃꯁꯤꯕꯨ ꯀꯔꯤꯅꯣ ꯑꯣꯖꯥ? ꯄ꯭ꯔꯇꯤꯃꯥꯒꯤ ꯐꯠꯇ꯭ꯔꯕ ꯊꯋꯥꯏ ꯑꯗꯨꯅ ꯑꯃꯨꯛ ꯍꯜꯂꯛꯄ ꯑꯣꯏꯔꯕ ꯖꯥꯠꯂꯣ? ꯈꯪꯗ꯭ꯔꯦꯅꯦ, ꯑꯉꯥꯡꯗꯣ ꯁ꯭ꯋꯥꯏ ꯁ꯭ꯋꯥꯏ ꯃꯥꯡꯕꯒꯨꯝ ꯇꯧꯏꯅꯦ ꯑꯣꯖꯥ꯫" ꯕꯨꯕꯣꯜꯒꯤ ꯋꯥꯐꯝ ꯑꯗꯨ ꯃꯨꯟꯅ ꯇꯥꯔꯕ ꯃꯇꯨꯡ ꯑꯃꯥꯏꯕ ꯍꯦꯝꯕꯅ ꯍꯥꯏꯔꯛꯏ, "ꯏꯕꯨꯡꯉꯣ, ꯃꯗꯨ ꯑꯩꯗꯤ ꯏꯁꯥꯁꯦ ꯁꯣꯜꯂꯕꯅꯤꯅ ꯉꯝꯗ꯭ꯔꯦ꯫ ꯎꯁꯣꯏꯄꯣꯛꯄꯤꯗ ꯑꯃꯥꯏꯕ ꯑꯃ ꯂꯩꯕꯅꯤ, ꯃꯗꯨꯒ ꯑꯃꯨꯛꯇꯪ ꯇꯥꯟꯅꯧ꯫ ꯑꯩꯗꯤ ꯍꯧꯒꯠ ꯀꯥꯡꯈꯠꯄꯁꯨ ꯉꯝꯗ꯭ꯔꯦ, ꯑꯗꯨꯅ ꯀꯌꯥ ꯈꯨꯗꯣꯡ ꯆꯥꯔꯔꯣꯏ꯫ ꯅꯪ ꯁꯥꯎꯔꯅꯨꯀꯣ꯫" ꯋꯥꯐꯝ ꯑꯗꯨ ꯇꯥꯕꯗ ꯕꯨꯕꯣꯜ ꯃꯊꯥ ꯌꯥꯝꯅ ꯁꯥꯔꯛꯏ꯫ ꯃꯁꯤꯗꯒꯤ ꯑꯃꯥꯏꯕ ꯍꯦꯝꯄꯅ ꯍꯥꯏꯔꯤꯕ ꯎꯁꯣꯏꯄꯣꯛꯄꯤꯗ ꯂꯩꯔꯤꯕ ꯑꯃꯥꯏꯕ ꯑꯗꯨꯒꯤ ꯃꯃꯤꯡ ꯃꯊꯥ, ꯂꯩꯐꯝꯅꯆꯤꯡꯕ ꯀꯌꯥ ꯂꯧꯔꯕ ꯃꯇꯨꯡ, ꯑꯃꯥꯏꯕ ꯍꯦꯝꯄꯗ ꯂꯨꯄꯥ 500 ꯀꯔꯤꯅꯣ ꯆꯥꯅꯤꯡꯕ ꯑꯃ ꯆꯥꯕꯤꯌꯨ ꯍꯥꯏꯅ ꯄꯤꯔꯝꯂꯒ ꯕꯨꯕꯣꯜ ꯍꯦꯝꯄꯒꯤ ꯌꯨꯝꯗꯒꯤ ꯊꯣꯔꯛꯂꯦ꯫ ꯃꯁꯤꯒꯤ ꯃꯇꯨꯡ ꯕꯨꯕꯣꯜꯗꯨ ꯃꯥꯒꯤ ꯒꯥꯔꯤ ꯑꯗꯨ ꯊꯧꯗꯨꯅ ꯎꯁꯣꯏꯄꯣꯛꯄꯤ ꯇꯥꯟꯅ ꯊꯧꯈ꯭ꯔꯦ꯫ ꯃꯍꯥꯛꯅ ꯒꯥꯔꯤ ꯍꯦꯛ ꯊꯧꯈꯤꯕꯒ ꯑꯃꯥꯏꯕ ꯍꯦꯝꯄꯗꯨ ꯐꯨꯛ ꯍꯧꯒꯠꯂꯒ ꯃꯥꯡꯒꯣꯜꯒꯤ ꯗꯥꯔꯤ ꯃꯄꯥꯟꯗ ꯂꯦꯞꯂꯒ ꯍꯥꯏꯐꯦꯠ ꯌꯦꯡꯉꯤ꯫ ꯃꯁꯤꯒꯤ ꯃꯇꯨꯡ ꯃꯍꯥꯛ ꯍꯤꯡꯈꯣꯜꯗ ꯊꯣꯛꯇꯨꯅ ꯃꯍꯥꯛꯅ ꯁꯨꯔꯝꯕ ꯊꯕꯛ ꯑꯗꯨ ꯃꯈꯥ ꯇꯥꯅ ꯁꯨꯈ꯭ꯔꯦ꯫ ꯉꯁꯥꯏꯗꯤ ꯕꯨꯕꯣꯜ ꯂꯥꯛꯄ ꯎꯕꯗꯒꯤ ꯃꯍꯥꯛꯅ ꯃꯥꯡꯒꯣꯟꯗ ꯆꯦꯟꯁꯤꯟꯗꯨꯅ ꯇꯨꯝꯁꯤꯟꯅꯕꯅꯤ꯫ ꯃꯇꯝ ꯑꯁꯤꯗ ꯍꯦꯝꯄꯅ ꯇꯧꯔꯤꯕ ꯑꯁꯤ ꯃꯥꯒꯤ ꯃꯃꯪꯗ ꯕꯨꯕꯣꯜꯒꯤ ꯅꯨꯄꯤ ꯑꯍꯟ ꯄ꯭ꯔꯇꯤꯃꯥꯒꯤ ꯊꯋꯥꯏꯅ ꯂꯥꯛꯇꯨꯅ ꯃꯍꯥꯛꯅ ꯕꯨꯕꯣꯜꯕꯨ ꯄꯨꯗꯨꯅ ꯆꯠꯈꯤꯒꯦ, ꯃꯗꯨꯗ ꯃꯇꯦꯡ ꯄꯥꯡꯕꯤꯌꯨ ꯍꯥꯏꯔꯝꯕ ꯑꯗꯨꯒꯤ ꯃꯇꯦꯡ ꯄꯥꯡꯂꯤꯕꯅꯤ꯫ ꯀꯔꯤꯒꯨꯝꯕꯗ ꯃꯍꯥꯛꯅ ꯑꯃꯨꯛ ꯍꯟꯅ ꯂꯥꯏ ꯈꯣꯏꯔꯝꯂꯕꯗꯤ ꯄ꯭ꯔꯇꯤꯃꯥꯅ ꯕꯨꯕꯣꯜꯕꯨ ꯄꯨꯕ ꯉꯝꯂꯣꯏꯗꯧꯔꯤꯕꯅꯤ꯫ ꯃꯔꯝ ꯑꯁꯤꯅ ꯑꯃꯥꯏꯕ ꯍꯦꯝꯄꯅ ꯃꯁꯥ ꯅꯥꯔꯦ ꯍꯥꯏꯖꯤꯟꯗꯨꯅ ꯃꯍꯥꯛꯅ ꯕꯨꯕꯣꯜꯒꯤ ꯊꯕꯛ ꯑꯗꯨ ꯇꯧꯈꯤꯗꯕꯅꯤ꯫ ꯃꯍꯥꯛꯇꯤ ꯒꯨꯋꯥꯍꯥꯇꯤꯗ ꯂꯥꯌꯦꯡꯕ ꯆꯠꯂꯨꯕ ꯑꯗꯨꯗꯒꯤ ꯐꯗꯨꯅ ꯑꯗꯨꯝ ꯂꯥꯛꯂꯕꯅꯤ꯫ ꯑꯗꯨꯕꯨ ꯕꯨꯕꯣꯜꯒꯤ ꯀꯟꯕ ꯉꯝꯂꯔꯣꯏꯗꯕ ꯊꯋꯥꯏ ꯑꯗꯨꯕꯨ ꯀꯟꯅꯕ ꯍꯣꯠꯅꯕꯗꯨ ꯃꯍꯥꯛ ꯇꯁꯦꯡꯅ ꯄꯥꯝꯗꯕꯗꯒꯤ ꯕꯨꯕꯣꯜꯒꯤ ꯊꯕꯛꯇꯨ ꯇꯧꯈꯤꯗꯦ꯫ ꯄ꯭ꯔꯇꯤꯃꯥꯅ ꯄꯥꯝꯖꯔꯤꯕ ꯕꯨꯕꯣꯜꯒꯤ ꯊꯋꯥꯏ ꯑꯗꯨ ꯄꯨꯖꯈ꯭ꯔꯁꯅꯨ ꯍꯥꯏꯅ ꯍꯦꯝꯕꯅ ꯈꯜꯂꯝꯃꯤ꯫ ꯃꯁꯤꯒꯤ ꯃꯇꯨꯡ ꯕꯨꯕꯣꯜꯗꯨ ꯍꯧꯖꯤꯛ ꯎꯁꯣꯏꯄꯣꯛꯄꯤ ꯌꯧꯔꯛꯂꯦ꯫ ꯑꯃꯥꯏꯕ ꯍꯦꯝꯕꯅ ꯍꯥꯏꯔꯛꯄ ꯑꯣꯖꯥ ꯑꯗꯨ ꯍꯪ ꯍꯪꯗꯨꯅ ꯊꯤꯔꯛꯄꯅ ꯀꯣꯟꯅꯊꯪꯗ ꯊꯦꯡꯅꯔꯦ꯫ ꯃꯁꯤꯗꯒꯤ ꯑꯃꯥꯏꯕ ꯑꯗꯨꯗ ꯕꯨꯕꯣꯜꯅ ꯃꯍꯥꯛꯅ ꯂꯥꯛꯄꯒꯤ ꯃꯔꯝꯁꯤꯡ ꯑꯗꯨ ꯍꯥꯏꯔꯝꯃꯤ ꯑꯃꯗꯤ ꯃꯥꯒꯤ ꯍꯟꯗꯛ ꯐꯪꯂꯤꯕ ꯃꯆꯟꯅꯨꯄꯤ ꯑꯗꯨꯒꯤ ꯉꯁꯤ ꯑꯣꯏꯔꯛꯂꯤꯕ ꯃꯑꯣꯡ ꯑꯗꯨꯁꯨ ꯍꯥꯏꯔꯝꯃꯤ꯫ ꯋꯥꯐꯝ ꯄꯨꯝꯅꯃꯛ ꯇꯥꯔꯕ ꯃꯇꯨꯡ ꯑꯃꯥꯏꯕ ꯑꯗꯨꯅ ꯍꯥꯏꯔꯛꯏ, "ꯏꯕꯨꯡꯉꯣ, ꯑꯩꯅ ꯁꯨꯝ ꯌꯦꯡꯕꯗꯗꯤ ꯅꯪꯒꯤ ꯅꯁꯨꯁꯦ ꯀꯩꯁꯨ ꯇꯧꯗꯦꯅ, ꯌꯥꯝꯅ ꯐꯩ꯫ ꯃꯇꯝ ꯀꯨꯏꯅ ꯄꯨꯟꯁꯤ ꯅꯨꯡꯁꯥꯡꯅ ꯑꯍꯜ ꯂꯃꯟꯒꯤ ꯁꯦꯕꯥ ꯃꯇꯣꯟ ꯂꯣꯝꯅ ꯇꯧꯕ ꯉꯝꯒꯗꯧꯔꯤꯕ ꯃꯤꯁꯛꯅꯤ꯫ ꯑꯗꯨꯒ ꯏꯕꯨꯡꯉꯣꯅ ꯑꯉꯥꯡ ꯑꯗꯨꯕꯨ ꯁ꯭ꯋꯥꯏ ꯁ꯭ꯋꯥꯏ ꯃꯥꯡꯉꯤ ꯍꯥꯏꯔꯤꯁꯤꯕꯨ ꯀꯔꯤꯅꯣꯅꯦ? ꯃꯍꯥꯛꯄꯨ ꯃꯥꯡꯕꯒꯤ ꯂꯥꯏꯋꯥꯒ ꯍꯩꯕ ꯖꯥꯠꯂꯣ?" ꯑꯃꯥꯏꯕꯅ ꯀꯔꯦꯝꯅꯕꯒꯤ ꯃꯑꯣꯡꯗ ꯊꯋꯥꯏ ꯏꯁꯥ ꯁꯥꯗꯅ ꯈꯨꯝꯂꯛꯂꯤꯕ ꯄꯥꯎꯈꯨꯝ ꯑꯗꯨꯗ ꯕꯨꯕꯣꯜꯗꯨ ꯃꯊ꯭ꯋꯥꯏ ꯈꯔ ꯅꯨꯡꯉꯥꯏꯖꯔꯝꯗꯦ꯫ ꯃꯁꯤꯗ ꯕꯨꯕꯣꯜꯅ ꯍꯥꯏꯔꯛꯏ, "ꯑꯣꯖꯥ ꯃꯥꯏꯕ, ꯑꯩꯅ ꯍꯥꯏꯖꯔꯤꯕꯁꯦ ꯑꯁꯦꯡꯕꯅꯤ꯫ ꯑꯩ ꯍꯥꯟꯅ ꯑꯣꯖꯥ ꯃꯥꯏꯕ ꯍꯦꯝꯕꯒꯤ ꯃꯅꯥꯛꯇ ꯆꯠꯆꯔꯨꯔꯕꯅꯤ꯫ ꯑꯗꯨꯕꯨ ꯃꯥꯗꯤ ꯃꯁꯥ ꯉꯝꯗꯕꯗꯒꯤ ꯂꯥꯏ ꯇꯥꯏꯅꯕ ꯉꯝꯂꯔꯣꯏ ꯍꯥꯏꯗꯨꯅ ꯑꯣꯖꯥ ꯍꯦꯝꯕꯅ ꯑꯣꯖꯥꯒꯤ ꯃꯤꯡ ꯂꯩꯐꯝ ꯇꯥꯛꯄꯤꯔꯛꯄꯗꯒꯤ ꯑꯩ ꯂꯥꯛꯆꯕꯅꯤ꯫" ꯕꯨꯕꯣꯜꯅ ꯑꯃꯥꯏꯕ ꯍꯦꯝꯕ ꯄꯜꯂꯛꯄꯗꯨꯗ ꯑꯃꯥꯏꯕ ꯑꯗꯨꯅ ꯇꯞꯅ ꯁꯣꯜꯂꯤ, "ꯃꯥꯅ ꯑꯩꯉꯣꯟꯗ ꯊꯪꯖꯤꯜꯂꯛꯂꯤꯕꯁꯤ ꯑꯔꯥꯏꯕꯗꯤ ꯑꯣꯏꯔꯔꯣꯏ꯫" ꯃꯁꯤ ꯈꯜꯂꯒ ꯕꯨꯕꯣꯜꯗ ꯍꯥꯏꯔꯛꯏ, "ꯏꯕꯨꯡꯉꯣ, ꯁꯨꯃꯥꯏꯅ ꯇꯧꯔꯣ꯫ ꯍꯌꯦꯡ ꯑꯌꯨꯛꯇꯣ ꯅꯪ ꯑꯩꯒꯤꯁꯤꯗ ꯂꯥꯛꯑꯣ, ꯑꯗꯨꯒ ꯑꯩ ꯅꯪꯒꯤ ꯂꯥꯏ ꯈꯣꯏꯔꯨꯝꯂꯒ ꯅꯪꯉꯣꯟꯗ ꯊꯣꯛꯂꯤꯕ ꯑꯁꯤ ꯀꯔꯤꯅꯣ ꯍꯥꯏꯕꯗꯨ ꯌꯦꯡꯕꯤꯔꯒꯦ꯫ ꯉꯁꯤꯒꯤꯗꯤ ꯍꯜꯂꯣ ꯀꯣ꯫" ꯋꯥꯐꯝ ꯑꯗꯨ ꯇꯥꯕꯗ ꯕꯨꯕꯣꯜꯅ, "ꯌꯥꯝꯅ ꯅꯨꯡꯉꯥꯏꯖꯔꯦ ꯑꯣꯖꯥ, ꯑꯗꯨꯗꯤ ꯑꯩ ꯑꯃꯨꯛ ꯍꯟꯖꯈ꯭ꯔꯒꯦ꯫" ꯃꯁꯤ ꯍꯥꯏꯗꯨꯅ ꯕꯨꯕꯣꯜꯗꯨ ꯆꯠꯅꯕꯒꯤꯗꯃꯛ ꯊꯣꯔꯛꯂꯦ꯫ ꯃꯇꯝ ꯑꯁꯤꯗ ꯑꯃꯥꯏꯕ ꯑꯗꯨꯅ, "ꯉꯥꯏꯈꯣ, ꯉꯥꯏꯈꯣ ꯏꯕꯨꯡꯉꯣ꯫ ꯁꯦ, ꯃꯁꯤꯒꯤ ꯂꯩꯍꯥꯎ ꯑꯄꯣꯝꯕ ꯑꯀꯪꯕꯁꯦ ꯍꯣꯔꯦꯟ ꯅꯪꯅ ꯇꯨꯝꯂꯝꯗꯥꯏꯗ ꯅꯪꯒꯤ ꯀꯥꯡꯈꯜ ꯃꯊꯛꯇ ꯂꯪꯈꯠꯂꯨ, ꯑꯗꯨꯒ ꯀꯥꯡꯈꯜꯗꯨ ꯅꯤꯡꯊꯤꯖꯅ ꯌꯦꯞꯁꯤꯜꯂꯒ ꯇꯨꯝꯃꯨꯀꯣ꯫ ꯑꯗꯨꯒꯅꯦ ꯌꯦꯡꯉꯣꯏ, ꯍꯧꯖꯤꯛ ꯅꯌꯨꯝ ꯌꯧꯈꯤꯕꯒ ꯂꯪꯈꯠꯄꯗꯤ ꯌꯥꯗꯦꯀꯣ꯫ ꯅꯪꯅ ꯍꯣꯔꯦꯟ ꯇꯨꯝꯂꯝꯗꯥꯏ ꯌꯧꯗ꯭ꯔꯤ ꯐꯥꯎꯕ ꯅꯁꯥꯒ ꯑꯗꯨꯝ ꯂꯣꯏꯅꯒꯗꯕꯅꯤ꯫ ꯑꯗꯨꯒ ꯅꯣꯡ ꯍꯦꯛ ꯉꯥꯟꯕꯒ ꯀꯥꯡꯈꯜ ꯃꯊꯛꯇꯒꯤ ꯂꯧꯊꯔꯒ ꯑꯃꯨꯛ ꯅꯁꯥꯒ ꯂꯣꯏꯅꯒꯗꯕꯅꯤ꯫ ꯅꯪꯁꯦ ꯑꯩꯅ ꯑꯁꯨꯝ ꯌꯦꯡꯕꯗ ꯅꯀꯣꯛ ꯌꯥꯎꯗ꯭ꯔꯦꯅꯦ ꯏꯕꯨꯡꯉꯣ꯫" "ꯍꯥ? ꯀꯩꯅꯣ ꯍꯥꯏꯁꯤꯕꯣ ꯑꯣꯖꯥ? ꯀꯣꯛꯇꯤ ꯌꯥꯎꯔꯤꯁꯤꯗꯤ꯫" "ꯍꯥꯏ, ꯍꯥꯏ, ꯐꯥꯒꯤ ꯇꯧꯕꯅꯤꯗ꯫ ꯆꯠꯂꯣ, ꯆꯠꯂꯣ꯫ ꯂꯩꯍꯥꯎꯗꯣ ꯀꯥꯡꯈꯜ ꯃꯊꯛꯇ ꯂꯪꯈꯠꯄ ꯀꯥꯎꯒꯅꯨꯀꯣ꯫" ꯃꯁꯤꯗ ꯕꯨꯕꯣꯜꯅ, "ꯀꯔꯤ ꯃꯥꯏꯕꯅꯣꯅꯦ ꯃꯁꯤꯕꯣ? ꯑꯁꯨꯛ ꯌꯥꯝꯅ ꯀꯟꯊꯥꯛ ꯀꯔꯦꯡꯅꯕꯁꯤꯕꯣ? ꯑꯗꯨꯗꯤ ꯑꯣꯖꯥ, ꯑꯩ ꯑꯃꯨꯛ ꯌꯧꯖꯈ꯭ꯔꯒꯦ꯫" "ꯍꯥꯏ, ꯉꯥꯏꯈꯣꯅꯦ꯫ ꯂꯩꯍꯥꯎꯗꯨ ꯑꯩꯅ ꯂꯝꯕꯤꯗꯒꯤ ꯈꯨꯜꯂꯛꯄ ꯅꯠꯇꯦꯅꯦ ꯏꯕꯨꯡꯉꯣ꯫" "ꯑꯣ, ꯉꯥꯛꯄꯤꯒꯅꯤ ꯑꯣꯖꯥ, ꯑꯩ ꯚꯥꯞ ꯇꯥꯃꯟꯗ꯭ꯔꯕ ꯍꯥꯏꯗꯨꯅꯤ꯫ ꯂꯨꯄꯥ 500ꯁꯤ ꯊꯝꯖꯔꯝꯃꯒꯦ꯫" "ꯌꯥꯔꯦꯗ, ꯌꯥꯔꯦꯗ꯫ ꯌꯧꯔꯣ, ꯌꯧꯔꯣ꯫ ꯏꯟꯖꯥꯡ ꯑꯍꯥꯎ ꯑꯍꯥꯎꯕ ꯆꯥꯎꯀꯣ ꯏꯕꯨꯡꯉꯣ꯫" "ꯍꯣꯏ ꯑꯣꯖꯥ꯫" ꯑꯁꯨꯝꯅ ꯕꯨꯕꯣꯜ ꯑꯃꯥꯏꯕ ꯑꯗꯨꯒꯤ ꯃꯅꯥꯛꯇꯒꯤ ꯊꯣꯔꯛꯂꯒ ꯌꯨꯝꯂꯣꯝꯗ ꯂꯥꯛꯂꯦ꯫ ꯕꯨꯕꯣꯜꯗꯨ ꯑꯃꯥꯏꯕ ꯑꯗꯨꯅ ꯇꯧꯔꯛꯂꯤꯕ ꯃꯑꯣꯡ ꯑꯗꯨ ꯃꯍꯥꯛ ꯚꯥꯞ ꯃꯦꯟ ꯑꯃ ꯏꯇꯥ ꯇꯥꯖꯔꯝꯗꯦ꯫ ꯐꯥꯒꯤ ꯖꯣꯒꯥꯏ ꯄꯪꯍꯥꯏ ꯍꯥꯏꯖꯤꯜꯂꯛꯄꯁꯨ ꯃꯥꯜꯂꯤ꯫ ꯑꯗꯨꯒ ꯕꯨꯕꯣꯜꯒꯤ ꯃꯔꯝꯗ ꯀꯔꯤꯒꯨꯝꯕ ꯈꯔ ꯈꯪꯕꯒꯨꯝꯁꯨ ꯇꯧꯔꯤ꯫ ꯕꯨꯕꯣꯜꯗꯨ ꯋꯥꯈꯜ ꯃꯌꯥꯝ ꯑꯃ ꯈꯟꯅ ꯈꯟꯅ ꯃꯍꯥꯛ ꯑꯁꯨꯝ ꯂꯥꯛꯄꯅ ꯃꯌꯨꯝꯒꯤ ꯊꯣꯡꯒꯥꯜ ꯌꯧꯈꯤꯕ ꯑꯗꯨ ꯃꯪꯒ ꯆꯞ ꯃꯥꯟꯅꯈꯤ꯫ ꯃꯁꯤꯗꯒꯤ ꯃꯍꯥꯛ ꯏꯃꯨꯡꯗ ꯆꯪꯉꯛꯇꯨꯅ ꯃꯥꯒꯤ ꯀꯥꯗ ꯊꯥꯔꯤꯕ ꯐꯃꯨꯡ ꯑꯗꯨꯗ ꯐꯝꯊꯔꯒ ꯂꯩꯍꯥꯎ ꯑꯗꯨ ꯐꯨꯔꯤꯠ ꯈꯥꯎꯗꯒꯤ ꯂꯧꯊꯣꯛꯂꯒ ꯍꯥꯏꯐꯦꯠ ꯌꯦꯡꯉꯤ꯫ "ꯃꯁꯤꯒꯤ ꯑꯀꯪꯕ ꯂꯩꯍꯥꯎꯁꯤꯕꯨ ꯂꯨꯄꯥ 500ꯗ ꯂꯩꯔꯛꯂꯤꯕꯅꯤꯅꯦ ꯑꯩꯁꯦ꯫ ꯄꯪꯉꯤꯍꯦ꯫" ꯃꯁꯤ ꯈꯟꯗꯨꯅ ꯂꯩꯍꯥꯎ ꯑꯗꯨ ꯃꯥꯒꯤ ꯐꯃꯨꯡ ꯃꯅꯥꯛꯇ ꯊꯝꯂꯤꯕ ꯇꯦꯕꯜ ꯑꯗꯨꯒꯤ ꯃꯊꯛꯇ ꯊꯝꯃꯤ꯫ ꯑꯃꯥꯏꯕ ꯑꯗꯨꯅ ꯍꯥꯏꯔꯛꯄ ꯃꯁꯥꯗꯒꯤ ꯊꯥꯗꯣꯛꯀꯅꯨ ꯍꯥꯏꯕꯗꯨ ꯃꯍꯥꯛꯅ ꯊꯧꯁꯥꯔꯝꯗꯦ꯫ ꯃꯁꯤꯒꯤ ꯃꯇꯨꯡ ꯃꯍꯥꯛ ꯆꯥꯛ ꯆꯥꯊꯣꯛꯂꯦ, ꯑꯗꯨꯒ ꯃꯍꯥꯛ ꯆꯧꯀ꯭ꯔꯤ ꯑꯃꯗ ꯐꯝꯂꯤ꯫ ꯃꯇꯝ ꯑꯁꯤꯗ ꯃꯥꯒꯤ ꯃꯃꯧ ꯅꯨꯄꯤ ꯊꯥꯗꯣꯏ ꯑꯗꯨ ꯄꯔꯞ ꯄꯔꯞ ꯂꯥꯛꯂꯒ, "ꯄꯥꯕꯨꯡ, ꯑꯉꯥꯡꯁꯦ ꯑꯝꯇ ꯁꯦꯟꯅꯕꯤꯔꯝꯃꯣ, ꯑꯩ ꯐꯤ ꯑꯝꯇ ꯁꯨꯖꯔꯨꯈꯤꯒꯦ" ꯍꯥꯏꯔꯛꯂꯝꯃꯤ꯫ ꯃꯁꯤꯗ ꯕꯨꯕꯣꯜꯅ, "ꯀꯔꯥꯏ, ꯀꯔꯥꯏ? ꯏꯆꯦ ꯊꯣꯏꯕꯤ, ꯂꯥꯛꯑꯣ, ꯂꯥꯛꯑꯣ, ꯄꯨꯄꯨ ꯄꯝꯂꯒꯦ꯫" ꯑꯁꯨꯝꯅ ꯃꯁꯨ ꯑꯗꯨꯕꯨ ꯂꯛꯅꯔꯒ ꯇꯥꯏꯕꯪ ꯉꯥꯟꯕꯤꯕꯨ ꯂꯧꯍꯧꯈꯤ꯫ ꯃꯁꯤꯗꯒꯤ ꯊꯥꯗꯣꯏꯁꯨ ꯐꯤ ꯁꯨꯕ ꯆꯠꯈ꯭ꯔꯦ꯫ ꯕꯨꯕꯣꯜꯅ ꯃꯥꯒꯤ ꯃꯁꯨ ꯑꯗꯨꯗ ꯃꯨꯟꯅ ꯑꯁꯨꯝ ꯌꯦꯡꯂꯤ꯫ ꯇꯥꯏꯕꯪ ꯉꯥꯟꯕꯤꯗꯤ ꯃꯥꯅ ꯄꯥꯏꯔꯤꯕ ꯁꯥꯟꯅꯄꯣꯠ ꯑꯗꯨ ꯃꯌꯥꯅ ꯑꯃꯨꯛ ꯆꯤꯛ, ꯐꯠ ꯐꯠ ꯑꯃꯨꯛ ꯍꯥꯏ ꯇꯧꯗꯨꯅ ꯁꯥꯟꯅꯔꯤ꯫ ꯇꯥꯟꯖꯥ ꯑꯁꯤꯗ ꯕꯨꯕꯣꯜꯅ "ꯄ꯭ꯔꯇꯤꯃꯥ" ꯍꯥꯏꯅ ꯇꯞꯅ ꯀꯧꯏ꯫ ꯃꯇꯝ ꯑꯗꯨꯗ ꯇꯥꯏꯕꯪ ꯉꯥꯟꯕꯤꯗꯨ ꯕꯨꯕꯣꯜꯗ ꯃꯃꯥꯏ ꯁꯠ ꯂꯩꯁꯤꯜꯂꯛꯏ꯫ ꯃꯗꯨ ꯎꯕꯗ ꯕꯨꯕꯣꯜꯗꯨ ꯁ꯭ꯋꯥꯏ ꯂꯥꯎꯏ꯫ ꯃꯁꯤꯗꯒꯤ ꯇꯥꯏꯕꯪ ꯉꯥꯟꯕꯤꯗꯨ ꯅꯣꯛꯂꯛꯏ, ꯑꯗꯨꯒ ꯃꯥꯒꯤ ꯁꯥꯟꯅꯐꯝ ꯊꯣꯛꯄꯗꯨ ꯑꯃꯨꯛ ꯁꯥꯟꯅꯈ꯭ꯔꯦ꯫ ꯕꯨꯕꯣꯜ ꯃꯥꯒꯤ ꯃꯁꯥ ꯑꯗꯨ ꯀꯤꯕꯅ ꯂꯣꯏꯔꯦ꯫ ꯃꯥꯅ ꯄꯝꯂꯤꯕ ꯑꯗꯨ ꯄ꯭ꯔꯇꯤꯃꯥꯒꯤ ꯊꯋꯥꯏꯅ ꯍꯜꯂꯛꯄꯅꯤ ꯍꯥꯏꯅ ꯃꯍꯥꯛ ꯃꯁꯥ ꯄꯨꯝꯕ ꯊꯛ ꯊꯛ ꯅꯤꯛꯂꯦ꯫ ꯑꯗꯨꯕꯨ ꯕꯨꯕꯣꯜ ꯈꯛꯇꯅ ꯀꯤꯖꯕꯒꯤ ꯋꯥꯅꯤ꯫ ꯇꯥꯏꯕꯪ ꯉꯥꯟꯕꯤꯗꯤ ꯃꯥꯒꯤ ꯁꯥꯟꯅꯐꯝ ꯊꯣꯛꯄ ꯑꯗꯨꯝ ꯁꯥꯟꯅꯔꯤ꯫ ꯃꯇꯥꯡ ꯑꯁꯤꯗ ꯕꯨꯕꯣꯜꯅ ꯑꯃꯨꯛꯀꯁꯨ "ꯄ꯭ꯔꯇꯤꯃꯥ" ꯍꯥꯏꯅ ꯀꯧꯒꯦ ꯇꯧꯔꯤꯉꯩ, ꯃꯆꯥꯅꯨꯄꯥ ꯑꯍꯟ ꯅꯟꯗ ꯑꯣꯐꯤꯁꯇꯒꯤ ꯍꯜꯂꯛꯇꯨꯅ ꯆꯪꯉꯛꯏ, ꯑꯗꯨꯒ ꯇꯥꯏꯕꯪ ꯉꯥꯟꯕꯤꯕꯨ ꯂꯛꯅꯔꯛꯏ꯫ ꯕꯨꯕꯣꯜꯅ ꯑꯁꯦꯡꯕꯗꯨ ꯈꯪꯗꯣꯛꯅꯕꯒꯤ ꯑꯃꯨꯛꯀꯁꯨ ꯀꯧꯒꯦ ꯇꯧꯕꯗꯨ ꯀꯧꯍꯧꯗꯦ꯫ ꯃꯁꯤꯗꯒꯤ ꯅꯟꯗꯅ ꯇꯥꯏꯕꯪ ꯉꯥꯟꯕꯤꯕꯨ ꯄꯝꯗꯨꯅ ꯑꯃꯨꯛ ꯄꯨꯈ꯭ꯔꯦ꯫ ꯃꯁꯤꯒꯤ ꯃꯇꯨꯡ ꯃꯇꯝ ꯑꯗꯨ ꯍꯧꯈ꯭ꯔꯦ꯫ ꯍꯧꯖꯤꯛ ꯅꯨꯃꯤꯗꯥꯡꯒꯤ ꯃꯇꯝ ꯑꯣꯏꯔꯛꯂꯦ꯫ ꯕꯨꯕꯣꯜꯗꯨ ꯉꯍꯥꯟꯋꯥꯏꯗꯤ ꯃꯁꯨꯅꯨꯄꯤꯒ ꯑꯗꯨꯝ ꯁꯥꯟꯅꯃꯤꯟꯅꯕꯅꯤ, ꯑꯗꯨꯕꯨ ꯉꯁꯤꯗꯤ ꯃꯍꯥꯛ ꯂꯩꯀꯥꯏꯒꯤ ꯃꯔꯨꯞ ꯇꯤꯟꯅꯕ ꯑꯃ ꯆꯠꯊꯣꯛꯄꯅ ꯃꯔꯝ ꯑꯣꯏꯔꯒ ꯃꯁꯨ ꯑꯗꯨ ꯂꯛꯅꯔꯝꯗꯦ꯫ ꯇꯁꯦꯡꯕꯗꯤ ꯂꯩꯀꯥꯏꯒꯤ ꯃꯔꯨꯞ ꯑꯗꯨ ꯃꯍꯥꯛ ꯌꯥꯎꯗ꯭ꯔꯕꯁꯨ ꯌꯥꯕꯅꯤ, ꯑꯗꯨꯕꯨ ꯃꯁꯨꯅꯨꯄꯤ ꯑꯗꯨ ꯄꯝꯒꯅꯤ, ꯂꯛꯅꯒꯅꯤ ꯈꯟꯕꯗ ꯇꯟꯕꯗꯒꯤ ꯃꯍꯥꯛ ꯃꯔꯨꯞ ꯇꯤꯟꯅꯕ ꯑꯗꯨ ꯆꯠꯂꯤꯕꯅꯤ꯫ ꯃꯍꯥꯛꯅ ꯃꯔꯨꯞ ꯇꯤꯟꯅꯕ ꯂꯣꯏꯔꯒ ꯍꯜꯂꯛꯄꯗ ꯅꯨꯃꯤꯗꯥꯡꯒꯤ ꯄꯨꯡ 7 ꯍꯦꯜꯂꯦ꯫ ꯃꯍꯥꯛꯅ ꯃꯌꯨꯝꯒꯤ ꯊꯣꯡꯒꯥꯜ ꯌꯧꯔꯛꯄꯗ ꯁꯨꯃꯥꯡꯗ ꯅꯨꯄꯤ ꯃꯆꯥ ꯑꯃꯒꯤ ꯁꯕꯥꯟ ꯃꯥꯟꯕꯤ ꯑꯃ ꯀꯣꯏꯆꯦꯟ ꯆꯦꯟꯕꯒꯨꯝ ꯎꯈꯤ꯫ ꯃꯗꯨꯗ ꯕꯨꯕꯣꯜꯅ ꯃꯥꯅ ꯄꯥꯏꯔꯤꯕ ꯇꯣꯔꯆ ꯂꯥꯏꯠ ꯑꯗꯨ ꯀꯥꯞꯇꯨꯅ ꯀꯣꯏꯌꯦꯡ ꯌꯦꯡꯉꯤ, ꯑꯗꯨꯕꯨ ꯀꯅꯥꯁꯨ ꯂꯩꯔꯝꯗꯦ꯫ ꯕꯨꯕꯣꯜꯗꯨ ꯄꯥꯈꯠ ꯄꯥꯈꯠꯅ ꯏꯃꯨꯡꯂꯣꯝꯗ ꯄ꯭ꯔꯞ ꯄ꯭ꯔꯞ ꯆꯪꯉꯛꯑꯒ ꯊꯣꯡ ꯑꯗꯨ ꯗꯪ ꯗꯪ ꯊꯤꯜꯂꯝꯃꯤ꯫ ꯃꯗꯨꯗ ꯅꯟꯗꯅ ꯀꯩꯗꯧꯔꯕ ꯖꯥꯠꯅꯣ ꯍꯥꯏꯗꯨꯅ ꯊꯣꯡ ꯑꯗꯨ ꯍꯣꯕꯦ ꯍꯣꯕꯦ ꯍꯥꯡꯉꯤ꯫ ꯑꯗꯨꯒ ꯃꯄꯥꯕꯨꯡꯗ ꯀꯩꯗꯧꯔꯕꯒꯦ ꯍꯥꯏꯅ ꯍꯪꯉꯤ꯫ ꯃꯁꯤꯗ ꯕꯨꯕꯣꯜꯅ ꯃꯥꯅ ꯎꯈꯤꯕꯁꯤꯡ ꯑꯗꯨ ꯇꯝꯂꯝꯃꯤ꯫ ꯑꯗꯨꯕꯨ ꯃꯆꯥꯅꯨꯄꯥꯅ ꯅꯨꯃꯤꯗꯥꯡ ꯑꯣꯏꯕꯁꯤꯗ ꯎꯔꯨꯝ ꯋꯥꯔꯨꯝꯒꯤ ꯃꯃꯤꯗꯨꯗ ꯄꯥꯕꯨꯡꯅ ꯄꯪꯎ ꯎꯕ ꯑꯣꯏꯔꯝꯒꯅꯤ, ꯆꯥꯛ ꯆꯥꯊꯣꯛꯂꯒ ꯇꯨꯝꯕꯤꯔꯨꯔꯣ ꯍꯥꯏꯅ ꯊꯦꯝꯂꯝꯃꯤ꯫ ꯃꯁꯤꯗꯒꯤ ꯕꯨꯕꯣꯜꯁꯨ ꯍꯣꯏ ꯍꯣꯏ ꯍꯥꯏꯗꯨꯅ ꯆꯥꯛ ꯆꯥꯊꯣꯛꯂꯦ꯫ ꯆꯥꯛꯆꯥ ꯇꯣꯛꯂꯛꯄꯗ ꯄꯨꯡ 9 ꯇꯥꯁꯤꯟꯈ꯭ꯔꯦ꯫ ꯃꯁꯤꯗꯒꯤ ꯌꯨꯝ ꯑꯗꯨꯒꯤ ꯃꯤ ꯄꯨꯝꯅꯃꯛ ꯃꯊꯪ ꯃꯊꯪ ꯇꯨꯝꯅꯔꯛꯏ꯫ ꯍꯧꯖꯤꯛ ꯑꯍꯤꯡꯒꯤ ꯃꯇꯝ ꯑꯣꯏꯔꯛꯂꯦ꯫ ꯇꯥꯟꯖꯥ ꯑꯁꯤꯗ ꯕꯨꯕꯣꯜꯒꯤ ꯐꯃꯨꯡꯒꯤ ꯑꯀꯣꯏꯕꯗ ꯄ꯭ꯔꯇꯤꯃꯥꯅ ꯏ ꯇꯩꯔꯕ ꯊꯥꯡ ꯁꯣꯔꯤ ꯑꯃ ꯄꯥꯏꯔꯒ ꯏꯀꯣꯏ ꯀꯣꯏꯅ ꯆꯠꯄꯗꯨ ꯕꯨꯕꯣꯜꯒꯤ ꯃꯃꯪꯗ ꯎꯈꯤ꯫ ꯕꯨꯕꯣꯜꯗꯨ ꯀꯤꯈꯤꯕꯅ ꯃꯁꯥ ꯑꯗꯨ ꯍꯨꯃꯥꯡꯅ ꯂꯣꯏꯔꯦ꯫ ꯇꯥꯟꯖꯥ ꯑꯁꯤꯗ ꯕꯨꯕꯣꯜꯗꯨ ꯃꯃꯤꯠ ꯈꯪꯄꯥꯡ ꯄꯥꯡꯂꯛꯏ꯫ ꯃꯍꯥꯛꯅ ꯃꯃꯤꯠ ꯄꯥꯡꯂꯛꯄꯗ ꯃꯁꯨꯅꯨꯄꯤ ꯇꯥꯏꯕꯪ ꯉꯥꯟꯕꯤꯗꯨ ꯃꯊꯕꯥꯛꯇ ꯐꯝꯂꯒ ꯂꯩꯔꯝꯃꯤ꯫ ꯃꯗꯨ ꯎꯕꯗ ꯕꯨꯕꯣꯜꯗꯨ ꯈꯪꯗꯨꯅ ꯐ꯭ꯔꯪ ꯐ꯭ꯔꯪ ꯆꯣꯡꯕꯗ ꯀꯥꯡꯊꯣꯜꯗꯒꯤ ꯇꯥꯔꯝꯃꯤ꯫ ꯃꯁꯤꯗꯒꯤ ꯃꯍꯥꯛꯅ ꯀꯥ ꯑꯗꯨꯒꯤ ꯕꯂꯕ ꯑꯗꯨ ꯊꯥꯔꯒ ꯀꯣꯏꯌꯦꯡ ꯌꯦꯡꯉꯤ꯫ ꯃꯇꯝ ꯑꯁꯤꯗꯗꯤ ꯀꯅꯥꯁꯨ ꯃꯍꯥꯛꯀꯤ ꯐꯃꯨꯡꯒꯤ ꯑꯀꯣꯏꯕꯗ ꯆꯠꯂꯝꯗꯦ, ꯑꯗꯨꯒ ꯇꯥꯏꯕꯪ ꯉꯥꯟꯕꯤꯁꯨ ꯂꯩꯔꯝꯗꯦ꯫ ꯃꯇꯝ ꯑꯁꯤꯗ ꯃꯍꯥꯛꯅ ꯇꯦꯕꯜ ꯃꯊꯛꯇ ꯊꯝꯈꯤꯕ ꯂꯩꯍꯥꯎ ꯑꯀꯪꯕ ꯑꯗꯨ ꯀꯥꯡꯈꯜ ꯃꯊꯛꯇ ꯊꯝꯃꯨ ꯍꯥꯏꯕꯗꯨ ꯅꯤꯡꯁꯤꯡꯂꯛꯏ꯫ ꯃꯁꯤꯗꯒꯤ ꯕꯨꯕꯣꯜꯅ ꯂꯩꯍꯥꯎ ꯑꯗꯨ ꯂꯧꯈꯠꯂꯛꯂꯒ ꯀꯥꯡꯈꯜ ꯃꯊꯛꯇ ꯂꯪꯈꯠꯈ꯭ꯔꯦ꯫ ꯃꯁꯤꯗꯒꯤ ꯑꯃꯨꯛ ꯃꯈꯥ ꯇꯥꯅ ꯑꯃꯨꯛ ꯇꯨꯝꯊꯈꯤ꯫ ꯕꯨꯕꯣꯜꯅ ꯅꯨꯡꯉꯥꯏꯅ ꯇꯨꯝꯈ꯭ꯔꯕ ꯃꯇꯨꯡ, ꯃꯁꯨꯅꯨꯄꯤ ꯇꯥꯏꯕꯪ ꯉꯥꯟꯕꯤꯗꯨ ꯕꯨꯕꯣꯜꯒꯤ ꯃꯅꯥꯛꯇ ꯂꯥꯛꯏ, ꯑꯗꯨꯒ ꯕꯨꯕꯣꯜꯕꯨ ꯃꯨꯟꯅ ꯌꯦꯡꯂꯒ ꯂꯩ꯫ ꯃꯁꯤꯗꯒꯤ ꯃꯆꯤꯟꯗ ꯃꯨꯔꯨꯝ ꯃꯨꯔꯨꯝ ꯁꯣꯜꯂꯛꯏ, "ꯕꯨꯕꯣꯜ, ꯅꯪꯅ ꯑꯃꯥꯏꯕ ꯐꯅ ꯌꯥꯝꯅ ꯇꯥꯟꯅꯔꯕꯁꯨ ꯍꯟꯗꯛꯇꯤ ꯅꯪꯕꯨ ꯀꯅꯥꯅꯁꯨ ꯀꯟꯕ ꯉꯝꯂꯣꯏ꯫ ꯉꯁꯥꯏ ꯑꯃꯥꯏꯕ ꯑꯗꯨꯅ ꯆꯥꯅꯤꯡ ꯆꯥꯅꯤꯡꯕ ꯑꯍꯥꯎ ꯑꯍꯥꯎꯕ ꯏꯟꯖꯥꯡ ꯆꯥꯎ ꯍꯥꯏꯔꯛꯈꯤꯕꯗꯣ ꯅꯪꯗꯤ ꯑꯄꯪꯕ ꯃꯤꯅꯤꯅ ꯈꯪꯗ꯭ꯔꯦ꯫ ꯅꯪꯒꯤ ꯃꯇꯝ ꯂꯣꯏꯔꯕꯅꯤ ꯕꯨꯕꯣꯜ꯫" ꯃꯁꯤ ꯍꯥꯏꯗꯨꯅ ꯀꯟꯅ ꯀꯟꯅ ꯅꯣꯛꯏ꯫ ꯃꯁꯤꯗꯒꯤ ꯑꯃꯨꯛ ꯇꯥꯏꯕꯪ ꯉꯥꯟꯕꯤꯗꯨ ꯃꯃꯥꯒꯤ ꯃꯅꯥꯛꯇ ꯆꯠꯂꯒ ꯇꯨꯝꯂꯒ ꯂꯩꯈ꯭ꯔꯦ꯫ ꯑꯁꯨꯝꯅ ꯑꯍꯤꯡꯗꯨ ꯍꯧꯈꯤꯗꯨꯅ ꯃꯊꯪꯒꯤ ꯅꯣꯡ ꯉꯥꯜꯂꯦ꯫ ꯅꯟꯗ ꯉꯟꯇꯥ ꯍꯧꯒꯠꯇꯨꯅ ꯁꯨꯃꯥꯡ ꯊꯦꯂꯣꯡ ꯋꯥꯏꯁꯤꯠ ꯋꯥꯏꯔꯝ ꯇꯧꯔꯤ꯫ ꯊꯥꯗꯣꯏꯁꯨ ꯍꯧꯒꯠꯇꯨꯅ ꯏꯃꯨꯡꯒꯤ ꯊꯕꯛ ꯏꯪꯈꯥꯡ ꯇꯧꯔꯤ꯫ ꯑꯗꯨꯕꯨ ꯕꯨꯕꯣꯜꯗꯤ ꯅꯨꯡꯉꯥꯏꯅ ꯑꯗꯨꯃꯛ ꯇꯨꯝꯂꯤ꯫ ꯇꯥꯏꯕꯪ ꯉꯥꯟꯕꯤꯁꯨ ꯑꯗꯨꯃꯉꯥꯏ ꯑꯗꯨꯃꯛ ꯅꯨꯡꯉꯥꯏꯅ ꯇꯨꯝꯂꯤ꯫ ꯃꯁꯤꯒꯤ ꯃꯇꯨꯡ ꯉꯥꯏꯍꯥꯛ ꯂꯩꯔꯒ ꯇꯥꯏꯕꯪ ꯉꯥꯟꯕꯤꯗꯨ ꯍꯧꯒꯠꯂꯛꯇꯨꯅ ꯀꯞꯂꯛꯏ꯫ ꯇꯥꯏꯕꯪ ꯉꯥꯟꯕꯤꯅ ꯀꯞꯂꯛꯄ ꯑꯗꯨꯗ ꯊꯥꯗꯣꯏꯅ ꯇꯥꯏꯕꯪ ꯉꯥꯟꯕꯤꯕꯨ ꯀꯧ ꯀꯧꯗꯨꯅ ꯆꯪꯁꯤꯜꯂꯒ ꯊꯦꯝꯃꯤ꯫ ꯇꯥꯏꯕꯪ ꯉꯥꯟꯕꯤꯅ ꯀꯞꯂꯛꯄꯒꯤ ꯈꯣꯟꯖꯦꯜ ꯇꯥꯕꯗ ꯕꯨꯕꯣꯜꯗꯨ ꯃꯃꯤꯠ ꯈꯪꯁꯤꯡ ꯁꯤꯡꯉꯤ꯫ ꯐꯃꯨꯡꯗꯒꯤ ꯐꯨꯛ ꯍꯧꯒꯠꯂꯛꯂꯒ ꯄꯨꯡ ꯌꯦꯡꯕꯗ ꯑꯌꯨꯛꯀꯤ ꯄꯨꯡ 7 ꯇꯥꯔꯝꯂꯦ꯫ ꯃꯁꯤꯗꯒꯤ ꯕꯨꯕꯣꯜ ꯍꯣꯕꯦ ꯍꯣꯕꯦ ꯂꯣꯏꯁꯤꯜꯂꯛꯏ꯫ ꯕꯥꯠꯔꯨꯝꯗ ꯆꯪꯗꯨꯅ ꯏꯔꯨ ꯀꯥꯕꯛ ꯀꯥꯕꯛ ꯂꯨꯖꯊꯣꯛꯂꯒ ꯎꯁꯣꯏ ꯄꯣꯛꯄꯤꯒꯤ ꯑꯃꯥꯏꯕ ꯑꯗꯨꯒꯤ ꯃꯅꯥꯛꯇ ꯆꯠꯅꯅꯕ ꯁꯦꯝ ꯁꯥꯔꯛꯏ꯫ ꯕꯨꯕꯣꯜꯅ ꯍꯣꯕꯦ ꯍꯣꯕꯦ ꯂꯣꯏꯁꯤꯟꯕ ꯑꯗꯨꯗ ꯃꯆꯥꯅꯨꯄꯥ ꯑꯍꯟ ꯑꯗꯨꯅ, "ꯄꯥꯕꯨꯡ, ꯀꯥꯏ ꯆꯠꯄꯤꯗꯣꯏꯅꯣ ꯑꯌꯨꯛ ꯉꯟꯅ ꯍꯣꯕꯦ ꯍꯣꯕꯦ ꯂꯣꯏꯁꯤꯜꯂꯤꯁꯤꯕꯣ?" "ꯍꯥꯏ, ꯑꯩ ꯑꯃꯥꯏꯕ ꯎꯅꯕ ꯆꯠꯂꯤꯕꯅꯤ꯫ ꯏꯁꯨ ꯅꯨꯄꯤ ꯇꯥꯏꯕꯪ ꯉꯥꯟꯕꯤꯁꯤ ꯃꯁꯤ ꯂꯥꯏ ꯐꯠꯇꯕꯒꯤ ꯁꯥꯏꯑꯣꯟ ꯑꯣꯏꯔꯝꯗꯧ ꯃꯥꯜꯂꯤ꯫" "ꯑꯦ, ꯀꯩꯅꯣ ꯄꯥꯕꯨꯡꯅ ꯍꯥꯏꯕꯤꯔꯤꯗꯨꯕꯣ? ꯑꯉꯥꯡꯁꯤꯅ ꯄꯥꯕꯨꯡꯗ ꯀꯔꯤ ꯇꯧꯔꯕꯒꯦ? ꯑꯩꯈꯣꯏꯗ ꯃꯌꯦꯛ ꯁꯦꯡꯅ ꯑꯗꯨꯝ ꯍꯥꯏꯕꯤꯌꯨꯅꯦ꯫ ꯑꯉꯥꯡꯁꯤ ꯐꯪꯕ ꯅꯨꯃꯤꯠꯇꯁꯨ ꯄꯥꯕꯨꯡꯒ ꯏꯃꯥꯒꯅ ꯉꯛꯄꯒꯨꯝ ꯇꯧꯏ꯫ ꯃꯗꯨꯅ ꯀꯔꯤꯅꯣ?" "ꯏꯕꯨꯡꯉꯣ, ꯃꯗꯨ ꯃꯔꯝ ꯂꯩ꯫ ꯍꯧꯖꯤꯛ ꯃꯗꯨ ꯍꯥꯏꯅꯕꯒꯤ ꯃꯇꯝ ꯂꯩꯇꯦ꯫ ꯍꯣꯔꯦꯟ ꯑꯃꯥꯏꯕ ꯂꯥꯛꯂꯒ ꯈꯪꯉꯅꯤ꯫ ꯑꯩ ꯆꯠꯂꯦ, ꯆꯠꯂꯦ꯫" "ꯄꯥꯕꯨꯡ, ꯑꯁ, ꯀꯔꯤꯅꯣ ꯏꯃꯨꯡꯁꯤꯗ ꯇꯧꯔꯤꯁꯤꯕꯣ?" ꯑꯁꯨꯝꯅ ꯅꯟꯗ ꯃꯊꯥ ꯁꯥꯅ ꯁꯣꯐꯥꯗ ꯐꯝꯊꯩ꯫ ꯑꯗꯨꯒ ꯃꯥꯒꯤ ꯐꯣꯟ ꯑꯗꯨ ꯂꯧꯊꯣꯛꯂꯒ ꯃꯃꯥ ꯃꯥꯂꯤꯀꯥꯗ ꯐꯣꯟ ꯇꯧꯏ꯫ "ꯍꯜꯂꯣ, ꯏꯃꯥ, ꯑꯩꯈꯣꯏ ꯄꯥꯕꯨꯡꯗꯨ ꯀꯔꯤꯅꯣꯃ ꯇꯧꯔꯦ꯫ ꯉꯍꯥꯟꯈꯩꯒ ꯏꯃꯥꯟ ꯃꯥꯟꯅꯗꯦ꯫ ꯃꯥꯏꯕ ꯀꯧꯕ ꯆꯠꯂꯤꯕꯅꯤ ꯍꯥꯏꯗꯅ ꯀꯣꯏꯆꯠ ꯆꯠꯇꯨꯅ ꯂꯩꯔꯦ, ꯏꯃꯥ꯫" "ꯍꯥ? ꯀꯩꯅꯣ ꯍꯥꯏꯁꯤꯕꯣ? ꯅꯈꯣꯏꯅꯗꯤ ꯀꯔꯤꯒꯤꯅꯣ ꯍꯪꯗ꯭ꯔꯣ?" "ꯍꯪꯉꯦ, ꯏꯃꯥ꯫ ꯑꯗꯨ ꯑꯩꯈꯣꯏ ꯇꯥꯏꯕꯪ ꯉꯥꯟꯕꯤꯁꯦ ꯂꯥꯏꯅꯤ, ꯃꯁꯤ ꯐꯠꯇꯕ ꯂꯥꯏꯅ ꯁꯥꯏꯑꯣꯟ ꯇꯧꯕꯅꯤ, ꯑꯗꯨꯅꯤ ꯑꯗꯥꯅꯤ ꯄꯪꯍꯥꯏꯗ ꯍꯥꯏ꯫ ꯏꯃꯥ ꯂꯥꯛꯑꯣ, ꯑꯗꯨꯒ ꯏꯃꯥꯅ ꯑꯝꯇ ꯍꯪꯉꯨ ꯂꯥꯛꯑꯣ꯫" "ꯍꯥꯏ ꯅꯨꯄꯥ ꯃꯆꯥ, ꯃꯗꯨꯒꯤ ꯃꯇꯝꯁꯨ ꯂꯥꯛꯈꯤꯅꯤ꯫ ꯅꯄꯥꯕꯨꯡꯅ ꯌꯦꯡꯂꯤꯕ ꯃꯥꯏꯕꯗꯣ ꯀꯅꯥꯅꯣ ꯀꯔꯤꯅꯣ ꯍꯥꯏꯕꯗꯣ ꯃꯗꯨ ꯑꯝꯇ ꯊꯤꯗꯣꯛꯎ꯫" "ꯍꯣꯏ ꯏꯃꯥ, ꯑꯩ ꯀꯅꯥꯅꯣ ꯀꯔꯤꯅꯣ ꯍꯥꯏꯕꯗꯨ ꯊꯤꯗꯣꯛꯂꯒꯦ꯫" ꯑꯁꯨꯝꯅ ꯍꯥꯏꯅꯔꯕ ꯃꯇꯨꯡ ꯐꯣꯟꯗꯨ ꯊꯝꯅꯔꯦ꯫ ꯐꯣꯟ ꯊꯝꯈ꯭ꯔꯕ ꯃꯇꯨꯡ ꯃꯥꯂꯤꯀꯥꯅ ꯈꯜꯂꯤ, "ꯀꯔꯤꯅꯣꯅꯦ ꯃꯈꯣꯏ ꯕꯥꯅ ꯑꯃꯥꯏꯕ ꯀꯧꯕ ꯆꯠꯂꯤ ꯍꯥꯏꯁꯤꯕꯣ? ꯃꯁꯥꯗ ꯀꯔꯤ ꯇꯧꯔꯕꯖꯥꯠꯅꯣꯅꯦ? ꯍꯟꯗꯛꯅ ꯀꯅꯥꯒꯤ ꯊꯋꯥꯏ ꯑꯃꯨꯛ ꯂꯩꯔꯕꯖꯥꯠꯅꯣ? ꯑꯁ, ꯈꯪꯗ꯭ꯔꯦꯅꯦ ꯇꯧꯔꯤꯁꯦ꯫ ꯑꯣꯟꯊꯣꯛꯄ ꯅꯨꯄꯥ ꯑꯃ ꯍꯦꯛ ꯋꯥꯏꯊꯨꯡꯅꯔꯨꯏ ꯑꯩꯁꯦ꯫" ꯑꯁꯨꯝꯅ ꯃꯥꯂꯤꯀꯥ ꯇꯛꯁꯤ ꯁꯣꯟꯖꯩ꯫ ꯁꯣꯝꯗꯅ ꯕꯨꯕꯣꯜ ꯎꯁꯣꯏ ꯄꯣꯛꯄꯤꯗ ꯂꯩꯕ ꯑꯃꯥꯏꯕ ꯑꯗꯨꯒꯤ ꯃꯅꯥꯛ ꯌꯧꯗꯨꯅ ꯉꯔꯥꯡ ꯍꯥꯏꯅꯈꯤꯕ ꯋꯥꯐꯝ ꯑꯗꯨꯒꯤ ꯃꯇꯥꯡꯗ ꯋꯥꯔꯤ ꯁꯥꯟꯅꯔꯤ꯫ ꯑꯃꯥꯏꯕ ꯑꯗꯨꯅꯁꯨ, "ꯍꯣꯏ, ꯍꯣꯏ, ꯐꯔꯦ, ꯅꯪꯒꯤ ꯅꯌꯨꯝꯗ ꯍꯧꯖꯤꯛ ꯑꯩꯈꯣꯏ ꯑꯅꯤꯃꯛ ꯆꯠꯂꯒ ꯂꯥꯏ ꯈꯨꯔꯨꯝꯒꯗꯕꯅꯤ" ꯍꯥꯏꯔꯛꯄꯗꯒꯤ ꯕꯨꯕꯣꯜ ꯑꯃꯗꯤ ꯑꯃꯥꯏꯕ ꯑꯗꯨ ꯕꯨꯕꯣꯜꯒꯤ ꯌꯨꯝꯗ ꯂꯥꯛꯂꯦ꯫ ꯃꯁꯤꯒꯤ ꯃꯇꯨꯡ ꯕꯨꯕꯣꯜ ꯑꯃꯗꯤ ꯑꯃꯥꯏꯕ ꯑꯗꯨ ꯕꯨꯕꯣꯜꯒꯤ ꯌꯨꯝ ꯌꯧꯗꯨꯅ ꯒꯥꯔꯤꯗꯒꯤ ꯀꯨꯝꯊꯔꯒ ꯌꯨꯝꯂꯣꯝꯗ ꯆꯪꯉꯛꯏ꯫ ꯇꯥꯟꯖꯥ ꯑꯗꯨꯗ ꯕꯨꯕꯣꯜꯒꯤ ꯃꯁꯨꯅꯨꯄꯤ ꯇꯥꯏꯕꯪ ꯉꯥꯟꯕꯤꯗꯨ ꯀꯟꯅ ꯀꯞꯄꯒꯤ ꯈꯣꯟꯖꯦꯜ ꯇꯥꯔꯛꯏ꯫ ꯈꯣꯟꯖꯦꯜ ꯑꯗꯨ ꯇꯥꯕꯗ ꯑꯃꯥꯏꯕ ꯑꯗꯨꯅ ꯕꯨꯕꯣꯜꯗ ꯍꯥꯏꯔꯛꯏ, "ꯏꯕꯨꯡꯉꯣ, ꯅꯪꯗꯤ ꯅꯕꯨꯛꯆꯦꯜ ꯌꯥꯝꯅ ꯆꯥꯎꯕ ꯑꯐꯕ ꯃꯤꯅꯤꯅꯦ, ꯍꯥ? ꯅꯪꯅ ꯇꯧꯖꯈꯤꯕ ꯑꯐꯕ ꯊꯕꯛꯁꯤꯡꯗꯨꯒꯤ ꯑꯐꯕ ꯃꯍꯩꯗꯤ ꯍꯟꯗꯛ ꯍꯞꯇꯥ ꯑꯁꯤꯗꯕꯨ ꯐꯪꯂꯕ ꯌꯥꯏꯅꯦ꯫" ꯑꯃꯥꯏꯕ ꯑꯗꯨꯅ ꯍꯥꯏꯔꯤꯕ ꯋꯥꯐꯝꯗꯨ ꯕꯨꯕꯣꯜꯅ ꯚꯥꯞ ꯇꯥꯔꯝꯗꯦ꯫ ꯃꯁꯤꯗ ꯕꯨꯕꯣꯜꯅ, "ꯑꯣꯖꯥ ꯃꯥꯏꯕ, ꯀꯔꯤꯅꯣ ꯑꯣꯖꯥꯅ ꯍꯥꯏꯕꯤꯔꯤꯗꯨꯕꯣ? ꯑꯩꯕꯨ ꯚꯥꯞ ꯃꯦꯟ ꯑꯃ ꯇꯥꯕ ꯉꯝꯖꯗ꯭ꯔꯦ꯫" "ꯑꯩꯅ ꯍꯥꯏꯕꯗꯤ ꯅꯪꯒꯤ ꯌꯨꯝꯁꯦ ꯌꯥꯝꯅ ꯐꯖꯩ꯫ ꯅꯪꯅ ꯇꯧꯔꯨꯕ ꯑꯐꯕ ꯊꯕꯛ ꯃꯌꯥꯝꯗꯨꯅ ꯇꯥꯟꯁꯤꯟꯖꯕ ꯄꯩꯁꯥꯅ ꯅꯨꯡꯉꯥꯏꯅ ꯂꯩ ꯍꯥꯏꯕꯅꯤꯗ꯫" "ꯑꯣ, ꯍꯣꯏ ꯑꯣꯖꯥ꯫" ꯕꯨꯕꯣꯜꯗꯨ ꯏꯉꯥꯎ ꯉꯥꯎꯅ ꯈꯨꯝꯂꯤꯕꯅꯤ꯫ ꯑꯁꯨꯝꯅ ꯕꯨꯕꯣꯜ ꯑꯃꯗꯤ ꯑꯃꯥꯏꯕ ꯑꯗꯨ ꯏꯃꯨꯡꯗ ꯆꯪꯉꯛꯂꯦ꯫ ꯑꯃꯥꯏꯕ ꯑꯗꯨ ꯎꯕꯗ ꯅꯟꯗꯅ ꯃꯄꯥꯕꯨꯡꯗ ꯃꯍꯥꯛꯇꯤ ꯀꯅꯥꯅꯣ ꯍꯥꯏꯅ ꯍꯪꯉꯤ꯫ ꯃꯁꯤꯗ ꯕꯨꯕꯣꯜꯅ ꯑꯩꯅ ꯄꯨꯔꯛꯄ ꯎꯁꯣꯏ ꯄꯣꯛꯄꯤꯗꯒꯤ ꯑꯣꯖꯥ ꯑꯃꯥꯏꯕ ꯃꯅꯤꯀꯥꯟꯇꯅꯤ ꯍꯥꯏꯅ ꯁꯛ ꯇꯥꯛꯂꯝꯃꯤ꯫ ꯃꯁꯤꯗ ꯅꯟꯗꯅ ꯑꯩꯈꯣꯏꯒꯤ ꯌꯨꯝꯁꯤꯗꯗꯤ ꯂꯥꯏꯒꯤ ꯇꯤꯟꯒꯤ ꯀꯔꯤꯁꯨ ꯊꯣꯏꯗꯣꯛꯄ ꯇꯧꯗꯦ, ꯑꯗꯨꯒ ꯀꯔꯤꯒꯤ ꯃꯥꯏꯕ ꯀꯧꯔꯒ ꯀꯔꯤ ꯇꯧꯗꯣꯏꯅꯣ? ꯋꯥꯐꯝ ꯑꯗꯨ ꯇꯥꯕꯗ ꯑꯃꯥꯏꯕ ꯃꯅꯤꯀꯥꯟꯇꯅ, "ꯏꯕꯨꯡꯉꯣ, ꯅꯄꯥꯕꯨꯡꯅ ꯍꯥꯟꯅ ꯅꯈꯣꯏꯗ ꯋꯥꯐꯝꯁꯤꯒꯤ ꯃꯇꯥꯡꯗ ꯀꯔꯤꯝꯇ ꯍꯥꯏꯗ꯭ꯔꯤꯕ꯭ꯔꯥ?" ꯃꯁꯤꯗ ꯅꯟꯗꯅ, "ꯑꯣꯖꯥ ꯃꯥꯏꯕ, ꯉꯁꯥꯏ ꯆꯠꯂꯝꯗꯥꯏꯗ ꯍꯥꯏꯐꯦꯠ ꯍꯥꯏꯔꯝꯃꯤ꯫ ꯑꯗꯨꯕꯨ ꯑꯣꯖꯥ ꯃꯥꯏꯕ, ꯑꯩꯒꯤ ꯏꯆꯥꯅꯨꯄꯤꯗꯤ ꯀꯩꯁꯨ ꯇꯧꯗꯦ꯫ ꯄꯥꯕꯨꯡꯅ ꯄꯪꯈꯟ ꯈꯟꯖꯟꯕꯒꯤ ꯋꯥꯅꯤ꯫" ꯑꯁꯨꯝꯅ ꯕꯨꯕꯣꯜꯒꯤ ꯃꯆꯥꯅꯨꯄꯥ ꯅꯟꯗꯅ ꯑꯃꯥꯏꯕ ꯑꯗꯨꯗ ꯍꯥꯏꯔꯤ꯫ ꯃꯁꯤꯗ ꯑꯃꯥꯏꯕ ꯑꯗꯨꯅ, "ꯍꯧꯖꯤꯛ ꯆꯤꯟꯅ ꯄꯪꯍꯥꯏ ꯍꯥꯏꯅꯕꯅ ꯌꯥꯒꯗꯕ ꯅꯠꯇꯦ, ꯑꯩ ꯂꯥꯏ ꯈꯣꯏꯔꯝꯗꯨꯅ ꯌꯦꯡꯒꯦ" ꯍꯥꯏꯔꯝꯃꯤ꯫ ꯑꯁꯨꯝꯅ ꯍꯥꯏꯅꯔꯕ ꯃꯇꯨꯡ ꯑꯃꯥꯏꯕ ꯑꯗꯨꯅ ꯂꯥꯏ ꯈꯣꯏꯔꯝꯗꯨꯅ ꯌꯦꯡꯕ ꯍꯧꯔꯛꯏ꯫ ꯑꯃꯥꯏꯕ ꯑꯗꯨꯅ ꯕꯨꯕꯣꯜꯅ ꯆꯤꯡꯅꯔꯤꯕ ꯃꯁꯨ ꯑꯗꯨ ꯅꯤꯡꯊꯤꯖꯅ ꯃꯐꯝ ꯆꯥꯅ ꯐꯝꯍꯜꯂꯒ ꯑꯉꯥꯡ ꯑꯗꯨꯒꯤ ꯃꯈꯨꯠ ꯑꯅꯤꯗꯨ ꯄꯥꯏꯔꯒ ꯌꯦꯡꯕ ꯍꯧꯔꯛꯏ꯫ ꯑꯁꯨꯝꯅ ꯑꯃꯥꯏꯕ ꯑꯗꯨꯅ ꯌꯦꯡꯕꯗꯒꯤ ꯍꯧꯖꯤꯛꯇꯤ ꯃꯍꯥꯛꯁꯨ ꯈꯪꯂꯦ꯫ ꯑꯃꯥꯏꯕ ꯑꯗꯨꯅ ꯀꯨꯞꯊꯅ ꯌꯦꯡꯂꯕ ꯃꯇꯨꯡ ꯕꯨꯕꯣꯜꯗ ꯍꯥꯏꯔꯛꯏ, "ꯏꯕꯨꯡꯉꯣ, ꯅꯪꯅ ꯆꯤꯡꯅꯔꯤꯕꯗꯨ ꯃꯗꯨ ꯑꯔꯥꯟꯕꯅꯤ꯫ ꯌꯨꯝꯁꯤꯗ ꯀꯅꯥꯒꯨꯝꯕꯅ ꯄꯣꯠꯁꯦꯝ ꯇꯧꯁꯤꯟꯕꯤꯔꯦꯅꯦ꯫ ꯃꯗꯨ ꯑꯩꯅ ꯂꯥꯛꯂꯤꯉꯩꯁꯤꯗ ꯂꯩꯇꯥꯏꯅꯕꯤꯔꯝꯒꯦꯀꯣ꯫" ꯑꯁꯨꯝꯅ ꯍꯥꯏꯔꯒ ꯑꯃꯥꯏꯕ ꯑꯗꯨꯅ ꯂꯥꯏ ꯈꯔ ꯈꯣꯏꯔꯝꯂꯛꯏ꯫ ꯃꯁꯤꯗꯒꯤ ꯑꯃꯥꯏꯕ ꯑꯗꯨꯅ ꯕꯨꯕꯣꯜꯗ ꯑꯃꯨꯛ ꯍꯥꯏꯔꯛꯏ, "ꯏꯕꯨꯡꯉꯣ, ꯃꯁꯤꯒꯤ ꯑꯩꯅ ꯄꯤꯔꯤꯕ ꯆꯦꯡꯁꯦ ꯌꯨꯝꯒꯤ ꯑꯀꯣꯏꯕꯗ ꯆꯥꯏꯊꯣꯛꯎ꯫ ꯃꯗꯨ ꯂꯣꯏꯔꯒ ꯁꯨꯃꯥꯡꯗ ꯅꯤꯄꯥꯜꯂꯛ ꯀꯣꯏꯔꯛꯎ꯫ ꯆꯣ, ꯆꯣ, ꯆꯣ꯫" ꯑꯃꯥꯏꯕ ꯑꯗꯨꯅ ꯍꯥꯏꯕꯒꯤ ꯃꯇꯨꯡ ꯏꯟꯅ ꯕꯨꯕꯣꯜꯗꯨ ꯑꯃꯥꯏꯕ ꯑꯗꯨꯅ ꯄꯤꯔꯤꯕ ꯆꯦꯡꯗꯨ ꯄꯨꯔꯒ ꯃꯄꯥꯟꯗ ꯆꯥꯏꯊꯣꯛꯄ ꯊꯣꯛꯈ꯭ꯔꯦ꯫ ꯃꯇꯝ ꯑꯁꯤꯗ ꯑꯃꯥꯏꯕ ꯑꯗꯨꯅ ꯅꯟꯗ ꯑꯃꯗꯤ ꯊꯥꯗꯣꯏꯗ ꯍꯥꯏꯔꯛꯏ, "ꯅꯈꯣꯏ ꯑꯅꯤ ꯃꯨꯟꯅ ꯇꯥꯎ, ꯑꯩ ꯋꯥ ꯑꯃ ꯍꯥꯏꯒꯦ꯫ ꯌꯨꯝ ꯑꯁꯤꯗ ꯀꯅꯥꯒꯤꯁꯨ ꯄꯣꯠꯁꯦꯝ ꯂꯩꯇꯦ꯫ ꯍꯧꯖꯤꯛ ꯅꯈꯣꯏꯒꯤ ꯅꯄꯥꯕꯨꯡꯒꯤ ꯊꯋꯥꯏ ꯑꯁꯦ ꯅꯈꯣꯏꯒꯤ ꯅꯆꯥꯅꯨꯄꯤ ꯑꯁꯤꯅ ꯄꯨꯈꯤꯒꯗꯧꯔꯤ꯫ ꯃꯔꯝ ꯑꯁꯤꯅ ꯑꯉꯥꯡ ꯑꯁꯤꯅ ꯃꯉꯣꯟꯗ ꯀꯔꯤꯒꯨꯝꯕ ꯈꯔ ꯇꯧꯕ ꯍꯧꯔꯛꯂꯦ꯫ ꯃꯁꯤꯗ ꯅꯈꯣꯏꯅ ꯅꯄꯥꯕꯨꯡꯒꯤ ꯊꯋꯥꯏ ꯀꯟꯅꯤꯡꯂꯕꯗꯤ ꯅꯈꯣꯏꯒꯤ ꯅꯆꯥꯅꯨꯄꯤ ꯑꯁꯤ ꯍꯥꯠꯄ ꯇꯥꯕꯅꯤ꯫" ꯑꯃꯥꯏꯕ ꯑꯗꯨꯅ ꯍꯥꯏꯔꯛꯂꯤꯕ ꯋꯥꯐꯝ ꯑꯗꯨ ꯇꯥꯕꯗ ꯅꯟꯗ ꯑꯃꯗꯤ ꯊꯥꯗꯣꯏ ꯁ꯭ꯋꯥꯏ ꯂꯥꯎꯏ, ꯑꯗꯨꯒ ꯃꯊꯥꯁꯨ ꯌꯥꯝꯅ ꯁꯥꯟꯅꯔꯦ꯫ ꯃꯄꯥꯕꯨꯡꯁꯨ ꯀꯟꯅꯤꯡꯏ, ꯑꯗꯨꯒ ꯃꯆꯥꯁꯨ ꯁꯤꯍꯟꯅꯤꯡꯗꯦ꯫ ꯀꯔꯝꯕ ꯀꯟꯁꯤꯒꯦ ꯈꯟꯕꯗ ꯃꯈꯣꯏ ꯃꯀꯣꯛ ꯉꯥꯎꯔꯦ꯫ ꯈꯟꯕ ꯌꯥꯕ ꯈꯜꯂꯕ ꯃꯇꯨꯡ ꯅꯟꯗꯅ ꯍꯥꯏꯔꯛꯏ, "ꯑꯣꯖꯥ ꯃꯥꯏꯕ, ꯑꯅꯤꯃꯛ ꯑꯝꯇ ꯁꯤꯍꯟꯗꯅꯕ ꯄꯥꯝꯕꯩꯗꯤ ꯂꯩꯔꯔꯣꯏꯗ꯭ꯔꯥ?" "ꯂꯩ ꯏꯕꯨꯡꯉꯣ꯫ ꯊꯕꯛ ꯑꯁꯤ ꯅꯈꯣꯏꯅ ꯄꯥꯡꯊꯣꯛꯄ ꯉꯝꯂꯕꯗꯤ ꯅꯄꯥꯕꯨꯡ ꯑꯃꯗꯤ ꯅꯆꯥꯅꯨꯄꯤ ꯃꯈꯣꯏ ꯑꯅꯤꯒꯤ ꯊꯋꯥꯏ ꯀꯟꯕ ꯉꯝꯒꯅꯤ꯫ ꯍꯧꯖꯤꯛ ꯅꯈꯣꯏꯒꯤ ꯅꯃꯥ ꯑꯍꯟ ꯑꯗꯨꯒꯤ ꯊꯋꯥꯏꯅ ꯇꯥꯏꯕꯪ ꯉꯥꯟꯕꯤ ꯑꯣꯏꯅ ꯄꯣꯛꯂꯕꯅꯤ꯫ ꯃꯁꯤ ꯅꯈꯣꯏꯒꯤ ꯅꯄꯥꯕꯨꯡꯕꯨ ꯍꯥꯠꯅꯕꯒꯤꯗꯃꯛ ꯃꯍꯥꯛ ꯑꯃꯨꯛ ꯍꯟꯅ ꯄꯣꯛꯂꯛꯂꯤꯕꯅꯤ꯫ ꯅꯄꯥꯕꯨꯡꯕꯨ ꯍꯥꯠꯂꯒ ꯃꯍꯥꯛꯁꯨ ꯍꯟꯈ꯭ꯔꯅꯤ꯫" "ꯑꯣꯖꯥ ꯃꯥꯏꯕ, ꯑꯗꯨꯗꯤ ꯏꯆꯥ ꯇꯥꯏꯕꯪ ꯉꯥꯟꯕꯤꯁꯨ ꯁꯤꯒꯗꯧꯔꯤꯕ꯭ꯔꯥ?" "ꯁꯤꯔꯣꯏ ꯏꯕꯨꯡꯉꯣ꯫ ꯃꯍꯥꯛꯅ ꯇꯥꯏꯕꯪꯄꯥꯟꯗ ꯈꯣꯡꯗꯥꯔꯛꯄ ꯅꯨꯃꯤꯠꯇꯒꯤ ꯃꯍꯥꯛꯀꯤ ꯊꯋꯥꯏꯁꯦ ꯅꯄꯥꯕꯨꯡꯅ ꯃꯍꯨꯠ ꯁꯤꯟꯈ꯭ꯔꯕꯅꯤ꯫ ꯃꯔꯝ ꯑꯁꯤꯅ ꯅꯄꯥꯕꯨꯡꯒꯤ ꯊꯋꯥꯏ ꯍꯥꯞꯀꯗꯧꯔꯤꯕ ꯑꯉꯥꯡ ꯑꯁꯦ ꯃꯥꯡꯍꯟꯈ꯭ꯔꯕꯗꯤ ꯅꯄꯥꯕꯨꯡ ꯁꯤꯔꯔꯣꯏ꯫ ꯑꯗꯨꯒ ꯅꯃꯥ ꯑꯍꯟꯒꯤ ꯊꯋꯥꯏꯅ ꯆꯪꯂꯤꯕ ꯑꯁꯤꯁꯨ ꯆꯪꯐꯝ ꯂꯩꯇ꯭ꯔꯕꯅꯤꯅ ꯃꯍꯥꯛꯁꯨ ꯍꯟꯈ꯭ꯔꯒꯗꯕꯅꯤ꯫ ꯑꯗꯨꯅ ꯑꯉꯥꯡ ꯑꯁꯦ ꯃꯥꯡꯍꯟꯈ꯭ꯔꯁꯤꯅꯦ ꯏꯕꯨꯡꯉꯣ꯫" "ꯑꯗꯨ ꯑꯣꯖꯥ, ꯉꯁꯥꯏ ꯑꯣꯖꯥꯅ ꯄꯥꯕꯨꯡ ꯑꯃꯗꯤ ꯏꯆꯥ ꯇꯥꯏꯕꯪ ꯉꯥꯟꯕꯤꯕꯨ ꯀꯟꯅꯅꯕ ꯊꯕꯛ ꯑꯃ ꯂꯩ ꯍꯥꯏꯕꯤꯈꯤꯕꯗꯨꯕꯨ ꯀꯝꯗꯧꯕꯅꯣ?" "ꯃꯗꯣ ꯑꯇꯩ ꯅꯠꯇꯦ꯫ ꯅꯪꯒꯤ ꯅꯃꯥ ꯕꯨꯕꯣꯜꯒꯤ ꯃꯅꯥꯛꯇ ꯂꯩꯔꯕꯗꯤ ꯅꯃꯥ ꯑꯍꯟꯒꯤ ꯊꯋꯥꯏꯅ ꯀꯔꯤꯁꯨ ꯁꯣꯛꯄ ꯉꯝꯂꯣꯏ꯫ ꯑꯗꯨꯒ ꯅꯪꯒꯤ ꯅꯆꯥꯅꯨꯄꯤꯁꯨ ꯁꯤꯔꯣꯏ꯫ ꯃꯔꯝꯗꯤ ꯍꯧꯖꯤꯛ ꯅꯪꯒꯤ ꯅꯆꯥꯅꯨꯄꯤꯗ ꯆꯪꯂꯤꯕ ꯅꯃꯥ ꯑꯍꯟꯒꯤ ꯊꯋꯥꯏ ꯑꯁꯦ ꯃꯍꯥꯛꯅ ꯆꯍꯤ 1ꯒꯤ ꯃꯅꯨꯡꯗ ꯂꯃꯟ ꯈꯨꯝꯕ ꯉꯝꯗ꯭ꯔꯕꯗꯤ ꯃꯍꯥꯛ ꯑꯃꯨꯛ ꯍꯟꯅ ꯂꯥꯏꯔꯝꯂꯦꯟꯗ ꯍꯟꯕ ꯌꯥꯔꯔꯣꯏ꯫ ꯑꯗꯨꯒ ꯑꯃꯔꯣꯝꯗ ꯅꯃꯥ ꯑꯍꯟꯒ ꯅꯪꯒꯤ ꯅꯃꯥ ꯑꯗꯨꯒ ꯍꯧꯖꯤꯛ ꯍꯥꯏꯅꯈꯤꯕꯒꯤ ꯃꯇꯨꯡ ꯏꯟꯅ ꯅꯃꯥꯅ ꯂꯩꯕ ꯃꯐꯝꯗꯗꯤ ꯅꯃꯥ ꯑꯍꯟꯒꯤ ꯊꯋꯥꯏ ꯑꯁꯦ ꯂꯩꯕ ꯌꯥꯔꯣꯏꯗꯧꯔꯤꯕꯅꯤ꯫ ꯑꯗꯨꯅ ꯆꯍꯤ 1 ꯅꯪꯒꯤ ꯅꯃꯥꯗꯨ ꯀꯧꯁꯤꯜꯂꯒ ꯂꯩꯃꯤꯟꯅꯔꯕꯗꯤ ꯅꯃꯥ ꯑꯍꯟꯗꯨꯅ ꯃꯍꯥꯛꯅ ꯕꯨꯕꯣꯜꯕꯨ ꯍꯥꯠꯅꯕꯒꯤ ꯂꯥꯛꯄꯅꯤ ꯍꯥꯏꯕꯁꯤꯁꯨ ꯀꯥꯎꯈ꯭ꯔꯒꯗꯕꯅꯤ꯫ ꯑꯗꯨꯅ ꯑꯃꯁꯨ ꯑꯃꯁꯨ ꯁꯤꯗꯅꯕ ꯇꯥꯏꯕꯪ ꯉꯥꯟꯕꯤꯅ ꯆꯍꯤ ꯐꯥꯗ꯭ꯔꯤ ꯐꯥꯎꯕꯗꯤ ꯕꯨꯕꯣꯜꯒꯤ ꯅꯨꯄꯤ ꯑꯇꯣꯝꯕꯤ ꯑꯗꯨ ꯕꯨꯕꯣꯜꯒꯤ ꯃꯅꯥꯛꯇ ꯊꯝꯕ ꯉꯝꯅꯅꯕ ꯍꯣꯠꯅꯧ꯫ ꯃꯗꯨ ꯅꯠꯇ꯭ꯔꯕꯗꯤ ꯍꯟꯗꯛ ꯍꯞꯇꯥ ꯑꯁꯤꯗ ꯁꯣꯏꯗꯅ ꯅꯄꯥꯕꯨꯡ ꯁꯤꯔꯒꯅꯤ ꯏꯕꯨꯡꯉꯣ꯫" ꯑꯁꯨꯝꯅ ꯋꯥꯔꯤ ꯁꯥꯟꯅꯔꯤꯉꯩ ꯕꯨꯕꯣꯜꯗꯨ ꯆꯦꯡ ꯆꯥꯏꯈꯥꯏꯕ ꯂꯣꯏꯔꯦ ꯍꯥꯏꯗꯨꯅ ꯏꯃꯨꯡꯗ ꯆꯪꯉꯛꯂꯦ꯫ ꯃꯁꯤꯒꯤ ꯃꯇꯨꯡ ꯑꯃꯥꯏꯕ ꯑꯗꯨꯅ ꯂꯥꯏ ꯈꯣꯏꯔꯝꯕ ꯁꯥꯗꯨꯅ ꯂꯩꯋꯥ ꯈꯔ ꯁꯣꯜꯂꯤ꯫ ꯃꯁꯤꯒꯤ ꯃꯇꯨꯡ ꯂꯥꯏ ꯈꯣꯏꯔꯝꯕ ꯂꯣꯏꯔꯒ ꯑꯃꯥꯏꯕ ꯑꯗꯨ ꯃꯌꯨꯝꯗ ꯑꯃꯨꯛ ꯕꯨꯕꯣꯜꯅ ꯊꯤꯟꯕꯤꯔꯛꯏ꯫ ꯑꯁꯨꯝꯅ ꯕꯨꯕꯣꯜꯅ ꯑꯃꯥꯏꯕ ꯊꯤꯟꯕ ꯆꯠꯈ꯭ꯔꯤꯉꯩꯗ ꯅꯟꯗꯅ ꯃꯃꯥ ꯃꯥꯂꯤꯀꯥꯗ ꯐꯣꯟ ꯇꯧꯈꯤ, ꯑꯗꯨꯒ ꯋꯥꯐꯝ ꯄꯨꯝꯅꯃꯛ ꯍꯥꯏꯔꯦ꯫ ꯋꯥꯐꯝꯁꯤꯡ ꯑꯗꯨ ꯇꯥꯕꯗ ꯃꯥꯂꯤꯀꯥꯁꯨ ꯄꯥꯈꯠꯂꯦ꯫ ꯃꯁꯤꯗꯒꯤ ꯃꯥꯂꯤꯀꯥꯅ ꯉꯁꯤꯒꯤꯗꯤ ꯌꯥꯔꯔꯣꯏ, ꯑꯗꯨꯅ ꯍꯌꯦꯡ ꯑꯌꯨꯛ ꯉꯟꯅ ꯂꯥꯛꯂꯒꯦ ꯍꯥꯏꯅꯔꯒ ꯐꯣꯟꯗꯨ ꯊꯝꯅꯔꯦ꯫ ꯕꯨꯕꯣꯜꯁꯨ ꯑꯃꯥꯏꯕ ꯊꯤꯜꯂꯨꯔꯒ ꯃꯌꯨꯝꯗ ꯍꯜꯂꯛꯂꯦ꯫ ꯃꯁꯤꯒꯤ ꯃꯇꯨꯡ ꯅꯨꯃꯤꯗꯥꯡꯒꯤ ꯃꯇꯝ ꯑꯣꯏꯔꯛꯂꯦ꯫ ꯃꯌꯥꯝ ꯄꯨꯝꯅꯃꯛ ꯅꯨꯃꯤꯗꯥꯡꯒꯤ ꯆꯥꯛ ꯆꯥꯅꯔꯕ ꯃꯇꯨꯡ ꯃꯥꯒꯤ ꯃꯥꯒꯤ ꯊꯣꯛꯄ ꯇꯨꯝꯅ ꯍꯤꯞꯅꯈ꯭ꯔꯦ꯫ ꯃꯇꯝ ꯑꯁꯤꯗ ꯕꯨꯕꯨꯜꯗꯨ ꯃꯁꯥ ꯌꯥꯝꯅ ꯏꯪꯉꯛꯏ꯫ ꯃꯁꯤꯗ ꯃꯥꯅ ꯐꯩꯖꯨꯞ ꯁꯨꯞꯀꯠꯀꯦ ꯍꯥꯏꯗꯨꯅ ꯐꯩꯖꯨꯞ ꯆꯤꯡꯈꯠꯄꯗ ꯀꯔꯤꯒꯨꯝꯕ ꯑꯃꯗ ꯄꯟꯕꯒꯨꯝ ꯆꯤꯡꯈꯠꯄ ꯆꯠꯈꯤꯗꯦ꯫ ꯐꯩꯖꯨꯞ ꯆꯤꯡꯈꯠꯄ ꯆꯠꯇꯕꯗꯨꯗ ꯕꯨꯕꯣꯜꯅ ꯂꯣꯡꯅ ꯍꯧꯒꯠꯂꯛꯂꯒ ꯀꯔꯤꯗ ꯄꯟꯕ ꯖꯥꯠꯅꯣ ꯍꯥꯏꯗꯨꯅ ꯌꯦꯡꯕꯗ ꯃꯁꯨ ꯅꯨꯄꯤꯅ ꯐꯝꯂꯒ ꯂꯩꯕꯗꯨ ꯎꯈꯤ꯫ ꯃꯗꯨ ꯎꯕꯗ ꯕꯨꯕꯣꯜꯗꯨ ꯀꯟꯅ ꯈꯪꯂꯥꯎ ꯂꯥꯎꯏ꯫ ꯕꯨꯕꯣꯜꯅ ꯀꯟꯅ ꯈꯪꯂꯥꯎ ꯂꯥꯎꯔꯨꯕꯗ ꯃꯁꯨ ꯅꯨꯄꯤ ꯑꯗꯨ ꯐꯃꯨꯡꯗꯒꯤ ꯆꯣꯡꯊꯔꯒ ꯆꯦꯟꯈ꯭ꯔꯦ꯫ ꯕꯨꯕꯣꯜꯗꯨ ꯁꯣꯔ ꯃꯄꯤ ꯍꯣꯟꯗꯨꯅ ꯉꯥꯏꯍꯥꯛ ꯇꯨꯃꯤꯟꯅ ꯂꯩ꯫ ꯇꯥꯟꯖꯥ ꯑꯁꯤꯗ ꯕꯨꯕꯣꯜꯅ ꯃꯁꯨ ꯅꯨꯄꯤꯗꯨ ꯀꯔꯝꯕ ꯐꯤꯕꯝꯗ ꯂꯩꯔꯤꯕꯖꯥꯠꯅꯣ ꯍꯥꯏꯕꯗꯨ ꯌꯦꯡꯅꯤꯡꯕꯗꯒꯤ ꯐꯃꯨꯡꯗꯒꯤ ꯀꯨꯝꯊꯔꯛꯂꯦ꯫ ꯃꯁꯤꯗꯒꯤ ꯇꯞꯅ ꯇꯞꯅ ꯌꯨꯝꯌꯥꯏꯗ ꯑꯁꯨꯝ ꯂꯥꯛꯄꯗ ꯑꯉꯥꯡ ꯑꯃꯅ ꯅꯣꯛꯄꯒꯤ ꯈꯣꯟꯖꯦꯜ ꯅꯥꯁꯣꯟꯅꯅ ꯇꯥꯔꯛꯏ꯫ ꯇꯥꯔꯤꯕ ꯈꯣꯟꯖꯦꯜ ꯑꯗꯨ ꯅꯟꯗꯒꯤ ꯀꯥꯗꯒꯤ ꯇꯥꯔꯛꯄꯗꯒꯤ ꯕꯨꯕꯣꯜꯅ ꯅꯟꯗꯒꯤ ꯀꯥꯗ ꯂꯥꯛꯂꯒ ꯊꯣꯡꯖꯤꯟꯄꯥꯟꯗ ꯆꯦꯞꯊꯔꯒ ꯌꯦꯡꯉꯤ꯫ ꯃꯇꯝ ꯑꯗꯨꯗ ꯃꯁꯨ ꯅꯨꯄꯤꯗꯨ ꯊꯥꯗꯣꯏꯒꯤ ꯃꯕꯨꯛꯇ ꯐꯝꯂꯒ ꯁꯥꯟꯅꯔꯒ ꯂꯩꯔꯝꯃꯤ꯫ ꯃꯗꯨ ꯎꯕꯗ ꯕꯨꯕꯣꯜꯗꯨ ꯀꯤꯕꯅ ꯂꯣꯏꯔꯦ꯫ ꯇꯥꯟꯖꯥ ꯑꯗꯨꯗ ꯃꯥꯒꯤ ꯁꯌꯦꯡꯗ ꯀꯅꯥꯒꯨꯝꯕ ꯑꯃꯒꯤ ꯃꯈꯨꯠ ꯑꯃ ꯇꯥꯞ ꯄꯥꯏꯔꯛꯏ꯫ ꯃꯗꯨꯗ ꯕꯨꯕꯣꯜꯗꯨ ꯈꯪꯄ꯭ꯔꯦꯛ ꯈꯪꯅ ꯂꯥꯎꯈꯠꯀꯦ ꯇꯧꯕꯗ ꯃꯥꯒꯤ ꯃꯆꯤꯟ ꯃꯦꯜꯂꯛꯏ꯫ ꯑꯗꯨꯒ ꯃꯆꯥꯅꯨꯄꯥ ꯅꯟꯗꯅ "ꯄꯥꯕꯨꯡ, ꯑꯩꯅꯦ" ꯍꯥꯏꯅ ꯍꯥꯏꯔꯛꯏ꯫ ꯕꯨꯕꯣꯜꯅ ꯇꯥꯏꯕꯪ ꯉꯥꯟꯕꯤꯁꯦ ꯂꯥꯏ ꯐꯠꯇꯕ ꯆꯪꯂꯦ ꯍꯥꯏꯅ ꯃꯆꯥꯅꯨꯄꯥ ꯅꯟꯗꯗ ꯍꯥꯏꯔꯤ꯫ ꯅꯟꯗꯅ "ꯀꯔꯥꯏꯅꯣꯅꯦ?" ꯍꯥꯏꯅ ꯃꯍꯥꯛꯁꯨ ꯆꯦꯞꯊꯔꯒ ꯌꯦꯡꯕꯗ ꯇꯥꯏꯕꯪ ꯉꯥꯟꯕꯤꯗꯤ ꯅꯨꯡꯉꯥꯏꯅ ꯇꯨꯝꯂꯤ꯫ ꯊꯥꯗꯣꯏꯁꯨ ꯃꯆꯥꯅꯨꯄꯤꯕꯨ ꯀꯣꯟꯁꯤꯟꯖꯔꯒ ꯇꯨꯝꯂꯤ꯫ ꯃꯗꯨ ꯎꯕꯗ ꯅꯟꯗꯅ ꯍꯥꯏꯔꯛꯏ, "ꯄꯥꯕꯨꯡ, ꯑꯁꯤ ꯑꯁꯨꯛ ꯅꯨꯡꯉꯥꯏꯅ ꯇꯨꯝꯂꯤꯁꯤꯕꯨ ꯀꯩꯗꯧꯔꯒꯦ? ꯄꯥꯕꯨꯡ, ꯄꯪꯈꯟ ꯈꯟꯖꯟꯕꯤꯔꯨꯅꯨ, ꯇꯨꯝꯕꯤꯔꯨꯔꯣ꯫ ꯑꯩꯁꯨ ꯃꯄꯥꯟ ꯊꯣꯛꯎꯕꯅꯤ, ꯑꯩꯁꯨ ꯇꯨꯝꯍꯧꯔꯒꯦ꯫ ꯄꯥꯕꯨꯡ, ꯆꯪꯉꯣ꯫" ꯕꯨꯕꯣꯜꯗꯨ ꯏꯀꯥꯏꯒꯨꯝ ꯀꯔꯤꯒꯨꯝ ꯍꯣꯏ ꯃꯥꯏ ꯍꯥꯏꯗꯅ ꯃꯥꯒꯤ ꯀꯥ ꯇꯝꯅ ꯂꯥꯛꯂꯦ꯫ ꯑꯗꯨꯒ ꯐꯃꯨꯡꯗ ꯍꯤꯞꯊꯔꯒ ꯇꯨꯝꯕ ꯊꯦꯝꯃꯤ꯫ ꯅꯥꯀꯟ ꯑꯃꯗꯅ ꯃꯥꯂꯤꯀꯥꯒꯤ ꯃꯃꯪꯗ ꯃꯥꯒꯤ ꯃꯆꯦ ꯄ꯭ꯔꯇꯤꯃꯥ ꯂꯥꯛꯇꯨꯅ ꯍꯥꯏꯔꯛꯏ, "ꯃꯥꯂꯤꯀꯥ, ꯍꯌꯦꯡ ꯅꯪꯅ ꯕꯨꯕꯣꯜꯒꯤ ꯃꯅꯥꯛꯇ ꯆꯠꯀꯗꯧꯔꯤꯕꯗꯣ ꯆꯠꯀꯅꯨ꯫ ꯑꯩꯅ ꯅꯤꯡꯖꯔꯤꯕꯁꯦ ꯑꯃꯨꯛꯇꯗꯤ ꯊꯨꯡꯍꯟꯈꯤꯒꯦ꯫ ꯍꯟꯗꯛ ꯀꯔꯤꯒꯨꯝꯕ ꯅꯪꯅ ꯑꯩꯒꯤ ꯊꯕꯛ ꯑꯁꯤꯗ ꯑꯌꯦꯠꯄ ꯄꯤꯔꯕꯗꯤ ꯅꯪꯒꯤ ꯅꯆꯥ ꯈꯨꯗꯤꯡꯃꯛ ꯃꯃꯤꯠꯇ ꯃꯆꯥ ꯎꯍꯜꯂꯣꯏ꯫ ꯃꯔꯝ ꯑꯗꯨꯅ ꯅꯪ ꯍꯌꯦꯡ ꯆꯠꯀꯅꯨꯀꯣ꯫" ꯑꯁꯨꯝꯅ ꯍꯥꯏꯔꯝꯂꯒ ꯄ꯭ꯔꯇꯤꯃꯥ ꯃꯐꯝ ꯈꯪꯗꯅ ꯃꯥꯡꯈ꯭ꯔꯦ꯫ ꯄ꯭ꯔꯇꯤꯃꯥꯅ ꯍꯦꯛ ꯃꯥꯡꯈꯤꯕꯒ ꯃꯥꯂꯤꯀꯥ ꯃꯤꯀꯞ ꯈꯪꯊꯣꯛ ꯊꯣꯔꯛꯏ꯫ ꯑꯗꯨꯒ ꯃꯃꯪꯗ ꯄ꯭ꯔꯇꯤꯃꯥꯅ ꯍꯥꯏꯔꯝꯕ ꯋꯥꯐꯝꯁꯤꯡ ꯑꯗꯨ ꯅꯤꯡꯁꯤꯡꯂꯤ꯫ ꯃꯇꯝ ꯑꯁꯤꯗ ꯃꯥꯂꯤꯀꯥꯅ ꯕꯨꯕꯨꯜꯒꯤ ꯊꯋꯥꯏ ꯀꯅꯥꯅꯁꯨ ꯀꯟꯕ ꯉꯝꯂꯔꯣꯏ ꯍꯥꯏꯕ ꯃꯍꯥꯛ ꯈꯪꯂꯦ꯫ ꯃꯁꯤꯒꯤ ꯃꯇꯨꯡ ꯅꯣꯡꯉꯥꯜꯂꯦ꯫ ꯉꯔꯥꯡ ꯄ꯭ꯔꯇꯤꯃꯥꯅ ꯃꯃꯪꯗ ꯍꯥꯏꯔꯝꯂꯕꯁꯨ ꯃꯍꯥꯛ ꯆꯠꯀꯦ ꯍꯥꯏꯅ ꯈꯟꯈꯤ꯫ ꯑꯁꯨꯝꯅ ꯃꯍꯥꯛꯅ ꯂꯣꯏꯁꯤꯟꯕ ꯂꯣꯏꯔꯒ ꯆꯠꯅꯕꯒꯤ ꯊꯣꯔꯛꯄꯗ ꯃꯥꯂꯤꯀꯥꯒꯤ ꯃꯇꯨꯡꯗꯒꯤ ꯀꯅꯥꯒꯨꯝꯕ ꯑꯃꯅ ꯈꯪꯏꯟ ꯏꯜꯂꯛꯄꯗ ꯃꯥꯂꯤꯀꯥ ꯃꯔꯝ ꯁꯨꯡꯆꯥ ꯆꯥꯗꯅ ꯃꯃꯥꯏꯅ ꯎꯞꯁꯤꯜꯂꯒ ꯇꯨꯈꯤ꯫ ꯃꯍꯥꯛꯅ ꯇꯨꯕꯗ ꯃꯀꯣꯛꯇ ꯌꯩꯁꯤꯟꯕꯗꯒꯤ ꯃꯍꯥꯛ ꯒ꯭ꯌꯥꯟ ꯃꯥꯡꯂꯦ꯫ ꯃꯍꯥꯛꯅ ꯇꯨꯁꯤꯟꯕꯗꯨ ꯎꯕꯗ ꯌꯨꯝꯒꯤ ꯃꯤꯁꯤꯡꯅ ꯆꯦꯟꯁꯤꯜꯂꯛꯇꯨꯅ ꯃꯍꯥꯛꯄꯨ ꯍꯣꯁꯄꯤꯇꯥꯜꯗ ꯄꯨꯈꯤ꯫ ꯋꯥꯐꯝ ꯑꯁꯤ ꯕꯨꯕꯣꯜ ꯑꯃꯗꯤ ꯅꯟꯗ ꯊꯥꯗꯣꯏ ꯃꯈꯣꯏꯁꯨ ꯇꯥꯔꯝꯃꯤ꯫ ꯃꯁꯤꯗꯒꯤ ꯅꯟꯗꯅ ꯍꯣꯁꯄꯤꯇꯥꯜꯗ ꯃꯃꯥꯒꯤ ꯃꯅꯥꯛꯇ ꯂꯥꯛꯈꯤ꯫ ꯑꯗꯨꯕꯨ ꯃꯥꯂꯤꯀꯥꯗꯤ ꯀꯩꯁꯨ ꯂꯩꯇꯕ ꯊꯧꯗꯣꯛ ꯑꯗꯨꯗꯒꯤ ꯒ꯭ꯌꯥꯟ ꯑꯗꯨꯃꯛ ꯃꯥꯡꯂꯤ, ꯒ꯭ꯌꯥꯟ ꯂꯥꯛꯇ꯭ꯔꯤ꯫ ꯇꯧꯔꯤꯕ ꯑꯁꯤꯗ ꯕꯨꯕꯣꯜꯅ ꯑꯃꯥꯏꯕ ꯍꯦꯝꯕꯒꯤ ꯃꯅꯥꯛꯇ ꯑꯣꯏꯅ ꯆꯠꯅꯕꯒꯤ ꯁꯦꯝ ꯁꯥꯔꯛꯏ꯫ ꯃꯍꯥꯛꯅ ꯍꯧꯖꯤꯛ ꯌꯦꯡꯂꯤꯕ ꯎꯁꯣꯏ ꯄꯣꯛꯄꯤꯒꯤ ꯑꯣꯖꯥ ꯑꯁꯤ ꯃꯍꯥꯛꯅ ꯀꯌꯥ ꯈꯣꯏꯗꯥꯗꯕ ꯍꯥꯏꯕꯗꯨ ꯑꯣꯏꯔꯦ꯫ ꯃꯁꯤꯅ ꯑꯃꯥꯏꯕ ꯍꯦꯝꯕꯅ ꯌꯦꯡꯗ꯭ꯔꯕꯗꯤ ꯐꯔꯔꯣꯏ ꯍꯥꯏꯅ ꯈꯟꯗꯨꯅ ꯃꯍꯥꯛ ꯍꯦꯝꯕꯒꯤ ꯃꯅꯥꯛ ꯇꯥꯅ ꯒꯥꯔꯤ ꯊꯧꯔꯛꯂꯦ꯫ ꯃꯍꯥꯛꯅ ꯒꯥꯔꯤ ꯑꯗꯨ ꯌꯥꯡꯅ ꯑꯁꯨꯝ ꯊꯧꯔꯛꯄꯗ ꯑꯉꯥꯡ ꯅꯨꯄꯤ ꯃꯆꯥ ꯑꯃꯅ ꯕꯨꯕꯣꯜꯒꯤ ꯒꯥꯔꯤ ꯃꯃꯥꯡꯗ ꯈꯪꯍꯧꯗꯅ ꯆꯦꯟꯁꯤꯜꯂꯛꯏ꯫ ꯃꯗꯨꯗ ꯕꯨꯕꯣꯜꯅ ꯒꯥꯔꯤ ꯑꯗꯨ ꯃꯃꯥꯏ ꯈꯪꯂꯩ ꯂꯩꯊꯣꯛꯄꯗ ꯃꯥꯟ ꯄꯨꯔꯛꯄ ꯇꯥꯇꯥ ꯑꯃꯗ ꯊꯣꯝꯖꯤꯟꯕꯗꯒꯤ ꯃꯍꯥꯛ ꯁꯥꯊꯤꯅ ꯁꯣꯛꯂꯦ꯫ ꯃꯍꯥꯛꯀꯤ ꯊꯕꯥꯛꯇꯁꯨ ꯒꯥꯔꯤꯒꯤ ꯃꯤꯡꯁꯦꯜ ꯃꯄꯥꯛ ꯑꯃꯅ ꯃꯅꯪꯒꯜ ꯐꯥꯎꯅ ꯂꯦꯡꯂꯦ꯫ ꯇꯥꯟꯖꯥ ꯑꯗꯨꯗ ꯃꯥꯒꯤ ꯃꯅꯥꯛꯇ ꯃꯤ ꯀꯌꯥꯅ ꯆꯦꯟꯁꯤꯟꯅꯔꯛꯏ꯫ ꯃꯌꯥꯝ ꯑꯗꯨꯒꯤ ꯃꯔꯛꯇ ꯕꯨꯕꯣꯜꯅ ꯄ꯭ꯔꯇꯤꯃꯥ ꯑꯁꯥꯎꯕ ꯑꯃꯒꯤ ꯁꯛꯐꯝꯗ ꯂꯦꯞꯄꯒ ꯂꯩꯕꯗꯨ ꯎꯈꯤ꯫ ꯃꯁꯤꯗꯒꯤ ꯕꯨꯕꯣꯜ ꯃꯃꯤꯠ ꯑꯗꯨ ꯃꯇꯝ ꯆꯨꯞꯄꯒꯤ ꯑꯣꯏꯅ ꯎꯏꯁꯤꯟꯈꯤ꯫ ꯕꯨꯕꯣꯜꯅ ꯍꯦꯛ ꯁꯤꯕꯒ ꯃꯥꯂꯤꯀꯥ ꯒ꯭ꯌꯥꯟ ꯂꯥꯛꯈꯤ꯫ ꯑꯗꯨꯕꯨ ꯕꯨꯕꯣꯜꯒꯤ ꯃꯁꯨꯅꯨꯄꯤ ꯇꯥꯏꯕꯪ ꯉꯥꯟꯕꯤꯗꯤ ꯃꯃꯥ ꯊꯥꯗꯣꯏꯒꯤ ꯃꯇꯝꯕꯥꯛꯇ ꯈꯪꯍꯧꯗꯅ ꯋꯥꯟꯊꯔꯛꯈꯤ꯫ ꯃꯔꯝ ꯏꯆꯥ ꯆꯥꯗꯅ ꯋꯥꯟꯊꯔꯛꯄ ꯑꯗꯨꯗ ꯊꯥꯗꯣꯏꯅ ꯅꯟꯗꯗ ꯐꯣꯟ ꯇꯧꯈꯤ꯫ ꯅꯟꯗ ꯄꯥꯎ ꯑꯗꯨ ꯇꯥꯕꯗ ꯃꯆꯟꯅꯨꯄꯤꯗ ꯃꯃꯥꯕꯨ ꯁꯤꯟꯅꯔꯝꯂꯒ ꯃꯍꯥꯛ ꯌꯨꯝꯗ ꯑꯃꯨꯛ ꯍꯥꯏꯊꯔꯛꯂꯦ꯫ ꯁꯣꯝꯗ ꯊꯥꯗꯣꯏꯅꯁꯨ ꯇꯥꯏꯕꯪ ꯉꯥꯟꯕꯤꯕꯨ ꯄꯨꯗꯨꯅ ꯍꯣꯁꯄꯤꯇꯥꯜ ꯇꯝꯅ ꯂꯥꯛꯂꯤ꯫ ꯂꯝꯕꯤꯗ ꯅꯟꯗꯒ ꯐꯣꯟ ꯇꯧꯅꯗꯨꯅ ꯍꯥꯏꯅꯕꯗꯒꯤ ꯃꯈꯣꯏ ꯊꯦꯡꯅꯗꯨꯅ ꯍꯣꯁꯄꯤꯇꯥꯜꯗ ꯇꯥꯏꯕꯪ ꯉꯥꯟꯕꯤꯕꯨ ꯄꯨꯔꯛꯂꯦ꯫ ꯃꯁꯤꯗꯒꯤ ꯍꯣꯁꯄꯤꯇꯥꯜ ꯌꯧꯗꯨꯅ ꯇꯥꯏꯕꯪ ꯉꯥꯟꯕꯤꯕꯨ ꯂꯥꯏꯀꯠꯅꯕ ꯍꯧꯔꯛꯏ꯫ ꯃꯁꯤꯗ ꯗꯣꯛꯇꯔꯅ ꯇꯥꯏꯕꯪ ꯉꯥꯟꯕꯤꯒꯤ ꯐꯤꯕꯝ ꯑꯁꯤ ꯈꯔ ꯂꯨꯏ ꯍꯥꯏꯔꯛꯏ꯫ ꯃꯁꯤꯗ ꯅꯟꯗ ꯑꯃꯗꯤ ꯊꯥꯗꯣꯏ ꯃꯊ꯭ꯋꯥꯏ ꯌꯥꯝꯅ ꯋꯥꯖꯔꯝꯃꯤ꯫ ꯄꯥꯎ ꯑꯗꯨ ꯃꯜꯂꯤꯀꯥ ꯑꯃꯗꯤ ꯃꯥꯒꯤ ꯃꯆꯟꯅꯨꯄꯤꯁꯨ ꯇꯥꯔꯦ꯫ ꯇꯥꯟꯖꯥ ꯑꯁꯤꯗ ꯅꯟꯗꯒꯤ ꯐꯣꯟꯗ ꯃꯄꯥꯕꯨꯡꯗꯨ ꯂꯝꯕꯤꯒꯤ ꯑꯦꯛꯁꯤꯗꯦꯟꯗ ꯈꯔ ꯐꯤꯕꯝ ꯂꯨꯅ ꯂꯩꯔꯦ ꯍꯥꯏꯅ ꯍꯥꯏꯔꯛꯈꯤ꯫ ꯇꯥꯔꯤꯕ ꯇꯧꯔꯛꯂꯤꯕ ꯋꯥꯊꯣꯛ ꯃꯌꯥꯝ ꯑꯁꯤꯗ ꯅꯟꯗ ꯃꯀꯣꯛ ꯄꯨꯡꯉꯥꯎ ꯉꯥꯎꯔꯦ꯫ ꯃꯁꯤꯗꯒꯤ ꯅꯟꯗꯅ ꯃꯆꯟꯅꯨꯄꯤ ꯑꯃꯗꯤ ꯃꯥꯒꯤ ꯅꯨꯄꯤꯗ ꯃꯃꯥ ꯑꯃꯗꯤ ꯃꯆꯥꯅꯨꯄꯤꯕꯨ ꯅꯤꯡꯊꯤꯖꯅ ꯁꯦꯟꯅꯧ, ꯉꯁꯤꯁꯦ ꯃꯑꯣꯡ ꯑꯃ ꯇꯧꯔꯤ ꯍꯥꯏꯔꯝꯂꯒ ꯃꯍꯥꯛ ꯃꯄꯥꯕꯨꯡꯅ ꯂꯩꯔꯤꯕ ꯍꯣꯁꯄꯤꯇꯥꯜ ꯑꯗꯨꯗ ꯂꯥꯛꯂꯦ꯫ ꯂꯝꯕꯤꯗ ꯅꯟꯗꯅ ꯈꯜꯂꯤ, ꯍꯧꯖꯤꯛ ꯄꯥꯕꯨꯡꯒꯤ ꯊꯋꯥꯏ ꯀꯅꯥꯅꯁꯨ ꯀꯟꯕ ꯉꯝꯂꯔꯣꯏ, ꯑꯗꯨꯅ ꯑꯃꯥꯏꯕ ꯍꯦꯝꯕꯒꯤ ꯃꯌꯨꯝ ꯊꯤꯗꯨꯅ ꯃꯍꯥꯛ ꯑꯃꯥꯏꯕ ꯍꯦꯝꯕꯒ ꯑꯣꯏꯅ ꯇꯥꯟꯅꯔꯒꯦ ꯈꯟꯗꯨꯅ ꯃꯄꯥꯕꯨꯡꯒꯤ ꯃꯅꯥꯛꯇ ꯆꯪꯗꯅ ꯃꯍꯥꯛ ꯑꯃꯥꯏꯕ ꯍꯦꯝꯕꯒꯤ ꯃꯌꯨꯝꯗꯨ ꯃꯃꯥ ꯃꯥꯂꯤꯀꯥꯗ ꯐꯣꯟ ꯇꯧꯗꯨꯅ ꯍꯪꯂꯒ ꯑꯃꯥꯏꯕ ꯍꯦꯝꯕ ꯊꯤꯕ ꯍꯧꯔꯛꯂꯦ꯫ ꯑꯁꯨꯝꯅ ꯀꯣꯏꯊꯤ ꯊꯤꯔꯕ ꯃꯇꯨꯡ ꯃꯃꯩꯊꯪꯗ ꯐꯪꯂꯦ꯫ ꯃꯍꯥꯛꯅ ꯑꯃꯥꯏꯕ ꯍꯦꯝꯕꯒꯤ ꯃꯌꯨꯝꯗ ꯆꯪꯉꯛꯄꯗꯗꯤ ꯃꯈꯣꯏꯗ ꯌꯦꯡꯕ ꯂꯥꯛꯂꯝꯕ ꯎꯁꯣꯏ ꯄꯣꯛꯄꯤꯒꯤ ꯑꯃꯥꯏꯕ ꯑꯗꯨꯁꯨ ꯑꯃꯥꯏꯕ ꯍꯦꯝꯕꯒ ꯄꯨꯟꯅ ꯂꯩꯔꯝꯃꯤ꯫ ꯃꯗꯨ ꯎꯕꯗ ꯅꯟꯗ ꯉꯛꯄ ꯐꯥꯎꯏ꯫ ꯃꯍꯥꯛꯅ ꯆꯪꯉꯛꯄ ꯎꯕꯗ ꯎꯁꯣꯏ ꯄꯣꯛꯄꯤꯒꯤ ꯑꯃꯥꯏꯕ ꯑꯗꯨꯅ ꯀꯧꯁꯤꯜꯂꯛꯏ꯫ ꯃꯁꯤꯗꯒꯤ ꯅꯟꯗꯅ ꯑꯣꯖꯥ ꯑꯅꯤꯗꯨ ꯈꯣꯏꯔꯝꯖꯔꯒ ꯃꯉꯣꯟꯗ ꯊꯣꯛꯂꯤꯕꯁꯤꯡ ꯑꯗꯨ ꯂꯣꯏꯅ ꯇꯝꯂꯤ꯫ ꯋꯥꯐꯝ ꯄꯨꯝꯅꯃꯛ ꯇꯥꯔꯕ ꯃꯇꯨꯡ ꯑꯃꯥꯏꯕ ꯍꯦꯝꯕꯅ ꯍꯥꯏꯔꯛꯏ, "ꯏꯕꯨꯡꯉꯣ, ꯅꯄꯥꯕꯨꯡꯒꯤ ꯊꯋꯥꯏ ꯍꯧꯖꯤꯛ ꯀꯟꯕ ꯉꯝꯂꯔꯣꯏ, ꯑꯗꯨꯕꯨ ꯅꯆꯥꯅꯨꯄꯤꯒꯤ ꯊꯋꯥꯏꯗꯤ ꯀꯟꯕ ꯌꯥꯒꯅꯤ꯫ ꯑꯗꯨꯅ ꯅꯆꯥꯅꯨꯄꯤꯒꯤ ꯊꯋꯥꯏ ꯀꯟꯅꯕꯒꯤꯗꯃꯛ ꯍꯧꯖꯤꯛꯃꯛ ꯂꯥꯏ ꯑꯃ ꯈꯣꯏꯔꯨꯝꯊꯣꯛꯑꯁꯤ꯫ ꯅꯍꯥꯛꯅ ꯃꯐꯝ ꯑꯁꯤꯗ ꯂꯥꯛꯀꯅꯤ ꯍꯥꯏꯕꯁꯦ ꯑꯩꯈꯣꯏ ꯍꯥꯟꯅ ꯈꯪꯕꯗꯒꯤ ꯅꯪꯕꯨ ꯉꯥꯏꯔꯝꯈꯤꯕꯅꯤ꯫" ꯑꯃꯥꯏꯕ ꯍꯦꯝꯕꯅ ꯍꯥꯏꯔꯤꯕ ꯋꯥꯐꯝ ꯑꯗꯨ ꯇꯥꯕꯗ ꯅꯟꯗꯅ, "ꯑꯗꯨꯗꯤ ꯂꯥꯏ ꯈꯨꯔꯨꯝꯅꯕ ꯇꯧꯕꯤꯔꯣ, ꯏꯆꯥꯅꯨꯄꯤꯗꯣ ꯍꯧꯖꯤꯛ ꯋꯥꯟꯊꯔꯛꯇꯨꯅ ꯍꯣꯁꯄꯤꯇꯥꯜꯗ ꯂꯩꯍꯧꯔꯤ" ꯍꯥꯏꯅ ꯄꯥꯎ ꯇꯝꯂꯤ꯫ ꯃꯁꯤꯗꯒꯤ ꯑꯃꯥꯏꯕ ꯍꯦꯝꯕꯅ, "ꯄꯥꯈꯠꯀꯅꯨ, ꯄꯥꯈꯠꯀꯅꯨ, ꯑꯉꯥꯡꯗꯣ ꯀꯩꯁꯨ ꯇꯧꯔꯣꯏ, ꯍꯧꯖꯤꯛ ꯄꯨꯡꯖꯥ 4ꯒꯤ ꯃꯇꯝ ꯂꯩꯔꯤ, ꯑꯗꯨꯅ ꯍꯧꯖꯤꯛ ꯑꯩꯈꯣꯏ ꯂꯥꯏ ꯈꯣꯏꯔꯝꯂꯁꯤ꯫" ꯑꯁꯨꯝꯅ ꯑꯃꯥꯏꯕ ꯑꯅꯤꯗꯨꯅ ꯇꯧꯔꯒ ꯕꯨꯕꯣꯜꯒꯤ ꯇꯔꯪꯗ ꯄꯥꯏꯔꯒ ꯂꯩꯔꯤꯕ ꯊꯋꯥꯏ ꯑꯗꯨ ꯅꯟꯗꯒꯤ ꯃꯆꯥꯅꯨꯄꯤꯗ ꯍꯥꯞꯆꯤꯟꯈꯤ꯫ ꯑꯗꯨꯒ ꯃꯆꯥꯅꯨꯄꯤꯗ ꯆꯪꯂꯝꯕ ꯄ꯭ꯔꯇꯤꯃꯥꯒꯤ ꯊꯋꯥꯏ ꯑꯗꯨꯅ ꯇꯥꯟꯊꯣꯛꯈꯤ꯫ ꯇꯁꯦꯡꯕꯗꯤ ꯄ꯭ꯔꯇꯤꯃꯥꯅ ꯄꯣꯛꯂꯤꯕ ꯃꯄꯣꯛ ꯑꯁꯤꯗꯤ ꯄ꯭ꯔꯇꯤꯃꯥꯅ ꯇꯥꯏꯕꯪ ꯉꯥꯟꯕꯤꯒꯤ ꯃꯁꯥꯗꯒꯤ ꯍꯦꯛ ꯊꯣꯛꯄꯒ ꯇꯥꯏꯕꯪ ꯉꯥꯟꯕꯤ ꯁꯤꯒꯗꯕꯅꯤ꯫ ꯑꯗꯨꯕꯨ ꯕꯨꯕꯣꯜꯅ ꯄꯣꯛꯀꯗꯕ ꯃꯄꯣꯛ ꯑꯗꯨ ꯇꯥꯏꯕꯪ ꯉꯥꯟꯕꯤ ꯑꯣꯏꯅ ꯁꯦꯝꯗꯣꯛꯇꯨꯅ ꯇꯥꯏꯕꯪ ꯉꯥꯟꯕꯤꯕꯨ ꯍꯤꯡꯍꯟꯈꯤꯕꯅꯤ꯫ ꯍꯥꯏꯅꯕ ꯂꯩ, ꯃꯤꯑꯣꯏꯕꯅ ꯁꯤꯔꯒ ꯊꯋꯥꯏ ꯑꯇꯃꯥ ꯍꯛꯆꯥꯡꯗꯒꯤ ꯆꯠꯈꯤ꯫ ꯑꯁꯨꯝꯅ ꯄ꯭ꯔꯇꯤꯃꯥꯅ ꯇꯥꯏꯕꯪ ꯉꯥꯟꯕꯤꯒꯤ ꯃꯁꯥꯗꯒꯤ ꯊꯣꯛꯈꯤ꯫ ꯑꯗꯨꯒꯨꯝꯂꯕ ꯊꯋꯥꯏ ꯌꯥꯎꯗ꯭ꯔꯕ ꯁꯤꯔꯕ ꯇꯥꯏꯕꯪ ꯉꯥꯟꯕꯤꯕꯨ ꯑꯃꯥꯏꯕ ꯑꯅꯤꯗꯨꯅ ꯁꯤꯟꯕꯤꯗꯨꯅ ꯕꯨꯕꯣꯜꯒꯤ ꯊꯋꯥꯏ ꯑꯃꯨꯛ ꯍꯥꯞꯆꯤꯟꯗꯨꯅ ꯍꯤꯡꯍꯟꯈꯤꯕꯅꯤ꯫ ꯃꯁꯤꯒꯤ ꯃꯇꯨꯡ ꯂꯥꯏ ꯈꯣꯏꯔꯝꯕ ꯂꯣꯏꯔꯒ ꯅꯟꯗ ꯃꯄꯥꯕꯨꯡꯅ ꯂꯩꯔꯤꯕ ꯍꯣꯁꯄꯤꯇꯥꯜꯗ ꯂꯥꯛꯂꯦ꯫ ꯑꯗꯨꯒ ꯃꯄꯥꯒꯤ ꯊꯋꯥꯏ ꯌꯥꯎꯗ꯭ꯔꯕ ꯍꯛꯆꯥꯡ ꯑꯗꯨ ꯃꯈꯣꯏꯒꯤ ꯏꯃꯨꯡ ꯃꯅꯨꯡ ꯃꯔꯤ ꯃꯇꯥꯁꯤꯡꯗ ꯄꯥꯎ ꯄꯤꯗꯨꯅ ꯌꯨꯝꯗ ꯄꯨꯊꯔꯛꯂꯒ ꯍꯧꯅꯕꯤ ꯃꯇꯨꯡ ꯏꯟꯅ ꯄꯣꯠꯂꯣꯏꯈꯤ꯫ ꯑꯁꯨꯝꯅ ꯅꯨꯄꯤꯗ ꯑꯣꯠ ꯅꯩꯔꯨꯕ ꯕꯨꯕꯣꯜ ꯅꯨꯄꯤꯒꯤ ꯃꯄꯣꯛ ꯑꯣꯏꯗꯨꯅ ꯅꯟꯗꯒꯤ ꯃꯆꯥ ꯑꯣꯏꯈꯤ꯫ ꯕꯨꯕꯣꯜ ꯂꯩꯈꯤꯗ꯭ꯔꯕ ꯃꯇꯨꯡ ꯃꯥꯂꯤꯀꯥꯁꯨ ꯕꯨꯕꯣꯜꯒꯤ ꯃꯌꯨꯝꯗ ꯃꯆꯥꯁꯤꯡꯕꯨ ꯀꯣꯟꯗꯨꯅ ꯂꯩꯃꯤꯟꯅꯈꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫